ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯑꯃꯨꯛ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯊꯥꯒꯠꯆꯈ꯭ꯔꯕ ꯑꯃꯥꯏꯕ ꯆꯤꯇꯨꯔꯦꯜ ꯍꯥꯏꯔꯤꯕ ꯋꯥꯔꯤ ꯑꯗꯨꯒꯤ ꯐꯨꯜ ꯁ꯭ꯇꯣꯔꯤ ꯀꯂꯦꯛꯁꯟ ꯃꯌꯥꯝꯒꯤ ꯃꯐꯝꯗ ꯈꯨꯗꯣꯜ ꯇꯝꯖꯔꯤ꯫ ꯋꯥꯔꯤ ꯑꯁꯤ ꯍꯥꯟꯅ ꯃꯃꯥꯡꯊꯛꯇ ꯊꯥꯒꯠꯆꯈ꯭ꯔꯤ꯫ ꯍꯧꯖꯤꯛ ꯑꯃꯨꯛ ꯐꯨꯜ ꯁ꯭ꯇꯣꯔꯤ ꯑꯣꯏꯅ ꯀꯂꯦꯛꯁꯟ ꯇꯧꯗꯨꯅ ꯊꯥꯒꯠꯆꯕꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯃꯥꯏꯕ ꯆꯤꯇꯨꯔꯦꯜ꯫ ꯅꯨꯡꯊꯤꯜꯒꯤ ꯃꯇꯝꯅꯤ꯫ ꯕꯣꯌꯥꯏꯗꯨ ꯂꯧꯕꯨꯛ ꯂꯣꯝꯗꯒꯤ ꯌꯥꯝꯅ ꯋꯥꯅ ꯀꯥꯔꯛꯂꯤ꯫ ꯂꯧꯁꯤꯡ ꯃꯇꯝꯒ ꯑꯣꯏꯕꯒ ꯉꯥꯏꯍꯥꯛꯇ ꯐꯥꯎꯕ ꯄꯣꯊꯥꯗ꯭ꯔꯕꯅꯤ꯫ ꯃꯁꯤꯗꯒꯤꯗꯤ ꯕꯣꯌꯥꯏꯗꯨ ꯂꯧꯕꯨꯛꯇꯒꯤ ꯌꯥꯝꯅ ꯋꯥꯅ ꯂꯧꯔꯥꯡ ꯁꯨꯔꯨꯔꯒ ꯃꯌꯨꯝ ꯂꯣꯝꯗ ꯀꯥꯔꯛꯄꯗꯨꯗ ꯈꯨꯜꯒꯤ ꯂꯧꯕꯨꯛ ꯁꯨꯔꯨꯕ ꯃꯤꯁꯤꯡꯁꯨ ꯊꯦꯡꯅꯗꯨꯅ ꯋꯥꯔꯤ ꯋꯥꯇꯥꯏ ꯈꯔ ꯁꯥꯟꯅꯔꯤ꯫ ꯃꯇꯝ ꯑꯗꯨꯗ ꯃꯌꯥꯝꯅ ꯍꯧꯖꯤꯛꯀꯤ ꯃꯇꯝ ꯑꯁꯤꯗꯕꯨ ꯑꯐꯥꯎꯕ ꯑꯍꯩꯕ ꯑꯃꯥꯏꯕ ꯍꯥꯏꯕꯗꯨꯕꯨ ꯀꯗꯥꯏꯗꯕꯨ ꯂꯩꯔꯤꯕꯒꯦꯅꯦ? ꯍꯧꯖꯤꯛꯀꯤ ꯃꯇꯝꯗ ꯑꯐꯥꯎꯕ ꯑꯍꯩꯕ ꯑꯃꯥꯏꯕ ꯍꯥꯏꯕꯁꯤ ꯄꯥꯛꯅ ꯐꯪꯂꯔꯣꯏ꯫ ꯐꯪꯂꯕꯁꯨ ꯈꯔ ꯇꯥꯡꯅ ꯊꯣꯛꯂꯒꯅꯤ꯫ ꯑꯗꯨꯒ ꯌꯥꯝꯅ ꯏꯀꯥꯏꯅꯤꯡꯉꯥꯏ ꯑꯃꯅ ꯂꯩꯀꯥꯏ ꯑꯁꯨꯛ ꯆꯥꯎꯕ ꯑꯃ ꯂꯩꯔꯒ ꯈꯨꯜ ꯑꯁꯨꯛ ꯆꯥꯎꯕ ꯑꯃ ꯂꯩꯔꯒ ꯑꯃꯥꯏꯕ ꯑꯃꯠꯇ ꯂꯩꯇꯕ ꯍꯥꯏꯕꯁꯤꯅꯤ꯫ ꯉꯔꯥꯡꯁꯨ ꯇꯥꯗ ꯆꯥꯎꯊꯣꯏꯒꯤ ꯃꯆꯥꯅꯨꯄꯥꯗꯨ ꯀꯔꯤꯅꯣ ꯂꯧꯕꯨꯛꯇ ꯇꯦꯂꯪꯒꯥ ꯄꯥꯏꯔꯨꯔꯒ ꯍꯥꯏꯕ꯭ꯔꯥ ꯁꯟ ꯄꯨꯜꯂꯨꯔꯒ ꯍꯥꯏꯕ꯭ꯔꯥ ꯀꯔꯤꯅꯣ ꯂꯥꯛꯄꯗ ꯂꯥꯏ ꯑꯣꯛꯅꯩ ꯍꯥꯏꯗꯅ ꯃꯌꯥꯝ ꯀꯣꯏꯆꯦꯟ ꯆꯦꯟꯅꯈꯤꯕꯅꯤ꯫ ꯑꯗꯨꯗꯨ ꯑꯁꯣꯝꯒꯤ ꯊꯪꯅꯕ ꯈꯨꯜꯗ ꯂꯩꯕ ꯑꯃꯥꯏꯕ ꯑꯃꯒꯤ ꯃꯅꯥꯛꯇ ꯆꯠꯂꯒ ꯌꯦꯡꯊꯣꯛꯄꯗꯒꯤ ꯐꯩ ꯍꯥꯏꯗꯅ ꯍꯥꯏꯅꯔꯤꯕꯅꯤ꯫ ꯑꯃꯥꯏꯕ ꯑꯗꯨꯅ ꯍꯥꯏꯕꯗ ꯈꯔ ꯊꯤꯡꯊꯔꯝꯂꯕꯗꯤ ꯑꯉꯥꯡꯗꯣ ꯉꯥꯎꯅ ꯐꯩꯅ ꯅꯥꯕ ꯑꯃ ꯅꯠꯇ꯭ꯔꯒꯅ ꯃꯍꯥꯛ ꯇꯥꯏꯕꯪ ꯊꯥꯗꯣꯛꯄ ꯑꯃ ꯑꯅꯤꯁꯤꯒꯤ ꯃꯅꯨꯡꯗ ꯑꯃꯗꯤ ꯁꯨꯡꯁꯣꯏ ꯁꯣꯏꯗꯅ ꯇꯧꯔꯝꯒꯗꯕꯅꯤ ꯍꯥꯏꯗꯅ ꯑꯃꯥꯏꯕ ꯑꯗꯨꯅ ꯍꯥꯏꯔꯛꯑꯦꯗꯅ ꯍꯥꯏ꯫ ꯁꯨꯃꯥꯏꯅ ꯑꯅꯥ ꯑꯌꯦꯛ ꯂꯥꯏꯑꯣꯛ ꯇꯤꯜꯂꯣꯛꯄꯒꯤ ꯃꯇꯥꯡꯗꯗꯤ ꯑꯩꯈꯣꯏꯒꯤ ꯂꯩꯀꯥꯏ ꯑꯁꯤ ꯌꯥꯝꯅ ꯁꯣꯊꯔꯤꯕ ꯖꯥꯠꯅꯤ꯫ ꯑꯩꯈꯣꯏꯒꯤ ꯂꯩꯀꯥꯏ ꯑꯁꯤꯅꯒ ꯂꯥꯏ ꯇꯤꯟꯒꯤ ꯂꯩꯀꯥꯏ ꯑꯣꯏꯅ ꯇꯧꯔꯤ꯫ ꯂꯩꯔꯛ ꯈꯨꯗꯤꯡ ꯑꯗꯒꯤ ꯆꯨꯊꯦꯛ ꯈꯨꯗꯤꯡ ꯂꯥꯏꯒꯤ ꯂꯥꯏ ꯉꯥꯛꯇ ꯚꯨꯠꯀꯤ ꯚꯨꯠ ꯉꯥꯛꯇ꯫ ꯑꯁꯤꯒꯨꯝꯂꯕ ꯂꯩꯀꯥꯏ ꯈꯨꯜ ꯑꯁꯤꯗ ꯐꯥꯎꯕꯗ ꯑꯃꯥꯏꯕ ꯑꯃꯠꯇ ꯂꯩꯇꯕ ꯍꯥꯏꯕꯁꯤ ꯈ꯭ꯋꯥꯏꯗꯒꯤ ꯈꯨꯗꯣꯡ ꯊꯤꯅꯤꯡꯉꯥꯏꯅꯤ꯫ ꯃꯌꯥꯝꯅ ꯍꯥꯏꯅꯔꯤꯕꯁꯤꯡ ꯑꯗꯣ ꯕꯣꯌꯥꯏ ꯇꯥꯔꯤꯕꯅꯤ꯫ ꯇꯥꯔꯕꯁꯨ ꯃꯍꯥꯛ ꯀꯔꯤꯁꯨ ꯈꯨꯝꯗꯦ, ꯑꯗꯨꯃꯛ ꯇꯥꯔꯒ ꯆꯠꯂꯤ꯫ ꯃꯁꯤꯒꯤ ꯃꯇꯨꯡ ꯃꯌꯥꯝ ꯃꯥꯒꯤ ꯊꯣꯡꯒꯥꯜ ꯌꯨꯡꯅꯔꯗꯨꯅ ꯃꯊꯪ ꯂꯣꯏꯅꯃꯛ ꯂꯩꯍꯧꯔꯤ꯫ ꯂꯩꯔꯛꯂꯣꯝꯗ ꯆꯪꯈꯤꯕꯅ ꯆꯪꯈꯤꯕ ꯃꯊꯪ ꯂꯩꯍꯧꯔꯕꯗ ꯕꯣꯌꯥꯏꯁꯨ ꯃꯍꯥꯛꯀꯤ ꯃꯌꯨꯝ ꯂꯣꯝꯗ ꯃꯇꯣꯝꯇ ꯂꯥꯛꯂꯤ꯫ ꯃꯇꯝ ꯑꯗꯨꯗ ꯕꯣꯌꯥꯏꯅ ꯃꯇꯣꯝꯇ ꯈꯟꯖꯩ, ꯑꯃꯥꯏꯕ ꯑꯃ ꯑꯣꯏꯕ ꯍꯥꯏꯕꯁꯤꯕꯨ ꯀꯔꯤꯒ ꯆꯪꯕ ꯖꯥꯠꯅꯣ? ꯑꯩꯒꯨꯝꯕ ꯑꯃꯅ ꯍꯦꯛꯇꯃꯛ ꯑꯣꯏꯕ ꯌꯥꯕ ꯖꯥꯠꯂꯥ ꯍꯥꯏꯗꯨꯅ ꯈꯜꯂꯤ꯫ ꯑꯁꯨꯝꯅ ꯋꯥꯈꯜ ꯈꯟꯅ ꯂꯥꯛꯄꯅ ꯃꯌꯨꯝ ꯌꯧꯔꯛꯂꯕꯗ ꯃꯍꯥꯛꯀꯤ ꯂꯧꯕꯨꯛ ꯆꯠꯂꯨꯕ ꯐꯤꯖꯣꯜ ꯑꯗꯣ ꯍꯣꯡꯗꯣꯛꯇꯨꯅ ꯏꯔꯨꯖ ꯃꯥꯏꯊ ꯄꯨꯡꯂꯣꯏ ꯂꯣꯏꯔꯕ ꯃꯇꯨꯡꯗ ꯃꯍꯥꯛ ꯆꯥꯛ ꯆꯥꯔꯤ꯫ ꯃꯇꯝ ꯑꯗꯨꯗ ꯕꯣꯌꯥꯏꯒꯤ ꯃꯃꯥꯅ "ꯀꯩꯗꯧꯔꯒꯦꯅꯦ ꯏꯕꯨꯡꯉꯣ ꯅꯪꯕꯣ? ꯅꯍꯥꯟ ꯃꯈꯩꯒ ꯏꯃꯥꯟ ꯃꯥꯟꯅꯗꯦ, ꯅꯁꯥ ꯑꯗꯨꯕꯨ ꯇꯌꯥꯡ ꯇꯁꯣꯏꯕꯒꯨꯝ ꯇꯧꯋꯤꯗ" ꯍꯥꯏꯗꯨꯅ ꯍꯪꯂꯛꯄꯗ ꯕꯣꯌꯥꯏꯅ "ꯏꯃꯥ, ꯑꯩꯁꯤ ꯀꯔꯤꯅꯣꯃ ꯁꯨꯝ ꯈꯜꯂꯤꯕꯅꯤ"꯫ "ꯍꯥ? ꯀꯔꯤꯅꯣꯅꯦ ꯏꯆꯥꯅ ꯈꯜꯂꯤꯕꯕꯣ?" "ꯏꯃꯥ, ꯑꯩꯁꯤ ꯑꯃꯥꯏꯕ ꯇꯝꯁꯤꯔꯥ ꯍꯥꯏꯗꯅ." "ꯑꯗꯨꯗꯤ ꯏꯕꯨꯡꯉꯣ ꯌꯥꯝꯅ ꯐꯕ ꯋꯥꯅꯤꯅꯦꯍꯦ꯫ ꯂꯩꯀꯥꯏ ꯑꯁꯤꯗ ꯂꯥꯏ ꯇꯤꯟꯒꯤ ꯃꯔꯝꯗ ꯈꯪꯕ ꯑꯃꯥꯏꯕ ꯑꯃꯠꯇꯁꯨ ꯂꯩꯇꯦ꯫ ꯑꯃꯥꯏꯕ ꯑꯃ ꯑꯣꯏꯕ ꯍꯥꯏꯕꯁꯤ ꯂꯩꯀꯥꯏ ꯑꯁꯤꯒꯤꯗꯃꯛꯇꯗꯤ ꯑꯣꯟꯊꯣꯛꯅ ꯐꯒꯗꯧꯔꯤꯕ ꯖꯥꯠꯅꯤ." "ꯑꯗꯨꯅꯤ ꯏꯃꯥ ꯑꯩꯅ ꯈꯜꯂꯤꯕꯁꯤꯁꯨ꯫ ꯑꯗꯨꯕꯨ ꯏꯃꯥ, ꯃꯥꯏꯕ ꯑꯃ ꯑꯣꯏꯕꯗ ꯀꯔꯤ ꯃꯆꯥꯛ ꯆꯪꯕꯒꯦ? ꯑꯩꯈꯣꯏꯒꯨꯝꯕ ꯑꯃꯅꯁꯨ ꯑꯣꯏꯕ ꯍꯦꯛꯇꯃꯛ ꯌꯥꯗꯕ ꯖꯥꯠꯂꯣ?" "ꯍꯥꯏ, ꯀꯔꯤꯒꯤ ꯌꯥꯗꯗꯣꯏꯅꯦꯒꯦ? ꯑꯃꯥꯏꯕ ꯑꯃꯗ ꯆꯠꯂꯒ ꯑꯃꯥꯏꯕ ꯇꯝꯖꯒꯦ ꯍꯥꯏꯗꯅ ꯕꯨꯔꯤꯔꯒ ꯂꯣꯏꯔꯦꯗꯅ." ꯋꯥꯐꯝ ꯑꯗꯨ ꯇꯥꯕꯗ ꯕꯣꯌꯥꯏꯅ "ꯐꯔꯦꯅꯦ ꯏꯃꯥ, ꯏꯃꯥꯅꯒ ꯃꯁꯛ ꯈꯪꯕ ꯑꯃꯥꯏꯕꯒ ꯂꯩꯕ꯭ꯔꯣ?" ꯑꯗꯨꯝꯅ ꯍꯥꯏꯔꯛꯄꯗ ꯕꯣꯌꯥꯏꯒꯤ ꯃꯃꯥꯅ "ꯅꯄꯥꯕꯨꯡꯒ ꯊꯥꯏꯅ ꯇꯤꯟꯅꯔꯝꯕ ꯆꯤꯇꯨꯔꯦꯜ ꯀꯧꯕ ꯃꯥꯏꯕ ꯑꯃꯗꯤ ꯑꯩꯈꯣꯏꯒꯤ ꯈꯨꯜ ꯑꯁꯤꯗꯒꯤ ꯈꯔ ꯆꯠꯂꯒ ꯊꯪꯅꯕ ꯈꯨꯜ ꯑꯁꯤꯗ ꯂꯩꯔꯤꯕꯅꯤ꯫ ꯃꯉꯣꯟꯗ ꯇꯝꯂꯕꯗꯤ ꯅꯪ ꯁꯣꯏꯗꯅꯃꯛꯀꯤ ꯌꯥꯝꯅ ꯊꯨꯅꯁꯨ ꯍꯩꯒꯅꯤ꯫ ꯑꯗꯨꯗꯨꯒꯅꯦꯍꯦ, ꯊꯥꯊꯤ ꯇꯑꯣꯏꯅꯁꯨ ꯇꯧꯕꯤꯔꯛꯂꯣꯏ." "ꯑꯣ, ꯑꯗꯨꯗꯤ ꯏꯃꯥ, ꯑꯩ ꯍꯌꯦꯡ ꯑꯌꯨꯛꯁꯤ ꯑꯣꯏꯅ ꯍꯦꯛꯇꯃꯛ ꯆꯠꯂꯒꯦ꯫ ꯉꯁꯤꯒꯤ ꯅꯨꯃꯤꯗꯥꯡ ꯋꯥꯏꯔꯝ ꯑꯁꯤꯗꯤ ꯊꯕꯛ ꯈꯔ ꯆꯤꯜꯂꯦ." ꯑꯁꯨꯝꯅ ꯍꯥꯏꯅꯔꯕ ꯃꯇꯨꯡꯗ ꯕꯣꯌꯥꯏꯅ ꯃꯊꯪꯒꯤ ꯅꯨꯃꯤꯠꯇ ꯃꯥꯒꯤ ꯃꯃꯥꯗ ꯑꯃꯥꯏꯕ ꯆꯤꯇꯨꯔꯦꯜꯒꯤ ꯂꯩꯐꯝ ꯄꯨꯝꯅꯃꯛ ꯍꯪꯗꯣꯛꯂꯕ ꯃꯇꯨꯡꯗ ꯑꯃꯥꯏꯕ ꯆꯤꯇꯨꯔꯦꯜꯒꯤ ꯃꯌꯨꯝ ꯇꯝꯅ ꯂꯥꯛꯂꯤ꯫
Matau asumna boyai amai pa chituran gi mayum jorok labada amai pa chituran bu boyai na pabung chituran jum oibida bro haiduna hanna kauri matam adu ta chituran mapal na parap thorakli aduga ibungo kana hangbono ne kari haininge nangbo adumna hairaku da boyai na ai oza mai ba chituran thijarakpani yum sibu oza mai ba chituran gi yum oibirabra mani nangna amai ba chituran hairibdo ai isamakni kari tanasike oza ai khurumjari yare hayo kari tanase haiba ngai mo oza ai wafamsi karamaina hogdokadabano khangjadri hekta hayu hoi oza ai ozada ai amai ba tamjage haina lakchari bani kari nangbu amai ba tamjage haiba babu tambagidi kari sukaidi aduda kedor hoja nangi chahi jibu kayamu kadi leiragi oza ai chahi kunga taruk sumaina leiragdo mali khara dengang oirini ko fare yamna ka henbara trabasu khara tamchanba haibaduni hoi oza hida langthaki matang amadi laiwok ti lokpada karamna kari lewa songedage haibadu oina khara fare tamjage haida laklabani na oza ama oina tamdabadi yadiko aduna aina khangjaba khara aduk tammaba haibaduni fare ngasigidi nahak hallo sungaida haying ayuktu nang aigesidane ko phamnana ba phida amaga tawraga aigesida laklo adugo nahanga lakka matamda ching mut ahumdang puraga lao la amada yomlaga hoi oza oza aina phamnana ba phida puru haisibu asida lari phaksida haying punna ozaga iga yingminabadi taminabadi madu yadine aduga nangna phamgadoriba phida ado nangna matam chunan punamakta phamgadabani mina phamanba yade ko chekchinna thamgadabani fare ngasigidi hallo aisune migi sangaba majakadaba lei aduna khara thure ko hoi oja asumna hayamlaga boyai mayum lomda lakle masigi matung boyai do amaiba ama ojaragani amaiba tamlagani haiduna yamna haraujaki masigi matung boyai mayum yoklabada mamada wafam punamak tamlei wafam punamak tarabada boyai gi mamana hoi fare adudi naha sodaramaki afawba amaiba ma oyuko haiduna mamana bol piri masigi matung haujikti numidangi matam oirakle numidang aduda boyai hayeng mahaki oza aduna karibu tambigadoriba jano haiduna wakhal khana adumak tungkrabani matam aduda boyai se shuklamhamlaba surung amada mahak changsilakli chatpadi yamna silli uplaga upsit chatlibani adumna chatlaga leiringai madam aduda khanghaudana mahaki mangta mamai mamit musin muba mamit nang sangang na pangba saktam mama paktharduna mahaki maikai tamna chituna changsilai madu ubada boyaina kanna lauraga mahak maninglomda hanana ba honabada maninglomda su mahana changliba surungado ningkhairakpadagi thokpa yadri mamangdana saktam ama tungdana phunjalaklaba haugallaga chapasu yadraba khukraba marak aduda mahakse sor phungatuna kanna lauduna leiri tanja aduda khanghaudana boyai mikap khangthok thorakli mahana mikap tholakpadadi mahakna hauji mahakna supliba phaijuk aduna masa pumba makon konsinduna leiramkhi masidagidi boyai mado sarat haidoktuna mahak phuklauna phamlaga leiri masa punama humangna anapi kangna pungchu chotlabani furit kado loina mot lokthoklaga furit aduna humai ado humjaduna humang ado hanjinaba honari aduga hojiki mangdubu kari mangnone haiduna matomta sonjari masigi matung hojikti boyai do pung kya tarabage haiduna pung jengrubada ahingi pungama khara henduna leiramlei masidagi di boyaina mang haibasidi mangni amuk tumlageda khaladuna
ꯑꯗꯨꯃꯛ ꯇꯨꯝꯊꯈ꯭ꯔꯦ꯫ ꯃꯁꯤꯒꯤ ꯃꯇꯨꯡ ꯃꯊꯪꯒꯤ ꯑꯌꯨꯛꯅꯤ꯫ ꯉꯪꯔꯥꯟꯅꯕ ꯀꯣꯔꯧ ꯃꯍꯥꯛꯅ ꯆꯤꯡꯗꯣꯟꯗꯒꯤ ꯂꯤꯈꯠꯂꯛꯇꯨꯅ ꯇꯥꯏꯕꯪ ꯄꯨꯝꯅꯃꯛ ꯏꯪꯅ ꯆꯤꯛꯅ ꯉꯥꯜꯂꯕ ꯃꯉꯥꯜꯗ ꯍꯧꯗꯣꯛꯂꯔꯤ꯫ ꯅꯣꯡꯃꯒꯤ ꯁꯤꯟꯊꯥ ꯄꯥꯡꯂꯣ ꯍꯥꯏꯗꯨꯅ꯫ ꯃꯁꯤꯒꯤ ꯃꯇꯨꯡ ꯕꯣꯌꯥꯏꯁꯨ ꯃꯤꯀꯞ ꯊꯣꯛꯂꯛꯇꯨꯅ ꯏꯔꯨꯖ ꯃꯥꯏꯊꯖꯔꯕ ꯃꯇꯨꯡꯗ ꯑꯁꯦꯡꯕ ꯐꯤꯖꯣꯜ ꯁꯦꯠꯇꯨꯅ ꯃꯍꯥꯛꯀꯤ ꯑꯣꯖꯥ ꯑꯃꯥꯏꯕ ꯆꯤꯠꯇꯨꯔꯟꯒꯤ ꯃꯅꯥꯛ ꯇꯝꯅ ꯃꯄꯥꯕꯨꯡꯅ ꯊꯝꯕꯤꯔꯝꯕ ꯁꯥꯏꯀꯜ ꯍꯝꯕꯔ ꯑꯗꯣ ꯇꯣꯡꯗꯨꯅ ꯂꯥꯛꯂꯤ꯫ ꯑꯁꯨꯝ ꯂꯥꯛꯄꯅ ꯑꯃꯥꯏꯕ ꯆꯤꯠꯇꯨꯔꯟꯒꯤ ꯃꯌꯨꯝ ꯌꯧꯔꯛꯂꯕꯗ ꯑꯃꯥꯏꯕ ꯆꯤꯠꯇꯨꯔꯟ ꯁꯨꯃꯥꯡ ꯑꯗꯨꯗ ꯋꯥꯏ ꯁꯤꯠꯇꯨꯅ ꯂꯩꯔꯝꯃꯤ꯫ ꯕꯣꯌꯥꯏ ꯆꯪꯁꯤꯜꯂꯛꯇꯨꯅ ꯆꯤꯠꯇꯨꯔꯟꯒꯤ ꯃꯈꯣꯡ ꯁꯣꯛꯅ ꯈꯨꯔꯨꯝꯖꯔꯤ꯫ ꯃꯇꯝ ꯑꯗꯨꯗ ꯑꯃꯥꯏꯕ ꯆꯤꯠꯇꯨꯔꯟꯅ ꯌꯥꯔꯦ ꯌꯥꯔꯦ ꯍꯧꯒꯠꯂꯣ, ꯃꯥꯡꯒꯣꯜꯗ ꯅꯤꯡꯊꯤꯅ ꯐꯝꯂꯒ ꯂꯩꯔꯝꯃꯨ, ꯑꯩ ꯋꯥꯏ ꯁꯤꯠꯂꯤꯕꯁꯤ ꯂꯣꯏꯁꯤꯟꯈꯤꯒꯦꯀꯣ꯫ ꯑꯗꯨꯝꯅ ꯍꯥꯏꯔꯛꯄꯗ ꯕꯣꯌꯥꯏꯅ ꯑꯣꯖꯥ ꯑꯩ ꯂꯣꯏꯁꯤꯟꯖꯔꯒꯦ ꯍꯥꯏꯗꯨꯅ ꯁꯨꯝꯆꯤꯠ ꯑꯗꯨꯕꯨ ꯃꯍꯥꯛꯅ ꯃꯨꯜꯂꯒ ꯃꯍꯥꯛꯅ ꯁꯤꯠꯈ꯭ꯔꯤ꯫ ꯃꯁꯤꯗꯒꯤꯗꯤ ꯑꯃꯥꯏꯕ ꯆꯤꯠꯇꯨꯔꯟꯅ ꯐꯔꯦ ꯅꯍꯥꯛꯅ ꯂꯣꯏꯁꯤꯜꯂꯒꯦ ꯍꯥꯏꯔꯕꯅꯤꯅ ꯑꯩꯁꯨ ꯏꯁꯥ ꯏꯎꯁꯦ ꯁꯦꯡꯗꯣꯛꯂꯨꯈꯤꯒꯦꯀꯣ꯫ ꯑꯁꯨꯝꯅ ꯍꯥꯏꯔꯝꯂꯒ ꯆꯤꯠꯇꯨꯔꯟ ꯃꯍꯥꯛ ꯃꯅꯤꯡꯂꯣꯝꯗ ꯆꯠꯈꯤꯗꯨꯅ ꯏꯔꯨꯖ ꯃꯥꯏꯊꯖꯔꯒ ꯕꯣꯌꯥꯏꯒꯤ ꯃꯅꯥꯛ ꯇꯝꯅ ꯂꯥꯛꯂꯤ꯫ ꯃꯗꯨꯒꯤ ꯃꯇꯨꯡ ꯃꯥꯡꯒꯣꯜꯗ ꯅꯤꯡꯊꯤꯅ ꯐꯝꯂꯔꯤ꯫ ꯃꯗꯨꯒꯤ ꯃꯇꯨꯡꯗ ꯆꯤꯠꯇꯨꯔꯟꯅ ꯕꯣꯌꯥꯏꯗ ꯍꯥꯏꯔꯤ, ꯁꯨꯝꯗꯧꯁꯤ, ꯑꯍꯥꯟꯕꯒꯤꯁꯤꯗꯤ ꯑꯔꯥꯏ ꯑꯔꯥꯏꯕꯗꯒꯤ ꯍꯥꯟꯅ ꯇꯝꯁꯤ, ꯑꯗꯨꯒ ꯂꯩꯋꯥ ꯃꯟꯇ꯭ꯔ ꯑꯗꯨꯅ ꯇꯞꯅ ꯇꯞꯅ ꯇꯝꯁꯤꯀꯣ꯫ ꯂꯩꯋꯥ ꯃꯟꯇ꯭ꯔ ꯍꯥꯏꯕꯁꯤ ꯈꯖꯤꯛ ꯈꯖꯤꯛꯇꯒꯤ ꯍꯧꯒꯗꯕꯅꯤ, ꯑꯗꯨꯒ ꯅꯍꯥꯛꯅ ꯇꯧꯒꯗꯕ ꯊꯕꯛꯇꯤ ꯂꯩꯋꯥ ꯃꯟꯇ꯭ꯔꯁꯤꯡ ꯑꯁꯤ ꯇꯝꯕ ꯃꯇꯝꯗ ꯅꯍꯥꯛꯅ ꯅꯨꯃꯤꯗꯥꯡꯒꯤ ꯄꯨꯡ 10 ꯇꯥꯈ꯭ꯔꯕꯗꯤ ꯂꯩꯋꯥ ꯃꯟꯇ꯭ꯔꯁꯤꯡ ꯑꯁꯦ ꯀꯩꯗꯧꯅꯨꯡꯗ ꯄꯥꯔꯣꯏꯗꯕꯅꯤ, ꯇꯝꯂꯣꯏꯗꯕꯅꯤ꯫ ꯑꯗꯨꯒ ꯅꯨꯃꯤꯠ ꯆꯞ ꯌꯨꯡꯕ ꯃꯇꯝꯗꯁꯨ ꯅꯍꯥꯛꯅ ꯀꯩꯗꯧꯅꯨꯡꯗ ꯂꯩꯋꯥ ꯃꯟꯇ꯭ꯔ ꯑꯁꯦ ꯄꯥꯔꯣꯏꯗꯕꯅꯤ, ꯍꯥꯏꯕꯗꯤ ꯄꯨꯡ 11ꯗꯒꯤꯅ ꯄꯨꯡ 3 ꯐꯥꯎꯕꯗꯤ ꯂꯩꯋꯥ ꯃꯟꯇ꯭ꯔ ꯑꯁꯦ ꯄꯥꯔꯣꯏꯗꯕꯅꯤ, ꯑꯗꯨꯒ ꯅꯨꯃꯤꯗꯥꯡꯒꯤ ꯃꯇꯝꯗꯅ ꯄꯨꯡ 10ꯗꯒꯤꯅ ꯑꯌꯨꯛꯀꯤ ꯄꯨꯡ 4-5 ꯐꯥꯎꯕꯗꯤ ꯄꯥꯔꯣꯏꯗꯕꯅꯤ꯫ ꯑꯗꯨꯅ ꯍꯥꯏꯔꯤꯕ ꯃꯇꯝꯁꯤꯡ ꯑꯁꯤ ꯅꯠꯇꯕꯗ ꯑꯩꯅ ꯄꯤꯔꯤꯕ ꯃꯇꯝꯁꯤꯡ ꯑꯁꯤꯗ ꯅꯍꯥꯛꯅ ꯄꯥꯔꯨꯔꯕꯗꯤ, ꯍꯥꯏꯕꯗꯤ ꯅꯨꯃꯤꯗꯥꯡꯗꯅ ꯅꯍꯥꯛꯅ ꯑꯊꯦꯡꯕꯗ ꯄꯥꯔꯨꯔꯕꯗꯤ ꯂꯩꯋꯥ ꯃꯟꯇ꯭ꯔꯁꯤꯡ ꯑꯗꯣ ꯃꯊꯧ ꯇꯧꯔꯛꯀꯗꯧꯔꯤꯕꯅꯤ, ꯑꯗꯨꯗꯨꯒ ꯑꯇꯣꯞꯄ ꯃꯇꯝꯗ ꯄꯥꯔꯕꯗꯤ ꯃꯊꯧ ꯇꯧꯔꯛꯂꯣꯏꯀꯣ꯫ ꯀꯔꯤꯒꯨꯝꯕ ꯃꯗꯨꯅ ꯃꯊꯧ ꯇꯧꯔꯛꯕꯗꯤ ꯑꯔꯦꯝꯕꯗ ꯅꯍꯥꯛ ꯋꯥꯗꯨꯅ ꯇꯣꯛꯀꯅꯤ꯫ ꯑꯩꯅ ꯍꯥꯏꯔꯤꯕꯁꯤ ꯏꯜꯂꯨ꯫ ꯐꯔꯦ ꯉꯁꯤꯒꯤꯗꯤ ꯍꯤꯗꯥꯛ ꯂꯥꯡꯊꯛ ꯑꯃꯗꯤ ꯍꯤꯗꯥꯛ ꯂꯥꯡꯊꯛꯁꯤꯡ ꯑꯗꯨꯕꯨ ꯄꯤꯖꯕ ꯃꯇꯝꯗ ꯁꯣꯟꯒꯗꯕ ꯂꯩꯋꯥ ꯑꯔꯥꯏ ꯑꯔꯥꯏꯕ ꯈꯔ ꯇꯝꯕꯤꯔꯒꯦ꯫ ꯅꯍꯥꯛꯅ ꯏꯁꯤꯟꯕ ꯌꯥꯕ ꯀꯔꯤꯅꯣ ꯈꯔ ꯄꯨꯊꯣꯔꯛꯂꯣ꯫ ꯑꯗꯨꯝꯅ ꯍꯥꯏꯔꯛꯄꯗ ꯕꯣꯌꯥꯏꯅ ꯑꯣꯖꯥ ꯑꯩꯗꯤ ꯏꯁꯤꯟꯕ ꯌꯥꯕ ꯆꯦ ꯀꯣꯂꯣꯝ ꯑꯃꯠꯇꯁꯨ ꯌꯥꯎꯖꯔꯛꯇ꯭ꯔꯦ꯫ ꯑꯗꯨꯝꯅ ꯍꯥꯏꯔꯛꯄꯗ ꯆꯤꯠꯇꯨꯔꯟꯅ ꯐꯔꯦ ꯑꯗꯨ ꯑꯣꯏꯔꯒꯅ ꯍꯌꯦꯡꯗꯒꯤꯗꯤ ꯏꯁꯜꯂꯣꯀꯣ꯫ ꯑꯁꯨꯝꯅ ꯍꯥꯏꯔꯕ ꯃꯇꯨꯡꯗ ꯕꯣꯌꯥꯏꯕꯨ ꯆꯤꯠꯇꯨꯔꯟꯅ ꯃꯥꯏꯕꯒꯤ ꯃꯔꯝꯗ ꯇꯥꯛꯄꯤ ꯇꯝꯕꯤꯕ ꯑꯃꯗꯤ ꯃꯥꯏꯕ ꯍꯥꯏꯕꯁꯤ ꯀꯔꯤꯅꯣ, ꯃꯥꯏꯕ ꯍꯥꯏꯕꯁꯦ ꯀꯔꯝꯅ ꯊꯣꯛꯂꯛꯈꯤꯕꯅꯣ, ꯀꯅꯥꯒꯤ ꯃꯅꯥꯏꯅꯣ, ꯀꯅꯥꯒꯤ ꯁꯛꯇꯝꯅꯣ ꯍꯥꯏꯕꯗꯣ ꯃꯌꯦꯛ ꯁꯦꯡꯅ ꯁꯨꯒꯥꯏꯅ ꯇꯥꯛꯄꯤꯔꯤ꯫ ꯃꯇꯧ ꯑꯁꯨꯝꯅ ꯇꯥꯛꯂꯕ ꯃꯇꯨꯡꯗ ꯅꯨꯡꯊꯤꯜꯒꯤ ꯃꯇꯝ ꯑꯣꯏꯔꯛꯄꯗꯒꯤ ꯑꯃꯥꯏꯕ ꯆꯤꯠꯇꯨꯔꯟꯅ ꯐꯔꯦ ꯅꯍꯥꯛ ꯍꯧꯖꯤꯛꯇꯤ ꯅꯨꯡꯊꯤꯜꯒꯤ ꯃꯇꯝ ꯑꯣꯏꯔꯛꯂꯕꯅꯤꯅ ꯅꯪ ꯑꯃꯨꯛ ꯍꯜꯂꯣ, ꯑꯗꯨꯅ ꯍꯌꯦꯡ ꯑꯌꯨꯛ ꯑꯃꯨꯛ ꯂꯥꯛꯑꯣꯀꯣ꯫ ꯑꯁꯨꯝꯅ ꯍꯥꯏꯔꯒ ꯑꯃꯥꯏꯕ ꯆꯤꯠꯇꯨꯔꯟꯅ ꯕꯣꯌꯥꯏꯕꯨ ꯊꯥꯗꯣꯔꯛꯂꯤ꯫ ꯂꯩꯋꯥ ꯃꯟꯇ꯭ꯔ ꯈꯔ ꯈꯪꯖꯕ, ꯍꯥꯏꯕꯗꯤ ꯑꯅꯥ ꯑꯌꯦꯛ ꯃꯇꯝꯗ ꯂꯣꯛ ꯈꯨꯠꯂꯥꯏ ꯂꯥꯏꯍꯧ ꯍꯧꯔꯛꯄ ꯃꯇꯝꯗ ꯃꯍꯥꯛꯅ ꯍꯤꯗꯥꯛ ꯂꯥꯡꯊꯛ ꯁꯦꯝꯗꯨꯅ ꯈꯔ ꯃꯈꯩꯗꯤ ꯐꯍꯟꯕ ꯉꯝꯖꯔꯒꯅꯤ ꯈꯜꯂꯨꯕꯗ ꯃꯍꯥꯛ ꯌꯥꯝꯅ ꯍꯔꯥꯎꯖꯔꯤ꯫ ꯃꯁꯤꯒꯤ ꯃꯇꯨꯡ ꯕꯣꯌꯥꯏ ꯌꯨꯝꯗ ꯌꯧꯔꯛꯇꯨꯅ ꯃꯃꯥꯗ ꯋꯥꯐꯝ ꯑꯗꯨ ꯇꯝꯗꯨꯅ ꯈꯪꯍꯜꯂꯤ꯫ ꯃꯇꯧ ꯑꯁꯨꯝꯅ ꯕꯣꯌꯥꯏ ꯑꯃꯗꯤ ꯆꯤꯠꯇꯨꯔꯟ ꯃꯥꯏꯕ ꯑꯁꯨꯝ ꯇꯝꯂꯛꯄꯅ ꯍꯧꯖꯤꯛꯇꯤ ꯆꯍꯤ ꯐꯥꯖꯤꯜꯂꯛꯂꯤ꯫ ꯕꯣꯌꯥꯏꯁꯨ ꯅꯣꯡꯃꯒꯤ ꯑꯁꯨꯝ ꯍꯩꯕ ꯍꯦꯟꯒꯠꯂꯛꯇꯨꯅ ꯆꯤꯠꯇꯨꯔꯟꯅ ꯅꯍꯥꯛ ꯍꯧꯖꯤꯛꯇꯤ ꯑꯃꯥꯏꯕꯒꯤ ꯂꯝ ꯑꯁꯤꯗ ꯈꯔ ꯃꯈꯩꯗꯤ ꯍꯩꯔꯦ, ꯃꯔꯝ ꯑꯗꯨꯅ ꯅꯪꯅ ꯍꯩꯔꯤꯕ ꯆꯥꯡ ꯑꯁꯤꯗꯒꯤ ꯊꯣꯏꯗꯣꯛꯅ ꯍꯩꯕ ꯄꯥꯝꯂꯨꯔꯒꯅꯨ, ꯑꯗꯨꯅ ꯃꯥꯏꯕ ꯇꯝꯕꯁꯦ ꯂꯣꯏꯁꯤꯜꯂꯁꯤ ꯍꯥꯏꯔꯤ꯫ ꯑꯗꯨꯕꯨ ꯃꯤꯑꯣꯏꯕꯒꯤ ꯑꯄꯥꯝꯕ ꯂꯣꯏꯕ ꯅꯥꯏꯗꯦ꯫ ꯍꯧꯖꯤꯛꯇꯤ ꯕꯣꯌꯥꯏꯁꯦ ꯑꯅꯥ ꯂꯥꯏꯌꯦꯡ ꯑꯃꯗꯤ ꯂꯥꯏꯑꯣꯡ ꯇꯤꯜꯂꯣꯛꯄ ꯃꯇꯝꯗ ꯂꯥꯏ ꯈꯨꯗꯤꯡꯃꯛꯀꯤ ꯇꯥꯏꯅꯕ ꯉꯝꯕꯒꯤ ꯃꯍꯩ ꯃꯉꯣꯟꯗ ꯄꯥꯏꯔꯕꯅꯤ꯫ ꯑꯗꯨꯕꯨ ꯃꯤꯒꯤ ꯃꯁꯥꯗ ꯆꯪꯉꯒ ꯂꯥꯏ ꯇꯩꯅꯕꯁꯤ ꯅꯠꯇꯕ ꯃꯍꯥꯛ ꯃꯁꯥꯃꯛꯅ ꯂꯥꯏ ꯑꯗꯨꯕꯨ ꯀꯧꯊꯣꯛꯂꯒ ꯁꯤꯖꯤꯟꯅꯕ ꯄꯥꯝꯂꯛꯂꯤ꯫ ꯃꯔꯝ ꯑꯗꯨꯅ ꯕꯣꯌꯥꯏꯅ ꯑꯃꯥꯏꯕ ꯆꯤꯠꯇꯨꯔꯟꯗ ꯂꯥꯏ ꯁꯥꯟꯅꯕꯒꯤ, ꯂꯥꯏ ꯀꯧꯊꯣꯛꯄꯒꯤ ꯂꯩꯋꯥ ꯑꯗꯣ ꯇꯝꯕꯤꯌꯨ ꯍꯥꯏꯗꯨꯅ ꯒꯤꯔꯤ ꯇꯛꯄ ꯍꯧꯔꯛꯂꯤ꯫ ꯑꯗꯨꯝꯅ ꯇꯧꯔꯛꯄ ꯑꯗꯨꯗ ꯑꯃꯥꯏꯕ ꯆꯤꯠꯇꯨꯔꯟꯅ ꯍꯥꯏ, ꯑꯗꯨꯒꯨꯝꯕ ꯊꯕꯛ ꯑꯗꯨꯗꯤ
ꯍꯦꯛꯇꯃꯛ ꯏꯂꯥꯏ ꯂꯥꯏꯅ ꯇꯧꯕ ꯌꯥꯕꯖꯥꯠ ꯅꯠꯇꯦ ꯑꯗꯨꯒꯤꯁꯨ ꯃꯊꯛꯇ ꯅꯍꯥꯛꯇꯤ ꯑꯉꯥꯡꯁꯨ ꯌꯥꯝꯅ ꯑꯣꯏꯔꯤꯕꯅꯤ ꯃꯔꯝ ꯑꯗꯨꯅ ꯅꯍꯥꯛ ꯈꯔ ꯈꯟꯊꯧ ꯇꯧꯒꯗꯧꯔꯤꯕ ꯊꯕꯛ ꯑꯗꯣ ꯑꯔꯥꯏꯕ ꯑꯃꯗꯤ ꯅꯠꯇꯦ ꯑꯗꯣꯝꯅ ꯍꯥꯏꯔꯛꯄꯗ ꯕꯣꯌꯥꯏꯅ ꯌꯥꯕ ꯀꯧꯕ ꯂꯩꯇ꯭ꯔꯦ ꯑꯣꯖꯥꯁꯨ ꯑꯩꯒꯤ ꯆꯍꯤ ꯃꯇꯥꯡ ꯑꯁꯤꯗꯒꯤ ꯑꯃꯥꯏꯕ ꯇꯝꯕꯤꯔꯛꯄ ꯑꯣꯏꯔꯝꯂꯒꯗꯤ ꯑꯩꯅ ꯉꯁꯤ ꯈꯪꯅꯤꯡꯂꯤꯕ ꯍꯥꯏꯅꯤꯡꯂꯤꯕ ꯑꯁꯤꯒꯨꯝꯅ ꯁꯣꯏꯗꯅ ꯈꯪꯅꯤꯡꯂꯝꯒꯗꯕꯅꯤ ꯑꯗꯨꯕꯨ ꯑꯣꯖꯥ ꯑꯩ ꯂꯩꯋꯥ ꯃꯟꯇ꯭ꯔ ꯁꯥꯟꯅꯗꯨꯅ ꯂꯥꯏ ꯇꯤꯟ ꯀꯧꯊꯣꯛꯄ ꯂꯥꯏ ꯁꯥꯟꯅꯕꯒꯤ ꯂꯩꯋꯥꯁꯦ ꯌꯥꯝꯅ ꯈꯪꯅꯤꯡꯉꯤ ꯍꯥꯏꯗꯨꯅ ꯍꯟꯅ ꯍꯟꯅ ꯍꯥꯏꯔꯛꯄꯗꯒꯤ ꯆꯤꯠꯇꯨꯔꯟꯅ ꯐꯔꯦ ꯑꯗꯨ ꯑꯣꯏꯔꯕꯗꯤ ꯂꯥꯏ ꯀꯧꯊꯣꯛꯅꯕꯒꯤ ꯂꯩꯋꯥ ꯑꯗꯣ ꯍꯧꯖꯤꯛ ꯇꯥꯛꯄꯗꯤ ꯌꯥꯗ꯭ꯔꯦ ꯅꯍꯥꯛꯅ ꯂꯥꯏꯌꯦꯡꯕꯗꯒꯤ ꯐꯈꯤꯕ ꯃꯤ 10 ꯍꯦꯛ ꯁꯨꯔꯛꯄ ꯃꯇꯝꯗ ꯑꯩꯒꯤ ꯏꯅꯥꯛꯇ ꯂꯥꯛꯎ ꯃꯇꯝ ꯑꯗꯨꯗ ꯑꯩꯅ ꯅꯪꯕꯨ ꯁꯨꯡꯁꯣꯏ ꯁꯣꯏꯗꯅ ꯑꯩꯒꯤ ꯂꯥꯏ ꯁꯥꯟꯅꯕꯒꯤ ꯂꯩꯋꯥ ꯃꯟꯇ꯭ꯔ ꯑꯗꯨ ꯇꯝꯕꯤꯔꯅꯤꯀꯣ ꯑꯗꯨꯝꯅ ꯍꯥꯏꯔꯛꯄꯗ ꯕꯣꯌꯥꯏ ꯍꯣꯏ ꯍꯥꯏꯗꯨꯅ ꯕꯣꯌꯥꯏ ꯆꯠꯈ꯭ꯔꯤ ꯕꯣꯌꯥꯏꯅ ꯆꯠꯈꯤꯕ ꯑꯗꯨꯗ ꯆꯤꯠꯇꯨꯔꯟꯅ ꯂꯥꯎꯗꯨꯅ ꯍꯥꯏꯔꯛꯂꯤ ꯍꯥꯏ ꯃꯤ 10 ꯍꯥꯏꯕꯗꯣ ꯅꯍꯥꯛꯅꯅꯦ ꯌꯦꯡꯁꯨ ꯌꯦꯡꯗꯅ ꯃꯤ 10 ꯐꯈ꯭ꯔꯦ ꯍꯥꯏꯖꯤꯜꯂꯒ ꯑꯩꯒꯤ ꯏꯅꯥꯛꯇ ꯂꯥꯛꯄꯗꯤ ꯌꯥꯔꯣꯏꯀꯣ ꯑꯣꯖꯥꯗ ꯃꯤꯅꯝꯒꯦ ꯈꯟꯒꯅꯨ ꯃꯍꯩ ꯄꯨꯝꯅꯃꯛ ꯀꯥꯎꯗꯨꯅ ꯃꯍꯩ ꯆꯥꯔꯣꯏꯀꯣ ꯑꯁꯨꯝꯅ ꯂꯥꯎꯍꯧꯔꯤꯕꯗꯣ ꯕꯣꯌꯥꯏ ꯇꯥꯔꯤꯕꯅꯤ ꯃꯇꯝ ꯑꯗꯨꯗ ꯕꯣꯌꯥꯏꯅ ꯍꯣꯏ ꯐꯒꯅꯤ ꯑꯣꯖꯥ ꯑꯩ ꯑꯣꯖꯥꯗꯗꯤ ꯃꯤꯅꯝꯖꯔꯣꯏ ꯍꯥꯏꯔꯝꯂꯒ ꯑꯗꯨꯃꯛ ꯂꯥꯛꯂꯤ ꯃꯁꯤꯒꯤ ꯃꯇꯨꯡ ꯂꯩꯀꯥꯏ ꯑꯗꯨꯗ ꯇꯧꯔꯛꯄ ꯑꯅꯥ ꯂꯥꯏꯌꯦꯡ ꯑꯃꯗꯤ ꯂꯩꯍꯧ ꯍꯧꯕ ꯂꯥꯏꯋꯣꯛ ꯇꯤꯜꯋꯣꯛ ꯄꯨꯝꯅꯃꯛ ꯃꯊꯪ ꯕꯣꯌꯥꯏꯅ ꯑꯁꯨꯝ ꯌꯦꯡꯂꯛꯄꯗ ꯃꯤ 19 ꯐꯥꯎꯗꯤ ꯁꯨꯖꯜꯂꯛꯂꯤ ꯕꯣꯌꯥꯏꯅ ꯌꯦꯡꯕ ꯈꯨꯗꯤꯡꯃꯛ ꯂꯣꯏꯅꯃꯛ ꯐꯈꯤ ꯑꯔꯥꯏꯕ ꯉꯥꯛꯇ ꯑꯣꯏꯕꯅꯔ ꯀꯔꯤꯅꯣ ꯃꯗꯨꯒꯤ ꯃꯇꯨꯡ ꯅꯣꯡꯃ ꯅꯨꯃꯤꯗꯥꯡ ꯑꯃ इखंग खंगौदना बोयाई की युम की थोंजिन अदुता कनागुंबा निपा अमा थोंग तंग थिंदुना बोयाई हाइदुना कौररे मतम अदुता बोयाई सु खंगाई खंजिल ओइना कना कैदौबा यावरबा जानो खलदुना थोंग अदो हांगतोकलुई थोंग हे हांगदोकपगा निपा अमना ओजा बाइबा बोयाई लाउ अइगी चानुपादो कैरुमा तौदुना लेहौरे थरो ओलगा चोरन पालन लोलगा मसा के मखुत कदो पंगचिकता चिकतना लेहौरे यारगदी अमुक चसीबुंगो अदुमना हाइरकपदुदा बोयाई होय हाइदुना महाक लाकली हंदक लायेंग लिबा असिना करिगुंबा फरबदी महाक के अनाबा फखिबा मिगी मसिंगसे मसिगा थारगती 13 सुगदोरिबनी ngasi phawbada boyai na yengak khudimak phatkitaba amati yawtri mahak na he khangjarapadagi masigi matung boyai parap laktuna anaba adubu yengchellari boyai na yum aduda lakle haibasi boyai na thongal he yoroppaga phattaba lai changduna singthekuna leiriba angang adun ilai na khangbagum law amaiba law nangumbana su aibu phanba ngamba natikla nanggumba amaiba siri aimudati karisu nati law angang petawagi amaiba asumna matomta murum sologa panokta nokli masiki matung amaiba boyai do yum aduta sangselakli aruga angang aduna tawriba mawong do yengi masidigi boyai na angang asidi timu lai mu wongnare aduga lai atopa amasu yawri madumati khangtopa ngamdre timu lai mu singse hana tanthukisi मधुकी मतुंगदा मथंग ताइनसी लाई अमा खक्तंग नते अंगांग असता चंगलिबसी लाई अनि अहुम सुरी अदुम हाइरपदा लैरिबा सिंग अदुना करी हाइबा मी अमदबु लाई औनी अहुम चंगछलबा अदुमना हाइरपदा बोयाइना लाई खुरमनबा तौसी हाइदुना लाई खुरमबदा चंगदबा पोलम चेलम सिंगदो लोइना म हाइरी येतुम ममा अदुगा फी मचत खरा मधुकी मतुंगदा थुम अमदी सेंग अदुगा हंगाम मरुना सिंगबा चंगनी हाइरी पोलम सिंगदो खुदक अदुदा मथंग मागे लेजब पुनमक पुथोरक्तुना हौजिक्ति अमाइबा बोयाइगी ममांगदा थेंदुना थमले मसिदगिदी अमाइबा बोयाइना फरे आई लाई तैनरगे आइना लाई तैनरिंगै मरक अदुदा अंगांगसे यामना कन्ना लाउपा अमदी चिंथेकपा हौगतुना चिंखिनबा होनरकनी अदुगा महाना वाही खरा हाइरकनी हायकदरु वाही सिंगदो मयामना चिंफा पुबिनबो होनो अदुगा वाही अदुगी मतेंगना महाकी चंगिबा लायसे लौथुकदोरिबनी अदुमना हाइरबा मतुंगदा बोयाइना लेवा मुरुम सोंदुना महाकना चेंग अमदी थुम अतै पोलम मयाम अमा हापसिंदुना थमलिबा पोसक अदुदा बोयाइना पारिबा येतुम अदुदा लेवा अमा सोलगा चक थिनबा हौरई मतवासुमना थिलकपदुदा सोमदा अंगांग अदुती यामना कन्ना लाउरगा आइबु थादोक्लो आइबु फालिबा नखोय पुनमक नंग
केनगेरा हाइदुना कन्ना कन्ना लाउरी अदुगा मुरुम मुरुम सु सोली मुरुम मुरुम सोलिबदो करिनो हाइदुना मियुई अमना तारुबददी महाक खंगप्रे खंगले मतौ हसुमना महाकना नोथरगा तारुबदा हाइरक्ली सुभाष नंग होरेन हनखिबुन मतमददी नंगकना सागा तोंगान तोंगान तारनिदो आदमना अंगांग माना अहलगी खोंजलदा हाइरकपदुता नोनथदुना करिनो हाइदुना तारुरिबा सुभाष खंगप्रे खंगदुना हौगलक्ली मयामना कदोरे हा कदोरगे नंगबो आदमना हालबदा सुभाषना आई नोइगी लाई खुरमबसी जावबा ngamaroy angang asina aigi mingkamnona khanglibano aduga ahalgi khonjalda aina yumda hankhibada ngaka aigi saga tongan tongan targa ne hayore ai ngamaroy ai chale asomna subhas to ipa pakhanna chakhiga torokpada boyaina ngai khone ibung nangbo haujik chalabadi khudong thiba nanglagani aina laitin khorambasi pungloi lorba matungda chatlu natrabadi angang asina hari basi chunggadoribani ne adumna harpada subhas करी अंगांगसिना हारिसि चुमलगनि हाइबा अदुइ केदौनि आई यमजनो चेलौरगे आसुमना बोयाइदु आफिंग फाइ वइना अंगाउबगी मोंग तोरकपा अदुता आमाइबा सुभाषना मागिसे अंगांगसिना सुमख्रि महाकी वखल लुक्सिंग पुनमक मांगहनख्रि मयाम जंगदुर अमुक्ता फासी हाइरकपदा मयामना अंगांगसि फावबा फानबा ngamdringai ahal amuk फागदौरि हाइदुना मयाम संगसिल लक्तुना सुभाषपु तम तम थेमदुना फमन्दुना थमली सुभाषती हाइना तानबा खरे यारी अदुबु अंगांग अदुनी तानबा याद्रिबा मसिदिगिदि बोयाइसु खुरुमबा याबा लाई खुरुमली महाकी खंगजा हाइजब पुनमक तौदुना अदुबु थोदुना इकान कानादि अंगांग अदो हेन हेंकलपगुम तौरी अदुमना तौरकपदुता उपाय लेत्रब बोयाइना मयामदा हाइरी मयाम अंगांग ngasi ki mowong asi khitang luri aduna aigi oja amaiba ahal adubu amuta kausirukigi अरुगा अखोई पुन यंगमिनद्रबदी आइना सुमसिगी मरमदा थुदुना खंग्रे अमरोमदा आइसे यामना हाइरिबा अमाइबदी नति होजि होजिक तमजरिबनिदो मयामनासु हेना खंगलिबनी अदुना आइगी ओजा लई आइगी ओजा अमुक्ता कौरुखिगे अंगांग असे चेंतो खलमगनु मागी लाई असिना खर लुबसिदा आइसु तोफम खंग्रे असोमना हाइरमलगा बोयाइना अंगांग अदुगी हिपलिबा मफम मदुगी अकोइबदा महाना मैतानदा लेवा अमा सोलगा राउंड अदो हाइबदी अंगांग अदुगी अकोइबदुता सखै हाइबदी जगोर ओइना तरेट क्वेश्चनलमी असुमना क्वेश्चनलमलबा मतुंगदा आई चलुखिगे को हाइरमलगा बोयाइ परपरप थुना यांगना चेनख्रै असुमना साइकल अमा तोंगदुना थुना यांगना आमाइबा चितुरनगी मयुमदा यौसलक्ली बोयाइना ओजा हाइदुना खंगाइ खंजिल लोइना कौरकपदुता चितुरन तुमलमबदगी करिनो हे मसिगे ngang खंहाइ खंजन सा लानगी पावला खुसिंगाइ असुमना ngang थोरकली अदुगा हाइ बोयाइ करि तौरे ओजा अइना ngang खक पाइजबनी अंगांग अदुदा चंगलिबा लाइसि करिनो खंद्रे हिंचाबा कोचाबा लाइमु तिनमु मिरान लंबा अमत नति करिनो खंदबा लायम चंगलगा लेहौरी माबु नमदुर फारियो मिसिंगा किहनदुना कोइतान तांदुना लाकनबा हौरे यारगदी ओजा अमुक्ता चछि मधु मी खरोबा सोदन ओरमलगनी मी खरोबा हारिबसिबु ओजा मादि मतौ करमना पाकना चंगनदे मासी अदुबुनि है मरकता चंगलबदी यामना साथीबनी मी खरोबा लाई तैनबसे यामना लुबनी को अतो आई ngakra ngamu ngaram taret leiram taret adagi hairam taret adagi yamna changgadoribani kabok na chal taret khuda taret ki ising taret na khujing moidona katgadoribani makoi sei खोगी हेलोई हाइनबा अदुगा हाइरप मानैको फरे आई अमता लोसिलुखिगे फिबो मस्त चटपति यादिको होय ओजा खितंग थुबिरो होइदा असुमना हाइरमलगा आमाइबा चितुरन इमुंगदा परप संखिदुना मफिमरोन खरा होंग तोरकली मसिगी मतुंग बोयाइ मबानिदो पुन्ना अमुक लाकमिनरी असुम लाकपना अंगांग अदुगी मयुम जोसलक्लबदा सोमदा मयामदो आमाइबा बोयाइ अमदी आमाइबा चितुरनबु ngaइदु लेरमी मयामना ओजा अनिदु उबदा परप कौसिलक्तुना अमुक लाकपियु अंगांगसे मै मना वंखतुना कोइलाउ कुलाउ लाउरी अमुकसु कपी अमुकसु नोई मयागा से करक्रक चिक्तुना मखुत मसागा सिलैमाइदा पंखोता खोली हाइदुना हाइरकपदा आमाइबा चितुरनना याने मागुम्बा करिसु लैतबा लाई मचा अमना उसित थवैदबा यावरो
ꯄꯤꯛꯂꯤꯕ ꯑꯉꯥꯡ ꯑꯁꯤꯗ ꯆꯪꯂꯒ ꯃꯍꯥꯛꯅ ꯑꯐꯥꯎꯕ ꯁꯥꯕ ꯌꯥꯕ꯭ꯔꯥꯗꯣ? ꯑꯩ ꯇꯧꯒꯦ. ꯍꯥꯏ ꯕꯣꯌꯥꯏ, ꯑꯣꯖꯥ, ꯁꯨꯝꯗꯧꯁꯤ, ꯂꯥ ꯑꯄꯥꯛꯄ ꯑꯃ ꯊꯧꯔꯥꯡ ꯇꯧ, ꯑꯗꯨꯗꯨꯒ ꯑꯩꯅ ꯉꯁꯥꯏ ꯍꯥꯏꯕꯗꯨ ꯍꯣꯏ. ꯑꯁꯣꯝꯅ ꯍꯥꯏꯔꯒ ꯕꯣꯌꯥꯏꯅ ꯂꯩꯔꯤꯕꯁꯤꯡ ꯑꯗꯨꯗ ꯑꯉꯥꯡ ꯑꯁꯤꯒꯤ ꯃꯃꯥ ꯃꯄꯥ ꯀꯅꯥꯅꯣ ꯍꯥꯏꯗꯨꯅ ꯍꯪꯉꯤ. ꯃꯇꯝ ꯑꯗꯨꯗ ꯑꯉꯥꯡ ꯑꯗꯨꯒꯤ ꯃꯄꯥ ꯑꯃꯗꯤ ꯃꯃꯥ ꯆꯪꯁꯤꯜꯂꯛꯇꯨꯅ ꯀꯔꯤ ꯇꯧꯁꯤꯒꯦ ꯍꯥꯏꯗꯨꯅ ꯍꯪꯉꯤ. ꯃꯗꯨꯗ ꯕꯣꯌꯥꯏꯅ ꯉꯀ꯭ꯔꯥ, ꯉꯥꯃꯨ ꯑꯃꯗꯤ ꯑꯇꯩ ꯍꯩꯔꯥꯡ ꯂꯩꯔꯥꯡ, ꯆꯦꯡ ꯑꯃꯗꯤ ꯀꯕꯣꯛ, ꯇꯨꯔꯦꯟ ꯈꯨꯗꯥ ꯇꯔꯦꯠꯀꯤ ꯏꯁꯤꯡꯅꯆꯤꯡꯕ ꯃꯊꯪ ꯂꯣꯏꯅꯃꯛ ꯍꯥꯏꯔꯤ. ꯍꯥꯏꯔꯤꯕ ꯄꯣꯠꯂꯝ ꯆꯩꯔꯝꯁꯤꯡ ꯑꯁꯤ ꯈꯨꯗꯛꯇ ꯂꯥꯡꯕ ꯍꯥꯏꯕꯗꯨꯗꯤ ꯈꯔ ꯋꯥꯒꯅꯤ ꯍꯥꯏꯗꯨꯅ ꯇꯝꯃꯤ. ꯃꯇꯝ ꯑꯗꯨꯗ ꯆꯤꯠꯇꯨꯔꯟꯅ ꯍꯣꯏ ꯆꯨꯝꯃꯤ, ꯈꯔ ꯋꯥꯒꯅꯤ. ꯑꯗꯨꯒ ꯅꯈꯣꯏꯅ ꯈꯪꯒꯗꯕꯗꯤ ꯑꯉꯥꯡ ꯑꯁꯤꯗ ꯆꯪꯂꯤꯕ ꯂꯥꯏ ꯑꯁꯤꯅ ꯑꯉꯥꯡ ꯑꯁꯤ ꯄꯨꯅꯅꯕ ꯍꯣꯠꯅꯔꯛꯀꯗꯧꯔꯤꯕꯅꯤ. ꯃꯔꯝ ꯑꯗꯨꯅ ꯉꯝꯗꯅꯕ ꯄꯣꯠꯂꯝ ꯆꯩꯔꯝ ꯃꯌꯥꯝ ꯑꯃꯁꯨ ꯍꯥꯏꯔꯛꯀꯅꯤ. ꯑꯗꯨꯒ ꯑꯩꯈꯣꯏꯅ ꯄꯥꯡꯊꯣꯛꯄꯗ ꯋꯥꯒꯗꯕ, ꯉꯝꯂꯣꯏꯗꯕ ꯄꯨꯡꯐꯝ ꯑꯃꯗꯤ ꯃꯇꯝꯁꯨ ꯍꯥꯏꯔꯛꯀꯗꯧꯔꯤꯕꯅꯤ. ꯃꯔꯝ ꯑꯗꯨꯅ ꯑꯉꯥꯡ ꯑꯁꯤ ꯀꯟꯁꯤ ꯍꯥꯏꯔꯒꯗꯤ ꯃꯈꯣꯏꯅ ꯍꯥꯏꯔꯛꯂꯤꯕ ꯉꯝꯐꯗ꯭ꯔꯕ ꯊꯕꯛꯁꯤꯡ ꯑꯁꯤ ꯉꯝꯅꯅꯕ ꯍꯣꯠꯅꯒꯗꯕꯅꯤꯀꯣ. ꯑꯗꯨꯅ ꯉꯁꯤ ꯅꯣꯡ ꯉꯥꯟꯗ꯭ꯔꯤꯉꯩ ꯑꯁꯤꯗ ꯃꯌꯥꯝ ꯆꯦꯟꯗꯨꯅ ꯍꯣꯠꯅꯕꯤꯒꯗꯕꯅꯤ. ꯑꯩꯁꯨ ꯑꯩꯒꯤ ꯑꯉꯝꯕ ꯊꯥꯛꯇ ꯍꯣꯠꯅꯖꯒꯅꯤ. ꯑꯗꯣꯝꯅ ꯍꯥꯏꯔꯛꯄꯗ ꯂꯩꯔꯤꯕꯁꯤꯡ ꯑꯗꯨꯅ ꯐꯔꯦ, ꯑꯗꯨ ꯑꯣꯏꯔꯕꯗꯤ ꯀꯗꯥꯏꯗꯒꯤꯅꯣ ꯊꯤꯕ ꯇꯥꯕꯅꯤ ꯍꯥꯏꯗꯨꯅ ꯃꯈꯣꯏ ꯃꯤꯑꯣꯏ ꯃꯌꯥꯝ ꯑꯃ ꯆꯥꯏꯊꯣꯛꯇꯨꯅ ꯊꯤꯈ꯭ꯔꯦ. ꯌꯥꯝꯅ ꯂꯨꯔꯤꯕꯁꯤ ꯍꯧꯖꯤꯛ ꯉꯀ꯭ꯔꯥ 7, ꯉꯥꯃꯨ 7 ꯑꯃꯗꯤ ꯀꯕꯣꯛ ꯅꯥꯆꯜ 7 ꯑꯁꯤꯅꯤ. ꯇꯨꯔꯦꯜ ꯈꯨꯗꯥꯒꯤ ꯏꯁꯤꯡ, ꯂꯩ ꯑꯃꯗꯤ ꯍꯩꯁꯤꯡ ꯑꯗꯨꯗꯤ ꯀꯗꯥꯏꯗꯒꯤꯅꯣ ꯄꯪꯂꯧꯗ ꯂꯧꯕ ꯌꯥꯏ. ꯑꯗꯨꯒ ꯀꯕꯣꯛ ꯍꯥꯏꯕꯁꯤꯗꯤ ꯕꯖꯥꯔ ꯇꯥꯟꯅ ꯆꯠꯇꯕ ꯌꯥꯔꯔꯣꯏ. ꯑꯗꯨꯒ ꯉꯀ꯭ꯔꯥ ꯑꯃꯗꯤ ꯉꯥꯃꯨ ꯍꯥꯏꯕꯗꯨꯁꯨ ꯈꯨꯗꯛꯇ ꯍꯦꯛꯇꯃꯛ ꯐꯥꯕ ꯌꯥꯕ ꯅꯠꯇꯦ. ꯀꯔꯤ ꯀꯝꯗꯧꯁꯤꯒꯦ ꯍꯥꯏꯗꯨꯅ ꯈꯟꯅꯕ ꯌꯥꯕ ꯈꯟꯅꯔꯤ. ꯑꯗꯨꯒ ꯉꯥ ꯂꯂꯣꯟꯕꯤꯁꯤꯡ ꯄꯥꯎ ꯃꯊꯪ ꯐꯥꯎꯅꯗꯨꯅ ꯅꯣꯡ ꯉꯥꯟꯗ꯭ꯔꯤꯉꯩ ꯃꯅꯨꯡ ꯑꯁꯤꯗ ꯐꯪꯅꯅꯕ ꯌꯥꯝꯅ ꯀꯟꯅ ꯍꯣꯠꯅꯔꯤ. ꯃꯇꯧ ꯑꯁꯨꯝꯅ ꯌꯥꯝꯅ ꯀꯟꯅ ꯍꯣꯠꯅꯔꯕꯒꯤ ꯇꯨꯡꯗ ꯅꯣꯡꯉꯥꯜꯂꯝꯗꯥꯏ ꯄꯨꯡ 3 ꯈꯔ ꯍꯦꯜꯂꯛꯄ ꯑꯗꯨꯋꯥꯏꯗ ꯎꯆꯤꯟ ꯅꯥꯆꯤꯟꯅ ꯄꯣꯠꯂꯝ ꯆꯩꯔꯝꯁꯤꯡ ꯑꯗꯣ ꯂꯣꯏꯅꯃꯛ ꯁꯨꯅ ꯐꯪꯂꯔꯤ. ꯃꯇꯝ ꯑꯗꯨꯗ ꯑꯉꯥꯡ ꯑꯗꯨꯒꯤ ꯑꯍꯜ ꯂꯃꯟ, ꯃꯃꯥ ꯃꯄꯥ, ꯃꯄꯨ ꯃꯕꯦꯟꯁꯤꯡ ꯑꯗꯨꯅ ꯀꯝꯗꯧꯅꯤ, ꯅꯣꯡ ꯑꯁꯤ ꯉꯥꯜꯂꯛꯀꯗꯧꯔꯦ ꯑꯣꯖꯥ, ꯀꯝꯗꯧꯁꯤꯒꯦ ꯍꯥꯏꯗꯨꯅ ꯍꯪꯉꯤ. ꯃꯇꯝ ꯑꯗꯨꯗ ꯆꯤꯠꯇꯨꯔꯟꯅ ꯅꯨꯃꯤꯠ ꯃꯁꯛ ꯎꯗ꯭ꯔꯗꯤ ꯀꯔꯤꯁꯨ ꯀꯥꯏꯕ ꯂꯩꯇꯦ. ꯅꯣꯡ ꯉꯥꯟꯐꯝ ꯇꯧꯔꯛꯂꯕꯁꯨ ꯑꯩꯅ ꯃꯗꯨꯕꯨ ꯐꯥꯗꯨꯅ ꯊꯝꯒꯅꯤ. ꯑꯁꯨꯝꯅ ꯍꯥꯏꯔꯛꯄꯗ ꯃꯌꯥꯝꯗꯤ ꯉꯛꯄꯗ ꯂꯣꯏꯈ꯭ꯔꯦ. ꯅꯨꯃꯤꯠꯄꯨ ꯐꯥꯗꯨꯅ ꯊꯝꯒꯅꯤ ꯍꯥꯏꯔꯛꯄ ꯑꯁꯤꯗ. ꯃꯁꯤꯗꯒꯤꯗꯤ ꯕꯣꯌꯥꯏꯁꯨ ꯉꯛꯇꯨꯅ ꯃꯍꯥꯛꯀꯤ ꯑꯣꯖꯥꯗ ꯌꯦꯡꯗꯨꯅ ꯂꯩꯔꯤꯕꯅꯤ. ꯆꯤꯠꯇꯨꯔꯟꯅ ꯍꯥꯏ, ꯀꯔꯤꯅꯣ ꯌꯦꯡꯂꯤꯕꯗꯨꯕꯣ? ꯊꯕꯛ ꯌꯥꯡꯁꯟꯁꯤ ꯍꯥꯏꯔꯒ ꯉꯥꯁꯤꯡꯁꯦ ꯂꯥ ꯑꯃꯃꯝ ꯃꯆꯦꯠ ꯈꯨꯗꯤꯡꯃꯛꯇ 7 ꯊꯣꯛꯅ ꯍꯥꯞꯄꯨ. ꯂꯩꯁꯤꯡ ꯑꯃꯗꯤ ꯆꯦꯡ ꯈꯨꯌꯥ 7 ꯑꯃꯗꯤ ꯇꯨꯔꯦꯜ ꯈꯨꯗꯥ 7ꯀꯤ ꯏꯁꯤꯡ ꯑꯃꯗꯤ ꯑꯇꯩ ꯃꯌꯥꯝꯁꯤ ꯑꯃꯠꯇ ꯄꯨꯟꯁꯤꯟꯕ ꯌꯥꯕ ꯅꯠꯇꯦ. ꯃꯥꯒꯤ ꯇꯣꯉꯥꯟꯕ ꯂꯥ ꯃꯆꯦꯠꯇ ꯍꯥꯞꯇꯨꯅ 7 ꯁꯦꯝꯒꯗꯕꯅꯤ. ꯆꯠꯂꯨ, ꯁꯨꯃꯥꯡꯗ ꯄꯨꯝꯅꯃꯛ ꯂꯥꯡꯒꯗꯕꯅꯤ. ꯑꯁꯨꯝꯅ ꯇꯧꯗꯨꯅ ꯌꯥꯝꯂꯕ ꯄꯣꯠꯂꯝ ꯆꯩꯔꯝꯁꯤꯡ ꯑꯗꯣ 7 ꯊꯣꯛꯅ ꯑꯃꯃꯝꯇ ꯁꯟꯇꯣꯛꯇꯨꯅ ꯁꯨꯃꯥꯡ ꯑꯗꯨꯕꯨ ꯄꯨꯡꯊꯟ ꯊꯝꯂꯤ. ꯃꯗꯨꯒꯤ ꯃꯇꯨꯡꯗ ꯑꯃꯥꯏꯕ ꯆꯤꯠꯇꯨꯔꯟꯅ ꯂꯩꯃꯥꯏꯗ ꯏꯕꯨꯙꯧ ꯄꯥꯈꯪꯕꯒꯤ ꯂꯥꯏꯌꯦꯛꯇ ꯃꯌꯦꯛ ꯈꯔ ꯌꯦꯛꯂꯤ. ꯑꯗꯨꯒ ꯂꯥꯏꯌꯦꯛ ꯑꯗꯨꯒꯤ ꯑꯀꯣꯏꯕꯗ ꯌꯥꯝꯅ ꯁꯥꯡꯅ ꯂꯩ ꯈꯔ ꯆꯤꯡꯗꯨꯅ ꯀꯣꯏꯁꯤꯟꯗꯨꯅ ꯊꯝꯂꯤ. ꯑꯗꯨꯒ ꯃꯌꯥꯝꯗ ꯍꯥꯏꯔꯤ, ꯑꯉꯥꯡ ꯑꯗꯣ ꯑꯩꯅ ꯌꯦꯛꯂꯤꯕ ꯑꯁꯤꯒꯤ ꯃꯊꯛꯇ ꯍꯤꯞꯍꯜꯂꯨ ꯍꯥꯏꯗꯨꯅ. ꯃꯇꯧ ꯑꯁꯨꯝꯅ ꯍꯥꯏꯔꯛꯄꯗꯒꯤ ꯑꯉꯥꯡ ꯑꯗꯣ ꯍꯧꯖꯤꯛ ꯌꯦꯛꯂꯤꯕ ꯂꯥꯏꯌꯦꯛ ꯑꯗꯨꯒꯤ ꯃꯊꯛꯇ ꯍꯤꯞꯍꯟꯕꯗ ꯑꯉꯥꯡ ꯑꯗꯣ ꯑꯩ ꯆꯥꯛꯂꯦ, ꯑꯩ ꯁꯥꯔꯦ ꯍꯥꯏꯗꯨꯅ ꯀꯣꯏꯂꯥꯎ ꯂꯥꯎꯔꯤ. ꯃꯇꯝ ꯑꯗꯨꯗ ꯆꯤꯠꯇꯨꯔꯟꯅ ꯌꯥꯔꯦ, ꯃꯌꯥꯝꯅ ꯑꯉꯥꯡ ꯑꯗꯨ ꯐꯥꯔꯤꯕꯗꯨ ꯐꯥꯕꯤꯔꯨꯔꯒꯅꯨ, ꯊꯥꯗꯣꯛꯂꯒ ꯊꯅꯝꯂꯣ. ꯃꯥꯅ ꯃꯐꯝ ꯑꯗꯨꯗꯒꯤ ꯍꯧꯒꯠꯇꯨꯅ ꯆꯦꯟꯕ ꯍꯥꯏꯕꯁꯦ ꯑꯣꯏꯊꯣꯛꯂꯔꯣꯏꯗꯕꯅꯤ. ꯑꯗꯨꯝꯅ ꯍꯥꯏꯔꯛꯄꯗꯒꯤ ꯃꯌꯥꯝꯅ ꯑꯉꯥꯡ ꯑꯗꯣ ꯊꯥꯗꯣꯛꯂꯝꯂꯒ ꯁꯨꯃꯥꯡ ꯃꯇꯥꯏꯗ ꯂꯦꯞꯇꯨꯅ ꯂꯩꯔꯤ. ꯃꯇꯝ ꯑꯗꯨꯗ ꯑꯉꯥꯡ ꯑꯗꯣ ꯍꯧꯒꯠꯇꯨꯅ ꯆꯦꯟꯅꯕ ꯍꯣꯠꯅꯩ. ꯑꯗꯨꯕꯨ ꯉꯝꯗꯦ. ꯑꯩ ꯆꯥꯛꯂꯦ, ꯑꯩ ꯁꯥꯔꯦ ꯍꯥꯏꯗꯨꯅ ꯀꯣꯏꯂꯥꯎ ꯂꯥꯎꯔꯒ ꯆꯣꯡꯂꯒ ꯑꯗꯨꯃꯛ ꯂꯩꯔꯤꯕꯅꯤ. ꯍꯧꯕꯁꯨ ꯍꯧꯒꯠꯇꯦ. ꯑꯉꯥꯡ ꯑꯗꯨꯒꯤ ꯃꯃꯤꯠꯇꯤ ꯀꯟꯅ ꯑꯗꯨꯃꯛ ꯎꯏꯁꯤꯜꯂꯤ. ꯃꯁꯤꯒꯤ ꯃꯇꯨꯡ ꯑꯃꯥꯏꯕ ꯆꯤꯠꯇꯨꯔꯟꯅ ꯂꯩꯋꯥ ꯃꯟꯇ꯭ꯔ ꯃꯊꯪ ꯁꯣꯟꯗꯨꯅ ꯂꯥꯏ ꯇꯥꯏꯅꯔꯛꯂꯤ. ꯃꯇꯧ ꯑꯁꯨꯝꯅ ꯃꯍꯥꯛꯅ ꯃꯊꯪ ꯂꯥꯏ ꯇꯥꯏꯅꯔꯛꯄ ꯑꯗꯨꯗ ꯕꯣꯌꯥꯏꯅ ꯃꯍꯥꯛꯀꯤ ꯑꯣꯖꯥ ꯑꯃꯥꯏꯕ ꯆꯤꯠꯇꯨꯔꯟꯗ, ꯑꯣꯖꯥ, ꯍꯧꯖꯤꯛ ꯀꯝꯗꯧꯒꯗꯒꯦ? ꯅꯣꯡꯁꯤ ꯉꯥꯟꯊꯣꯔꯛꯂꯦ. ꯌꯦꯡꯉꯨꯇꯨ, ꯃꯆꯤ ꯉꯥꯟꯕ ꯍꯧꯔꯛꯂꯦꯅꯦ ꯑꯣꯖꯥ. ꯐꯔꯦ. ꯃꯌꯥꯝꯗ ꯀꯔꯤꯒꯨꯝꯕ ꯃꯐꯝ ꯑꯃꯇꯪ ꯑꯩ ꯍꯥꯏꯖꯒꯦ. ꯃꯐꯝ ꯑꯁꯤꯗ ꯂꯥꯏ ꯈꯨꯔꯨꯝꯕ ꯌꯥꯎꯔꯤꯕ ꯃꯤ ꯈꯨꯗꯤꯡꯃꯛ ꯑꯩꯅ ꯍꯣꯔꯦꯟ ꯌꯨꯝꯗ ꯍꯟꯕ ꯌꯥꯔꯦ ꯍꯥꯏꯗ꯭ꯔꯤꯕ ꯐꯥꯎꯕꯗꯤ ꯀꯅꯥ ꯑꯃꯠꯇ ꯍꯟꯈꯤꯕ ꯌꯥꯔꯔꯣꯏ. ꯑꯗꯨꯒ ꯐꯅ ꯂꯨꯕ ꯊꯕꯛ ꯑꯣꯏꯔꯕꯁꯨ ꯍꯟꯕꯗꯤ ꯌꯥꯗꯦ.
ꯀꯔꯤꯒꯨꯝꯕ ꯍꯜꯂꯕꯗꯤ ꯍꯜꯂꯤꯕ ꯃꯤ ꯑꯗꯨ ꯁꯨꯡꯁꯣꯏ ꯁꯣꯏꯗꯅ ꯁꯤꯒꯗꯧꯔꯤꯕꯅꯤ ꯁꯤꯅꯤꯡꯗ꯭ꯔꯕꯗꯤ ꯃꯐꯝ ꯑꯁꯤꯗ ꯂꯦꯡꯗꯅ ꯑꯗꯨꯃꯛ ꯂꯩꯒꯗꯕꯅꯤ ꯑꯗꯨꯒ ꯊꯕꯛ ꯆꯠꯀꯗꯕ ꯌꯥꯎꯔꯕꯗꯤ ꯍꯧꯖꯤꯛ ꯑꯩꯅ ꯂꯩꯋꯥ ꯁꯣꯟꯗ꯭ꯔꯤꯉꯩ ꯑꯁꯤꯗ ꯂꯣꯏꯅꯃꯛ ꯆꯠꯍꯧꯔꯣ ꯑꯗꯨꯝꯅ ꯍꯥꯏꯔꯛꯄꯗ ꯃꯈꯣꯏ ꯈꯔꯗꯤ ꯆꯠꯈ꯭ꯔꯤ ꯃꯈꯣꯏ ꯈꯔꯗꯤ ꯂꯩꯍꯧꯔꯤ ꯀꯔꯤꯅꯣ ꯃꯍꯥꯛꯅ ꯇꯧꯒꯗꯧꯔꯤꯕꯁꯦ ꯍꯥꯏꯗꯨꯅ ꯌꯦꯡꯅꯤꯡꯕꯗꯒꯤ ꯃꯁꯤꯒꯤ ꯃꯇꯨꯡ ꯑꯃꯥꯏꯕ ꯆꯤꯠꯇꯨꯔꯟꯅ ꯂꯩꯔꯤꯕꯁꯤꯡ ꯑꯁꯤ ꯆꯠꯂꯔꯣꯏꯗꯕ ꯉꯥꯛꯇꯔꯥ ꯍꯥꯏꯔꯛꯄꯗ ꯃꯌꯥꯝꯅ ꯍꯣꯏ ꯍꯣꯏ ꯍꯥꯏꯗꯨꯅ ꯈꯨꯝꯃꯤ ꯃꯁꯤꯗꯒꯤꯗꯤ ꯑꯃꯥꯏꯕ ꯆꯤꯠꯇꯨꯔꯟꯅ ꯂꯩꯋꯥ ꯃꯟꯇ꯭ꯔ ꯈꯔ ꯁꯣꯜꯂꯒ ꯃꯍꯥꯛ ꯃꯃꯤꯠ ꯑꯗꯣ ꯆꯦꯠꯆꯦꯠ ꯎꯏꯁꯤꯜꯂꯤ ꯑꯗꯨꯒ ꯃꯈꯨꯠ ꯈꯨꯕꯥꯛ ꯑꯅꯤꯗꯣ ꯁꯨꯔꯨ ꯁꯨꯔꯨ ꯃꯥꯒꯤ ꯃꯊꯕꯥꯛ ꯃꯄꯥꯗ ꯊꯝꯗꯨꯅ ꯅꯩꯔꯤ ꯑꯁꯨꯝꯅ ꯈꯨꯕꯥꯛ ꯂꯣꯟꯅꯗꯨꯅ ꯏꯁꯣꯔ ꯈꯨꯔꯨꯝꯕꯒꯤ ꯃꯑꯣꯡꯗ ꯈꯨꯕꯥꯛ ꯑꯗꯨꯅ ꯊꯕꯥꯛꯀꯤ ꯃꯄꯥꯗ ꯊꯝꯂꯒ ꯈꯨꯕꯥꯛ ꯑꯅꯤꯗꯣ ꯁꯨꯔꯨ ꯁꯨꯔꯨ ꯇꯛꯈꯥꯏꯅꯔꯝꯂꯒ ꯈꯨꯕꯥꯛ ꯑꯅꯤꯗꯣ ꯐꯪ ꯂꯥꯎꯅ ꯍꯥꯏꯗꯣꯛꯇꯨꯅ ꯃꯈꯨꯠ ꯑꯗꯨꯅ ꯁꯥꯡꯅ ꯅꯥꯀꯟ ꯅꯥꯀꯟ ꯇꯤꯡꯊꯣꯛꯂꯒ ꯈꯨꯕꯥꯛ ꯑꯗꯨꯅ ꯀꯔꯤꯒꯨꯝꯕ ꯑꯃ ꯏꯟꯈꯠꯄꯒꯨꯝ ꯌꯥꯝꯅ ꯊꯨꯅ ꯌꯥꯡꯅ ꯏꯟꯈꯠꯈꯤ ꯑꯗꯨꯝꯅ ꯍꯦꯛ ꯏꯟꯈꯠꯈꯤꯕ ꯑꯗꯨꯗ ꯆꯤꯠꯇꯨꯔꯟꯒꯤ ꯃꯁꯥꯗꯒꯤ ꯁꯥꯎꯍꯨꯝ ꯑꯃ ꯋꯪ ꯂꯥꯎꯅ ꯍꯨꯝꯗꯣꯛꯈꯤꯕꯗꯨ ꯃꯌꯥꯝ ꯄꯨꯝꯅꯃꯛꯅ ꯈꯪꯉꯤ ꯃꯌꯥꯝ ꯄꯨꯝꯅꯃꯛ ꯆꯤꯠꯇꯨꯔꯟꯒꯤ ꯃꯍꯩ ꯑꯁꯤꯗ ꯉꯛꯄꯗ ꯂꯣꯏꯔꯤꯕꯅꯤ ꯑꯗꯨꯒꯗꯤ ꯈꯪꯍꯧꯗꯅ ꯉꯥꯐꯨꯝ ꯇꯧꯔꯛꯄꯗꯣ ꯈꯨꯗꯛꯇ ꯖꯔ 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 ꯃꯝꯁꯤꯟꯈ꯭ꯔꯤ ꯑꯍꯤꯡꯒꯤ ꯃꯇꯧꯒꯨꯝ ꯂꯩ ꯊꯥꯁꯤꯒꯤ ꯑꯍꯤꯡꯗ ꯊꯋꯥꯟꯃꯤꯆꯥꯛ ꯑꯃꯠꯇ ꯊꯣꯛꯇꯕ ꯃꯈꯩ ꯅꯣꯡ ꯃꯪꯁꯤꯟꯕꯒꯨꯝ ꯃꯝꯁꯤꯟꯈ꯭ꯔꯤ ꯄꯨꯝꯃꯝ ꯃꯝꯈ꯭ꯔꯤ ꯃꯥꯏꯀꯩ ꯇꯔꯥ ꯁꯨꯝꯂꯥꯏ ꯅꯤꯄꯥꯟ ꯃꯝꯈꯤꯕ ꯑꯁꯤꯗ ꯃꯩꯔꯤꯕꯁꯤꯡ ꯑꯗꯣ ꯀꯔꯤꯅꯣ ꯇꯧꯔꯤꯕ ꯁꯤꯗꯤ ꯍꯥꯏꯗꯨꯅ ꯃꯁꯥꯗ ꯑꯀꯤꯕ ꯐꯥꯎꯕ ꯐꯥꯎꯅꯔꯤꯕꯅꯤ ꯆꯤꯠꯇꯨꯔꯟ ꯐꯝꯊꯔꯕ ꯃꯇꯨꯡꯗ ꯂꯩꯔꯤꯕꯁꯤꯡ ꯑꯗꯨꯕꯨ ꯂꯥꯏ ꯇꯤꯟ ꯈꯨꯔꯨꯝꯗꯨꯅ ꯌꯥꯝꯅ ꯀꯟꯅ ꯑꯉꯥꯡ ꯑꯗꯨꯕు ꯇꯥꯌꯟꯅꯕ ꯍꯣꯠꯅꯔꯛꯂꯤ ꯃꯇꯧ ꯑꯁꯨꯝꯅ ꯂꯥꯏ ꯈꯣꯏꯔꯝꯕꯗ ꯁꯤꯖꯤꯟꯅꯔꯤꯕ ꯉꯀ꯭ꯔꯥꯁꯤꯡ ꯉꯥꯃꯨꯁꯤꯡ ꯑꯗꯣ ꯕꯣꯌꯥꯏꯗ ꯍꯥꯏꯗꯨꯅ ꯃꯊꯪ ꯃꯊꯪ ꯃꯉꯛ ꯀꯛꯇꯨꯅ ꯁꯔꯦꯟ ꯆꯜꯂꯤ ꯃꯇꯧ ꯑꯁꯨꯝꯅ ꯂꯥꯏ ꯈꯨꯔꯨꯝꯕ ꯑꯗꯨ ꯃꯄꯨꯡ ꯐꯥꯅ ꯂꯣꯏꯁꯤꯜꯂꯛꯂꯕ ꯃꯇꯨꯡꯗ ꯑꯃꯥꯏꯕ ꯆꯤꯠꯇꯨꯔꯟꯅ ꯂꯩꯔꯤꯕ ꯄꯣꯠꯂꯝ ꯆꯩꯔꯝ ꯄꯨꯝꯅꯃꯛ ꯑꯗꯣ ꯑꯆꯧꯕ ꯄꯣꯂꯥꯡ ꯑꯃꯗ ꯄꯨꯟꯅ ꯍꯥꯞꯆꯜꯂꯤ ꯑꯗꯨꯗꯨꯒ ꯆꯤꯠꯇꯨꯔꯟꯅ ꯂꯩꯋꯥ ꯈꯔ ꯃꯨꯔꯨꯝ ꯃꯨꯔꯨꯝ ꯁꯣꯜꯂꯒ ꯕꯣꯌꯥꯏ ꯃꯈꯣꯏ ꯑꯅꯤꯗꯣ ꯍꯧꯒꯠꯇꯨꯅ ꯍꯧꯖꯤꯛ ꯂꯥꯏꯑꯣꯛꯇꯤ ꯂꯣꯛꯇꯨꯅ ꯃꯐꯝ ꯃꯔꯥꯡ ꯈꯪꯗꯅ ꯂꯩꯔꯤꯕ ꯑꯉꯥꯡ ꯑꯗꯨꯒꯤ ꯑꯀꯣꯏꯕꯗ ꯀꯣꯏꯅ ꯆꯠꯂꯒ ꯆꯤꯠꯇꯨꯔꯟꯅ ꯄꯣꯂꯥꯡ ꯑꯗꯨꯒꯤ ꯃꯅꯨꯡꯗ ꯌꯥꯎꯔꯤꯕ ꯍꯩꯁꯤꯡ ꯂꯩꯁꯤꯡ ꯑꯃꯗꯤ ꯃꯉꯛ ꯀꯛꯈ꯭ꯔꯕ ꯉꯀ꯭ꯔꯥ ꯉꯥꯃꯨꯁꯤꯡ ꯑꯗꯣ ꯄꯨꯂꯞ ꯇꯣꯠꯁꯤꯟꯅꯗꯨꯅ ꯑꯉꯥꯡ ꯑꯗꯨꯒꯤ ꯃꯊꯛꯇ ꯇꯞꯅ ꯇꯞꯅ ꯆꯥꯏꯊꯔꯛꯂꯤ ꯑꯁꯨꯝꯅ ꯇꯧꯗꯨꯅ ꯂꯥꯏ ꯀꯟꯅ ꯈꯨꯔꯨꯝꯂꯕ ꯃꯇꯨꯡꯗꯒꯤꯗꯤ ꯑꯉꯥꯡ ꯑꯗꯣ ꯍꯧꯖꯤꯛꯇꯤ ꯌꯥꯝꯅ ꯀꯟꯅ ꯊꯔꯣ ꯑꯣꯜꯂꯝꯂꯒ ꯃꯍꯥꯛ ꯆꯞ ꯇꯤꯡꯊꯣꯛꯇꯨꯅ ꯇꯨꯃꯤꯟꯅ ꯐꯗ꯭ꯔꯥꯛ ꯇꯥꯗꯨꯅ ꯂꯩꯈ꯭ꯔꯦ ꯑꯁꯨꯝꯅ ꯂꯩꯈꯤꯕꯗꯒꯤꯗꯤ ꯆꯤꯠꯇꯨꯔꯟꯅ ꯍꯧꯖꯤꯛꯇꯤ ꯂꯥꯏ ꯈꯨꯔꯨꯝꯕꯁꯨ ꯂꯣꯏꯔꯦ ꯑꯗꯨꯅ ꯃꯝꯂꯤꯕ ꯈꯨꯗꯤꯡꯃꯛ ꯑꯁꯦ ꯍꯥꯡꯗꯣꯛꯂꯒꯦ ꯑꯁꯨꯝꯅ ꯍꯥꯏꯔꯝꯂꯒ ꯆꯤꯠꯇꯨꯔꯟꯅ ꯃꯍꯥꯛꯅ ꯉꯁꯥꯏꯗꯒꯤ ꯀꯨꯞꯁꯤꯟꯗꯨꯅ ꯊꯝꯂꯤꯕ ꯅꯨꯃꯤꯠꯀꯤ ꯃꯉꯥꯜ ꯑꯗꯣ ꯃꯍꯥꯛꯀꯤ ꯂꯩꯋꯥ ꯃꯟꯇ꯭ꯔꯁꯤꯡ ꯑꯗꯣ ꯁꯠꯈꯤ ꯑꯗꯨꯝꯅ ꯍꯦꯛ ꯇꯧꯕꯒ ꯈꯪꯍꯧꯗꯅ ꯖꯔ ꯖꯔ ꯅꯣꯡ ꯉꯥꯟꯊꯣꯔꯛꯇꯨꯅ ꯑꯌꯨꯛꯀꯤ ꯄꯨꯡ 6 ꯈꯔ ꯍꯦꯟꯗꯨꯅ ꯂꯩꯔꯝꯂꯦ ꯄꯨꯡꯉꯥꯟ ꯉꯥꯟꯊꯣꯔꯛꯄ ꯈꯨꯗꯛꯇ ꯄꯨꯡꯉꯥꯟ ꯉꯥꯜꯂꯛꯄ ꯑꯗꯨꯗ ꯂꯩꯔꯤꯕ ꯄꯨꯝꯅꯃꯛ ꯑꯗꯣ ꯄꯨꯡꯉꯛ ꯉꯛꯏ ꯀꯔꯤꯅꯣ ꯁꯤꯗꯤ ꯑꯩꯈꯣꯏ ꯈꯛꯇꯅ ꯃꯁꯨꯝꯅ ꯎꯔꯤꯕ ꯖꯥꯠꯂꯥ ꯍꯥꯏꯗꯨꯅ ꯉꯛꯂꯤꯕꯅꯤ ꯃꯁꯤꯒꯤ ꯃꯇꯨꯡ ꯍꯧꯖꯤꯛꯇꯤ ꯂꯥꯏ ꯈꯨꯔꯨꯝꯕꯁꯨ ꯂꯣꯏꯔꯕꯗ ꯑꯉꯥꯡ ꯑꯗꯨꯗ ꯆꯤꯠꯇꯨꯔꯟꯅ ꯂꯥꯏꯖꯤꯁꯤꯡ ꯈꯔꯗ ꯂꯩꯋꯥ ꯈꯔ ꯁꯣꯟꯗꯨꯅ ꯃꯁꯥ ꯑꯗꯨ ꯈꯤꯛꯇꯣꯛꯂꯕ ꯃꯇꯨꯡꯗ ꯃꯌꯥꯗ ꯏꯁꯤꯡ ꯈꯔ ꯍꯩꯗꯨꯅ ꯃꯍꯥꯛꯄꯨ ꯒ꯭ꯌꯥꯟ ꯇꯥꯍꯜꯂꯤ ꯑꯉꯥꯡ ꯑꯗꯨꯅ ꯃꯃꯤꯠ ꯄꯥꯡꯊꯣꯔꯛꯂꯒ ꯃꯍꯥꯛꯅ ꯑꯀꯣꯏꯕꯗꯨꯗ ꯀꯨꯏꯂꯩ ꯂꯩꯅ ꯌꯦꯡꯂꯛꯄꯗꯨꯗ ꯆꯤꯠꯇꯨꯔꯟꯅ ꯏꯕꯨꯡꯉꯣ ꯅꯪꯕꯨ ꯋꯥꯈꯜ ꯇꯥꯔꯕꯔꯣ ꯍꯥꯏꯗꯨꯅ ꯍꯪꯂꯛꯄꯗ ꯑꯉꯥꯡ ꯑꯗꯣ ꯀꯞꯂꯛꯂꯤ ꯃꯁꯤꯗꯒꯤꯗꯤ ꯆꯤꯠꯇꯨꯔꯟꯅ ꯑꯉꯥꯡ ꯑꯁꯦ ꯑꯃꯨꯛꯇ ꯄꯥꯡꯈꯠꯄꯤꯌꯨ ꯑꯗꯨꯗꯨꯒ ꯃꯍꯥꯛꯄꯨ ꯐꯃꯨꯡꯗ ꯅꯤꯡꯊꯤꯅ ꯍꯤꯞꯍꯜꯂꯨ ꯉꯔꯥꯡ ꯂꯥꯏꯑꯣꯛꯅꯔꯨꯕꯒꯤ ꯃꯁꯥ ꯃꯎ ꯄꯨꯝꯅꯃꯛ ꯆꯤꯡꯊꯤꯛꯂꯨꯕꯒꯤ ꯆꯩꯅꯥꯈꯣꯜꯅ ꯉꯥꯏꯍꯥꯛꯇ ꯉꯥꯏꯔꯦ ꯊꯤꯟꯗꯣꯔꯛꯇꯨꯅ ꯃꯐꯝ ꯃꯔꯥꯡ ꯈꯪꯗꯅ ꯀꯞꯂꯛꯀꯗꯕ ꯃꯗꯣ ꯐꯅꯅꯕꯒꯤꯗꯃꯛꯇ ꯑꯩ ꯍꯤꯗꯥꯛ ꯁꯦꯝꯕꯤꯔꯝꯒꯦꯀꯣ ꯑꯁꯨꯝꯅ ꯍꯥꯏꯔꯗꯨꯅ ꯆꯤꯠꯇꯨꯔꯟꯅ ꯇꯥꯏꯔꯦꯟ ꯑꯃꯗꯤ ꯑꯇꯩ ꯄꯣꯠꯂꯝ ꯆꯩꯔꯝꯁꯤꯡ ꯈꯔ ꯌꯥꯟꯁꯤꯟꯗꯨꯅ ꯃꯍꯥꯛꯅ ꯏꯁꯤꯡꯗ ꯂꯩꯋꯥ ꯈꯔ ꯁꯣꯜꯂꯒ ꯍꯤꯗꯥꯛꯅꯤ ꯍꯥꯏꯗꯨꯅ ꯄꯤꯔꯝꯃꯤ ꯑꯉꯥꯡ ꯑꯗꯨꯅ ꯍꯣꯔꯦꯟ ꯆꯤꯛꯂꯦ ꯅꯥꯔꯦ ꯁꯥꯔꯦ ꯍꯥꯏꯗꯨꯅ ꯂꯥꯎꯔꯛꯄ ꯈꯨꯗꯤꯡꯒꯤ ꯃꯁꯤꯕꯨ ꯇꯩꯕꯤꯌꯨ ꯍꯞꯇꯥ ꯑꯃ ꯁꯤꯖꯤꯟꯅꯧ ꯃꯗꯨꯗꯒꯤꯗꯤ ꯑꯉꯥꯡ ꯑꯁꯤꯁꯨ ꯀꯔꯤ ꯑꯃꯠꯇ ꯇꯧꯔꯛꯂꯔꯣꯏꯗ ꯍꯥꯏꯔꯝꯂꯤ ꯑꯁꯤꯒꯨꯝꯂꯕ ꯆꯤꯠꯇꯨꯔꯟꯒꯤ ꯍꯩꯁꯤꯡꯂꯕ ꯃꯍꯥꯛꯀꯤ ꯇꯧꯕ ꯉꯝꯂꯔꯣꯏꯗꯕ ꯀꯅꯥ ꯑꯃꯠꯇꯅ ꯄꯥꯡꯊꯣꯛꯄꯗ ꯋꯥꯔꯒꯗꯕ ꯊꯕꯛꯁꯤꯡ ꯑꯁꯤꯕꯨ ꯃꯍꯥꯛꯅ ꯄꯥꯡꯊꯣꯛꯂꯝꯕꯗꯨꯅ ꯑꯉꯥꯡ ꯑꯗꯨꯕꯨ ꯀꯟꯕꯤꯔꯝꯕꯒꯤꯗꯃꯛꯇ ꯑꯉꯥꯡ ꯑꯗꯨꯒꯤ ꯃꯄꯥꯅ ꯃꯉꯣꯟꯗ ꯌꯥꯝꯂꯕ ꯁꯦꯟꯐꯝ ꯄꯤꯔꯤ ꯑꯗꯨꯒ ꯆꯤꯠꯇꯨꯔꯟꯕꯨ ꯀꯧꯕꯤꯔꯛꯄꯒꯤꯗꯃꯛ ꯕꯣꯌꯥꯏꯗꯁꯨ ꯃꯍꯥꯛꯀꯤ ꯄꯤꯐꯝ ꯊꯣꯛꯄ ꯃꯍꯥꯛꯀꯤ ꯑꯋꯥꯃꯟ ꯈꯔ ꯀꯠꯆꯔꯤ ꯑꯁꯨꯝꯅ ꯉꯝꯖꯕ ꯈꯔ ꯀꯜꯂꯛꯄ ꯑꯗꯨꯗ ꯕꯣꯌꯥꯏ ꯑꯃꯗꯤ ꯆꯤꯠꯇꯨꯔꯟ ꯍꯔꯥꯎ ꯂꯧꯁꯟꯗꯨꯅ ꯑꯉꯥꯡꯗꯨ ꯀꯩꯁꯨ ꯊꯣꯏꯗꯣꯛꯄ ꯇꯧꯗꯕ ꯑꯣꯏꯔꯁꯅꯨ ꯀꯔꯤꯒꯨꯝꯕꯗ ꯇꯧꯔꯛꯂꯕꯁꯨ ꯑꯩꯈꯣꯏꯗ ꯑꯗꯨꯃꯛ ꯍꯥꯏꯔꯛꯎ ꯍꯥꯏꯔꯝꯂꯒ
ꯕꯣꯌꯥꯏ ꯑꯃꯗꯤ ꯆꯤꯇꯨꯔꯟ ꯃꯈꯣꯏ ꯌꯨꯝ ꯑꯗꯨꯗꯒꯤ ꯊꯣꯔꯛꯂꯤ꯫ ꯊꯣꯡꯒꯥꯜꯗ ꯊꯣꯛꯂꯛꯅ ꯕꯣꯌꯥꯏꯅ ꯃꯍꯥꯛꯀꯤ ꯑꯣꯖꯥ ꯆꯤꯇꯨꯔꯟꯗ "ꯑꯣꯖꯥ, ꯑꯁꯨꯛ ꯂꯨꯈ꯭ꯔꯕ ꯂꯩꯋꯥ ꯃꯟꯇ꯭ꯔꯁꯤꯡ ꯑꯁꯤ ꯀꯔꯤꯒꯤꯗꯃꯛꯇ ꯑꯩꯉꯣꯟꯗ ꯇꯝꯕꯤꯗ꯭ꯔꯤꯕꯅꯣ? ꯑꯩ ꯃꯁꯤ ꯇꯝꯕꯤꯗꯕ ꯌꯥꯗꯦ"꯫ ꯑꯗꯨꯝꯅ ꯍꯥꯏꯔꯛꯄꯗ ꯆꯤꯇꯨꯔꯟꯅ "ꯍꯥꯏ, ꯃꯁꯤꯗꯒꯤ ꯍꯦꯟꯅ ꯁꯥꯊꯤꯕ ꯃꯌꯥꯝ ꯑꯃ ꯂꯩꯔꯤꯕꯅꯤ, ꯑꯗꯨꯕꯨ ꯊꯣꯛꯍꯦꯛ ꯑꯩꯅ ꯀꯥꯎꯊꯣꯛꯈꯤꯕ ꯃꯇꯥꯡ ꯌꯥꯎꯔꯛꯏ, ꯀꯔꯤ ꯇꯝꯒꯗꯕꯅꯣ ꯈꯪꯂꯛꯇꯕ ꯃꯇꯥꯡ ꯌꯥꯎꯔꯛꯏ꯫ ꯑꯗꯨꯅꯅꯤ ꯅꯪꯅ ꯊꯕꯛ ꯑꯁꯤꯒꯤ ꯃꯇꯥꯡꯗ ꯄꯜꯂꯛꯄ ꯑꯗꯨꯗ ꯅꯤꯡꯁꯤꯡꯂꯛꯄꯗꯒꯤ ꯑꯩꯁꯨ ꯊꯕꯛ ꯑꯁꯤ ꯇꯧꯔꯤꯕꯁꯤꯅꯤ꯫ ꯍꯣꯏ, ꯁꯨꯝꯗꯧꯔꯣ, ꯍꯌꯦꯡ ꯑꯌꯨꯛꯇꯣ ꯅꯪ ꯑꯩꯒꯤꯗ ꯂꯥꯛꯑꯣ, ꯑꯗꯨꯒ ꯃꯁꯤꯕꯨ ꯀꯔꯝꯅ ꯈꯣꯏꯔꯝꯕ ꯑꯃꯗꯤ ꯀꯔꯝ ꯇꯧꯒꯗꯕ, ꯀꯔꯝꯕ ꯃꯈꯜꯒꯤ ꯂꯥꯏꯅꯣ, ꯃꯍꯥꯛꯅ ꯀꯔꯤ ꯄꯥꯝꯕ, ꯍꯥꯏꯔꯤꯕ ꯂꯥꯏ ꯑꯁꯤ ꯃꯈꯜ ꯀꯌꯥ ꯁꯨꯕꯒꯦ, ꯑꯃꯗꯤ ꯀꯔꯝ ꯇꯧꯕꯒꯦ ꯍꯥꯏꯕꯗꯨ ꯂꯣꯏꯅꯃꯛ ꯇꯥꯟꯅꯔꯁꯤ"꯫ ꯑꯁꯨꯝꯅ ꯍꯥꯏꯔꯛꯂꯕꯗ ꯕꯣꯌꯥꯏꯁꯨ "ꯍꯣꯏ ꯑꯣꯖꯥ" ꯍꯥꯏꯗꯨꯅ ꯃꯍꯥꯛꯀꯤꯅꯤ ꯍꯥꯏꯗꯨꯅ ꯃꯍꯥꯛꯀꯤ ꯂꯥꯏ ꯈꯨꯔꯨꯝꯕꯗ ꯃꯤꯅ ꯀꯠꯄꯤꯔꯛꯄ ꯑꯋꯥꯃꯟ ꯑꯗꯣ ꯃꯍꯥꯛꯀꯤ ꯑꯣꯖꯥꯗ ꯇꯪꯈꯥꯏ ꯑꯃ ꯄꯤꯊꯣꯛꯂꯝꯃꯤ꯫ ꯑꯃꯥꯏꯕ ꯆꯤꯇꯨꯔꯟꯅ ꯂꯧꯔꯣꯏ ꯍꯥꯏꯗꯨꯅ ꯌꯥꯝꯅ ꯀꯟꯅ ꯍꯥꯏꯕꯅꯤ, ꯑꯗꯨꯕꯨ ꯕꯣꯌꯥꯏꯅ ꯈꯨꯔꯨꯝꯗꯨꯅ ꯀꯠꯄ ꯑꯗꯨꯗ ꯆꯤꯇꯨꯔꯟꯅ "ꯐꯔꯦ, ꯅꯍꯥꯛꯅ ꯄꯤꯔꯕꯅꯤꯅ ꯂꯧꯁꯤꯜꯂꯒꯦꯀꯣ" ꯍꯥꯏꯗꯨꯅ ꯂꯧꯁꯤꯜꯂꯒ ꯑꯃꯥꯏꯕ ꯆꯤꯇꯨꯔꯟ ꯃꯌꯨꯝꯂꯣꯝꯗ ꯍꯟꯈ꯭ꯔꯤ꯫ ꯃꯁꯤꯒꯤ ꯃꯇꯨꯡ ꯕꯣꯌꯥꯏꯁꯨ ꯃꯌꯨꯝꯂꯣꯝꯗ ꯍꯜꯂꯛꯂꯤ꯫ ꯉꯔꯥꯡ ꯑꯍꯤꯡꯗꯒꯤ ꯆꯠꯈ꯭ꯔꯒ ꯅꯣꯡ ꯉꯥꯜꯂꯀꯥꯟꯗ ꯂꯥꯛꯄꯁꯤꯗ ꯕꯣꯌꯥꯏꯒꯤ ꯃꯃꯥꯗꯣ ꯃꯁꯥꯗꯣ ꯃꯤꯄꯥꯏ ꯍꯧꯗꯨꯅ ꯂꯩꯔꯝꯂꯤ꯫ ꯕꯣꯌꯥꯏꯒꯤ ꯃꯃꯥꯅ "ꯀꯔꯝ ꯇꯧꯔꯦ? ꯉꯔꯥꯡ ꯑꯍꯤꯡꯗꯒꯤ ꯆꯠꯈ꯭ꯔꯒ ꯍꯧꯖꯤꯛꯇ ꯍꯜꯂꯛꯂꯤꯕ ꯑꯁꯤꯕꯣ?" ꯍꯥꯏꯗꯨꯅ ꯍꯪꯂꯨꯕꯗ ꯕꯣꯌꯥꯏꯅ ꯊꯣꯛꯈ꯭ꯔꯤꯕ ꯊꯧꯗꯣꯛꯁꯤꯡ ꯑꯃꯗꯤ ꯑꯃꯥꯏꯕ ꯆꯤꯇꯨꯔꯟꯒꯤ ꯇꯧꯕ ꯉꯝꯕ ꯑꯗꯨꯕꯨꯁꯨ ꯍꯥꯏꯔꯤ꯫ ꯋꯥꯐꯝ ꯑꯗꯨ ꯇꯥꯕꯗ ꯕꯣꯌꯥꯏꯒꯤ ꯃꯃꯥꯅ "ꯍꯥꯏ, ꯑꯗꯨꯕꯨ ꯍꯦꯟꯕ ꯃꯌꯥꯝ ꯑꯃ ꯃꯥꯒꯤꯗꯤ ꯉꯝꯕꯅꯤ, ꯂꯥꯏꯔꯩꯕꯥꯛꯇ ꯆꯠꯄꯁꯨ ꯉꯝꯕꯅꯤ, ꯍꯜꯂꯛꯄꯁꯨ ꯉꯝꯕꯅꯤ" ꯍꯥꯏꯔꯛꯄꯗ ꯕꯣꯌꯥꯏꯅ "ꯀꯔꯤ? ꯑꯩꯒꯤ ꯑꯣꯖꯥ ꯑꯃꯥꯏꯕ ꯆꯤꯇꯨꯔꯟꯕꯨ ꯂꯥꯏꯔꯩꯕꯥꯛꯇ ꯆꯠꯄ ꯉꯝꯃꯤ ꯍꯥꯏꯕ?" ꯑꯗꯨꯝꯅ ꯍꯥꯏꯔꯛꯄꯗ ꯕꯣꯌꯥꯏꯒꯤ ꯃꯃꯥꯅ "ꯍꯣꯏ, ꯉꯝꯕꯅꯤ. ꯅꯄꯥꯕꯨꯡꯕꯨꯁꯨ ꯃꯍꯥꯛꯅ ꯂꯥꯏꯔꯩꯕꯥꯛꯇ ꯄꯨꯕꯤꯈ꯭ꯔꯤꯕꯅꯤ. ꯑꯗꯨꯗꯒꯤ ꯅꯄꯥꯕꯨꯡꯗꯣ ꯂꯥꯏꯔꯩꯕꯥꯛꯇ ꯆꯠꯅꯤꯡꯉꯤ ꯍꯥꯏꯗꯨꯅ ꯁꯣꯟꯗꯨꯅꯇ ꯂꯩꯈꯤꯕꯅꯤ. ꯃꯁꯤꯗꯒꯤꯗꯤ ꯃꯍꯥꯛꯅ ꯂꯥꯏꯔꯩꯕꯥꯛꯇ ꯆꯠꯅꯤꯡꯕꯒꯤ ꯃꯌꯥꯏꯅ ꯃꯍꯥꯛꯇꯣ ꯉꯟꯇꯥꯅ ꯁꯤꯈ꯭ꯔꯤꯕꯁꯤꯅꯤꯗꯅ"꯫ ꯑꯗꯨꯝꯅ ꯍꯥꯏꯔꯛꯄꯗ ꯕꯣꯌꯥꯏ ꯅꯣꯛꯅꯤꯡꯒꯨꯝ ꯀꯔꯤꯒꯨꯝ "ꯍꯦꯔꯥ ꯏꯃꯥ, ꯃꯥꯒꯤ ꯃꯊꯧ ꯃꯉꯝ ꯀꯔꯃ ꯂꯣꯏꯗꯨꯅ ꯁꯤꯖꯈꯤꯕ ꯑꯗꯨꯕꯨ"꯫ ꯍꯥꯏꯔꯛꯄꯗ ꯕꯣꯌꯥꯏꯒꯤ ꯃꯃꯥꯅ "ꯀꯔꯤꯒꯤ ꯀꯔꯃ ꯂꯣꯏꯕꯅꯣ? ꯋꯥꯍꯩ ꯈꯨꯗꯤꯡꯒꯤ ꯂꯥꯏꯔꯩꯕꯥꯛ ꯆꯠꯀꯅꯤꯗ ꯍꯥꯏꯕ ꯂꯩꯕ ꯅꯄꯥꯗꯨꯕꯣ" ꯍꯥꯏꯗꯨꯅ ꯆꯩꯔꯤ꯫ ꯑꯁꯨꯝꯅ ꯂꯩꯔꯤꯉꯩ ꯇꯥꯟꯖꯥ ꯑꯗꯨꯗ ꯉꯔꯥꯡ ꯂꯥꯏ ꯈꯨꯔꯨꯝꯕꯗ ꯌꯥꯎꯈꯤꯕ ꯅꯤꯄꯥꯅꯤ ꯍꯥꯏꯕ ꯑꯃ ꯄꯔꯞ ꯂꯥꯛꯂꯤ꯫ ꯑꯗꯨꯒ "ꯑꯣꯖꯥ ꯃꯥꯏꯕ, ꯀꯔꯤꯒꯨꯝꯕ ꯑꯝꯇ"꯫ ꯑꯗꯨꯝꯅ ꯍꯥꯏꯔꯛꯄꯗ ꯕꯣꯌꯥꯏꯅ "ꯀꯩꯗꯧꯁꯤꯒꯦ?" "ꯑꯣꯖꯥ ꯃꯥꯏꯕ, ꯑꯩ ꯉꯔꯥꯡ ꯂꯥꯏ ꯈꯨꯔꯨꯝꯕꯗ ꯌꯥꯎꯕ ꯑꯉꯥꯡꯒꯤ ꯋꯥꯐꯝ ꯑꯃ ꯇꯥꯕꯗꯒꯤ ꯌꯨꯝꯗ ꯆꯦꯟꯒꯦ ꯍꯥꯏꯗꯨꯅ ꯇꯧꯕꯗ ꯑꯣꯖꯥꯅ ꯐꯥꯕꯤꯈꯤꯕ ꯅꯤꯄꯥ ꯑꯗꯣ ꯑꯩꯅꯤ"꯫ "ꯍꯣꯏ, ꯑꯗꯣ ꯀꯩꯗꯧꯁꯤ ꯍꯥꯏꯕ? ꯀꯔꯤ ꯅꯨꯡꯉꯥꯏꯇꯕ ꯂꯩꯔꯕꯒꯦ?" "ꯑꯗꯣ ꯑꯣꯖꯥ, ꯑꯩꯕꯨ ꯌꯨꯝꯗ ꯍꯟꯕ ꯌꯥꯔꯗ꯭ꯔꯣ ꯍꯧꯖꯤꯛꯁꯤꯕꯣ?" ꯌꯥꯔꯅꯤ. ꯂꯥꯏ ꯇꯩꯅꯕꯁꯨ ꯂꯣꯏꯔꯕꯅꯤꯅ ꯍꯧꯖꯤꯛꯇꯤ ꯌꯥꯔꯅꯤ." "ꯑꯗꯣ ꯑꯣꯖꯥ, ꯑꯩꯒꯤ ꯏꯁꯥꯗ ꯀꯔꯤꯅꯣ ꯈꯪꯗꯕ ꯃꯅꯤꯜ ꯑꯃꯗꯤ ꯑꯗꯨꯃꯛ ꯂꯩꯔꯤ. ꯃꯤ ꯑꯃꯅ ꯑꯩꯒꯤ ꯇꯨꯡꯗ ꯏꯟꯅꯔꯛꯄꯒꯤ ꯃꯑꯣꯡꯒꯨꯝꯕ ꯑꯃ, ꯑꯗꯒꯤ ꯅꯥꯀꯣꯡꯁꯤꯗ ꯃꯨꯔꯨꯝ ꯃꯤꯅ ꯆꯤꯔꯣꯟ ꯇꯧꯔꯛꯄꯒꯤ ꯃꯑꯣꯡ ꯑꯃ ꯁꯨꯝ ꯇꯧꯕꯒꯨꯝ ꯇꯧꯕꯁꯤꯗ ꯉꯔꯥꯡ ꯂꯥꯏꯒꯤ ꯁꯥꯍꯨꯝ ꯐꯪꯕ ꯑꯉꯥꯡ ꯑꯃꯅ ꯆꯤꯔꯣꯟ ꯇꯧꯈꯤꯕꯗꯨꯗ ꯑꯗꯨꯛ ꯇꯧꯔꯤꯕꯅꯤ. ꯑꯗꯨꯕꯨ ꯑꯩꯈꯣꯏꯅ ꯊꯋꯥꯏꯃꯤ ꯃꯄꯥꯟ ꯊꯣꯛꯄ ꯀꯧꯏ. ꯌꯥꯅꯤ, ꯑꯩ ꯀꯧꯁꯟꯕꯤꯒꯦ. ꯏꯃꯥ, ꯐꯛ ꯑꯃꯇꯪ ꯄꯨꯊꯣꯛꯄꯤꯔꯛꯎ, ꯑꯗꯨꯒ ꯏꯁꯤꯡ ꯈꯔꯒ." "ꯍꯣꯏ ꯏꯕꯨꯡꯉꯣ." ꯑꯁꯨꯝꯅ ꯍꯥꯏꯔꯝꯂꯒ ꯕꯣꯌꯥꯏꯒꯤ ꯃꯃꯥ ꯆꯪꯈ꯭ꯔꯤ꯫ ꯕꯣꯌꯥꯏꯅ ꯁꯨꯕꯥꯁ ꯑꯗꯨꯕꯨ ꯀꯥꯈꯠꯂꯛꯅꯕꯒꯤꯗꯃꯛꯇ ꯍꯥꯏꯔꯤ, ꯑꯗꯨꯒ ꯃꯥꯡꯒꯣꯜꯗ ꯐꯛ ꯑꯃ ꯊꯥꯗꯨꯅ ꯐꯛ ꯑꯗꯨꯗ ꯍꯤꯞꯍꯜꯂꯤ꯫ "ꯈꯣꯡꯒ꯭ꯔꯥꯏ ꯆꯟꯗꯨꯅ ꯐꯝꯃꯨ" ꯍꯥꯏꯗꯨꯅ ꯈꯣꯡꯒ꯭ꯔꯥꯏ ꯆꯟꯗꯨꯅ ꯐꯝꯍꯜꯂꯤ꯫ ꯑꯗꯨꯒ ꯃꯃꯥꯅ ꯄꯨꯊꯣꯔꯛꯂꯤꯕ ꯏꯁꯤꯡ ꯑꯗꯨꯗ ꯂꯩꯋꯥ ꯈꯔ ꯁꯣꯜꯂꯒ ꯕꯣꯌꯥꯏꯒꯤ ꯃꯁꯥꯗ ꯈꯤꯛꯇꯣꯛꯄꯤꯔꯤ꯫ ꯑꯗꯨꯒ ꯏꯁꯤꯡ ꯑꯗꯨꯗ ꯃꯨꯔꯨꯝ ꯂꯩꯋꯥ ꯈꯔ ꯁꯣꯜꯂꯒ ꯃꯍꯥꯛꯅ ꯀꯨ ꯍꯥꯏꯗꯨꯅ ꯁꯨꯕꯥꯁꯀꯤ ꯊꯋꯥꯏꯃꯤ ꯑꯗꯨꯕꯨ ꯀꯧꯁꯟꯕꯤꯔꯤ, ꯑꯗꯨꯒ ꯁꯨꯕꯥꯁꯇ ꯄꯤꯊꯛꯂꯤ꯫ ꯃꯁꯤꯗꯒꯤꯗꯤ ꯁꯨꯕꯥꯁꯇꯣ ꯍꯛꯆꯥꯡ ꯈꯔ ꯌꯥꯡꯉꯦ, ꯑꯅꯝ ꯃꯍꯥ ꯆꯨꯕꯗꯣ ꯈꯔ ꯐꯔꯤ, ꯀꯤꯊꯨ ꯀꯤꯔꯨꯝ ꯇꯧꯔꯝꯕꯗꯨꯁꯨ ꯌꯥꯡꯂꯦ ꯍꯥꯏꯗꯨꯅ ꯁꯨꯕꯥꯁꯅ ꯕꯣꯌꯥꯏꯗ ꯈꯨꯔꯨꯝꯂꯤ꯫ ꯑꯗꯨꯒ ꯃꯍꯥꯛꯀꯤ ꯌꯥꯎꯔꯛꯄꯅꯤ ꯍꯥꯏꯗꯨꯅ ꯂꯨꯄꯥ 10 ꯑꯋꯥꯃꯟ ꯀꯠꯅꯅꯕ ꯇꯧꯔꯛꯄꯗ ꯕꯣꯌꯥꯏꯅ ꯍꯧꯅꯗꯦ, ꯍꯧꯒꯠꯂꯣ ꯍꯥꯏꯗꯨꯅ ꯁꯨꯕꯥꯁꯄꯨ ꯇꯞꯅ ꯊꯦꯝꯗꯨꯅ ꯊꯥꯗꯣꯛꯈ꯭ꯔꯤ꯫ ꯁꯨꯕꯥꯁꯁꯨ ꯀꯔꯤꯃꯠꯇ ꯇꯧꯗꯅ ꯌꯥꯝꯅ ꯅꯨꯡꯉꯥꯏꯅ ꯑꯗꯨꯃꯛ ꯆꯠꯈ꯭ꯔꯤ꯫ ꯃꯁꯤꯒꯤ ꯃꯇꯨꯡ ꯕꯣꯌꯥꯏꯁꯨ ꯍꯌꯦꯡ ꯅꯣꯡ ꯍꯦꯛ ꯉꯥꯟꯕꯒ ꯃꯍꯥꯛꯀꯤ ꯑꯣꯖꯥ ꯑꯃꯥꯏꯕ ꯆꯤꯇꯨꯔꯟꯒꯤ ꯃꯅꯥꯛꯇ ꯆꯠꯇꯨꯅ ꯉꯁꯤꯒꯤ ꯂꯥꯏ ꯈꯨꯔꯨꯝꯕꯒꯤ ꯊꯧꯔꯝ ꯑꯗꯣ
ꯃꯇꯧ ꯀꯔꯝꯅ ꯇꯧꯒꯗꯕꯅꯣ ꯀꯔꯤ ꯂꯩꯋꯥ ꯁꯣꯟꯒꯗꯕꯅꯣ ꯍꯥꯏꯕꯗꯨ ꯍꯪꯕ ꯁꯣꯏꯗꯅ ꯆꯠꯀꯅꯤ ꯍꯥꯏꯗꯨꯅ ꯃꯍꯥꯛ ꯏꯃꯨꯡ ꯂꯣꯝꯗ ꯆꯪꯈꯤ꯫ ꯃꯁꯤꯒꯤ ꯃꯇꯨꯡ ꯃꯇꯝ ꯑꯗꯨ ꯍꯧꯈ꯭ꯔꯤ꯫ ꯅꯨꯃꯤꯠ ꯑꯗꯨꯒꯤ ꯅꯨꯃꯤꯗꯥꯡꯅꯤ꯫ ꯕꯣꯌꯥꯏꯗꯣ ꯅꯨꯃꯤꯗꯥꯡ ꯑꯗꯨꯗ ꯇꯨꯝꯗꯨꯅ ꯂꯩꯔꯤꯉꯩ ꯀꯔꯤꯅꯣ ꯈꯪꯗꯕ ꯑꯍꯧꯕ ꯃꯈꯣꯜꯁꯤꯡ ꯇꯥꯕ ꯍꯧꯔꯛꯂꯤ꯫ ꯈꯣꯟꯖꯦꯜꯁꯤꯡ ꯑꯗꯨ ꯇꯥꯔꯛꯄ ꯑꯗꯨꯗ ꯕꯣꯌꯥꯏꯅ ꯀꯩꯗꯧꯔꯕꯖꯥꯠꯅꯣ ꯍꯥꯏꯗꯨꯅ ꯃꯍꯥꯛ ꯃꯄꯥꯟꯗ ꯄꯔꯞ ꯄꯔꯞ ꯊꯣꯛꯂꯛꯄꯗꯗꯤ ꯃꯍꯥꯛꯀꯤ ꯌꯨꯝꯒꯤ ꯌꯦꯅꯈꯥꯗ ꯀꯔꯤꯒꯨꯝꯕ ꯑꯉꯛꯄ ꯑꯃ ꯊꯦꯡꯅꯔꯤ꯫ ꯃꯇꯧ ꯑꯁꯨꯝꯅ ꯕꯣꯌꯥꯏꯅ ꯁꯛꯇꯝ ꯑꯗꯨ ꯎꯔꯨꯕꯗ ꯀꯅꯥꯅꯣ ꯅꯪꯗꯤ? ꯑꯁꯨꯝꯅ ꯍꯥꯏꯔꯛꯄꯗ ꯂꯩꯔꯝꯂꯤꯕ ꯃꯤꯑꯣꯏ ꯑꯗꯨꯅ ꯑꯣꯖꯥ ꯃꯥꯏꯕ, ꯑꯩ ꯁꯨꯕꯥꯁꯅꯤ꯫ ꯑꯗꯨꯝꯅ ꯍꯥꯏꯔꯛꯄꯗ ꯕꯣꯌꯥꯏꯅ ꯉꯥꯏꯈꯣꯅꯦ ꯅꯪꯕꯨ, ꯉꯁꯥꯏ ꯅꯍꯥꯛꯄꯨ ꯀꯩꯁꯨ ꯇꯧꯗ꯭ꯔꯦ ꯍꯥꯏꯗꯅ ꯅꯌꯨꯝꯗ ꯍꯟꯈ꯭ꯔꯕꯗꯥꯏꯅꯦ? ꯍꯣꯏ ꯆꯨꯝꯃꯤ ꯑꯣꯖꯥ ꯃꯥꯏꯕ, ꯑꯩ ꯉꯁꯥꯏ ꯐꯥꯎꯕꯗꯤ ꯀꯩꯁꯨ ꯇꯧꯔꯝꯗꯦ, ꯑꯗꯨꯕꯨ ꯑꯩꯒꯤ ꯅꯥꯀꯣꯡ ꯑꯁꯤꯗ ꯀꯅꯥꯒꯨꯝꯕ ꯃꯤꯑꯣꯏ ꯑꯃꯅ ꯑꯩ ꯕꯣꯌꯥꯏꯒꯤ ꯃꯅꯥꯛꯇ ꯄꯨꯕꯤꯌꯨ, ꯕꯣꯌꯥꯏꯒꯤ ꯃꯅꯥꯛꯇ ꯄꯨꯕꯤꯌꯨ ꯍꯥꯏꯔꯛꯄꯗꯒꯤ ꯑꯩ ꯑꯣꯖꯥꯒꯤ ꯅꯥꯛꯇ ꯂꯥꯛꯆꯔꯤꯕꯁꯤꯅꯤ꯫ ꯑꯗꯨꯒ ꯑꯩꯒꯤ ꯏꯃꯥꯡꯗ ꯀꯅꯥꯒꯨꯝꯕ ꯃꯤꯑꯣꯏ ꯑꯃꯅ ꯑꯃꯨꯛꯇ ꯂꯥꯛꯑꯣ ꯍꯥꯏꯗꯨꯅ ꯀꯧꯕꯗꯒꯤ ꯑꯁꯨꯝ ꯂꯥꯛꯄꯅ ꯑꯩ ꯑꯣꯖꯥꯒꯤ ꯌꯨꯝ ꯑꯁꯤꯒꯤ ꯑꯀꯣꯏꯕꯗ ꯆꯠꯂꯨꯔ ꯃꯥꯜꯂꯤ꯫ ꯑꯁꯨꯝꯅ ꯍꯧꯖꯤꯛ ꯂꯩꯔꯝꯂꯤꯕ ꯃꯤꯑꯣꯏ ꯑꯗꯨꯅ ꯀꯔꯤꯅꯣ ꯈꯪꯗꯕ ꯃꯃꯩ ꯃꯀꯣꯛ ꯁꯝꯅꯗꯕ ꯋꯥ ꯃꯌꯥꯝ ꯑꯃ ꯍꯥꯏꯔꯛꯄꯗꯨꯗ ꯕꯣꯌꯥꯏꯅ ꯅꯪ ꯋꯥꯈꯜꯗꯤ ꯇꯥꯕ꯭ꯔꯣ? ꯑꯗꯨꯝꯅ ꯍꯪꯂꯨꯕꯗ ꯅꯤꯄꯥ ꯑꯗꯨꯅ ꯍꯣꯏ ꯑꯩ ꯋꯥꯈꯜꯗꯤ ꯇꯥꯏ ꯑꯣꯖꯥ ꯃꯥꯏꯕ꯫ ꯑꯁꯨꯝꯅ ꯍꯥꯏꯔꯒ ꯕꯣꯌꯥꯏꯒꯤ ꯃꯅꯥꯛꯇ ꯑꯁꯨꯝ ꯆꯪꯁꯤꯜꯂꯛꯏ꯫ ꯃꯇꯝ ꯑꯗꯨꯗ ꯕꯣꯌꯥꯏꯅ ꯍꯩꯁ, ꯃꯥꯒꯤꯁꯤꯗꯤ ꯃꯑꯣꯡ ꯑꯃꯅꯤ, ꯑꯗꯨꯅꯗꯤ ꯑꯩ ꯆꯦꯛꯁꯤꯟꯗꯕ ꯌꯥꯗꯦ꯫ ꯑꯁꯨꯝꯅ ꯈꯜꯂꯒ ꯕꯣꯌꯥꯏ ꯈꯨꯕꯥꯛ ꯑꯅꯤ ꯑꯗꯨꯗ ꯂꯩꯋꯥ ꯈꯔ ꯁꯣꯜꯗꯨꯅ ꯀꯥꯝꯁꯤꯜꯂꯤ, ꯑꯗꯨꯒ ꯈꯨꯕꯥꯛ ꯑꯗꯣ ꯁꯨꯔꯨ ꯅꯩꯔꯒ ꯃꯃꯥꯏ ꯑꯃꯗꯤ ꯃꯊꯕꯥꯛꯂꯣꯝꯗ ꯁꯔ ꯅꯥꯟꯊꯔꯛꯇꯨꯅ ꯃꯈꯣꯡ ꯐꯥꯎꯕ ꯅꯥꯟꯊꯈ꯭ꯔꯦ꯫ ꯑꯗꯨꯒ ꯃꯍꯥꯛꯅ ꯃꯈꯣꯡꯒ ꯅꯥꯟꯊꯔꯕ ꯃꯇꯨꯡꯗ ꯅꯣꯡꯈꯠꯂꯛꯄꯗꯗꯤ ꯍꯧꯖꯤꯛ ꯂꯩꯔꯝꯕ ꯅꯤꯄꯥ ꯑꯗꯣ ꯂꯩꯔꯝꯗ꯭ꯔꯤ꯫ ꯃꯇꯝ ꯑꯗꯨꯗ ꯕꯣꯌꯥꯏꯅ ꯀꯗꯥꯏꯗ ꯑꯃꯨꯛ ꯆꯠꯈ꯭ꯔꯦ? ꯍꯧꯖꯤꯛꯀꯤ ꯑꯩꯒꯤ ꯏꯃꯥꯡꯗ ꯂꯦꯞꯂꯝꯕꯗꯨꯕꯨ ꯇꯁꯦꯡꯅꯃꯛꯀꯤ ꯉꯁꯥꯏꯒꯤ ꯂꯥꯛꯂꯝꯕ ꯅꯤꯄꯥ ꯑꯗꯨꯔꯅꯦ? ꯑꯗꯨꯝꯅ ꯋꯥꯈꯜ ꯈꯜꯂꯒ ꯂꯩꯔꯤꯉꯩ ꯕꯣꯌꯥꯏꯒꯤ ꯃꯃꯥꯗꯣ ꯃꯄꯥꯟꯗ ꯊꯣꯔꯛꯂꯤ꯫ ꯑꯗꯨꯗꯨꯒ ꯀꯔꯤ ꯇꯧꯔꯦ ꯏꯕꯨꯡꯉꯣ ꯍꯥꯏꯗꯨꯅ ꯍꯪꯂꯛꯏ꯫ ꯃꯗꯨꯗ ꯕꯣꯌꯥꯏꯅ ꯏꯃꯥ, ꯀꯔꯤꯁꯨ ꯇꯧꯗꯦꯗ, ꯑꯩ ꯃꯄꯥꯟ ꯊꯣꯛꯀꯦ ꯍꯥꯏꯗꯨꯅ ꯊꯣꯛꯂꯛꯑꯝꯕꯅꯤ꯫ ꯑꯣ ꯑꯗꯨ ꯑꯣꯏꯔꯕꯗꯤ ꯏꯃꯨꯡꯗ ꯆꯪꯉꯣ, ꯂꯣꯏꯔꯕ ꯅꯠꯇ꯭ꯔꯣ? ꯍꯣꯏ ꯏꯃꯥ, ꯂꯣꯏꯔꯦ꯫ ꯂꯥꯛꯑꯣ꯫ ꯑꯁꯨꯝꯅ ꯍꯥꯏꯔꯒ ꯕꯣꯌꯥꯏꯕꯨ ꯏꯃꯨꯡ ꯂꯣꯝꯗ ꯄꯨꯁꯤꯟꯈꯤ꯫ ꯃꯇꯝ ꯑꯗꯨꯗ ꯕꯣꯌꯥꯏꯅ ꯃꯁꯥꯗ ꯆꯤꯡꯅꯕ ꯑꯃꯒ ꯂꯣꯏꯅꯅ ꯊꯣꯡ ꯑꯗꯣ ꯂꯣꯟꯁꯤꯟꯈ꯭ꯔꯦ꯫ ꯃꯁꯤꯒꯤ ꯃꯇꯨꯡ ꯕꯣꯌꯥꯏ ꯃꯍꯥꯛꯀꯤ ꯀꯥ ꯌꯧꯔꯛꯂꯗꯨꯅ ꯃꯍꯥꯛꯀꯤ ꯐꯃꯨꯡꯗ ꯂꯣꯡꯅ ꯍꯤꯞꯇꯨꯅ ꯋꯥꯈꯜ ꯃꯋꯣꯟ ꯈꯟꯗꯨꯅ ꯂꯩꯔꯤ꯫ ꯑꯁꯨꯝꯅ ꯉꯥꯏꯍꯥꯛ ꯂꯩꯔꯝꯂꯕ ꯃꯇꯨꯡꯗ ꯕꯣꯌꯥꯏ ꯑꯃꯨꯛ ꯍꯟꯅ ꯇꯨꯝꯊꯈ꯭ꯔꯦ꯫ ꯃꯁꯤꯒꯤ ꯃꯇꯨꯡ ꯃꯊꯪꯒꯤ ꯅꯣꯡꯉꯥꯜꯂꯤ꯫ ꯑꯌꯨꯛ ꯑꯉꯟꯕ ꯑꯗꯨꯗ ꯕꯣꯌꯥꯏ ꯏꯔꯨꯖ ꯃꯥꯏꯊꯖꯔꯒ ꯃꯐꯤ ꯃꯔꯣꯟ ꯅꯤꯡꯊꯤꯅ ꯁꯦꯠ ꯆꯥꯔꯕ ꯃꯇꯨꯡꯗ ꯃꯄꯥꯕꯨꯡꯅ ꯊꯝꯕꯤꯔꯝꯕ ꯁꯥꯏꯀꯜ ꯍꯝꯕꯔ ꯑꯗꯨ ꯊꯧꯗꯨꯅ ꯑꯃꯥꯏꯕ ꯆꯤꯠꯇꯨꯔꯟꯒꯤ ꯃꯅꯥꯛ ꯇꯝꯅ ꯂꯥꯛꯂꯤ꯫ ꯃꯇꯧ ꯑꯁꯨꯝꯅ ꯕꯣꯌꯥꯏ ꯑꯃꯥꯏꯕ ꯆꯤꯠꯇꯨꯔꯟꯒꯤ ꯃꯅꯥꯛꯇ ꯂꯥꯛꯄꯅ ꯑꯃꯥꯏꯕ ꯆꯤꯠꯇꯨꯔꯟꯒꯤ ꯃꯌꯨꯝ ꯌꯧꯔꯛꯂꯕꯗ ꯕꯣꯌꯥꯏꯅ ꯑꯃꯥꯏꯕ ꯆꯤꯠꯇꯨꯔꯟꯕꯨ ꯈꯨꯔꯨꯝꯂꯤ꯫ ꯑꯗꯨꯒ ꯑꯃꯥꯏꯕ ꯆꯤꯠꯇꯨꯔꯟꯒ ꯅꯤꯡꯊꯤꯅ ꯋꯥꯔꯤ ꯋꯥꯇꯥꯏ ꯁꯥꯟꯅꯗꯨꯅ ꯐꯝꯃꯤꯟꯅꯔꯤ꯫ ꯃꯇꯝ ꯑꯗꯨꯗ ꯕꯣꯌꯥꯏꯅ ꯑꯃꯥꯏꯕ ꯆꯤꯠꯇꯨꯔꯟꯗ ꯉꯔꯥꯡ ꯑꯍꯤꯡ ꯑꯁꯤ ꯃꯍꯥꯛꯀꯤ ꯃꯌꯨꯝꯗ ꯑꯩꯅ ꯂꯥꯌꯦꯡꯈꯤꯕꯅꯤ ꯍꯥꯏꯕ ꯅꯤꯄꯥ ꯑꯃ ꯂꯥꯛꯇꯨꯅ ꯑꯩꯉꯣꯟꯗ ꯀꯔꯤꯅꯣ ꯃꯌꯥꯝ ꯑꯃ ꯍꯥꯏꯔꯛꯏ꯫ ꯑꯗꯒꯤ ꯑꯩ ꯑꯁꯦ ꯆꯤꯡꯅꯔꯗꯨꯅ ꯑꯩꯒꯤ ꯏꯁꯥꯗ ꯂꯩꯋꯥ ꯇꯤꯜꯋꯥ ꯈꯔ ꯁꯣꯜꯂꯒ ꯅꯥꯟꯊꯔꯒ ꯂꯩꯈꯠꯂꯛꯄꯗꯗꯤ ꯂꯩꯔꯝꯗ꯭ꯔꯦ ꯑꯣꯖꯥ꯫ ꯃꯗꯨꯕꯨ ꯀꯝꯗꯧꯔꯤꯕ ꯖꯥꯠꯅꯣ? ꯇꯁꯦꯡꯅꯃꯛꯀꯤ ꯃꯗꯨ ꯃꯤꯔꯥ ꯅꯠꯇ꯭ꯔꯒꯅ ꯑꯩꯕꯨ ꯃꯥꯡꯍꯟꯅꯅꯕꯒꯤꯗꯃꯛꯇ ꯂꯥꯛꯄ ꯂꯥꯏꯔꯥ ꯍꯥꯏꯗꯨꯅ ꯕꯣꯌꯥꯏꯅ ꯑꯃꯥꯏꯕ ꯆꯤꯠꯇꯨꯔꯟꯗ ꯍꯪꯂꯤ꯫ ꯋꯥꯐꯝ ꯑꯗꯨ ꯇꯥꯕꯗ ꯑꯃꯥꯏꯕ ꯆꯤꯠꯇꯨꯔꯟ ꯉꯥꯏꯍꯥꯛꯇꯪ ꯋꯥꯈꯜ ꯈꯜꯂꯤ, ꯑꯗꯨꯒ ꯀꯩꯔꯣꯜ ꯂꯩꯀꯥꯏ ꯑꯁꯤꯗ ꯅꯍꯥꯛꯄꯨ ꯅꯨꯡꯁꯤꯗꯕ ꯃꯤ ꯌꯥꯎꯕ ꯍꯧꯔꯛꯂꯦ꯫ ꯑꯩꯅ ꯅꯉꯣꯟꯗꯁꯨ ꯍꯥꯟꯅ ꯍꯥꯏꯍꯧꯗ꯭ꯔꯦ, ꯑꯃꯥꯏꯕ ꯍꯥꯏꯕ ꯁꯤꯟꯐꯝ ꯑꯁꯤ ꯌꯥꯝꯅ ꯈꯨꯗꯣꯡ ꯊꯤꯅꯤꯡꯉꯥꯏ ꯑꯣꯏꯈ꯭ꯔꯕ ꯖꯥꯠꯅꯤ꯫ ꯅꯪꯅ ꯈꯔ ꯍꯦꯟꯅ ꯍꯩꯒꯠꯂꯛꯄ ꯑꯁꯤꯗ, ꯃꯤꯌꯥꯝꯅ ꯅꯪꯕꯨ ꯅꯨꯡꯁꯤꯕꯤꯗꯅ ꯅꯪꯕꯨꯗ ꯑꯗꯨꯝ ꯀꯧꯔꯛꯄ ꯑꯁꯤꯗ, ꯅꯍꯥꯛꯀꯤ ꯃꯤꯡꯆꯠ ꯑꯁꯨꯝ ꯍꯦꯟꯒꯠꯂꯛꯄ ꯑꯁꯤꯗ ꯀꯜꯂꯛꯄꯗꯒꯤ ꯅꯪꯕꯨ ꯃꯔꯥꯏ ꯆꯥꯏꯊꯅꯕꯒꯤꯗꯃꯛꯇ, ꯂꯣꯏꯁꯤꯟꯅꯅꯕꯒꯤꯗꯃꯛꯇ ꯑꯃꯗꯤ ꯅꯪꯒꯤ ꯅꯍꯩꯕꯨ ꯆꯥꯡ ꯌꯦꯡꯅꯤꯡꯕꯒꯤꯗꯃꯛꯇ ꯃꯈꯜ ꯀꯌꯥ ꯇꯧꯕ ꯍꯧꯔꯛꯂꯤꯕꯅꯤ꯫ ꯉꯔꯥꯡꯒꯤꯗꯣ ꯂꯩꯀꯥꯏ ꯑꯁꯤꯗ ꯂꯩꯕ ꯑꯃꯥꯏꯕ ꯑꯃꯅ ꯅꯪꯒꯤ ꯃꯍꯩꯕꯨ ꯆꯥꯡ ꯌꯦꯡꯅꯤꯡꯕꯗꯒꯤ ꯊꯥꯔꯛꯂꯤꯕ ꯀꯔꯤꯒꯨꯝꯕ ꯄꯣꯠꯁꯛ ꯑꯃ ꯑꯣꯏꯒꯗꯧꯔꯤꯕꯅꯤ꯫
aduna adugumba tainabasu khara tamsinba mathau tare nahana aingonda tattana adumak haiba lewa tilwa but pret ki maramda tambiyo haibado adu soina sodana tambiragani asumna hairakpada boyaidi yamna harauri aduga boyai makha tana hairakli adudi oja kari karam tawriga aigi isada tharakliba misak adu khangdokadoribano adugidi yamna lai khraba janida khubak ahum laktang khubada ilai laina adumak khangani adududa mana tharakliba polam cheram posak adubu nahakna ngak ko haiba machangi ko nahakna ngarang tawkhibadu posak adubu ngak thokpaga chap manai ilai laiba podi nahakbu sokhalunabagi damakta tharakpadi natti nahakse kari oiribage maiba oirabra haibadu sapsana khangdoknabagi damakta tharakpa isam chamba posak amani fare lai karma tainagani amadi tharakliba lai adu kamdongna masak khangdokani amadi kanana tharakpano haibado kamdongna khangdokadagi haibadu ai ngasidagi amuk tambiba haurage aduga ngarangi aina tawkiba mahai adusu madugi matangda ai loinamak nangonda tamlagadabani ko adumna hairakpada boyaidi yamna haraujari matau asumna tawduna boyaido amaiba turanda mahai gi maramda ningthina tamle hana tamlamdaba mahai kaya mathang tamba haurakhi siturandi karam tambi siga haiduna khanbada khanpham thoktrabani atopa mahai mayam amadi laikhibani adubu mahaga ningsingbadi ngamdre boyaina adugi matangda tambiyu hairakpa singdo aduni chiturana tambiribasi asumna boyaina hairakpa hiram adugi matangda tambiba takbiba tawgadaba thabak khudimak ado loinambak haibibana singba mathang hairaduna tambirakpana haujikti amaiba boyaisu matiksa na haire masigi matung amaiba boyai mahak yumda ningthina nena tana leiba ngamba haibado oiraktri nongma kangdi mahaki yum masida thajil lakriba kapsal lakriba mayam masina madude hek nganaba honari ngaida boyai se tasengramaki awaba haibado oirabani masigi matung matam khara haukraba matungda nongma numidang ama boyai do ahing nungyai athingbada mapanda thoktuna karigumba khara tawge khraduna mahaba papanda parap thorakli asumna mahana mapanda parap thorako matamda mahaki masada sahumba phangli madudi mukhoigi yumgi akoibada timu laimu khara chen chongduna leire haibase boyaina sahumadudagi khanglakhi masidagidi boyaina leiwa khara solaga ma yumadugi yana kharomda laklei mahana aduma lakko matamda yana kha aduki dhari aduda kanagumba ama yumgi saijin jongna wanga leplaga leramlibudu ubada boyai swai lawi adubu boyai kidaba saduna changsillaga hai karigino nangna athengba ahing asida aigi yummasda laklibasibo kanana tharakpano kari baramgi damakta lakpano adumna hangluba adutta wangjing wangna liblibaduna mahak ase nangbu kamdowri kari tawri amadi kadai phawba hairabage haibadu sang yengso haiduna laklibani aduga aikhoi bu sijinnariba amaiba adugi maming matha leifamdi nangonda haidokpa yadi madumadi nahakna thijaro asumna hairakpada boyaina hoi nakhoi gi natak torkano nakhoi gumba kaya thinglaklaba boyaini aina hanglibasida phajana khummu natrabari awa chaina nangani ko adukna hairakpaduta wangding wanga lepliba musing mubasaktam maduna hairakli nahakna tawlingba toroklo asomdagidi kari amata haidokpa yade haiduna aingoda sinalaklibani wafam ado aina ilai laina hektamak tamthokpa haidokluba haibasi hainaki wafam ngaktaba yamna phattaba laimu oigadoribani maramaduna adugumlaba thabak adu ai tawba ngamloi asomna hairakpada boyaina fare adu oirabadi hairaga mahaksu dari iduda phan kakhalakle aduga yumgi saijinda haithituna leiriba I ado mahakna taplauna pairaga masai ama satli tawgudoriba thabak adu laimu aduna sukhanglabani adu mahak hoi mai amata hairi tumina dumak leiri matam aduta boyaina fare
nahak tasengna hayu yadraba natro phare phare adu orebadi nahak masi khara khamuko asomna hairamlaga maana haujik lokthorokliba I macai aduta murum murum lewa khara soli asomna lewa khara solo matungda boyaina I ado laimu aduba langchillakpada I aduna khanghauduna laimu ado mafut launa phawdoktuna lebaida taduna leiri adumna hek ta khibaga laimu ado yamna kana chaina khol phangduna lauri aduga laimai aduta tharo tharo onduna khanglibani madu ubada boyaina hayu naha karigidamak pamasa lakpano karamba amaibana tharakpano haidura hanna hanna hanglakli adumna hanglakpa aduta hauji laimaida tharo tharo onduna leiriba laimu ado khamang ngamnatraduna hairakli nahagna aigi awabase amuktang koalu adu oirabadi aina soidana aibu tharakliba amaiba adugi maming amadi karigidamakta aina phamasta lakpano haibado loinama hairagi haiduna yamna wana tharo tharo onduna hairi wafam adu tabada boyaina phare phare adu oirabadi kanano haibado sengna hairo haiduna mahakna ngasai thajin-khiba idak son-khiba leiwa ado satokli matamaduta laimu aduna phuk launa haugallaga boyaida hairi nahana haujik khangba pamlibasi karino asumna hanglakpada boyaina aina haujik pamlibasi nahak ngafam masida karamba maibal tharakpano kari thawai lakpano haibado ai khangba pami hairi adumna hairakpa aduta haujik leiriba laimu aduna ISA Lukendro kauba amaiba amana tharakpani hariba amaiba aduna nahak ase kayagi matik haibage haibado yengluso haiduna laklibani aduga nahakki tanja ama yenglaga nahakpusu awaba piramu hairakpadiki ai nangbu tholakpa mafam masida ngairaga leiramlibani maramaduna nangbu aina karigumba kha toromdanadi khak chatlaroi adumna hairakpada boyaina kari haujika natro lemaiga tharo tharo onkhibado phare adu oirba taragadi nahak pu sanariba amaiba duda chaina khara piragi matam aduda nahak soidinamaki aina tawriba aigi mahayase sugsoi soidina khangaklagani asomna hairaga boyaina khubak aduda Lokendro haiduna maming solaga lewa khara soli aduga laimai aduda phamtharaga khubak aduna haibadi Lokendro gi maming panduna lewa soliba khubak aduna laimaida pak launa thaba horaklei aduma tawrakpa aduta asomdana yumgi yana khada hauba sauraba boroi pambi amagi makhongda lai sanaribani haiduna phamduna leiba Lokendro mahaki masada karigumba chaina kholama phangba horaklei maruda natana mahaki manakong aduta kallaba safu kharana pak humjillakpagum manakong adusu tachenamaki chaina phangduna yamna nawan madagi manakong ani to mensinduna khangli masidagidi somda Lokendrona lewa mantra tawduna sanariba lai ado mahanga lewa mantra do sonba lepkhrabada lai aduna khangli tawriba thabaga se Lokendrona kadolungda ngamlaroi aduna aisu hallage nakoi masem tawgadabado tahoro haramlaga laimu adodi mangkhri masigi matung boyaina makut aduna lemaita pop tharibado lokthokli haibadi tokli madugi matung boyaina khanglabara karisu leitaba nakhoina aingoda usi thoidaba yabra aigi yana kha yengoda lumlaga akanbaga su sarine asomna matomta ngang dur imunglomda changaklei aduga mahaki phamung leiriba ka aduta changsillaktuna nungaina hiplaga leikhre somduna Lokendro magi manakonga taramba mati masada phanglamba chaina kolado mangkhrabada sor thabet honduna tumina leiri aduga khalli ahaiba amaiba amada tamlabani na mahaksu khara makhaiti haine se adu warabadi aina khaliba simak chumlagani magi boyai haiba sina hairiba sangasi amaiba siturandagi tarna hairabani na aina sijinnagi khaliba thabak singasi sijinnaba yaragani ngahandagi situranga haiba manaba amaiba ama thirakpani adubu haujikti mahak phanglabani na thabakasi mangonda oina tawragi phai ngasigidi mahana ngamkhrabani na ngamjakrasanu hayengdagi thabak hauge khanganidana asomna khallaga haujik Lokendro ado phuk launa hagalaga imungda changkhiga tawrakpada laimu aduna
थूना यांगना पाइसिल्लक्तुना लोकेंद्रोगी थजिंदा हाइजिंदुना थोंगाइरई मतम मदुदा लोकेंद्रोदो महाक छंदोक्तुना लेमाइदा तारे चाइना खोल अदुना सोर फुंगतुना ngahaktangdi mahak supchallaga targa leiri masiki matung lokendro ngahak leraka tapna wakhal phatharaklaba matungda mahaki anabadasu pharaklabada mahana kauduna sanaruriba laimu adugi manakta changsilaklaga karino nahanga tawriba se nahak pujokpi thakpi riba mapu adugi masak phawba nahak khangdrabra haiduna hangakli wafam madu tabada laimu aduna karigidamak nahakna ayu boyai manakta tharibano amaiba boyai haibudi asuki matik haikraba maibani matung munauthi aibu amuna korokano nahakna mapu losinba pamlebadi nangna sungsoi soidana magi manakta chattuna mahapu sungsoi soidana thanga thinuna halu aduma tawrabadi nahaki aniga pambasu loinamak thunglagani adumna hayamlaga laimu ado pamrudagi mangkhri lokendro masigi laimu wasina ngang libasina karino khara fagadaba thabak ama hairakadra hairaga khwaidagi hone luba thaba ama haijilaini asomna khalaba matungda lokendro do kari toksigi haiduna ngeha khalaga imungda dumak changkhri masigi matung mathangi no ngalakle no ngalakpaduda boyai amaiba chiturangi manakta dumak chattuna mahai tamba leptri amaiba chituranna yarani nahak haire kaju sulokpa tawraroi nahak aina tambiriba mahi asidang haibada kana amatna sulaksaba ngamaroi haiduna wari sari aduda boyaina hoi oja chumi adubu aina paunliba adumakti yoba ngamdri hairi matamaruda chituranna nana paunlibasna kadai yoboduno haiduna hanglakpada boyaina ai lairei pakta chatpa ngambagi mantra ado khangba ngamba pami aduga matau karamna chakadagi haibadusu khangba pami hairi wafam madu tabada chituran inga ngakna boyai yinglaga lei wafam mase boyai gi mama aduna sungsoi soidana haiba oramlagani haibasi chituranna khanglei masigi matungda chituranna phare adu oirabadi nahang lairei pakta chatpa pami hairabadina lairei pakta kamdongna chatkadagi haibado aina soidana tambiragani adupu hairiba mahi asidi isam samba miyoi amade hekta ma haininge hairaga hektamak tamba yabrati aduga ai haininge ai tambiyu haiduna hairaga hektamak tambiba yabrati leiwa mantra sibu paiba ngamgadaba misak adubu aikoina khandokpa machangi maramaduna nahak changyeng khara tawba tari hairiba changyeng singasida nahakna mai paklabadi nahakku aina lai pak chatpa ngambagi leiwa do sungsoi soidana tambiragani aduga changyeng ngasina mai paktaba tholabadi nahak lairei bak chatpadi laayadana lairei bak su yobu ngamda miramle de su yobu yada marakta nahak chappaga leigadoribani afam madudi asuki matik wakraba khwaidagi hena sathiba norok amani maramaduna nahak yamadi munna khallu hairi wafam madu tabada boyaina ama boire ai sungsoi soduna lairei bak chatpa ngamdaba yadi haiduna giri takpada giri chituranna phare adu oirabadi nahak sungsoi sodana aina lewa do tambiragani hariba lewa asidi akhanaba matam kakada tamgadabani aduna ngasigidi yararoi nahak thangji numita laoko adom na hairakpadagi boyai su hoi haiduna amaiba chiturangi mayumdagi halakhi masigi matung boyaina khalibasi lairei pakta chattuna mahaki mapabung adubu sungsoi sodana puthorokke haiba wakhanni mana khalibasi adubu mahakna khaliba sina tasengna mai pakadoribra amadi pakloidoribra haibadudi mahakna sang yengribrina khangbanati masigi matung boyai chituranna lairei pakta chatpa ngambagi mahayado tambirakhi adubu mahakna tamlabasu boyaidi phabaga hektama kaukhi asumna phana kuina tamlo phawbada wahai ama phawwa chimpha pu haiba yaraktabadagidi chituranna amaiba boyaida hairi ibungo nahak kedonungda lairei pakta chatpa yararoi nahaka lairei pakka samnariba langdai ase ladra chatpa yadabagi nongonda pap ama leiri maram madunani chatpa yararoi hairi wafam madu tarbada boyaina oja aibu paibu tobiyo lairei pak haibado amukati ujage hairi asumna hanna hairak labada chituranna
ꯍꯣꯏ ꯎꯄꯥꯏ ꯑꯃꯗꯤ ꯂꯩꯒꯅꯤ ꯑꯗꯨꯕꯨ ꯍꯥꯏꯔꯤꯕ ꯎꯄꯥꯏ ꯑꯁꯤꯗꯤ ꯅꯊ꯭ꯋꯥꯏ ꯐꯥꯎꯕ ꯃꯥꯡꯕ ꯌꯥꯔꯤꯕ ꯎꯄꯥꯏ ꯑꯃꯅꯤ ꯑꯗꯨꯕꯨ ꯅꯍꯥꯛ ꯃꯨꯟꯅ ꯋꯥꯈꯜ ꯇꯧ ꯑꯗꯨꯝꯅ ꯍꯥꯏꯔꯛꯄꯗ ꯕꯣꯌꯥꯏꯅ ꯑꯩ ꯃꯨꯟꯅ ꯋꯥꯈꯜ ꯇꯧꯔꯒꯦ ꯑꯣꯖꯥ ꯑꯗꯨꯒ ꯊꯕꯛ ꯑꯁꯤꯗꯤ ꯇꯧꯗꯕꯁꯨ ꯌꯥꯃꯛ ꯌꯥꯗꯕꯅꯤ ꯑꯣꯖꯥꯅ ꯑꯩꯒꯤ ꯃꯇꯦꯡ ꯄꯥꯡꯕꯤꯌꯨ ꯑꯩ ꯂꯥꯏꯔꯤꯛꯄꯥꯛ ꯍꯥꯏꯕꯁꯦ ꯍꯤꯡꯂꯤꯉꯩꯒꯤ ꯃꯇꯝꯗ ꯑꯃꯨꯛꯇꯪ ꯆꯠꯅꯤꯡꯉꯤ ꯑꯗꯨꯝꯅ ꯍꯥꯏꯔꯛꯄꯗ ꯆꯤꯠꯇꯨꯔꯟꯅ ꯐꯔꯦ ꯐꯔꯦ ꯑꯗꯨꯗꯤ ꯅꯍꯥꯛ ꯉꯁꯤꯒꯤꯗꯤ ꯍꯜꯂꯣ ngasi ahing ngasi ma munna wakhal tawru nahak ki nama aswan bidugi khara khallu nahak laitrabadi karibu kanarugani aduna nahak chakadori thabak asi araiba madi ratti aduna lewa mantra adusu aina tambi matamda tawgudori thabak ase aruba ngakani aina phajana ningthina nahakpu chalan bangam ba thoklabadi ilai ilai adubu aina handak chalan gadori ba khongchit asidi yamna khudong thiningai oiba khongchit amadani aduna nahak munna wakhal khallu siba yai changba yai hoi oja phare ai imagasu ai hainaruragi aduga wakhal khala matungda ai hayeng sudan lakcharagi hoi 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 hallo hallo adum na hairakpadagi di boyai mayum lomda hankri matam aduda chituranna aina lairi pakta chatlure hairi basi makhoigi mama masana thajabagum tawri fare aina matam kayadagi khandrul lakliba ꯊꯕꯛ ꯑꯁꯤ ꯕꯣꯌꯥꯏꯗ ꯑꯣꯏꯅ ꯇꯧꯍꯜꯂꯒꯦ ꯑꯗꯨꯒ ꯃꯥꯏ ꯄꯥꯛꯄ꯭ꯔꯥ ꯄꯥꯛꯇꯕ꯭ꯔꯥ ꯍꯥꯏꯕꯗꯨ ꯌꯦꯡꯍꯜꯂꯒꯦ ꯑꯁꯨꯝꯅ ꯈꯜꯂꯒ ꯆꯤꯠꯇꯨꯔꯟ ꯏꯃꯨꯡ ꯂꯣꯝꯗ ꯆꯪꯈꯤ ꯃꯁꯤꯒꯤ ꯃꯇꯨꯡ ꯍꯧꯖꯤꯛꯇꯤ ꯑꯃꯥꯏꯕ ꯆꯤꯠꯇꯨꯔꯟ ꯏꯃꯨꯡꯗ ꯂꯩꯈ꯭ꯔꯕ ꯃꯇꯨꯡ ꯕꯣꯌꯥꯏꯁꯨ ꯃꯌꯨꯝ ꯂꯣꯝꯗ ꯍꯜꯂꯛꯂꯤ ꯃꯌꯨꯝ ꯌꯧꯕꯒ ꯕꯣꯌꯥꯏꯅ ꯃꯍꯥꯛꯀꯤ ꯃꯃꯥꯗ ꯌꯥꯝꯅ ꯂꯨꯕ ꯋꯥꯔꯤ ꯑꯃ ꯁꯥꯒꯗꯕ ꯂꯩ ꯏꯃꯥ ꯍꯥꯏꯗꯨꯅ ꯃꯍꯥꯛꯄꯨ ꯀꯧꯁꯤꯜꯂꯤ ꯃꯇꯝ ꯑꯗꯨꯗ ꯕꯣꯌꯥꯏꯒꯤ ꯃꯃꯥꯅ ꯀꯔꯤ ꯋꯥꯐꯝꯅꯣꯅꯤ ꯏꯕꯨꯡꯉꯣ ꯍꯥꯏꯗꯨꯅ ꯍꯪꯂꯤ ꯃꯇꯝ ꯑꯗꯨꯗ ꯕꯣꯌꯥꯏꯅ ꯃꯍꯥꯛꯁꯦ ꯂꯥꯏꯔꯩꯄꯥꯛꯇ ꯆꯠꯇꯕ ꯌꯥꯗ꯭ꯔꯦ ꯏꯃꯥ ꯂꯥꯏꯔꯩꯄꯥꯛꯇ ꯆꯠꯂꯒ ꯃꯄꯥꯕꯨꯡꯕꯨ ꯎꯅꯔꯨꯒꯤ ꯃꯄꯥꯕꯨꯡꯒ ꯁꯛꯈꯪ ꯃꯥꯏꯈꯪꯅꯔꯨꯒꯤ ꯋꯥꯔꯤ ꯋꯥꯇꯥꯏ ꯈꯔꯁꯨ ꯁꯥꯔꯨꯒꯦ ꯍꯥꯏꯗꯨꯅ ꯃꯃꯥꯗꯒꯤ ꯑꯌꯥꯕ ꯂꯧꯔꯤ ꯃꯇꯝ ꯑꯗꯨꯗ ꯕꯣꯌꯥꯏꯒꯤ ꯃꯃꯥꯅ ꯋꯥꯐꯝ ꯑꯗꯣ ꯌꯥꯎ ꯍꯥꯏꯕ ꯌꯥꯗ꯭ꯔꯦ ꯃꯁꯤꯗꯒꯤꯗꯤ ꯕꯣꯌꯥꯏꯅ ima amukati yabiyu haiduna yamna kana ningai tawduna hairi adubu boyai gi mamana suya yaw haiba yadrei masidagi di boyai na imana yadrabasu aidi sungsoi soidan lairi pakta chatkani aduga amuktang di sang yenglugani haiduna wasakhrei wasak adu tabada boyai gi mamana karino na hana khali basibo ai wa haigi munataw nahaki napabung adusu lairi pak chatpagi lambi da thawai mangkhribani maramaduna nahaksu soidana thawai manggadoribani amaiba chituran khwaidagi haiba lairipak chauba amaibani haijarabasu mahang lairipak tagi porakpani haiba polam amata mahana piba ngamkhidabani amaiba chituran lairipak ta chatpa ngamba amaibara natragana chattabara haibase kanana su khangmanati masana haijabani maramaduna nahaksu chatluganu ariyamada napabung thawai mangduna tokani adumna hairapada boyai ima ai chatningba langtaknaba sumasum henkalakli aisu singnaba sumasum phoroklibani amaiba chituranna aigi pabungbu lari pakta chalhanduna mahakna chapang ngamdabadu pabungdo na chalallaga thabakadu mahakna pangthokhallibra haidana phareiba amabu wari ai chatabadi suya yadi aduga ai pabungumna siragadi sungan haloroi phareima pothabiyo asomna hairamlaga boyaidi mahak parap thokhrei matamadu boyagi mamana hai ngausinagano aidi nangna asani nang leitrabadi aisu leiroi haiduna mamado kaptuna haihori masigi matung haujikti numidangi matam mosilakli boyai kari tawudabaro haiba tawphom khangdi chachira chakumchira mamana haibasi yasira natragana lairei pakta chattuna mapabung karamna sibano haibadu khangdok lubana phagadoribra haiduna mahak mawon khallibani matau asumna khanba yaba khallabagi tungda boyai sungsoi sodana chatlaki haiduna lepkhre asumna charangna leiringi matam maduta makoigi yumgi maning mayada dung chatpado amu haurakli hata mukti boyai khangni boyai krano haibase khangal lagi khalladuna boyai mapanda parap thorakli adumna tholaklaga boyai na leiwa ama sonduna pok khubak ahumla khuri aduga phamtharaga laimai aduda khudombi aduna namlaga chakra amagumna tamna lairi adumna lairaga mahanal murum lewadu solakpada mahaki manakta laimu ani leplari matam aduta boyaina hai nang asisu lukendro na tharak libro
ꯑꯗꯣꯝꯅ ꯍꯥꯏꯔꯛꯄꯗ ꯂꯥꯏꯃꯨ ꯑꯗꯨꯅ ꯍꯣꯏ ꯊꯥꯔꯛꯂꯤꯕꯅꯤ ꯃꯥꯅ ꯅꯪꯕꯨ ꯉꯁꯤꯗꯤ ꯍꯥꯠꯂꯨ ꯆꯣꯗꯅ ꯍꯥꯏꯔꯛꯏ ꯑꯗꯣꯝꯅ ꯍꯥꯏꯔꯛꯄꯗ ꯕꯣꯌꯥꯏꯅ ꯐꯔꯦ ꯂꯥꯛꯑꯣ ꯑꯗꯨꯗꯤ ꯆꯠꯂꯁꯤ ꯂꯥꯛꯑꯣ ꯑꯁꯨꯝꯅ ꯍꯥꯏꯔꯒ ꯂꯥꯏꯃꯨ ꯑꯗꯨꯕꯨ ꯃꯍꯥꯛꯅ ꯇ꯭ꯔꯥꯞ ꯂꯥꯎꯅ ꯄꯥꯏꯁꯤꯜꯂꯒ ꯈꯨꯇꯨꯝ ꯇꯥꯁꯤꯟꯗꯨꯅ ꯄꯨꯔꯒ ꯂꯥꯛꯂꯤ ꯃꯍꯥꯛꯀꯤ ꯈꯨꯕꯥꯛ ꯅꯨꯡꯗꯨꯅ ꯂꯥꯏꯃꯨ ꯑꯗꯣ ꯀꯟꯅ ꯄꯥꯏꯁꯤꯟꯗꯨꯅ ꯐꯥꯟꯗꯨꯅ ꯊꯝꯂꯤꯕꯅꯤ ꯂꯥꯏꯃꯨ ꯑꯗꯨꯅ ꯅꯥꯟꯊꯣꯛꯅꯕꯒꯤꯗꯃꯛ ꯌꯥꯝꯅ ꯀꯟꯅ ꯍꯣꯠꯅꯔꯤ ꯑꯗꯨꯕꯨ ꯉꯝꯂꯝꯗꯦ ꯕꯣꯌꯥꯏ ꯂꯣꯀꯦꯟꯗ꯭ꯔꯣꯒꯤ ꯃꯅꯥꯛ ꯇꯝꯅ ꯑꯍꯤꯡ ꯑꯗꯨꯗ मुरुम मुरुम लेवा खरा सोंदुना थुना यांगना लाक्ली सोमद लोकेंद्रो करीनोने अइना थाखिबा लाइमु अदुना हौजिक फावबा नाथोक पंगमत्रिबसिन कदाइदा मुक चपलिबा जानो असुमना खल्लगा महाग यामना कन्ना लेवा सोंदुना लेरिङै बोयाइदो लोकेंद्रोगी मतुंगदा लेप्लरी मतम मदुदा बोयाइना लोकेंद्रो हादुना कौरकपदा लोकेंद्रो खब्रेक खंगुना तुंगदा लेथोकना जेंगलकपदा बोयाइ खुतुम तासलगा लेप्लगा लेरमी मतम मदुदा लोकेंद्रोना बोयाइ कदोरे न कई हाइनिंगे नंगबो असुमना हाइरकपदा बोयाइना पादुना पोरकलिबा लाइमु अदु लोकेंद्रोगी मथबाक तमना यामना सापुकना थोमजलकपदा लोकेंद्रोगी थजिन अदुदा थादुना ngaranggi matogum amukasu paithoktuna mahak tari saina khul aduna ngawman khibana लोकेंद्रो wakhan mangge toribani thabak soron ba yadre thabak ipum changdabagum hat firak puna mak sagairabagum saina khul ngawman khibana mahak sor hono phawang ngamdana sugatuna yamna wana khangli adumna ngahak khanglaba matungda sor ado yamna wana gi launa chingkhali aduduga sor tama tamna holaga boyai karigino nang adumna tawriklibadi adumna hairapda boyai लोकेंद्रो के mnaka changshalaga oza na aingodagi hena haiwiram bayai matung na usugum thabakche tawbirakanu angang macha yama taba thabakni ai hojik aruba thabak ama tawnabagi damak chem sariban maramaduna oza ai gi ifamda dugumba lura lura ba mai chang yengbirakanu asum na hairapda लोकेंद्रो na ai nang oza mai ba chituranda mahai tambadagi yamna haire aduna nang aingoda napan kare natro oza napan kai haigina bu khangera natragana aingonda kaino nang khanibadu khalu aduga aingonda yetpirakanu ai aruba thabak ma chatnabagi damak thorang tawduna leiriba amaiba bani aingonda matam manghan bikanu oh nangsu lari bakta chalu haire natra adudi mataw karamna ojana khangliba ai su amaiba chituranda mahi tamba yaba talamlaba amaiba mani nang kayamu yamna hairabagi haibada aina sum sang yenglibani nangodagi aina haiba asuki matik helibani yengu thajadraga asumna hairaga लोकेंद्रो ना mahaki makut adu dalaiwa ama solaga mahaki mathada nanthakibada mongonda phangliba chaina adubak boyai da phangkhri लोकेंद्रो di karisu tawkhidre boyai do lepa ngamamtabadagi paktharaga mahaksu लोकेंद्रो na hojik sujallaga laikhiba dugubna lairi masidagi लोकेंद्रो na hai hawgalo yare asumna hairaga masada tok tok launa phurubada chaina kolpuna muk mangkhri matamruda khangli boyai su लोकेंद्रो se kya ki matik haibagi haibasi matam madu लोकेंद्रो na ta chituran hariba maibasira aina matam khara tamlingai mahakna haribasi lari bakta chatningbra haibasini matam madu aina chatningi hingna chatpa yagadra haiduna hangrabada mahakna sungsoi sodina yagani mahak chatluri haiduna khumlakhibani madugi matung aina amaiba chiturangi manakta chatura lewa mantra tamlaba matungda lari bak chatnabagi mantra su tamki lari bak chatkataba khara watli numit humni ta ngaire haiba matam aduta ai oza chiturangi mayumda nongma numidang ama chatkhi aina adumna chatpa matamda amaiba chituran laimu amaga wari sanaraga leiramkhi aina haribasini nangna handa aina tharakadoriba लोकेंद्रो हारिबा अंगांग असै नंगना लौसनगदबनी अदुगा नंग अयना खिबि मतुंगिना अयगी पुंसी अयगी चही असै सांगदु हनगदबनी अदुदुगा नहांगना तौगदब थबक्ति अयना हायरपा अदुखतमक तौगदबनी चलो ओजा माइबा नंगना हारिबा थबक अदु अय सोदनमकि तौजगनी नहांगना थरकलिबसी अनि सुरगनी नहानमुक्सु नहांगना युइ अमा थरकख्रबनी महा खौजि अयगी इनाक्ता लेंगना तमक लैरि अदुगा हंतक थरकदरिबसिना करंबा अय नमित खुदिंगी अयगेसिदा लेवा तंबा लाक्लिबा लोकेंद्रो दन अंगांग अमा लै मदुनि ओ यामना फरे अदुबो महाकपु थरक मतमददि महाकसे खरा फजना तंबिरगा थादोरपिरो नत्रबदि सिनबदम नुंगाइति
ꯐꯔꯦ ꯆꯠꯂꯣ ꯑꯗꯨꯒ ꯅꯉꯣꯟꯗ ꯑꯩꯅ ꯍꯥꯏꯒꯗꯕꯗꯤ ꯑꯩꯅ ꯍꯥꯏꯈꯤꯕꯗꯨ ꯀꯥꯎꯕ ꯌꯥꯗꯦꯀꯣ ꯑꯁꯨꯝꯅ ꯆꯤꯠꯇꯨꯔꯟ ꯑꯃꯗꯤ ꯂꯥꯏꯃꯨ ꯑꯗꯣ ꯋꯥꯔꯤ ꯁꯥꯟꯅꯈ꯭ꯔꯤꯕꯅꯤ ꯑꯩꯅ ꯋꯥꯔꯤꯁꯤꯡ ꯑꯗꯨ ꯇꯥꯔꯨꯕꯗꯒꯤ ꯑꯩ ꯑꯃꯥꯏꯕ ꯆꯤꯠꯇꯨꯔꯟꯒꯤ ꯃꯅꯥꯛꯇ ꯑꯃꯨꯛ ꯍꯟꯅ ꯆꯠꯈꯤꯗ꯭ꯔꯦ ꯑꯃꯥꯏꯕ ꯆꯤꯠꯇꯨꯔꯟ ꯑꯩꯅ ꯆꯠꯈꯤꯗꯕ ꯅꯨꯃꯤꯠ ꯑꯗꯨꯗꯒꯤ ꯃꯍꯥꯛ ꯌꯥꯝꯅ ꯀꯟꯅ ꯅꯥꯏ ꯍꯥꯏꯕ ꯄꯥꯎ ꯇꯥꯈꯤ ꯃꯗꯣ ꯑꯇꯩ ꯀꯔꯤꯝꯇꯒꯤ ꯅꯠꯇꯦ ꯆꯤꯠꯇꯨꯔꯟꯅ ꯑꯣꯏꯗꯕ ꯉꯥꯡꯕ ꯑꯗꯨꯒꯤꯗꯃꯛ ꯃꯍꯥꯛꯅ ꯁꯤꯖꯤꯟꯅꯔꯤꯕ ꯂꯥꯏꯃꯨ ꯑꯗꯨꯅ ꯃꯍꯥꯛꯄꯨ ꯇꯞ ꯇꯥꯕ ꯃꯈꯩ ꯐꯨꯈꯤꯕꯅ ꯍꯧꯒꯠ ꯀꯥꯈꯠꯄ ꯉꯝꯗꯅ ꯃꯍꯥꯛ ꯅꯥꯈꯤꯕꯅꯤ ꯃꯗꯨꯒꯤ ꯃꯇꯨꯡ ꯀꯔꯤ ꯍꯥꯏꯅꯔꯕꯅꯣ ꯈꯪꯗꯦ ꯇꯞꯅ ꯇꯞꯅ ꯐꯒꯠꯂꯛꯇꯨꯅ ꯃꯍꯥꯛ ꯀꯔꯤꯁꯨ ꯊꯣꯏꯗꯣꯛꯄ ꯇꯧꯈꯤꯗ꯭ꯔꯦ ꯑꯗꯨꯒ ꯅꯍꯥꯛ ꯑꯃꯨꯛ ꯊꯦꯡꯅꯗꯨꯅ ꯅꯍꯥꯛꯄꯨ ꯃꯍꯥꯛꯅ ꯂꯥꯏꯔꯩꯕꯥꯛꯇ ꯊꯥꯅꯅꯕꯒꯤꯗꯃꯛꯇ ꯇꯧꯔꯛꯂꯤꯕꯅꯤ ꯑꯗꯨꯝꯅ ꯍꯥꯏꯔꯛꯄ ꯑꯗꯨꯗ ꯕꯣꯌꯥꯏꯅ ꯑꯩꯅ ꯑꯣꯖꯥ ꯑꯃꯥꯏꯕ ꯆꯤꯠꯇꯨꯔꯟꯗ ꯊꯝꯂꯨꯔꯤꯕ ꯊꯥꯖꯕ ꯄꯨꯝꯅꯃꯛ ꯂꯣꯏꯅꯃꯛ ꯃꯥꯡꯂꯕ ꯃꯥꯡꯕ ꯇꯥꯕꯅꯤ ꯆꯤꯠꯇꯨꯔꯟ ꯌꯥꯝꯅ ꯐꯠꯇꯕ ꯃꯥꯏꯕꯅꯤ ꯅꯍꯥꯛ ꯈꯪꯉꯨꯀꯣ ꯐꯔꯦ ꯑꯣꯖꯥ ꯑꯩ ꯆꯠꯆꯔꯒꯦ ꯑꯁꯨꯝꯅ ꯍꯥꯏꯔꯒ ꯕꯣꯌꯥꯏ ꯆꯠꯈ꯭ꯔꯤ ꯃꯇꯝ ꯑꯗꯨꯗ ꯂꯣꯀꯦꯟꯗ꯭ꯔꯣ ꯍꯧꯅ ꯅꯣꯛꯂꯒ ꯇꯁ ꯀꯝꯗꯧꯏ ꯑꯃꯗꯤ ꯑꯩꯒꯤ ꯁꯨꯝꯍꯠ ꯂꯥꯡꯗ ꯁꯨꯝꯍꯠꯇꯨꯅ ꯆꯠꯈ꯭ꯔꯦꯗꯅ ꯆꯤꯠꯇꯨꯔꯟ ꯅꯍꯥꯛꯀꯤ ꯌꯦꯛꯅꯕ ꯑꯩꯅ ꯁꯣꯏꯗꯅ ꯄꯨꯊꯣꯛꯀꯅꯤ ꯑꯁꯨꯝꯅ ꯍꯥꯏꯔꯒ ꯃꯍꯥꯛ ꯍꯧꯅ ꯅꯣꯛꯇꯨꯅ ꯂꯩꯍꯧꯔꯤ ꯕꯣꯌꯥꯏꯗꯣ ꯌꯥꯝꯅ ꯁꯥꯎꯅ ꯃꯌꯨꯝꯂꯣꯝꯗ ꯍꯜꯂꯛꯂꯤ ꯃꯄꯥꯕꯨꯡꯗꯣ ꯆꯤꯠꯇꯨꯔꯟꯅ ꯍꯥꯠꯄꯅꯤ ꯍꯥꯏꯕꯗꯣ ꯈꯪꯂꯛꯂꯤ ꯑꯗꯨꯗꯨꯒ ꯂꯣꯀꯦꯟꯗ꯭ꯔꯣꯅꯁꯨ ꯃꯍꯥꯛꯄꯨ ꯍꯥꯠꯅꯅꯕ ꯇꯧꯔꯝꯃꯤ ꯍꯥꯏꯗꯨꯅ ꯋꯥꯔꯤ ꯂꯤꯁꯜꯂꯛꯄ ꯑꯃꯗꯤ ꯕꯣꯌꯥꯏꯕꯨꯁꯨ ꯍꯌꯦꯡ ꯃꯍꯥꯛꯅ ꯂꯥꯏꯔꯩꯕꯥꯛꯇ ꯆꯠꯂꯕ ꯃꯇꯨꯡꯗ ꯍꯥꯠꯀꯅꯤ ꯍꯥꯏꯕꯁꯤ ꯅꯤꯡꯁꯤꯡꯂꯨꯕꯗ ꯍꯦꯟꯅ ꯁꯥꯎꯅꯤꯡꯂꯛꯂꯤ ꯅꯣꯡꯉꯥꯜꯍꯟꯅꯤꯡꯕꯅ ꯃꯁꯥꯗꯣ ꯀꯔꯤꯅꯣꯃ ꯇꯧꯔꯕꯅꯤ ꯃꯗꯨꯒꯤ ꯃꯇꯨꯡ ꯕꯣꯌꯥꯏꯗꯣ ꯅꯣꯡꯉꯥꯜꯂꯛꯄ ꯉꯥꯏꯅ ꯑꯗꯨꯃꯛ ꯍꯤꯞꯊꯈ꯭ꯔꯦ ꯇꯨꯝꯕꯗꯤ ꯌꯥꯕ ꯅꯠꯇꯦ ꯃꯋꯣꯟ ꯈꯜꯂꯤꯕꯅꯤ ꯁꯣꯝꯗ ꯂꯣꯀꯦꯟꯗ꯭ꯔꯣꯅ ꯃꯍꯥꯛꯅ ꯇꯧꯔꯤꯕꯁꯤ ꯕꯣꯌꯥꯏꯕꯨ ꯁꯥꯎꯍꯜꯂꯒ ꯃꯍꯥꯛꯀꯤ ꯃꯅꯥꯛ ꯇꯝꯅ ꯂꯥꯛꯅꯅꯕꯒꯤꯗꯃꯛꯇ ꯂꯥꯏꯃꯨ ꯑꯗꯨ ꯊꯥꯔꯤꯕꯅꯤ ꯂꯥꯏꯃꯨ ꯑꯁꯣꯟꯕꯁꯤꯡ ꯊꯥꯔꯤꯕꯅꯤ ꯑꯗꯨꯗꯨꯒ ꯂꯥꯏꯃꯨꯁꯤꯡ ꯑꯗꯨꯕꯨ ꯃꯍꯥꯛꯅ ꯑꯗꯨꯝꯅ ꯐꯥꯖꯤꯜꯂꯒ ꯃꯍꯥꯛꯀꯤ ꯃꯅꯥꯛꯇ ꯄꯣꯔꯛꯀꯅꯤ ꯍꯥꯏꯕꯁꯤꯁꯨ ꯂꯣꯀꯦꯟꯗ꯭ꯔꯣꯅ ꯈꯪꯉꯤ ꯃꯔꯝ ꯑꯗꯨꯅ ꯃꯍꯥꯛꯅ ꯕꯣꯌꯥꯏꯕꯨ ꯂꯥꯛꯄ ꯉꯥꯏꯔꯤꯕꯅꯤ ꯕꯣꯌꯥꯏ ꯂꯥꯛꯂꯕ ꯃꯇꯨꯡꯗ ꯃꯍꯥꯛꯅ ꯍꯥꯏꯒꯦ ꯈꯜꯂꯤꯕ ꯇꯧꯒꯦ ꯈꯜꯂꯤꯕ ꯊꯕꯛ ꯊꯧꯔꯝ ꯄꯨꯝꯅꯃꯛ ꯂꯣꯏꯅ ꯍꯥꯏꯈ꯭ꯔꯕꯗ ꯕꯣꯌꯥꯏꯁꯨ ꯊꯥꯖꯔꯗꯨꯅ ꯆꯠꯈꯤꯕꯁꯤꯗ ꯂꯣꯀꯦꯟꯗ꯭ꯔꯣ ꯃꯍꯥꯛꯅ ꯅꯤꯡꯖꯔꯤꯕꯗꯣ ꯃꯍꯩ ꯌꯥꯜꯂꯦ ꯈꯜꯂꯗꯨꯅ ꯌꯥꯝꯅ ꯍꯔꯥꯎꯍꯧꯔꯤꯕꯅꯤ ꯃꯁꯤꯒꯤ ꯃꯇꯨꯡ ꯃꯊꯪꯒꯤ ꯅꯣꯡꯉꯥꯜꯂꯛꯂꯤ ꯑꯌꯨꯛ ꯑꯉꯟꯕ ꯑꯗꯨꯗ ꯕꯣꯌꯥꯏ ꯏꯔꯨꯖ ꯃꯥꯏꯊꯖꯔꯒ ꯃꯐꯤ ꯃꯔꯣꯜ ꯂꯣꯏꯁꯤꯜꯂꯒ ꯌꯥꯝꯅ ꯊꯨꯅ ꯌꯥꯡꯅ ꯑꯃꯥꯏꯕ ꯆꯤꯠꯇꯨꯔꯟꯒꯤ ꯃꯌꯨꯝꯗ ꯂꯥꯛꯂꯤ ꯁꯣꯝꯗꯅ ꯕꯣꯌꯥꯏꯒꯤ ꯃꯃꯥꯅ ꯈꯜꯂꯤꯕꯅ ꯕꯣꯌꯥꯏꯁꯦ ꯑꯃꯥꯏꯕ ꯆꯤꯠꯇꯨꯔꯟꯗ ꯂꯥꯏꯔꯩꯕꯥꯛ ꯆꯠꯅꯅꯕꯒꯤ ꯂꯝꯕꯤ ꯑꯃꯗꯤ ꯂꯩꯋꯥꯗꯣ ꯂꯧꯕ ꯆꯠꯈ꯭ꯔꯦ ꯍꯥꯏꯗꯨꯅ ꯈꯟꯗꯨꯅ ꯂꯩꯍꯧꯔꯤꯕꯅꯤ ꯃꯁꯤꯒꯤ ꯃꯇꯨꯡ ꯕꯣꯌꯥꯏ ꯑꯃꯥꯏꯕ ꯆꯤꯠꯇꯨꯔꯟꯒꯤ ꯃꯌꯨꯝ ꯌꯧꯔꯛꯂꯕꯗ ꯑꯃꯥꯏꯕ ꯆꯤꯠꯇꯨꯔꯟꯕꯨ ꯀꯟꯅ ꯀꯧꯔꯤ ꯃꯇꯝ ꯑꯗꯨꯗ ꯑꯃꯥꯏꯕ ꯆꯤꯠꯇꯨꯔꯟꯅ ꯏꯃꯨꯡꯂꯣꯝꯗꯒꯤ ꯀꯔꯤꯅꯣꯗ ꯑꯉꯥꯡꯁꯤꯡ ꯑꯁꯤꯗꯤ ꯌꯥꯝꯅ ꯁꯥꯎꯕꯒꯨꯝ ꯇꯧꯏꯗ ꯀꯔꯤ ꯑꯃꯨꯛ ꯇꯧꯔꯕ ꯖꯥꯠꯅꯣ ꯑꯁꯨꯝꯅ ꯈꯜꯂꯒ ꯆꯤꯠꯇꯨꯔꯟ ꯃꯄꯥꯜꯗ ꯄꯔꯞ ꯊꯣꯔꯛꯂꯤ ꯃꯇꯝ ꯑꯗꯨꯗ ꯕꯣꯌꯥꯏꯅ ꯈꯨꯔꯨꯝꯂꯒ ꯑꯣꯖꯥ ꯑꯩ ꯑꯣꯖꯥꯗ ꯀꯔꯤꯒꯨꯝꯕ ꯋꯥꯐꯝ ꯑꯃꯇꯪ ꯍꯥꯏꯖꯒꯦ ꯍꯥꯏꯗꯨꯅ ꯂꯥꯛꯆꯔꯤꯕꯅꯤ ꯀꯔꯤꯅꯣ ꯍꯥꯏꯌꯨ ꯇꯥꯁꯤ ꯑꯣꯖꯥ ꯑꯩ ꯂꯥꯏꯔꯩꯕꯥꯛ ꯆꯠꯄꯒꯤ ꯊꯕꯛ ꯑꯗꯨ ꯇꯣꯛꯆꯔꯒꯦ ꯅꯍꯥꯛ ꯇꯣꯛꯂꯒꯦ ꯍꯥꯏꯕ꯭ꯔꯣ ꯍꯣꯏ ꯑꯣꯖꯥ ꯑꯩ ꯇꯣꯛꯆꯔꯒꯦ ꯀꯔꯤꯁꯨ ꯀꯥꯏꯗꯦ ꯑꯩꯅꯁꯨ ꯅꯉꯣꯟꯗ ꯍꯥꯏꯈ꯭ꯔꯕꯗꯨꯅꯤ ꯃꯗꯣ ꯁꯤꯕ ꯆꯪꯕ ꯇꯝꯕ ꯉꯝꯗꯦ ꯍꯥꯏꯗꯅ ꯆꯠꯂꯨꯔꯒꯅꯨ ꯀꯔꯤꯅꯣꯅꯦ ꯑꯣꯖꯥ ꯑꯃꯥꯏꯕ ꯂꯣꯀꯦꯟꯗ꯭ꯔꯣꯅꯗꯤ ꯑꯩꯅ ꯋꯥꯐꯝ ꯑꯁꯤ ꯇꯣꯛꯀꯦ ꯍꯥꯏꯕꯗ ꯃꯍꯥꯛꯅ ꯌꯥꯔꯛꯂꯣꯏ ꯍꯥꯏꯈꯤꯕꯅꯤ ꯑꯗꯨꯒ ꯑꯣꯖꯥꯅ ꯏꯂꯥꯏ ꯂꯥꯏꯅ ꯌꯥꯔꯛꯂꯤꯕꯁꯤꯅ ꯀꯔꯤꯒꯤꯅꯣ ꯑꯣꯖꯥ ꯀꯩꯗꯧꯔꯦ ꯀꯔꯤꯒꯨꯝꯕ ꯑꯃꯇꯪꯒ ꯍꯪꯖꯒꯦ ꯀꯔꯤ ꯑꯈꯪꯅꯤꯡꯕ ꯍꯪꯉꯨ ꯅꯍꯥꯛꯅ ꯍꯦꯛ ꯈꯪꯅꯤꯡꯕ ꯈꯨꯗꯤꯡꯃꯛ ꯑꯩꯅ ꯇꯥꯛꯀꯗꯧꯔꯤꯕꯅꯤ ꯑꯩꯅꯁꯨ ꯍꯥꯟꯅ ꯅꯉꯣꯟꯗ ꯍꯥꯏꯈ꯭ꯔꯦ ꯑꯩꯗꯤ ꯀꯥꯎꯕꯁꯨ ꯌꯥꯎꯏ ꯍꯥꯏꯗꯅ ꯑꯣꯖꯥ ꯑꯩꯅ ꯈꯪꯅꯤꯡꯂꯤꯕꯁꯤꯅ ꯂꯣꯀꯦꯟꯗ꯭ꯔꯣ ꯍꯥꯏꯔꯤꯕ ꯃꯥꯏꯕꯁꯤ ꯈꯪꯕꯤꯕ꯭ꯔꯣ ꯀꯔꯤꯒꯤ ꯈꯪꯒꯅꯤ ꯑꯩꯒ ꯉꯍꯥꯟꯋꯥꯏ ꯑꯃꯥꯏꯕ ꯇꯝꯃꯤꯟꯅꯔꯛꯄ ꯏꯃꯥꯟꯅꯕꯅꯤꯅꯦ ꯑꯗꯨꯒ ꯑꯣꯖꯥꯅ ꯍꯦꯟꯅ ꯍꯩꯔꯤꯕꯁꯤꯅ ꯀꯝꯗꯧꯔꯤꯕ ꯃꯗꯨꯒꯤ ꯋꯥꯔꯤ ꯅꯍꯥꯛ ꯇꯥꯅꯤꯡꯕ꯭ꯔꯣ ꯍꯣꯏ ꯑꯣꯖꯥ ꯑꯩ ꯇꯥꯖꯅꯤꯡꯉꯤ ꯂꯥꯎ ꯃꯥꯡꯒꯣꯜ ꯑꯁꯤꯗ ꯅꯦꯅꯥ ꯇꯥꯅ ꯐꯝꯂꯒꯅꯦ ꯋꯥꯔꯤ ꯑꯗꯨ ꯁꯥꯟꯅꯁꯤ ꯍꯣꯏ ꯑꯣꯖꯥ ꯑꯁꯨꯝꯅ ꯍꯥꯏꯔꯒ ꯆꯤꯠꯇꯨꯔꯟ ꯐꯛ ꯑꯗꯨꯗ ꯐꯝꯂꯤ ꯕꯣꯌꯥꯏꯁꯨ ꯃꯅꯥꯛꯇ ꯐꯛ ꯑꯃꯗ ꯐꯝꯂꯤ ꯃꯇꯝ ꯑꯗꯨꯗ ꯆꯤꯠꯇꯨꯔꯟꯅ ꯋꯥꯔꯤ ꯑꯗꯨ ꯂꯤꯕ ꯍꯧꯔꯛꯂꯤ ꯃꯇꯝꯗꯨ ꯆꯤꯠꯇꯨꯔꯟ ꯑꯃꯗꯤ ꯂꯣꯀꯦꯟꯗ꯭ꯔꯣ खर मियाई चंसिल्लक्पा चही निफु खर हेलक्पा मतमनी मखोई अनीना आमाइबा अमगी मनाक्ता चत्तुना माइबा तमसी हाइदुना हाइनरी हाइनखिबगी मतुंगिना आमाइबा अमगी मनाक्ता चत्तुना लेवा मंत्र कया तंबा हौनरखी
ꯑꯗꯨꯕꯨ ꯂꯣꯀꯦꯟꯗ꯭ꯔꯣ ꯍꯩꯕꯒꯤ ꯆꯥꯡ ꯈꯔ ꯋꯥꯠꯂꯤ ꯑꯗꯨꯒ ꯆꯤꯠꯇꯨꯔꯟꯗꯤ ꯊꯣꯏꯗꯣꯛ ꯍꯦꯟꯗꯣꯛꯅ ꯍꯦꯛꯇꯃꯛ ꯇꯥꯛꯄꯒ ꯍꯩꯒꯜꯂꯤ ꯃꯔꯝ ꯑꯗꯨꯅ ꯂꯣꯀꯦꯟꯗ꯭ꯔꯣꯗꯣ ꯑꯃꯥꯏꯕ ꯃꯍꯥꯛꯄꯨ ꯇꯝꯂꯤꯕ ꯑꯗꯨꯅ ꯅꯍꯥꯛ ꯍꯦꯛꯇꯃꯛ ꯀꯥꯎꯒꯜꯂꯤ ꯊꯨꯅ ꯍꯩꯒꯟꯗꯦ ꯍꯥꯏꯗꯨꯅ ꯆꯩꯔꯤ ꯃꯔꯝ ꯑꯁꯤꯗꯒꯤ ꯂꯣꯀꯦꯟꯗ꯭ꯔꯣꯅ ꯐꯔꯦ ꯑꯣꯖꯥ ꯑꯗꯨ ꯑꯣꯏꯕ ꯇꯥꯔꯒꯗꯤ ꯑꯩ ꯑꯣꯖꯥꯗ ꯇꯝꯕ ꯂꯥꯛꯆꯔꯔꯣꯏ ꯍꯥꯏꯗꯨꯅ ꯅꯨꯃꯤꯠ ꯑꯃ ꯌꯥꯝꯅ ꯈꯟꯅꯈꯤ ꯃꯇꯝ ꯑꯗꯨꯗ ꯂꯣꯀꯦꯟꯗ꯭ꯔꯣꯅ ꯇꯝꯂꯤꯕ ꯑꯃꯥꯏꯕ ꯑꯗꯨꯅ ꯍꯩꯃ ꯑꯗꯨꯝꯅ ꯁꯥꯎꯈꯤꯅꯨꯅꯦ ꯅꯪꯕꯣ ꯑꯩꯅ ꯍꯥꯏꯕꯗꯤ ꯅꯍꯥꯛꯄꯨ ꯐꯍꯟꯅꯤꯡꯕꯒꯤ ꯈꯔ ꯊꯨꯅ ꯍꯩꯖꯅꯕ ꯍꯥꯏꯗꯨꯅ ꯍꯥꯏꯔꯤꯕ ꯄꯣꯠꯅꯤꯅꯦ ꯑꯁꯨꯝꯅ ꯍꯥꯏꯔꯨꯔꯕꯁꯨ ꯂꯣꯀꯦꯟꯗ꯭ꯔꯣ ꯍꯟꯅ ꯇꯥꯗꯅ ꯃꯍꯥꯛ ꯑꯗꯨꯃꯛ ꯃꯌꯨꯝꯗ ꯍꯟꯈ꯭ꯔꯤ ꯅꯨꯃꯤꯠ ꯑꯗꯨꯒꯤ ꯅꯣꯡ ꯉꯥꯜꯂꯛꯄꯗ ꯑꯃꯥꯏꯕ ꯂꯣꯀꯦꯟꯗ꯭ꯔꯣ ꯃꯥꯏꯕ ꯇꯝꯕ ꯂꯥꯛꯈꯤꯗꯦ ꯃꯍꯥꯛ ꯂꯥꯛꯇꯕꯗꯨꯗ ꯃꯊꯪꯒꯤ ꯑꯌꯨꯛꯇ ꯆꯤꯠꯇꯨꯔꯟ ꯑꯃꯗꯤ ꯃꯍꯥꯛꯀꯤ ꯇꯝꯂꯤꯕ ꯑꯣꯖꯥ ꯑꯗꯨꯒ ꯂꯣꯏꯅꯅ ꯂꯣꯀꯦꯟꯗ꯭ꯔꯣꯒꯤ ꯃꯌꯨꯝꯗ ꯂꯥꯛꯈꯤ ꯑꯗꯨꯒ ꯀꯔꯤꯒꯤꯗꯃꯛꯇ ꯅꯍꯥꯛꯅ ꯃꯥꯏꯕ ꯇꯝꯕ ꯂꯥꯛꯇ꯭ꯔꯤꯕꯅꯣ ꯍꯥꯏꯗꯨꯅ ꯍꯪꯂꯨꯏ ꯃꯇꯝ ꯑꯗꯨꯗ ꯂꯣꯀꯦꯟꯗ꯭ꯔꯣꯅ ꯑꯩꯗꯤ ꯍꯩꯒꯟꯗꯕ ꯌꯥꯝꯅ ꯀꯥꯎꯒꯟꯕ ꯃꯥꯏꯕꯅꯤ ꯑꯗꯨꯅ ꯑꯩꯗꯤ ꯃꯥꯏꯕ ꯇꯝꯖꯔꯔꯣꯏ ꯍꯥꯏꯗꯨꯅ ꯌꯥꯝꯅ ꯁꯥꯎꯅ ꯍꯥꯏꯔꯛꯈꯤ ꯃꯇꯝ ꯑꯗꯨꯗ ꯆꯤꯠꯇꯨꯔꯟꯒꯤ ꯑꯣꯖꯥ ꯑꯗꯨꯅ ꯍꯩ ꯑꯩꯅ ꯅꯍꯥꯛꯄꯨ ꯐꯍꯟꯅꯤꯡꯗꯨꯅ ꯉꯥꯡꯕ ꯑꯗꯨꯕꯨ ꯅꯍꯥꯛꯅ ꯇꯁꯦꯡꯅ ꯁꯥꯎꯔꯤꯕꯗꯨ ꯀꯔꯤꯒꯤꯅꯣ ꯃꯃꯥ ꯃꯄꯥ ꯑꯣꯏꯕꯁꯤꯡ ꯑꯃꯗꯤ ꯑꯣꯖꯥꯁꯤꯡꯅ ꯉꯥꯡꯕꯕꯨ ꯑꯗꯨꯝꯅ ꯃꯣꯂꯣꯝ ꯊꯝꯕꯗꯤ ꯀꯔꯝꯅ ꯍꯩꯒꯅꯤ ꯍꯥꯏꯗꯨꯅ ꯅꯤꯡꯊꯤꯅ ꯊꯦꯝꯈꯤ ꯑꯗꯨꯕꯨ ꯂꯣꯀꯦꯟꯗ꯭ꯔꯣ ꯑꯃꯨꯛ ꯍꯟꯅ ꯊꯦꯝꯕ ꯌꯥꯈꯤꯗ꯭ꯔꯦ ꯑꯗꯨꯃꯛ ꯁꯥꯎꯈꯤ ꯃꯁꯤꯗꯒꯤꯗꯤ ꯑꯃꯥꯏꯕ ꯑꯗꯨꯅ ꯐꯔꯦ ꯅꯍꯥꯛꯅ ꯁꯥꯎꯔꯕꯅꯤꯅ ꯅꯍꯥꯛꯅ ꯇꯧꯒꯗꯕꯗꯣ ꯑꯗꯨꯃꯛ ꯇꯧꯖꯔꯣ ꯑꯩꯁꯨ ꯆꯠꯂꯒꯦ ꯑꯃꯨꯛ ꯍꯟꯅ ꯂꯥꯛꯂꯔꯣꯏ ꯍꯥꯏꯔꯤ ꯂꯣꯀꯦꯟꯗ꯭ꯔꯣ ꯍꯣꯏ ꯐꯔꯦ ꯆꯠꯂꯣ ꯍꯥꯏꯗꯨꯅ ꯑꯗꯨꯃꯛ ꯊꯥꯗꯣꯔꯛꯈꯤ ꯐꯤꯗꯥ ꯐꯥꯎꯕ ꯊꯥꯔꯛꯇꯦ ꯃꯇꯝ ꯑꯁꯤꯗꯒꯤ ꯆꯤꯠꯇꯨꯔꯟꯒꯤ ꯑꯣꯖꯥ ꯑꯗꯣ ꯌꯥꯝꯅ ꯁꯥꯎꯈꯤ ꯐꯤꯗꯥ ꯐꯥꯎꯕ ꯊꯥꯗꯅ ꯃꯍꯥꯛꯀꯤ ꯑꯣꯖꯥ ꯑꯃ ꯂꯥꯛꯂꯒ ꯀꯔꯤꯁꯨ ꯏꯀꯥꯏ ꯈꯨꯝꯅꯗꯅ ꯊꯥꯗꯣꯔꯛꯄ ꯑꯗꯨꯗ ꯃꯀꯣꯛ ꯆꯥꯛꯄ ꯒ꯭ꯌꯥꯟ ꯇꯥꯗꯕ ꯑꯄꯪꯕ ꯑꯣꯖꯥ ꯑꯃꯅ ꯁꯥꯇ꯭ꯔ ꯑꯃꯗ ꯈꯔ ꯋꯥꯍꯩ ꯋꯥꯇꯥ ꯊꯦꯝꯅꯧꯗꯨꯅ ꯑꯃꯨꯛ ꯍꯥꯏꯕ ꯁꯥꯎꯍꯟꯗꯨꯅ ꯀꯤꯍꯟꯗꯨꯅ ꯑꯃꯨꯛ ꯍꯥꯏꯕ ꯀꯌꯥ ꯑꯃ ꯇꯧꯗꯨꯅ ꯃꯈꯣꯏꯕꯨ ꯂꯥꯏꯔꯤꯛ ꯂꯥꯏꯁꯨ ꯃꯍꯩ ꯇꯝꯕꯤꯔꯤꯕ ꯑꯁꯤꯕꯨ ꯂꯥꯟꯅ ꯈꯜꯂꯤ ꯍꯥꯏꯗꯨꯅ ꯃꯍꯥꯛ ꯌꯥꯝꯅ ꯁꯥꯎꯈꯤ ꯅꯨꯃꯤꯠ ꯑꯁꯤꯗꯒꯤ ꯆꯤꯠꯇꯨꯔꯟꯗ ꯑꯃꯥꯏꯕ ꯑꯗꯨꯅ ꯃꯍꯥꯛꯅ ꯍꯦꯛ ꯍꯩꯖꯕ ꯂꯩꯋꯥ ꯃꯟꯇ꯭ꯔ ꯀꯌꯥ ꯇꯝꯕꯤꯕꯇ ꯅꯠꯇꯅ ꯂꯨꯔꯕ ꯂꯥꯏꯔꯤꯛ ꯀꯌꯥꯁꯨ ꯄꯤꯕꯤꯈꯤ ꯑꯗꯨꯒ ꯃꯍꯥꯛꯅ ꯍꯦꯛ ꯈꯪꯕ ꯑꯍꯩꯕ ꯑꯃꯥꯏꯕ ꯀꯌꯥꯒꯤ ꯃꯐꯝꯗ ꯆꯠꯇꯨꯅ ꯆꯤꯠꯇꯨꯔꯟꯕꯨ ꯅꯤꯡꯊꯤꯅ ꯃꯍꯩ ꯇꯝꯕꯤꯕꯗꯒꯤ ꯆꯤꯠꯇꯨꯔꯟ ꯊꯣꯏꯗꯣꯛ ꯍꯦꯟꯗꯣꯛꯅ ꯃꯍꯩ ꯃꯁꯤꯡ ꯍꯩꯕ ꯑꯃꯥꯏꯕ ꯑꯃ ꯍꯥꯏꯕꯗꯣ ꯑꯣꯏꯔꯛꯈꯤꯕꯅꯤ ꯑꯗꯨꯒ ꯂꯣꯀꯦꯟꯗ꯭ꯔꯣꯁꯨ ꯃꯍꯥꯛꯁꯨ ꯂꯦꯝꯃ ꯂꯩꯇꯦ ꯑꯃꯥꯏꯕ ꯀꯌꯥꯗ ꯆꯠꯇꯨꯅ ꯃꯍꯥꯛꯁꯨ ꯃꯍꯩ ꯅꯤꯡꯊꯤꯅ ꯇꯝꯈꯤꯕꯅ ꯃꯍꯥꯛꯁꯨ ꯈꯔ ꯃꯈꯩꯗꯤ ꯑꯗꯨꯃꯛ ꯍꯩꯔꯤꯕꯅꯤ ꯂꯣꯀꯦꯟꯗ꯭ꯔꯣꯒ ꯕꯣꯌꯥꯏꯒ ꯄꯥꯟꯅꯕ ꯍꯥꯏꯕꯁꯤꯗꯤ ꯌꯦꯟꯕꯥꯒ ꯌꯦꯅꯥꯎꯒ ꯄꯥꯟꯅꯕꯒꯨꯝꯕꯅꯤ ꯑꯗꯨꯒ ꯂꯣꯀꯦꯟꯗ꯭ꯔꯣꯒ ꯆꯤꯠꯇꯨꯔꯟꯒ ꯄꯥꯟꯅꯕ ꯑꯁꯤꯅ ꯁꯥꯃꯨꯒ ꯏꯔꯣꯏꯒ ꯄꯥꯟꯅꯕꯒꯨꯝꯕꯅꯤ ꯑꯁꯨꯝꯅ ꯇꯧꯗꯨꯅ ꯋꯥꯔꯤ ꯄꯨꯝꯅꯃꯛ ꯂꯤꯔꯕꯗ ꯕꯣꯌꯥꯏ ꯄꯨꯝꯅꯃꯛ ꯋꯥꯈꯜ ꯇꯥꯔꯤ ꯃꯁꯤꯗꯒꯤꯗꯤ ꯕꯣꯌꯥꯏꯅ ꯂꯣꯀꯦꯟꯗ꯭ꯔꯣꯅ ꯍꯥꯏꯔꯛꯄ ꯈꯨꯗꯤꯡꯃꯛ ꯆꯤꯠꯇꯨꯔꯟꯗ ꯇꯝꯃꯤ ꯃꯇꯝ ꯑꯗꯨꯗ ꯆꯤꯠꯇꯨꯔꯟꯅ ꯀꯔꯤ ꯑꯩꯅ ꯄꯨꯟꯁꯤ ꯁꯥꯡꯗꯣꯛꯅꯕꯒꯤꯗꯃꯛꯇ ꯃꯤꯕꯨ ꯑꯗꯨꯝꯅ ꯂꯥꯏꯃꯨꯗ ꯁꯤꯟꯅꯩ ꯍꯥꯏꯕ ꯀꯌꯥꯗ ꯃꯆꯤꯟ ꯊꯤꯅ ꯉꯥꯡꯂꯤꯕꯅꯣ ꯅꯪ ꯃꯗꯨꯗ ꯊꯥꯖꯗꯨꯅ ꯑꯩꯕꯨ ꯉꯥꯡꯉꯨꯔꯒꯦ ꯆꯩꯔꯣꯒꯦ ꯈꯜꯂꯨꯅ ꯂꯥꯛꯂꯤꯕꯅꯤꯅꯦ ꯑꯗꯨꯝꯅ ꯍꯥꯏꯔꯛꯄꯗ ꯕꯣꯌꯥꯏ ꯃꯀꯣꯛ ꯂꯩꯕꯥꯛ ꯇꯥꯅ ꯈꯣꯏꯔꯝꯗꯨꯅ ꯃꯈꯣꯡ ꯁꯥꯡꯅ ꯇꯤꯡꯊꯣꯛꯇꯨꯅ ꯑꯣꯖꯥꯗ ꯑꯩꯅ ꯑꯗꯨꯒꯨꯝꯕ ꯑꯔꯥꯟꯕ ꯃꯤꯠꯌꯦꯡ ꯌꯦꯡꯂꯨꯕ ꯑꯔꯥꯟꯕ ꯋꯥꯈꯜ ꯈꯜꯂꯨꯕ ꯑꯁꯤꯒꯤꯗꯃꯛ ꯉꯥꯛꯄꯤꯌꯨ ꯍꯥꯏꯗꯨꯅ ꯍꯟꯅ ꯈꯣꯏꯔꯝꯂꯤ ꯃꯇꯝ ꯑꯗꯨꯗ ꯆꯤꯠꯇꯨꯔꯟꯅ ꯌꯥꯔꯦ ꯍꯧꯒꯠꯂꯨ ꯑꯗꯨꯕꯨ ꯅꯍꯥꯛ ꯀꯔꯤ ꯈꯜꯂꯤꯕ ꯂꯥꯏꯔꯤꯛꯄꯥꯛꯇ ꯆꯠꯄ ꯍꯥꯏꯕꯗꯨ ꯅꯈꯣꯏꯒꯤ ꯏꯃꯥ ꯑꯗꯨꯕꯨ ꯌꯥꯔꯕꯔꯣ ꯍꯥꯏꯗꯨꯅ ꯍꯪꯉꯛꯂꯤ ꯃꯇꯝ ꯑꯗꯨꯗ ꯕꯣꯌꯥꯏꯅ ꯌꯥꯗꯦ ꯌꯥꯗ꯭ꯔꯕꯁꯨ ꯑꯩ ꯁꯨꯡꯁꯣꯏ ꯁꯣꯏꯗꯅ ꯆꯠꯀꯅꯤ ꯑꯣꯖꯥ ꯑꯗꯨꯝꯅ ꯍꯥꯏꯔꯛꯄꯗ ꯆꯤꯠꯇꯨꯔꯟꯅ ꯐꯔꯦ ꯅꯍꯥꯛꯀꯤ ꯊꯧꯅꯥ ꯂꯤꯡꯖꯦꯜ ꯑꯗꯨꯕꯨꯗꯤ ꯑꯩꯅ ꯊꯥꯒꯠꯂꯤ ꯑꯗꯨꯕꯨ ꯅꯍꯥꯛ ꯃꯨꯟꯅꯗꯤ ꯋꯥꯈꯜ ꯇꯧ ꯑꯁꯨꯝꯅ ꯍꯥꯏꯔꯛꯄꯗ ꯕꯣꯌꯥꯏꯅ ꯊꯕꯛ ꯑꯗꯨ ꯆꯪꯁꯤꯜꯂꯨꯔꯒ ꯑꯩ ꯉꯝꯂꯔꯣꯏ ꯍꯥꯏꯗꯨꯅ ꯍꯜꯂꯛꯄꯗꯤ ꯌꯥꯕ꯭ꯔꯥ ꯍꯥꯏꯗꯨꯅ ꯍꯪꯉꯤ ꯃꯇꯝ ꯑꯗꯨꯗ ꯆꯤꯠꯇꯨꯔꯟꯅ ꯀꯔꯤꯒꯤ ꯌꯥꯗꯣꯏꯅꯤꯒꯤ ꯌꯥꯒꯅꯤ ꯑꯗꯨꯕꯨ ꯅꯄꯥꯕꯨꯡꯗꯤ ꯅꯝꯗꯨꯅ ꯑꯗꯨꯃꯛ ꯆꯪꯈꯤꯕꯗꯒꯤ ꯊꯋꯥꯏ ꯃꯥꯡꯂꯤꯕꯅꯤ ꯑꯩꯅ ꯍꯥꯏꯈꯤꯕꯅꯤ ꯂꯥꯛꯑꯣ ꯍꯜꯂꯛꯑꯣ ꯍꯥꯏꯗꯅ ꯑꯗꯨꯕꯨ ꯃꯍꯥꯛꯅ ꯌꯥꯗꯕꯗꯒꯤ ꯃꯊꯋꯥꯏ ꯃꯥꯡꯂꯤꯕꯅꯤꯀꯣ ꯑꯗꯨꯝꯅ ꯍꯥꯏꯔꯛꯄꯗ ꯕꯣꯌꯥꯏꯅ ꯐꯔꯦ ꯑꯣꯖꯥ ꯑꯩ ꯁꯨꯡꯁꯣꯏ ꯁꯣꯏꯗꯅ ꯆꯠꯂꯒꯦ ꯊꯕꯛ ꯑꯁꯦ ꯀꯩꯗꯧꯉꯩ ꯇꯧꯒꯗꯕꯅꯣ ꯑꯩ ꯏꯁꯥꯅ ꯌꯥꯔꯤ ꯍꯥꯏꯔꯤ ꯃꯇꯝ ꯑꯗꯨꯗ ꯆꯤꯠꯇꯨꯔꯟꯅ ꯐꯔꯦ ꯑꯗꯨ ꯑꯣꯏꯕ ꯇꯥꯔꯒꯗꯤ ꯍꯟꯗꯛ ꯂꯥꯛꯂꯤꯕ ꯄꯨꯔꯅꯤꯃꯥꯒꯤ ꯅꯨꯃꯤꯠ ꯑꯁꯤꯗ ꯁꯣꯏꯗꯅ ꯇꯧꯔꯁꯤ ꯄꯨꯔꯅꯤꯃꯥꯒꯤ ꯅꯨꯃꯤꯠ ꯑꯁꯤꯗ ꯅꯍꯥꯛ ꯑꯁꯤ ꯊꯕꯛ ꯑꯗꯣ ꯄꯥꯡꯊꯣꯛꯅꯕꯒꯤꯗꯃꯛ ꯑꯩꯒꯤ ꯑꯁꯤꯗ ꯑꯍꯤꯡ ꯂꯦꯛꯇꯨꯅ ꯂꯩꯔꯣ ꯑꯗꯨꯒ ꯋꯥꯐꯝ ꯑꯃꯅ ꯑꯣꯖꯥ ꯅꯍꯥꯛꯅ ꯂꯥꯏꯔꯤꯛꯄꯥꯛ ꯑꯗꯨꯗ ꯆꯠꯄ ꯃꯇꯝꯗ ꯅꯍꯥꯛꯀꯤ ꯑꯁꯤꯒꯨꯝꯅ ꯆꯠꯄꯗꯤ ꯌꯥꯔꯣꯏ ꯑꯣꯖꯥ ꯀꯔꯤ ꯐꯤꯖꯣꯜ ꯁꯦꯠꯀꯅꯤ ꯐꯤꯖꯣꯜꯒꯤ ꯋꯥ ꯅꯠꯇꯦ ꯅꯍꯥꯛ ꯍꯤꯡꯂꯤꯉꯩ ꯃꯇꯝ ꯑꯁꯤꯗꯅ ꯅꯨꯄꯥ ꯑꯣꯏꯖꯔꯕꯁꯨ ꯂꯥꯏꯔꯤꯛꯄꯥꯛꯇ ꯆꯠꯄꯗꯗꯤ ꯅꯨꯄꯤ ꯑꯣꯟꯊꯣꯛꯂꯒ ꯆꯠꯀꯗꯕꯅꯤ ꯑꯣꯖꯥ ꯉꯛꯀꯅꯨ ꯅꯍꯥꯛꯀꯤ ꯍꯛꯆꯥꯡꯗꯤ
sida sum lehogani nahak ki thawai aduna nupi ki thawai amada changduna nahak chatkadoribani ko aduga nahana khangadabadi mafam maruda leiramliba polam cheram khudimak aduda nahana mitaruba yadi aduga makhoina hairakpa thabakta su nahana illuba yadi aduga makhoina tawgadaba thabak kaya ama sinaraklaba su nahanga tawrodabani aduga sana lupa singadup su mahakna kalakloidabani ko nahak ki haibapu aina hairakpa thabak adu khatamak tawgadabani fare nahak ngasigidi hallu Purnima nubit adugi ayukta nahak ai guest da laklo ai su thorang punamak tawduna nahak pu ngaidun leram lagi asupna haidarabada boyaisu hoi haiduna mayum lomda halaklei mahan adumna mayum lomda halakpada lokendroga ko khek thingnari matamadu lokendrona boyaida kamdore boyai mahak nangi oja amai badu mang anapi kanghobra asumna hairakpada boyaina hoi oja aina yarma thina ngamabani ngamudati sankatnarakpadagi aina kinna amura anirak thilamlabani ai ojada khut thaba mai asa cha haibado mai haibado oirabani karisu kaiba laite ai mahai gidi ai su hairi poni ne aina makhata na kok tambiraga loredana hoi oja adudi ai amu chacharukhige chalo chalo boyai na hari basi oidaba ngak ai bu mana pangmari khaliba male phai khangani horendi karigumba ma tauge asumna khalaga lokendro mahana chakhiba thabak ado adumak makhata na chakhi boyai su mayum lomda halaktuna mahaki tawudaba thabak sing ado tawduna leiri matau asumna matam khara haukhre boyai na tawgadoriba thabak asi mahaki mamana sungya yaba ko leiramdi adubu boyai na tawdabadi yadre haiduna mamana hariu wafam ado yakhidi matamdi asum haukibana haujikti amaiba situran na haikiba numit adu yaukselaklei numit aduda boyai amaiba situran gi manakta lakhi haina kiba matam chap sana lakpaduda amaiba situran na boyai bu yamna thagatki maduki matung ahing nongyaida tawudaba thabaknina ayuki kari kaino khara loiseminarasi haiduna horen ahing tawudaba thabaksingda yawgudaba polam chairam tawudaba thabaksinga do loinamak semba saba loikhre matam maduda chituranna boyai da hairi boyai nangna tawudabadi nahakna hek lari pakta chatpa matamda nahak ase thawai mirel abani haibasi adumak kawkhragadabani nahak ase pungang ngakadoribani taibang amada leirambagum nahakna taibang palasida hinglingage matamda tawkhiba thabak singase loinamak kawkhigadoribani maram maduna nahakna mado ningsingnaba honagadabani ningsingnaba honage hairabadi nahakna nangi leidiba pangal thauna amadi nahakki mahai ase masidi nahakna kaidurungda kawba yadi ko adumna hairakpada boyaina oja aina kallingai haibadi taibang panasida tawkhiba thabak punamak loinamak kawgone dana hairi adu oiba tarabadi aina tamsaliba lewa mantra mahai singasisu kawbam thoktabarane kawroi nangi mahai haibasidi sungkaw kawroi maram madunani aina nongonda hairi base aduga nahana loinamak kawbudi oiroi nahak mafam asida karigumba thabak amagidamak lakpu oina nahakki nasada adumak ningjing mangjing tawgadoribani mado karino haibadu khangdoknaba nahakna yamna kana honagadabani madumne hek khanglabadi leiriba lari pak adu leiramliba layam singado nangi nakhada leibugum nangna haiba ingadoribani phare haujikti numirangi matamsu oisalaklabani na semba saba punamak loiro haujikti nahak aina thariba paklaba la asida hipkadabani lamyai asida aduga nahakki nathakta aina angobu phi ama kupsilakani madugi matungda aina lewa ama solaga nahakki nakokta tapna tapna nantharakpada nahak adumak atopa maleb amada phawat khadrabani aduga nahana khangadabadi mafam masta nahana nipa ojarabasu lairei pakta chatpa mathamdadi nupi oigadabani ko adumna pungmen paumellaba matungda boyai do hipmanabagidamagta semba saba haukhre matamdi asum thengchallakle maram aduna turanna matam henkiba tare aduga nahanga lakadabadi nong hek nganbaga lakadabani nong ngan khibana halabadi natragana numit masak ukhibana halabadi nahak awa phamda tagadoribani ko aduga nahak kinasa asisu yamna thuna sonjalakadoribani phare nahak hiplo hojik matam chap chare adum na hairakpadagidi boyai do
ꯇꯞꯅ ꯍꯤꯞꯊꯈ꯭ꯔꯤ ꯕꯣꯌꯥꯏꯒꯤ ꯃꯊꯛꯇ ꯐꯤ ꯑꯉꯧꯕ ꯑꯃ ꯑꯃꯥꯏꯕ ꯆꯤꯇꯨꯔꯟꯅ ꯀꯨꯞꯁꯤꯜꯂꯛꯂꯤ ꯃꯗꯨꯒꯤ ꯃꯇꯨꯡ ꯕꯣꯌꯥꯏꯗꯣ ꯃꯨꯔꯨꯝ ꯃꯨꯔꯨꯝ ꯂꯩꯋꯥ ꯈꯔ ꯁꯣꯜꯂꯒ ꯎꯏꯁꯤꯜꯂꯤ ꯆꯤꯇꯨꯔꯟꯅꯁꯨ ꯃꯨꯔꯨꯝ ꯃꯨꯔꯨꯝ ꯂꯩꯋꯥ ꯈꯔ ꯁꯣꯜꯂꯒ ꯃꯀꯣꯛꯇ ꯅꯥꯟꯊꯕꯗꯒꯤꯗꯤ ꯕꯣꯌꯥꯏꯗꯣ ꯃꯁꯥꯗꯣ ꯀꯔꯤꯅꯣꯃ ꯇꯧꯈ꯭ꯔꯦ ꯇꯔꯪ ꯃꯂꯪ ꯑꯃꯠꯇ ꯏꯁꯤꯡꯒꯤ ꯏꯄꯣꯝ ꯑꯃꯗ ꯇꯥꯎꯗꯨꯅ ꯂꯩꯕꯒꯨꯝ ꯃꯁꯥꯗꯣ ꯐꯥꯎꯔꯤ ꯃꯗꯨꯒꯤ ꯃꯇꯨꯡ ꯑꯃꯥꯏꯕ ꯆꯤꯇꯨꯔꯟꯒꯤ ꯈꯣꯟꯖꯦꯜ ꯇꯥꯈꯤꯗ꯭ꯔꯦ ꯑꯗꯨꯕꯨ ꯃꯍꯥꯛꯀꯤ ꯃꯊꯛꯇ ꯀꯔꯤꯒꯨꯝꯕ ꯑꯃ ꯇꯧꯕꯒꯤ ꯃꯑꯣꯡꯗꯗꯤ ꯑꯗꯨꯃꯛ ꯇꯧꯔꯝꯂꯕꯗꯣ ꯂꯣꯏꯅꯃꯛ ꯐꯈ꯭ꯔꯦ ꯕꯣꯌꯥꯏ ꯀꯔꯤꯅꯣꯅꯦ ꯍꯥꯏꯗꯨꯅ ꯃꯍꯥꯛ ꯃꯃꯤꯠ ꯑꯃꯨꯛ ꯄꯥꯡꯊꯣꯔꯛꯄꯗꯗꯤ ꯃꯍꯥꯛꯀꯤ ꯃꯊꯛꯇ ꯐꯤ ꯑꯃ ꯀꯨꯞꯂꯝꯂꯤꯕꯗꯨꯁꯨ ꯀꯨꯞꯂꯝꯗ꯭ꯔꯦ ꯑꯗꯨꯃ ꯂꯩꯔꯤꯉꯩ ꯈꯪꯍꯧꯗꯅ ꯕꯣꯌꯥꯏꯒꯤ ꯃꯁꯥꯗꯣ ꯌꯥꯝꯅ ꯀꯟꯅ ꯍꯥꯏꯅꯤꯡꯗꯕ ꯇꯨꯝꯅꯤꯡꯕꯒꯨꯝꯕ ꯋꯥꯟꯊꯒꯦ ꯇꯧꯕ ꯑꯃ ꯇꯧꯔꯛꯄꯗꯒꯤ ꯕꯣꯌꯥꯏ ꯐꯨꯛ ꯂꯥꯎꯅ ꯍꯧꯒꯠꯂꯨꯕꯗ ꯃꯁꯥ ꯃꯀꯣꯛ ꯉꯥꯎꯕꯗꯒꯤ ꯕꯣꯝ ꯂꯥꯎꯅ ꯂꯩꯃꯥꯏꯗ ꯇꯨꯔꯛꯈꯤ ꯉꯥꯏꯍꯥꯛꯀꯤ ꯃꯇꯨꯡ ꯕꯣꯌꯥꯏ ꯃꯤꯀꯞ ꯊꯣꯔꯛꯂꯤ ꯃꯍꯥꯛꯅ ꯃꯤꯀꯞ ꯊꯣꯛꯂꯛꯄꯗ ꯃꯍꯥꯛꯀꯤ ꯃꯃꯥꯡꯗ ꯃꯤꯑꯣꯏ ꯃꯌꯥꯝ ꯑꯃ ꯐꯝꯗꯨꯅ ꯀꯔꯤꯅꯣ ꯋꯥꯔꯤ ꯈꯔ ꯇꯥꯟꯅꯗꯨꯅ ꯂꯩꯔꯝꯃꯤ ꯑꯗꯨꯒ ꯑꯇꯣꯞꯄ ꯅꯥꯀꯜ ꯑꯃꯗꯅ ꯃꯈꯣꯏ ꯃꯤꯑꯣꯏ ꯃꯌꯥꯝ ꯑꯃ ꯂꯦꯞꯂꯒ ꯋꯥꯔꯤ ꯁꯥꯟꯅꯔꯤ ꯑꯗꯨꯒ ꯌꯦꯡꯊꯣꯛꯈꯤꯕ ꯈꯨꯗꯤꯡꯃꯛꯇꯁꯨ ꯁꯂꯨꯞ ꯁꯂꯨꯞ ꯋꯥꯔꯤ ꯋꯥꯇꯥꯏ ꯁꯥꯟꯅꯕꯒꯤ ꯃꯑꯣꯡ ꯇꯧꯔꯤ ꯑꯗꯨꯒ ꯕꯣꯌꯥꯏꯅ ꯃꯍꯥꯛꯅ ꯂꯝꯌꯥꯏ ꯑꯗꯨꯗ ꯍꯤꯞꯂꯨꯕꯗꯒꯤ ꯍꯧꯒꯠꯂꯛꯄꯒꯨꯝ ꯇꯞꯅ ꯍꯧꯒꯠꯂꯛꯂꯒ ꯑꯀꯣꯏꯕꯗꯨꯗ ꯀꯣꯏꯂꯩ ꯂꯩꯗꯨꯅ ꯌꯦꯡꯉꯛꯂꯤ ꯑꯗꯨꯝꯅ ꯃꯍꯥꯛꯅ ꯀꯣꯏꯂꯩ ꯂꯩꯗꯨꯅ ꯌꯦꯡꯉꯛꯂꯒ ꯑꯩꯗꯤ ꯁꯤꯗ ꯀꯝꯗꯧꯅ ꯇꯨꯝꯗꯨꯅ ꯂꯩꯔꯝꯂꯤꯕ ꯑꯁꯨꯝꯅ ꯈꯜꯂꯒ ꯃꯍꯥꯛꯅ ꯅꯣꯡꯃꯗꯣꯟ ꯊꯛꯇ ꯌꯦꯡꯈꯠꯂꯛꯄꯗꯗꯤ ꯀꯔꯤꯅꯣ ꯈꯪꯗꯕ ꯃꯨꯁꯤꯟ ꯃꯨꯕ ꯃꯌꯥꯝ ꯑꯃ ꯄꯥꯏꯗꯨꯅ ꯂꯩꯔꯤꯕꯗꯨ ꯎꯔꯤ ꯃꯗꯨ ꯎꯕꯗ ꯕꯣꯌꯥꯏꯅ ꯀꯔꯤꯅꯣꯅꯦ ꯇꯧꯔꯤꯕꯁꯤꯕꯣ ꯑꯩꯅ ꯂꯩꯔꯝꯂꯤꯕꯁꯤꯕꯨ ꯀꯗꯥꯏꯗꯅꯣꯅꯦ ꯑꯗꯨꯝꯅ ꯈꯟꯗꯨꯅ ꯂꯩꯔꯤꯉꯩ ꯃꯥꯒꯤ ꯃꯅꯥꯛꯇ ꯍꯅꯨꯕꯤ ꯑꯃ ꯆꯪꯁꯤꯜꯂꯛꯂꯤ ꯆꯩꯁꯨ ꯁꯨꯗꯨꯅ ꯃꯇꯝ ꯑꯗꯨꯗ ꯍꯅꯨꯕꯤ ꯑꯗꯨꯅ ꯕꯣꯌꯥꯏꯗ ꯏꯕꯦꯝꯃ ꯅꯍꯥꯛꯇꯤ ꯀꯅꯥꯅꯣ ꯀꯗꯥꯏꯗꯒꯤ ꯂꯥꯛꯄꯅꯣ ꯍꯥꯏꯗꯨꯅ ꯍꯪꯂꯛꯏ ꯃꯇꯝ ꯑꯗꯨꯗ ꯕꯣꯌꯥꯏꯅ ꯃꯍꯥꯛꯀꯤ ꯃꯈꯨꯠ ꯃꯁꯥ ꯃꯍꯥꯛꯀꯤ ꯃꯃꯥꯏ ꯌꯦꯡꯖꯔꯛꯄꯗꯗꯤ ꯃꯍꯥꯛꯁꯦ ꯅꯨꯄꯤ ꯑꯃꯅꯤ ꯍꯥꯏꯕꯁꯦ ꯈꯪꯂꯤ ꯃꯇꯝ ꯑꯗꯨꯗ ꯕꯣꯌꯥꯏ ꯍꯧꯈ꯭ꯔꯕ ꯋꯥꯔꯤꯁꯤꯡ ꯑꯗꯣ ꯈꯔ ꯅꯤꯡꯁꯤꯡꯕꯒꯨꯝ ꯇꯧꯏ ꯑꯗꯨꯝꯅ ꯃꯍꯥꯛꯁꯤ ꯅꯤꯡꯁꯤꯡꯂꯨꯕꯗ ꯃꯀꯣꯛꯇꯣ ꯌꯥꯝꯅ ꯀꯟꯅ ꯆꯤꯛꯂꯛꯄꯗꯒꯤ ꯂꯩꯃꯥꯏꯗ ꯐꯝꯊꯔꯤ ꯃꯇꯝ ꯑꯗꯨꯗ ꯍꯅꯨꯕꯤ ꯑꯗꯨꯅ ꯏꯕꯦꯝꯃ ꯅꯪꯕꯨ ꯀꯗꯥꯏꯗꯒꯤ ꯂꯥꯛꯄꯅꯣ ꯀꯔꯤꯒꯤꯗꯃꯛꯇ ꯃꯐꯝ ꯑꯁꯤꯗ ꯂꯥꯛꯂꯤꯕꯅꯣ ꯍꯥꯏꯗꯨꯅ ꯍꯪꯉꯛꯏ ꯃꯇꯝ ꯑꯗꯨꯗ ꯕꯣꯌꯥꯏꯅ ꯑꯩ ꯃꯐꯝ ꯑꯁꯤꯗ ꯀꯅꯥꯒꯨꯝꯕ ꯑꯃ ꯊꯤꯕ ꯂꯥꯛꯄꯅꯤ ꯍꯥꯏꯗꯨꯅ ꯈꯨꯝꯃꯤ ꯃꯇꯝ ꯑꯗꯨꯗ ꯍꯅꯨꯕꯤ ꯑꯗꯨꯅ ꯀꯅꯥꯅꯣ ꯅꯍꯥꯛꯅ ꯊꯤꯔꯛꯂꯤꯕꯁꯤꯕꯣ ꯅꯍꯥꯛ ꯊꯋꯥꯏ ꯃꯤꯔꯦꯜ ꯑꯃꯔꯥ ꯍꯥꯏꯗꯨꯅ ꯍꯪꯂꯛꯄꯗ ꯕꯣꯌꯥꯏ ꯀꯔꯤ ꯊꯋꯥꯏ ꯃꯤꯔꯦꯜ ꯍꯥꯏꯕ ꯑꯩꯅ ꯂꯩꯔꯤꯕꯁꯤꯕꯨ ꯀꯗꯥꯏꯗꯅꯣ ꯑꯗꯨꯝꯅ ꯕꯣꯌꯥꯏꯅ ꯍꯪꯂꯛꯄꯗ ꯍꯅꯨꯕꯤ ꯑꯗꯨꯅ ꯅꯍꯥꯛꯅ ꯍꯧꯖꯤꯛ ꯂꯥꯛꯂꯤꯕꯁꯤ ꯊꯋꯥꯏ ꯃꯌꯥꯝꯅ ꯂꯩꯕ ꯃꯐꯝ ꯂꯥꯏꯔꯩꯄꯥꯛꯇꯅꯤ ꯃꯗꯨꯒꯤꯁꯨ ꯃꯊꯛꯇ ꯅꯍꯥꯛꯅ ꯂꯥꯛꯂꯤꯕ ꯃꯐꯝ ꯑꯁꯤꯗꯤ ꯈ꯭ꯋꯥꯏꯗꯒꯤ ꯍꯦꯟꯅ ꯈꯨꯗꯣꯡ ꯊꯤꯅꯤꯡꯉꯥꯏ ꯑꯣꯏꯔꯕ ꯍꯤꯡꯆꯥ ꯌꯥꯏꯇꯝꯕ ꯚꯨꯠ ꯄ꯭ꯔꯦꯠꯅ ꯄ꯭ꯔꯤꯛ ꯁꯧꯗꯨꯅ ꯂꯩꯕ ꯃꯤꯀꯨꯞ ꯈꯨꯗꯤꯡꯗ ꯂꯥꯟ ꯇꯧꯗꯨꯅ ꯂꯩꯕ ꯃꯐꯝꯅꯤ ꯍꯧꯖꯤꯛ ꯃꯤꯀꯨꯞ ꯈꯔꯒꯤ ꯃꯇꯨꯡꯗ ꯃꯐꯝ ꯑꯁꯤꯗ ꯑꯆꯧꯕ ꯍꯤꯡꯆꯥ ꯌꯥꯏꯇꯝꯕ ꯀꯌꯥ ꯑꯃ ꯂꯥꯛꯇꯨꯅ ꯃꯐꯝ ꯑꯁꯤꯗ ꯂꯥꯟ ꯇꯧꯔꯨꯔꯒꯅꯤ ꯅꯍꯥꯛꯁꯨ ꯂꯥꯟ ꯑꯗꯣ ꯌꯥꯎꯅꯤꯡꯗ꯭ꯔꯕꯗꯤ ꯃꯐꯝ ꯑꯁꯤ ꯊꯥꯗꯣꯛꯇꯨꯅ ꯆꯦꯜꯍꯧꯔꯣ ꯍꯥꯏꯗꯨꯅ ꯍꯅꯨꯕꯤ ꯑꯗꯨꯅ ꯍꯥꯏꯔꯤ ꯑꯗꯨꯝꯅ ꯍꯥꯏꯅꯔꯤꯉꯩ ꯈꯪꯍꯧꯗꯅ ꯑꯇꯤꯌꯥ ꯄꯨꯝꯕ ꯑꯃꯨꯕ ꯅꯣꯡ ꯃꯄꯩꯅ ꯃꯩꯈꯨ ꯕꯔꯪ ꯀꯥꯕꯗꯧꯅ ꯀꯥꯁꯤꯜꯂꯛꯇꯨꯅ ꯃꯨꯁꯤꯟꯈ꯭ꯔꯦ ꯃꯌꯥꯝ ꯄꯨꯝꯅꯃꯛ ꯁꯂꯨꯞ ꯂꯩꯔꯝꯂꯤꯕꯁꯤꯡ ꯑꯗꯣ ꯃꯥꯒꯤ ꯂꯩꯖꯕ ꯈꯨꯠꯁꯨ ꯈꯨꯠꯂꯥꯏ ꯄꯥꯏꯗꯨꯅ ꯂꯥꯟꯊꯦꯡꯅꯅꯕꯒꯤꯗꯃꯛꯇ ꯁꯦꯝꯕ ꯁꯥꯕ ꯍꯧꯅꯔꯛꯏ ꯃꯇꯝ ꯑꯗꯨꯗ ꯕꯣꯌꯥꯏ ꯃꯐꯝ ꯑꯁꯤꯗ ꯀꯨꯏꯅ ꯂꯩꯕ ꯌꯥꯕ ꯅꯠꯇꯦ ꯍꯥꯏꯗꯨꯅ ꯃꯐꯝ ꯑꯗꯨ ꯊꯥꯗꯣꯛꯇꯨꯅ ꯆꯦꯟꯅꯅꯕ ꯍꯣꯠꯅꯔꯛꯂꯤ ꯑꯗꯨꯕꯨ ꯈꯪꯍꯧꯗꯦ ꯕꯣꯌꯥꯏ ꯇꯝꯅ ꯑꯆꯧꯕ ꯂꯥꯏꯃꯨ ꯑꯃ ꯆꯣꯡꯁꯤꯜꯂꯛꯇꯨꯅ ꯕꯣꯌꯥꯏꯒꯤ ꯃꯈ꯭ꯋꯥꯡ ꯑꯗꯨꯗ ꯀꯣꯟꯁꯤꯜꯂꯒ ꯄꯥꯏꯗꯨꯅ ꯅꯣꯡꯊꯛꯇ ꯄꯨꯔꯤ ꯑꯗꯨꯃ ꯇꯧꯔꯛꯄꯗ ꯕꯣꯌꯥꯏꯗꯣ ꯃꯍꯥꯛꯅ ꯌꯦꯡꯊꯔꯛꯄꯗꯗꯤ ꯃꯈꯥ ꯑꯁꯦ ꯄꯨꯡ ꯃꯨꯅ ꯎꯔꯤ ꯃꯍꯥꯛꯅ ꯑꯋꯥꯡꯕꯗꯒꯤ ꯌꯦꯡꯊꯔꯛꯄꯗ ꯑꯀꯣꯏꯕ ꯑꯗꯨꯗ ꯍꯥꯏꯕꯗꯤ ꯃꯍꯥꯛꯅ ꯂꯩꯔꯝꯂꯤꯕ ꯃꯐꯝ ꯑꯗꯨꯒꯤ ꯑꯀꯣꯏꯕꯗ ꯃꯤꯑꯣꯏꯕꯒꯤ ꯁꯔꯨ ꯁꯔꯥꯡ ꯃꯌꯥꯝ ꯑꯃꯅ ꯃꯌꯥ ꯀꯞ ꯂꯥꯎꯅ ꯀꯥꯗꯨꯅ ꯂꯩꯔꯤꯕꯗꯨꯁꯨ ꯎꯔꯤ ꯑꯗꯨꯃ ꯂꯩꯔꯤꯉꯩ ꯈꯪꯍꯧꯗꯅ ꯕꯣꯌꯥꯏꯕꯨ ꯑꯁꯨꯝ ꯄꯨꯗꯨꯅ ꯂꯥꯛꯄꯅ ꯆꯥꯎꯔꯕ ꯀꯣꯅꯨꯡꯒꯨꯝꯂꯕ ꯑꯃꯒꯤ ꯃꯅꯥꯛꯇ ꯊꯝꯂꯛꯂꯤ ꯃꯗꯨꯒꯤ ꯃꯇꯨꯡ ꯃꯐꯝ ꯑꯗꯣ ꯃꯝꯂꯤ ꯁꯥꯔꯤ ꯇꯧꯔꯤ ꯊꯥꯕꯜꯒꯤ ꯃꯉꯥꯜꯒꯨꯝꯂꯤ ꯃꯁꯤꯗꯒꯤꯗꯤ ꯃꯥꯕꯨ ꯐꯥꯗꯨꯅ ꯄꯨꯔꯛꯂꯤꯕ ꯂꯥꯏꯃꯨ ꯑꯗꯨꯅ ꯅꯍꯥꯛ ꯃꯐꯝ ꯑꯁꯤꯗ ꯆꯪꯈ꯭ꯔꯣ ꯍꯥꯏꯔꯛꯄꯗꯒꯤ ꯕꯣꯌꯥꯏꯁꯨ ꯒ꯭ꯌꯥꯟ ꯃꯦꯟ ꯑꯃꯠꯇ ꯇꯥꯗꯅ ꯆꯥꯎꯔꯕ ꯊꯣꯡ ꯑꯃꯅ ꯍꯥꯡꯂꯤꯕ ꯑꯗꯣꯝꯗ ꯆꯪꯁꯤꯜꯂꯛꯏ ꯃꯐꯝ ꯑꯗꯨꯗ ꯍꯤꯡꯁꯥ ꯌꯥꯏꯇꯝꯕꯒꯤ ꯁꯛꯇꯝ ꯂꯧꯔꯕ ꯃꯌꯥꯝ ꯑꯃ ꯌꯨꯂꯤꯡ ꯐꯔꯥꯡ ꯄꯨꯟꯗꯨꯅ ꯄꯨꯜꯂꯗꯨꯅ ꯂꯩꯔꯤ ꯑꯁꯨꯝꯅ ꯁꯨꯝ ꯌꯦꯡꯂꯒ ꯆꯪꯁꯤꯜꯂꯛꯄꯅ ꯅꯨꯄꯤ ꯑꯃ ꯃꯈꯨꯠ ꯃꯁꯥ ꯐꯟꯗꯣꯛꯇꯨꯅ ꯂꯦꯞꯂꯒ ꯂꯩꯔꯤꯕꯗꯨ ꯎꯔꯛꯄꯗꯒꯤ ꯕꯣꯌꯥꯏꯅ ꯅꯨꯄꯤ ꯑꯗꯨꯗ ꯈꯨꯔꯨꯝꯃꯤ ꯅꯨꯄꯤ ꯑꯗꯨꯅ ꯀꯔꯤꯒꯤꯗꯃꯛ ꯅꯍꯥꯛ ꯃꯐꯝ ꯑꯁꯤꯗ ꯂꯥꯛꯂꯤꯕꯅꯣ ꯍꯥꯏꯗꯨꯅ ꯕꯣꯌꯥꯏꯗ ꯍꯪꯉꯛꯂꯤ
ꯃꯇꯝ ꯑꯗꯨꯗ ꯕꯣꯌꯥꯏꯅ ꯃꯍꯥꯛ ꯀꯅꯥꯅꯣ ꯍꯥꯏꯕ ꯐꯥꯎꯕ ꯈꯪꯖꯔꯛꯇ꯭ꯔꯤ꯫ ꯀꯔꯤꯅꯣ ꯑꯩꯉꯣꯟꯗ ꯇꯧꯔꯤꯕꯁꯤꯕꯨ? ꯑꯩꯕꯨ ꯀꯅꯥꯅꯣ ꯍꯥꯏꯗꯨꯅ ꯃꯍꯥꯛ ꯇꯤꯡꯉꯛ ꯃꯥꯏꯉꯛꯅ ꯂꯩꯔꯤ꯫ ꯅꯨꯄꯤ ꯑꯗꯨꯅ ꯅꯍꯥꯛ ꯀꯅꯥꯅꯣ ꯀꯗꯥꯏꯗꯒꯤ ꯂꯥꯛꯄꯅꯣ ꯍꯥꯏꯗꯨꯅ ꯍꯟꯖꯤꯟ ꯍꯟꯖꯤꯟ ꯍꯪꯂꯛꯄꯗ ꯕꯣꯌꯥꯏ ꯈꯨꯝꯐꯝ ꯈꯪꯗ꯭ꯔꯗꯨꯅ ꯑꯩ ꯂꯝꯄꯥꯛ ꯑꯃꯗꯒꯤ ꯂꯥꯛꯄꯅꯤ ꯍꯥꯏꯗꯨꯅ ꯈꯨꯝꯃꯤ꯫ ꯋꯥꯐꯝ ꯑꯗꯨ ꯇꯥꯕꯗ ꯅꯨꯄꯤ ꯑꯗꯨꯅ ꯑꯩꯅ ꯋꯥ ꯍꯪꯂꯒ ꯎꯁꯤꯠ ꯊꯑꯣꯏꯗꯗꯨꯅ ꯈꯨꯝꯕ ꯑꯁꯨꯝꯅ ꯍꯥꯏꯔꯝꯂꯒ ꯃꯍꯥꯛꯀꯤ ꯃꯈꯨꯠꯇꯒꯤ ꯀꯔꯤꯅꯣ ꯈꯪꯗꯕ ꯇꯦꯟꯖꯩꯒꯤ ꯃꯑꯣꯡ ꯃꯥꯟꯕ ꯑꯃ ꯕꯣꯌꯥꯏꯒꯤ ꯃꯅꯥꯛ ꯇꯝꯅ ꯂꯪꯁꯤꯜꯂꯛꯂꯤ꯫ ꯑꯗꯨꯃ ꯂꯪꯉꯛꯄꯗ ꯇꯦꯟꯖꯩ ꯑꯗꯨꯅ ꯕꯣꯌꯥꯏꯒꯤ ꯊꯥꯖꯤꯟꯗ ꯄꯥꯟꯗꯨꯅ ꯕꯣꯌꯥꯏꯗꯣ ꯃꯐꯝ ꯑꯗꯨꯗ ꯆꯩꯅꯥꯈꯣꯜꯅ ꯉꯥꯎꯗꯨꯅ ꯇꯥꯔꯒ ꯂꯩꯔꯤ꯫ ꯈꯪꯍꯧꯗꯅ ꯃꯍꯥꯛ ꯑꯃꯨꯕ ꯃꯩꯈꯨ ꯆꯕꯨꯜ ꯑꯃꯅ ꯄꯨꯡꯀꯣꯏ ꯀꯣꯏꯁꯤꯟꯈꯤꯗꯨꯅ ꯃꯍꯥꯛꯄꯨ ꯁꯣꯔꯣ ꯁꯣꯔꯣ ꯂꯥꯛꯇꯨꯅ ꯑꯃꯨꯕ ꯀꯅꯥꯁꯨ ꯎꯗ꯭ꯔꯕ ꯀꯥꯆꯤꯜ ꯑꯃꯗ ꯁꯨꯔꯨꯡ ꯑꯃꯗ ꯃꯍꯥꯛꯄꯨ ꯁꯣꯔꯣ ꯁꯣꯔꯣ ꯂꯥꯛꯇꯨꯅ ꯆꯤꯡꯁꯤꯟꯈ꯭ꯔꯒ ꯇꯨꯃꯤꯟꯅ ꯊꯝꯈ꯭ꯔꯦ꯫ ꯍꯧꯖꯤꯛ ꯕꯣꯌꯥꯏ ꯑꯃꯝꯕ ꯑꯃꯗ ꯂꯩꯔꯤ꯫ ꯕꯣꯌꯥꯏꯅ ꯑꯃꯝꯕ ꯃꯔꯛ ꯑꯗꯨꯗ ꯃꯥꯔꯗꯨꯅ ꯃꯍꯥꯛꯅ ꯀꯅꯥ ꯀꯅꯥ ꯂꯩꯕꯒꯦ? ꯑꯩꯕꯨ ꯑꯃꯨꯛꯇ ꯀꯜꯂꯨ ꯍꯥꯏꯗꯨꯅ ꯂꯥꯎꯔꯤ꯫ ꯑꯗꯨꯝꯅ ꯕꯣꯌꯥꯏꯅ ꯑꯃꯝꯕ ꯃꯔꯛ ꯑꯗꯨꯗ ꯌꯥꯝꯅ ꯀꯤꯅ ꯂꯩꯔꯤꯉꯩ ꯁꯣꯝꯗ ꯆꯤꯇꯨꯔꯟꯒꯤ ꯃꯅꯥꯛꯇ ꯂꯩꯔꯤꯕ ꯕꯣꯌꯥꯏꯗꯣ ꯃꯥꯗꯣ ꯍꯥꯏꯗꯨꯅ ꯃꯉꯛꯇꯣ ꯂꯩꯕ ꯍꯧꯔꯛꯂꯤ꯫ ꯃꯇꯝ ꯑꯗꯨꯗ ꯑꯃꯥꯏꯕ ꯆꯤꯇꯨꯔꯟꯅ ꯅꯪꯁꯨ ꯐꯥꯖꯤꯟꯈꯤꯗꯧꯔꯕ? ꯑꯗꯨꯗꯤ ꯀꯝꯗꯧꯅꯤ? ꯑꯩꯅ ꯃꯥꯕꯨ ꯀꯝꯗꯧꯅ ꯂꯧꯊꯣꯛꯁꯤꯒꯦ? ꯃꯥꯒꯤ ꯍꯧꯈꯤꯕ ꯄꯨꯝꯅꯃꯛ ꯂꯣꯏꯅꯃꯛ ꯀꯥꯎꯈ꯭ꯔꯦ꯫ ꯑꯩꯅ ꯅꯤꯡꯁꯤꯡꯉꯨꯀꯣ ꯍꯥꯏꯔꯒ ꯃꯍꯥꯛ ꯇꯔꯪ ꯃꯔꯪ ꯑꯃꯗ ꯂꯩꯈ꯭ꯔꯦ꯫ ꯊꯣꯛꯍꯟꯅꯤꯡꯗ꯭ꯔꯕ ꯂꯨꯔꯕ ꯊꯧꯗꯣꯛ ꯀꯌꯥ ꯃꯊꯪ ꯃꯊꯪ ꯊꯦꯡꯅꯕꯗꯒꯤ ꯃꯍꯥꯛ ꯑꯁꯦ ꯀꯩꯗꯧꯕ ꯂꯥꯛꯈꯤꯕꯅꯣ ꯍꯥꯏꯕ ꯐꯥꯎꯕ ꯀꯥꯎꯈ꯭ꯔ ꯃꯥꯜꯂꯤ꯫ ꯐꯩ, ꯑꯩꯅ ꯃꯇꯦꯡ ꯄꯥꯡꯕ ꯌꯥꯕ ꯈꯔ ꯄꯥꯡꯕꯤꯔꯒꯦ꯫ ꯑꯁꯨꯝꯅ ꯈꯜꯂꯒ ꯆꯤꯇꯨꯔꯟꯅ ꯃꯍꯥꯛꯀꯤ ꯃꯈꯨꯠꯇ ꯂꯩꯋꯥ ꯈꯔ ꯁꯣꯜꯂꯒ ꯃꯍꯥꯛꯀꯤ ꯃꯀꯣꯛ ꯃꯥꯒꯤ ꯂꯥꯏꯕꯛ ꯂꯣꯝꯗꯒꯤ ꯂꯨꯈꯝ ꯐꯥꯎꯕ ꯃꯈꯨꯠ ꯑꯅꯤꯗꯨꯅ ꯇꯞꯅ ꯅꯥꯟꯊꯔꯤ꯫ ꯑꯁꯨꯝꯅ ꯅꯥꯟꯊꯔꯕ ꯃꯇꯨꯡꯗ ꯃꯈꯨꯠ ꯑꯗꯨꯅ ꯑꯃꯨꯛꯀꯁꯨ ꯕꯣꯌꯥꯏꯒꯤ ꯃꯃꯥꯏꯗ ꯅꯥꯟꯊꯔꯤ ꯈꯗꯥꯡ ꯐꯥꯎꯕ꯫ ꯑꯗꯨꯝꯅ ꯇꯧꯔꯛꯄꯗꯨꯗ ꯑꯁꯣꯝꯗꯅ ꯀꯝꯗꯧꯔꯤ? ꯕꯣꯌꯥꯏꯒꯤ ꯃꯍꯥꯛꯀꯤ ꯃꯅꯥꯛꯇ ꯀꯅꯥꯒꯨꯝꯕ ꯑꯃꯅ ꯕꯣꯌꯥꯏ ꯅꯪ ꯋꯥꯈꯜ ꯇꯥꯎꯅꯦ ꯑꯁꯨꯝꯅ ꯍꯥꯏꯔꯛꯄꯒꯤ ꯈꯣꯟꯖꯦꯜ ꯇꯥꯕꯗ ꯕꯣꯌꯥꯏꯅ ꯀꯅꯥꯅꯣ? ꯅꯪ ꯀꯅꯥꯅꯣ? ꯑꯩꯕꯨ ꯕꯣꯌꯥꯏ ꯀꯧꯕ꯭ꯔꯣ? ꯑꯁꯨꯝꯅ ꯀꯣꯏꯂꯩ ꯂꯩꯗꯨꯅ ꯌꯦꯡꯂꯛꯄꯗꯨꯗꯒꯤ ꯕꯣꯌꯥꯏ ꯀꯔꯤꯒꯨꯝꯕ ꯑꯃ ꯅꯤꯡꯁꯤꯡꯕ ꯍꯧꯔꯛꯂꯤ꯫ ꯑꯩꯕꯨ ꯕꯣꯌꯥꯏ? ꯑꯩꯅ ꯂꯩꯔꯤꯕꯁꯤ ꯂꯥꯏꯔꯩꯄꯥꯛꯅꯤ꯫ ꯐꯩ, ꯈꯪꯒꯅꯤ ꯑꯗꯨ ꯑꯣꯏꯔꯕꯗꯤ꯫ ꯑꯁꯨꯝꯅ ꯕꯣꯌꯥꯏꯗꯣ ꯃꯊꯪ ꯃꯊꯪ ꯅꯤꯡꯁꯤꯡꯂꯛꯄꯗꯒꯤ ꯃꯍꯥꯛꯀꯤ ꯃꯁꯥꯗꯒꯤ ꯉꯥꯜꯍꯟꯕ ꯉꯝꯕ ꯃꯍꯥꯛꯀꯤ ꯁꯛꯇꯤ ꯑꯗꯣ ꯁꯤꯖꯤꯟꯅꯗꯨꯅ ꯃꯅꯥꯛ ꯑꯗꯨꯋꯥꯏꯗ ꯇꯥꯔꯤꯕ ꯀꯔꯤꯒꯨꯝꯕ ꯄꯣꯠꯁꯛ ꯑꯃꯕꯨ ꯃꯍꯥꯛꯅ ꯄꯥꯏꯈꯠꯇꯨꯅ ꯃꯗꯨꯗ ꯂꯩꯋꯥ ꯁꯣꯟꯗꯨꯅ ꯀꯥꯝꯁꯤꯟꯕꯗꯒꯤꯗꯤ ꯃꯗꯣ ꯉꯥꯟꯈꯠꯂꯛꯂꯤ꯫ ꯑꯀꯣꯏꯕꯗꯣ ꯄꯨꯝꯃꯝ ꯃꯝꯂꯤ꯫ ꯀꯥ ꯑꯗꯣ ꯄꯨꯝꯃꯝ ꯑꯃꯗ ꯅꯠꯇꯅ ꯃꯍꯥꯛꯀꯤ ꯊꯣꯛꯈꯤꯕ ꯌꯥꯕ ꯂꯝꯕꯤ ꯑꯃꯠꯇ ꯂꯩꯔꯝꯗꯦ꯫ ꯃꯁꯤꯗꯒꯤꯗꯤ ꯕꯣꯌꯥꯏꯅ ꯀꯔꯤꯒꯨꯝꯕ ꯑꯃ ꯈꯪꯕꯗꯒꯤ ꯃꯍꯥꯛꯅ ꯃꯊꯛꯂꯣꯝꯗ ꯌꯦꯡꯈꯠꯂꯨꯕꯗ ꯃꯊꯛꯂꯣꯝꯗ ꯍꯣꯗꯨꯅ ꯂꯩꯔꯝꯂꯤ꯫ ꯃꯊꯛ ꯑꯍꯣꯕꯗꯨꯗ ꯕꯣꯌꯥꯏ ꯐꯜ ꯂꯥꯎꯅ ꯆꯣꯡꯈꯠꯇꯨꯅ ꯃꯍꯥꯛ ꯅꯞꯂꯒ ꯌꯥꯝꯅ ꯋꯥꯅ ꯀꯥꯈꯠꯂꯛꯈꯤ꯫ ꯑꯁꯨꯝꯅ ꯈꯔ ꯀꯥꯈꯠꯂꯕ ꯃꯇꯨꯡꯗ ꯂꯝꯕꯤ ꯑꯃ ꯐꯩꯔꯒ ꯂꯩꯔꯝꯕꯗꯒꯤ ꯁꯨꯔꯨꯡꯒꯤ ꯂꯝꯕꯤ ꯑꯗꯨꯗ ꯃꯍꯥꯛ ꯇꯞꯅ ꯇꯞꯅ ꯊꯣꯔꯛꯂꯤ꯫ ꯑꯁꯨꯝꯅ ꯕꯣꯌꯥꯏꯅ ꯁꯟ ꯁꯥꯔꯒ ꯊꯣꯛꯂꯛꯄ ꯑꯗꯨ ꯎꯕꯗ ꯃꯍꯥꯛꯅ ꯊꯣꯛꯂꯛꯂꯤꯕ ꯑꯗꯨꯒꯤ ꯑꯀꯣꯏꯕꯗ ꯂꯩꯔꯤꯕ ꯁꯤꯡꯆꯥ ꯌꯥꯏꯇꯝꯕ ꯂꯥꯏꯃꯨꯁꯤꯡ ꯑꯗꯣ ꯕꯣꯌꯥꯏꯗ ꯂꯣꯏꯅꯃꯛ ꯌꯦꯡꯅꯔꯛꯏ꯫ ꯑꯗꯨꯝꯅ ꯌꯦꯡꯂꯛꯄ ꯑꯗꯨꯗ ꯂꯩꯔꯤꯕꯁꯤꯡ ꯑꯗꯨꯅ ꯅꯪꯗꯤ ꯃꯇꯧ ꯀꯔꯝꯅ ꯊꯣꯛꯂꯛꯂꯤꯕ? ꯑꯩꯈꯣꯏꯅ ꯅꯪꯕꯨ ꯐꯥꯖꯤꯜꯂꯒ ꯊꯝꯈ꯭ꯔꯕꯗꯥꯏꯅꯦ꯫ ꯑꯗꯨꯝꯅ ꯍꯥꯏꯔꯛꯄꯗ ꯕꯣꯌꯥꯏꯅ ꯅꯈꯣꯏꯅ ꯑꯩꯕꯨ ꯐꯥꯖꯤꯜꯂꯒ ꯊꯝꯈꯤꯕꯒꯤꯗꯃꯛ ꯅꯈꯣꯏꯕꯨ ꯑꯩꯅ ꯆꯩꯔꯥꯛ ꯄꯤꯒꯅꯤ꯫ ꯑꯁꯨꯝꯅ ꯍꯥꯏꯔꯒ ꯃꯍꯥꯛꯅ ꯃꯈꯨꯠꯇ ꯂꯩꯋꯥ ꯑꯃ ꯁꯣꯜꯂꯒ ꯃꯅꯥꯛ ꯑꯗꯨꯋꯥꯏꯗ ꯇꯥꯔꯤꯕ ꯌꯣꯠꯂꯤ ꯑꯃꯕꯨ ꯈꯨꯟꯀꯠꯂꯤ ꯑꯗꯨꯒ ꯂꯩꯔꯤꯕ ꯂꯥꯏꯁꯤꯡ ꯑꯗꯨꯕꯨ ꯃꯍꯥꯛꯅ ꯐꯨꯕ ꯍꯧꯔꯛꯂꯤ꯫ ꯂꯥꯏꯁꯤꯡ ꯑꯗꯨꯅ ꯀꯣꯏꯆꯦꯟ ꯆꯦꯜꯂꯤꯉꯩ ꯉꯁꯥꯏ ꯃꯍꯥꯛꯄꯨ ꯊꯝꯖꯤꯟꯈꯣ ꯍꯥꯏꯗꯨꯅ ꯌꯥꯊꯪ ꯄꯤꯔꯛꯈꯤꯕ ꯅꯨꯄꯤ ꯑꯗꯣ ꯕꯣꯌꯥꯏꯒꯤ ꯃꯃꯥꯡꯗ ꯂꯦꯞꯂꯔꯤ꯫ ꯑꯗꯨꯒ ꯅꯍꯥꯛꯅ ꯑꯁꯨꯝꯅ ꯇꯧꯔꯤꯕꯁꯤ ꯀꯔꯤꯒꯤꯅꯣ? ꯅꯍꯥꯛ ꯀꯔꯤꯒꯤꯗꯃꯛꯇ ꯃꯐꯝ ꯑꯁꯤꯗ ꯂꯥꯛꯂꯤꯕꯅꯣ ꯍꯥꯏꯗꯨꯅ ꯍꯪꯂꯛꯄꯗ ꯕꯣꯌꯥꯏꯅ ꯃꯍꯥꯛꯀꯤ ꯃꯥꯡꯈ꯭ꯔꯕ ꯃꯄꯥ ꯑꯗꯨꯕꯨ ꯊꯤꯕ ꯂꯥꯛꯂꯤꯕꯅꯤ꯫ ꯃꯄꯥ ꯑꯗꯣ ꯑꯩꯉꯣꯟꯗ ꯁꯤꯅꯧ ꯍꯥꯏꯔꯤ꯫ ꯋꯥꯐꯝ ꯑꯗꯨ ꯇꯥꯕꯗ ꯅꯨꯄꯤ ꯑꯗꯨꯅ ꯍꯧꯅ ꯍꯧꯅ ꯅꯣꯛꯂꯒ ꯑꯗꯨ ꯑꯣꯏꯔꯕꯗꯤ ꯐꯔꯦ, ꯅꯪꯒꯤ ꯄꯥꯕꯨꯡ ꯑꯩꯅ ꯁꯨꯡꯁꯣꯏ ꯁꯣꯏꯗꯅ ꯅꯪꯉꯣꯟꯗ ꯄꯤꯔꯒꯅꯤ꯫ ꯑꯗꯨ ꯑꯣꯏꯔꯕ ꯇꯥꯔꯒꯗꯤ ꯅꯍꯥꯛꯅ ꯑꯩꯈꯣꯏꯒꯤꯗꯃꯛꯇ ꯊꯕꯛ ꯑꯃ ꯇꯧꯕꯤꯔꯝꯒꯗꯕꯅꯤ꯫ ꯑꯗꯨꯝꯅ ꯍꯥꯏꯔꯛꯄꯗ ꯕꯣꯌꯥꯏꯅ ꯀꯔꯤ ꯊꯕꯛꯅꯣ ꯑꯩꯅ ꯇꯧꯒꯗꯧꯔꯤꯕꯁꯤꯕꯣ? ꯑꯩ ꯅꯣꯡ ꯉꯥꯟꯗ꯭ꯔꯤꯉꯩꯗ ꯃꯐꯝ ꯑꯗꯨꯗ ꯍꯥꯏꯕꯗꯤ ꯇꯥꯏꯕꯪꯄꯥꯟꯗ ꯌꯧꯔꯨꯒꯗꯧꯔꯤꯕꯅꯤ꯫ ꯑꯗꯨꯝꯅ ꯍꯥꯏꯔꯛꯄꯗ ꯅꯨꯄꯤ ꯑꯗꯨꯅ ꯑꯩꯈꯣꯏꯒꯤ ꯂꯩꯔꯤꯕ ꯃꯐꯝ ꯑꯁꯤ ꯅꯨꯃꯤꯗꯥꯡ ꯑꯣꯏꯗꯨꯅ ꯑꯗꯨꯃꯛ ꯂꯩꯔꯤ꯫ ꯑꯁꯨꯝꯅ ꯅꯨꯃꯤꯗꯥꯡ ꯑꯣꯏꯗꯨꯅ ꯂꯩꯔꯛꯄꯅ ꯃꯐꯝ ꯈꯨꯗꯤꯡꯃꯛꯇ ꯏꯃꯨꯗ ꯃꯨꯔꯗꯨꯅ ꯃꯤ ꯈꯨꯗꯤꯡꯃꯛ ꯋꯥꯈꯜ ꯂꯧꯁꯤꯡ ꯑꯃꯠꯇ ꯊꯣꯛꯇ꯭ꯔꯤ꯫
ꯃꯔꯝ ꯑꯗꯨꯅ ꯅꯍꯥꯛꯅ ꯃꯐꯝ ꯑꯁꯤꯗꯒꯤ ꯈꯔ ꯆꯠꯂꯒ ꯃꯩꯒꯤ ꯆꯤꯡꯖꯥꯎ ꯑꯃ ꯂꯩꯔꯤꯕꯅꯤ꯫ ꯍꯥꯏꯔꯤꯕ ꯃꯩꯒꯤ ꯆꯤꯡꯖꯥꯎ ꯑꯗꯣ ꯂꯥꯜꯂꯕ ꯃꯇꯨꯡꯗ ꯌꯥꯝꯅ ꯂꯨꯔꯕ ꯏꯁꯤꯡ ꯈꯣꯡ ꯑꯃ ꯂꯩꯔꯤꯕꯅꯤ꯫ ꯏꯁꯤꯡ ꯈꯣꯡ ꯑꯗꯨꯒꯤ ꯃꯆꯨ ꯑꯗꯣ ꯑꯉꯧꯕ ꯃꯆꯨ ꯆꯦꯟꯕꯅꯤ, ꯃꯗꯣ ꯁꯪꯒꯣꯝ ꯃꯥꯟꯕꯅꯤ, ꯑꯗꯨꯕꯨ ꯁꯪꯒꯣꯝꯗꯤ ꯅꯠꯇꯦ꯫ ꯍꯥꯏꯔꯤꯕ ꯏꯔꯣꯜ ꯅꯨꯡ ꯑꯗꯨꯗꯒꯤ ꯅꯍꯥꯛꯅ ꯉꯥ ꯃꯈꯜ ꯑꯃꯕꯨ ꯐꯥꯔꯛꯀꯗꯕꯅꯤ꯫ ꯉꯥ ꯃꯈꯜ ꯑꯗꯣ ꯃꯍꯥꯛꯀꯤ ꯃꯀꯣꯛꯇ ꯃꯆꯤ ꯄꯥꯟꯕꯅꯤ, ꯃꯃꯩꯒꯤ ꯁꯔꯨꯛ ꯑꯗꯨꯅ ꯂꯤꯟꯒꯤ ꯁꯔꯨꯛꯀꯨꯝꯅ ꯃꯃꯩꯒꯨꯝꯅ ꯇꯧꯕꯅꯤ꯫ ꯉꯥ ꯑꯗꯨꯒꯤ ꯃꯆꯤꯜ ꯑꯗꯨꯅ ꯁꯒꯣꯜꯒꯤ ꯃꯑꯣꯡ ꯇꯧꯕꯅꯤ꯫ ꯍꯥꯏꯔꯤꯕ ꯉꯥ ꯃꯈꯜ ꯑꯗꯣ ꯄꯣꯔꯛꯇꯨꯅ ꯑꯩꯈꯣꯏꯗ ꯄꯤꯔꯔꯣ꯫ ꯑꯗꯨ ꯑꯣꯏꯔꯕꯗꯤ ꯅꯪꯒꯤ ꯅꯄꯥꯕꯨꯡ ꯑꯩꯈꯣꯏꯅ ꯁꯨꯡꯁꯣꯏ ꯁꯣꯏꯗꯅ ꯅꯪꯒꯤ ꯅꯈꯨꯠꯇ ꯁꯤꯟꯅꯔꯒꯅꯤ꯫ ꯑꯗꯨꯝꯅ ꯍꯥꯏꯔꯛꯄꯗ ꯕꯣꯌꯥꯏꯅ ꯅꯈꯣꯏꯗꯤ ꯂꯧꯔꯨꯕ ꯌꯥꯗꯕ꯭ꯔꯥ, ꯀꯔꯤꯒꯤ ꯑꯩꯉꯣꯟꯗ ꯊꯪꯖꯤꯜꯂꯤꯕꯅꯣ ꯍꯥꯏꯗꯨꯅ ꯍꯪꯉꯛꯏ꯫ ꯃꯇꯝ ꯑꯗꯨꯗ ꯂꯩꯔꯤꯕ ꯅꯨꯄꯤ ꯑꯗꯨꯅ ꯑꯩꯈꯣꯏꯅ ꯂꯧꯔꯨꯕꯗꯤ ꯌꯥꯗꯦ, ꯂꯧꯔꯨꯕꯗꯤ ꯂꯥꯏꯔꯗꯅ ꯃꯐꯝ ꯑꯗꯣꯝꯗ ꯆꯪꯂꯕ ꯐꯥꯎꯕ ꯌꯥꯗꯦ, ꯑꯩꯈꯣꯏꯗꯤ ꯃꯩꯅ ꯆꯥꯛꯊꯦꯛꯀꯗꯧꯔꯤꯕꯅꯤ꯫ ꯑꯗꯨꯅ ꯅꯍꯥꯛꯅ ꯃꯗꯨꯕꯨ ꯄꯥꯡꯉꯝꯗ꯭ꯔꯕ ꯊꯕꯛ ꯑꯗꯨꯕꯨ ꯄꯥꯡꯊꯣꯛꯄ ꯉꯝꯂꯕꯗꯤ ꯅꯍꯥꯛꯀꯤ ꯅꯄꯥꯕꯨꯡꯁꯨ ꯑꯩꯈꯣꯏꯅ ꯁꯨꯡꯁꯣꯏ ꯁꯣꯏꯗꯅ ꯅꯪꯒꯤ ꯅꯈꯨꯠꯇ ꯁꯤꯟꯅꯒꯅꯤ꯫ ꯅꯪꯒꯤ ꯄꯥꯕꯨꯡꯁꯨ ꯃꯐꯝ ꯑꯁꯤꯗ ꯅꯪꯅ ꯂꯥꯛꯂꯤꯕ ꯑꯁꯤꯒꯨꯝꯅ ꯂꯥꯛꯈ꯭ꯔꯕꯅꯤ, ꯑꯗꯨꯕꯨ ꯃꯍꯥꯛꯇꯤ ꯌꯥꯝꯅ ꯄꯪꯕ, ꯅꯪꯗꯧꯅ ꯁꯤꯡꯕ ꯑꯣꯏꯗꯕ ꯑꯄꯪꯕ ꯃꯤ ꯑꯣꯏꯕꯅ ꯍꯧꯖꯤꯛꯁꯨ ꯐꯥꯖꯤꯜꯂꯒ ꯑꯗꯨꯃꯛ ꯊꯝꯂꯤꯕꯅꯤ꯫ ꯋꯥꯐꯝ ꯑꯗꯨ ꯇꯥꯕꯗ ꯕꯣꯌꯥꯏꯅ ꯑꯗꯨ ꯑꯣꯏꯔꯕꯗꯤ ꯑꯩ ꯄꯥꯕꯨꯡꯒ ꯑꯃꯨꯛꯀ ꯍꯥꯟꯅ ꯎꯅꯒꯦ, ꯑꯗꯨꯒꯤ ꯃꯇꯨꯡꯗ ꯅꯈꯣꯏꯅ ꯍꯥꯏꯔꯤꯕ ꯊꯕꯛ ꯑꯗꯣ ꯑꯩꯅ ꯄꯥꯡꯊꯣꯛꯂꯒꯦ ꯍꯥꯏꯔꯤ꯫ ꯋꯥꯐꯝ ꯑꯗꯨ ꯇꯥꯔꯕꯗ ꯂꯥꯏꯔꯦꯝꯕꯤ ꯅꯨꯄꯤ ꯑꯗꯨꯅ ꯐꯔꯦ ꯑꯗꯨꯗꯤ ꯍꯥꯏꯗꯨꯅ ꯃꯍꯥꯛꯀꯤ ꯃꯃꯥꯡꯗ ꯕꯣꯌꯥꯏꯒꯤ ꯃꯄꯥꯕꯨꯡ ꯑꯗꯣ ꯄꯨꯊꯣꯔꯛꯂꯤ꯫ ꯑꯗꯨꯕꯨ ꯂꯩ ꯍꯥꯏꯕꯗꯨ ꯈꯪꯍꯟꯕꯒꯤ ꯋꯥꯅꯤ, ꯋꯥꯔꯤ ꯐꯥꯎꯕ ꯁꯥꯕ ꯅꯪꯍꯧꯗꯦ, ꯑꯗꯨꯃꯛ ꯄꯨꯁꯟꯗꯨꯅ ꯃꯐꯝ ꯃꯔꯥꯡ ꯈꯪꯗꯅ ꯃꯥꯡꯈ꯭ꯔꯤ꯫ ꯃꯁꯤꯗꯒꯤꯗꯤ ꯕꯣꯌꯥꯏꯅ ꯍꯧꯖꯤꯛ ꯅꯨꯄꯤ ꯑꯗꯨꯅ ꯍꯥꯏꯔꯛꯈꯤꯕ ꯉꯥ ꯃꯈꯜ ꯑꯗꯣ ꯐꯥꯅꯅꯕꯒꯤꯗꯃꯛꯇ ꯃꯩꯒꯤ ꯆꯤꯡ ꯂꯩꯔꯤꯕ ꯑꯗꯣꯝꯗ ꯂꯥꯛꯄ ꯍꯧꯔꯛꯂꯤ꯫ ꯑꯗꯨꯝꯅ ꯕꯣꯌꯥꯏꯅ ꯃꯩꯒꯤ ꯆꯤꯡ ꯂꯩꯔꯤꯕ ꯑꯗꯣꯝꯗ ꯆꯠꯈꯤꯕ ꯑꯗꯣ ꯃꯅꯥꯛ ꯑꯗꯨꯋꯥꯏꯗ ꯂꯩꯔꯤꯕ ꯂꯥꯌꯥꯝꯁꯤꯡ ꯑꯃꯗꯤ ꯅꯨꯄꯤ ꯂꯥꯏꯔꯦꯝꯕꯤ ꯑꯗꯨꯅ ꯌꯦꯡꯗꯨꯅ ꯂꯩꯍꯧꯔꯤꯕꯅꯤ꯫ ꯕꯣꯌꯥꯏ ꯊꯨꯅ ꯌꯥꯡꯅ ꯑꯗꯨꯃꯛ ꯆꯠꯈ꯭ꯔꯤ꯫ ꯃꯁꯤꯒꯤ ꯃꯇꯨꯡ ꯕꯣꯌꯥꯏꯗꯣ ꯑꯁꯨꯝ ꯂꯥꯛꯄꯅ ꯃꯩꯒꯤ ꯆꯤꯡ ꯑꯗꯨꯒꯤ ꯃꯅꯥꯛ ꯌꯧꯁꯤꯜꯂꯛꯂꯤ꯫ ꯃꯩꯒꯤ ꯆꯤꯡ ꯑꯗꯣ ꯂꯥꯟꯊꯣꯛꯀꯗꯕ ꯑꯣꯏꯕꯅꯤꯅ ꯃꯩꯒꯤ ꯆꯤꯡ ꯑꯗꯨꯒꯤ ꯃꯇꯣꯟ ꯌꯧꯅꯅꯕ ꯃꯍꯥꯛ ꯀꯥꯈꯠꯂꯛꯂꯤ꯫ ꯃꯩꯒꯤ ꯆꯤꯡ ꯑꯗꯣ ꯍꯧꯖꯤꯛꯁꯨ ꯆꯤꯡ ꯑꯗꯨꯗꯒꯤ ꯏꯁꯤꯡꯒꯤ ꯃꯍꯨꯠꯇ ꯉꯥꯡꯁꯪ ꯉꯥꯡꯕ ꯃꯩꯒꯤ ꯃꯍꯤ ꯑꯣꯏꯅ ꯆꯦꯟꯊꯗꯨꯅ ꯂꯩꯔꯤꯕꯅꯤ꯫ ꯈꯨꯖꯤꯟ ꯈꯨꯅꯥꯟ ꯊꯣꯛꯇꯒꯤ ꯃꯗꯨꯗꯒ ꯇꯥꯁꯜꯂꯨꯔꯕꯗꯤ ꯁꯨꯡꯁꯣꯏ ꯁꯣꯏꯗꯅ ꯕꯣꯌꯥꯏ ꯆꯥꯛꯊꯦꯛꯇꯨꯅ ꯁꯤꯒꯗꯧꯔꯤꯕꯅꯤ꯫ ꯃꯗꯨ ꯈꯪꯂꯕꯁꯨ ꯕꯣꯌꯥꯏ ꯇꯞꯅ ꯇꯞꯅ ꯃꯩꯒꯤ ꯆꯤꯡ ꯑꯗꯨꯒꯤ ꯃꯊꯛꯇ ꯀꯥꯈꯠꯂꯛꯂꯤ꯫ ꯑꯁꯨꯝ ꯀꯥꯈꯠꯂꯛꯄꯅ ꯍꯧꯖꯤꯛꯇꯤ ꯃꯩꯒꯤ ꯆꯤꯡ ꯑꯗꯨꯒꯤ ꯃꯇꯣꯟ ꯌꯧꯁꯤꯜꯂꯛꯂꯤ꯫ ꯃꯇꯣꯟ ꯑꯗꯨꯒꯤ ꯃꯌꯥꯏꯗꯗꯤ ꯁꯝꯕ ꯌꯥꯗꯕꯅꯤꯅ ꯃꯩꯒꯤ ꯀꯣꯝ ꯂꯩꯕꯅꯤꯅ ꯑꯀꯣꯏꯕꯗꯨꯗ ꯆꯠꯀꯗꯧꯔꯤꯕꯅꯤ꯫ ꯑꯗꯨꯕꯨ ꯀꯣꯝ ꯑꯗꯨꯗꯒꯤ ꯄꯥꯊꯣꯔꯛꯄ ꯉꯥꯡꯁꯪ ꯉꯥꯡꯕ ꯃꯩꯒꯤ ꯃꯍꯤ ꯑꯗꯨꯕꯨ ꯃꯇꯧ ꯀꯔꯝꯅ ꯂꯥꯟꯊꯣꯛꯂꯒ ꯆꯠꯀꯗꯧꯔꯤꯕꯅꯣ ꯍꯥꯏꯗꯨꯅ ꯋꯥꯈꯜ ꯈꯟꯗꯨꯅ ꯂꯩꯔꯤ꯫ ꯑꯗꯨꯝꯅ ꯂꯩꯔꯝꯕꯗꯒꯤ ꯕꯣꯌꯥꯏꯅ ꯃꯁꯤꯗꯤ ꯀꯥꯟꯅꯗꯦ, ꯑꯩ ꯆꯣꯡꯂꯒꯦ ꯈꯜꯂꯗꯨꯅ ꯕꯣꯌꯥꯏ ꯃꯍꯥꯛꯄꯨ ꯌꯥꯝꯅ ꯁꯥꯟꯅ ꯆꯣꯡꯕ ꯉꯝꯃꯟꯗꯕ ꯃꯄꯥꯡꯒꯜ ꯀꯟꯈꯠꯅꯕ ꯂꯩꯋꯥ ꯑꯗꯣ ꯃꯍꯥꯛ ꯁꯤꯖꯤꯟꯅꯔꯤ꯫ ꯑꯁꯨꯝꯅ ꯇꯧꯗꯨꯅ ꯃꯍꯥꯛꯅ ꯆꯣꯡꯕꯗ ꯃꯩ ꯑꯗꯨꯒꯤ ꯍꯦꯛ ꯃꯄꯥꯟꯗ ꯃꯍꯥꯛ ꯇꯥꯁꯤꯜꯂꯤ꯫ ꯑꯗꯨꯃ ꯇꯥꯁꯟꯕꯗ ꯃꯍꯥꯛꯀꯤ ꯃꯈꯣꯡ ꯌꯦꯠ ꯊꯪꯕ ꯃꯈꯩꯗꯤ ꯃꯩꯅ ꯂꯣꯏꯅꯃꯛ ꯆꯥꯛꯊꯦꯛꯈ꯭ꯔꯤ꯫ ꯑꯗꯨꯕꯨ ꯃꯩꯅ ꯆꯥꯛꯊꯦꯛꯄꯒꯤ ꯆꯩꯅꯥꯈꯣꯜ ꯑꯗꯣ ꯌꯥꯝꯅ ꯀꯟꯅ ꯐꯪꯖꯔꯕꯗꯨ ꯃꯈꯣꯡ ꯑꯗꯨꯗꯗꯤ ꯀꯩꯁꯨ ꯇꯧꯗ꯭ꯔꯤ꯫ ꯑꯗꯨꯝꯅ ꯕꯣꯌꯥꯏꯅ ꯃꯈꯣꯡ ꯑꯗꯣ ꯃꯩꯅ ꯆꯥꯛꯈꯤꯕꯒꯤ ꯃꯈꯣꯡ ꯑꯗꯣ ꯐꯔꯪ ꯐꯔꯪ ꯆꯣꯡꯗꯨꯅ ꯀꯟꯅ ꯂꯥꯎꯗꯨꯅ ꯀꯞꯂꯤꯕ ꯑꯗꯨꯗ ꯁꯣꯝꯗ ꯆꯤꯇꯨꯔꯟꯒꯤ ꯃꯅꯥꯛꯇ ꯂꯩꯔꯤꯕ ꯕꯣꯌꯥꯏꯁꯨ ꯃꯈꯣꯡ ꯑꯗꯣ ꯐꯔꯪ ꯐꯔꯪ ꯀꯥꯎꯔꯤꯕꯅꯤ꯫ ꯆꯤꯇꯨꯔꯟꯅ ꯀꯔꯥꯏꯗꯣꯅꯣ ꯑꯃꯗꯤ ꯃꯍꯥꯛ ꯁꯣꯏꯗꯅ ꯆꯠꯂꯝꯂꯒꯅꯤ, ꯇꯧꯔꯤꯕ ꯊꯕꯛ ꯑꯁꯤꯗ ꯃꯍꯥꯛ ꯅꯥꯆꯨꯡꯗꯕ, ꯑꯁꯨꯝꯅ ꯈꯜꯂꯒ ꯆꯤꯇꯨꯔꯟ ꯇꯨꯃꯤꯟꯅ ꯂꯩꯔꯤ꯫ ꯃꯗꯨꯒꯤ ꯃꯇꯨꯡ ꯁꯣꯝꯗꯅ ꯀꯝꯗꯧꯔꯤ ꯕꯣꯌꯥꯏ ꯑꯁꯨꯝ ꯂꯥꯛꯄꯅ ꯍꯧꯖꯤꯛꯇꯤ ꯁꯪꯒꯣꯝꯒꯤ ꯃꯆꯨꯗ ꯆꯦꯜꯂꯤ ꯍꯥꯏꯔꯤꯕ ꯏꯁꯤꯡ ꯈꯣꯡ ꯑꯗꯨ ꯌꯧꯁꯤꯜꯂꯛꯂꯤ꯫ ꯃꯇꯝ ꯑꯗꯨꯗ ꯕꯣꯌꯥꯏꯅ ꯀꯔꯤ ꯃꯁꯤꯕꯨ ꯏꯁꯤꯡ ꯈꯣꯡꯅꯤ ꯍꯥꯏꯕ? ꯑꯁꯣꯝꯅ ꯍꯥꯏꯔꯒ ꯌꯦꯡꯈꯤꯕꯗ ꯑꯁꯣꯝ ꯊꯪꯕ ꯇꯣꯔꯕꯥꯟ ꯎꯕ ꯐꯪꯗꯦ, ꯄꯥꯛꯂꯕ ꯁꯃꯨꯗ꯭ꯔ ꯑꯃꯒꯨꯝꯅ ꯂꯩꯔꯤ꯫ ꯃꯇꯝ ꯑꯗꯨꯗ ꯑꯁꯨꯛ ꯌꯥꯝꯅ ꯄꯥꯛꯈ꯭ꯔꯕ, ꯑꯁꯨꯛ ꯌꯥꯝꯅ ꯅꯩꯈ꯭ꯔꯕ ꯏꯁꯤꯡ ꯑꯁꯤꯗ ꯑꯩꯕꯨ ꯉꯥ ꯐꯥꯔꯨꯆꯣ ꯍꯥꯏꯗꯨꯅ ꯊꯥꯔꯛꯂꯤ, ꯑꯗꯨꯒ ꯈꯣꯡꯅꯤꯟꯒ ꯀꯥꯏꯗꯅ ꯑꯩꯕꯨ ꯃꯇꯧ ꯀꯔꯝꯅ ꯉꯥ ꯃꯈꯜ ꯑꯗꯨꯕꯨ ꯐꯥꯁꯤꯒꯦ ꯍꯥꯏꯗꯨꯅ ꯋꯥꯈꯜ ꯈꯜꯂꯤ꯫ ꯃꯁꯤꯗꯒꯤꯗꯤ ꯕꯣꯌꯥꯏ ꯏꯁꯤꯡ ꯑꯗꯨꯗ ꯆꯕꯣꯡ ꯂꯥꯎꯅ ꯆꯣꯡꯊꯔꯨꯕꯗꯗꯤ ꯏꯁꯤꯡ ꯑꯗꯣ ꯑꯁꯨꯛꯀꯤ ꯃꯇꯤꯛ ꯏꯪꯉꯤ꯫ ꯍꯦꯛ ꯆꯣꯡꯊꯕꯒ ꯉꯥꯏꯍꯥꯛꯇꯪ ꯂꯩꯔꯒ ꯃꯁꯥꯗꯣ ꯑꯣꯜꯂꯗꯕꯒꯨꯝ ꯐꯝꯖꯤꯜꯂꯛꯄꯒꯤ ꯃꯑꯣꯡꯅꯤ꯫ ꯃꯁꯤꯒꯤ ꯃꯇꯨꯡ ꯕꯣꯌꯥꯏꯗꯣ ꯀꯔꯤ ꯀꯔꯝ ꯇꯧꯔꯒ ꯏꯁꯤꯡꯁꯤꯡ ꯑꯁꯤꯕꯨ ꯁꯥꯒꯠꯍꯟꯁꯤꯒꯦ ꯍꯥꯏꯗꯨꯅ ꯋꯥꯈꯜ ꯈꯟꯕ ꯌꯥꯕ ꯈꯜꯂꯛꯂꯤ꯫
ꯑꯗꯨꯝꯅ ꯈꯜꯂꯕꯁꯨ ꯋꯥꯈꯜ ꯊꯣꯛꯇꯕꯗꯒꯤ ꯌꯥꯝꯅ ꯀꯟꯅ ꯃꯐꯝ ꯑꯗꯨꯗ ꯃꯍꯥꯛꯅ ꯀꯔꯝꯍꯥꯏꯅ ꯇꯧꯁꯤꯒꯦ ꯍꯥꯏꯗꯨꯅ ꯃꯅꯤꯡ ꯃꯃꯥꯡ ꯆꯠꯇꯨꯅ ꯏꯁꯤꯡ ꯑꯗꯨꯕꯨ ꯊꯦꯡꯉꯨ ꯌꯦꯡꯉꯤ ꯑꯗꯨꯕꯨ ꯏꯁꯤꯡ ꯑꯗꯣ ꯏꯪꯃꯟꯈꯤꯕꯅ ꯊꯦꯡꯕ ꯐꯥꯎꯕ ꯉꯝꯗ꯭ꯔꯤ ꯑꯁꯨꯛ ꯌꯥꯝꯅ ꯏꯪꯈ꯭ꯔꯕ ꯃꯐꯝ ꯑꯁꯤꯗ ꯃꯇꯧ ꯀꯔꯝꯅ ꯉꯥ ꯑꯗꯨꯅ ꯂꯩꯔꯤꯕꯅꯣ ꯍꯥꯏꯗꯨꯅ ꯋꯥꯈꯜ ꯈꯜꯂꯤ ꯑꯁꯨꯝꯅ ꯁꯨꯝ ꯈꯟꯕꯗꯤ ꯌꯥꯗꯕꯅꯤꯅ ꯀꯔꯤꯗꯧꯁꯤꯒꯦ ꯍꯥꯏꯗꯨꯅ ꯃꯍꯥꯛ ꯀꯣꯏꯂꯩ ꯂꯩꯗꯨꯅ ꯁꯨꯝ ꯌꯦꯡꯂꯛꯄꯗ ꯃꯩꯒꯤ ꯆꯤꯡ ꯑꯗꯨ ꯎꯔꯛꯂꯤ ꯃꯗꯨ ꯎꯔꯛꯄꯗ ꯕꯣꯌꯥꯏ ꯋꯥꯈꯜ ꯑꯃ ꯂꯥꯛꯄꯗꯒꯤ ꯃꯩꯒꯤ ꯆꯤꯡꯗ ꯂꯩꯔꯤꯕ ꯃꯩ ꯃꯍꯤ ꯑꯗꯣ ꯇꯨꯔꯦꯜ ꯑꯁꯤꯗ ꯆꯦꯟꯊꯍꯜꯂꯒꯦ ꯈꯜꯂꯗꯨꯅ ꯕꯣꯌꯥꯏꯅ ꯂꯩꯃꯥꯏ ꯑꯗꯣ ꯇꯧꯅꯕ ꯍꯣꯠꯅꯔꯛꯏ ꯃꯇꯧ ꯑꯁꯨꯝꯅ ꯃꯍꯥꯛꯅ ꯂꯩꯃꯥꯏ ꯑꯗꯣ ꯇꯧꯈꯥꯏꯔꯨꯔꯕꯁꯨ ꯀꯣꯊꯣꯛꯂꯨꯕꯗꯣ ꯑꯃꯨꯛ ꯍꯦꯛꯇ ꯐꯨꯟꯒꯠꯂꯛꯏ ꯑꯃꯨꯛ ꯀꯣꯊꯣꯛꯏ ꯑꯃꯨꯛ ꯍꯦꯛꯇ ꯐꯨꯟꯒꯠꯂꯛꯏ ꯇꯧꯗꯨꯅ ꯃꯍꯥꯛ ꯇꯧꯕ ꯉꯝꯂꯝꯗ꯭ꯔꯤ ꯃꯁꯤꯗꯒꯤꯗꯤ ꯕꯣꯌꯥꯏ ꯋꯥꯈꯜ ꯑꯃ ꯂꯥꯛꯇꯨꯅ ꯃꯍꯥꯛꯀꯤ ꯀꯔꯤꯒꯨꯝꯕ ꯄꯣꯠ ꯑꯃꯕꯨ ꯁꯥꯍꯟꯕ ꯉꯝꯕ ꯂꯩꯋꯥ ꯑꯗꯨ ꯁꯣꯟꯗꯨꯅ ꯏꯁꯤꯡ ꯑꯗꯨꯗ ꯅꯨꯡ ꯃꯌꯥꯝ ꯑꯃ ꯊꯥꯗꯕ ꯍꯧꯔꯛꯂꯤ ꯂꯩꯋꯥ ꯁꯣꯜꯂꯒ ꯑꯁꯨꯝ ꯊꯥꯗꯔꯕꯁꯨ ꯏꯁꯤꯡꯗꯣ ꯏꯪꯕꯒꯤ ꯆꯥꯡ ꯀꯔꯤꯁꯨ ꯍꯟꯊꯔꯝꯗꯦ ꯃꯇꯝ ꯑꯗꯨꯗ ꯕꯣꯌꯥꯏꯅ ꯀꯔꯤꯒꯨꯝꯕ ꯑꯃ ꯈꯪꯅꯤꯡ ꯅꯤꯡꯁꯤꯡꯂꯛꯂꯤ ꯃꯗꯨꯗꯤ ꯉꯁꯥꯏ ꯃꯍꯥꯛꯅ ꯃꯩꯒꯤ ꯆꯤꯡ ꯑꯗꯣ ꯀꯥꯟꯕ ꯃꯇꯝꯗ ꯃꯍꯥꯛꯀꯤ ꯃꯈꯣꯡ ꯑꯗꯣ ꯆꯥꯛꯊꯦꯛꯈꯤꯕꯅꯤ ꯑꯗꯨꯕꯨ ꯆꯩꯅꯥꯈꯣꯜ ꯈꯔ ꯐꯪꯂꯕꯁꯨ ꯃꯁꯥꯗꯤ ꯀꯔꯤꯃꯠꯇ ꯆꯥꯛꯈꯤꯗꯕꯅꯤ ꯃꯔꯝ ꯑꯗꯨꯅ ꯃꯐꯝ ꯑꯁꯤꯗ ꯃꯍꯥꯛ ꯏꯪꯗꯨꯅ ꯀꯩꯗꯧꯅꯨꯡꯗ ꯁꯤꯔꯣꯏ ꯍꯥꯏꯕꯁꯦ ꯈꯪꯕꯗꯒꯤ ꯑꯏꯪꯕꯗꯣ ꯈꯥꯡꯖꯤꯜꯂꯒꯤ ꯈꯜꯂꯗꯨꯅ ꯏꯁꯤꯡ ꯑꯗꯨꯗ ꯆꯣꯡꯊꯔꯛꯂꯤ ꯄꯥꯛꯂꯕ ꯏꯄꯥꯛ ꯑꯗꯨꯗ ꯃꯇꯧ ꯀꯔꯝꯅ ꯉꯥ ꯑꯗꯣ ꯊꯤꯒꯗꯧꯔꯤꯕꯅꯣ ꯈꯪꯗꯅ ꯃꯍꯥꯛ ꯏꯁꯤꯡꯒꯤ ꯏꯔꯣꯟꯅꯨꯡꯗ ꯍꯦꯛ ꯆꯣꯡꯊꯔꯛꯄꯒꯗꯤ ꯃꯍꯥꯛꯀꯤ ꯃꯁꯥ ꯑꯗꯣ ꯑꯇꯣꯞꯄ ꯇꯥꯏꯕꯪ ꯑꯃꯗ ꯐꯥꯎꯒꯠꯂꯛꯈꯤ ꯑꯁꯨꯝꯅ ꯕꯣꯌꯥꯏꯅ ꯑꯇꯣꯞꯄ ꯇꯥꯏꯕꯪ ꯑꯃꯗ ꯐꯥꯎꯒꯠꯂꯛꯄ ꯑꯗꯨꯗ ꯕꯣꯌꯥꯏꯗꯣ ꯏꯉꯛ ꯉꯛꯅ ꯌꯦꯡꯗꯨꯅ ꯂꯩꯔꯤ ꯃꯍꯥꯛꯅ ꯌꯦꯡꯈꯤꯕ ꯈꯨꯗꯤꯡꯃꯛꯇ ꯑꯉꯛꯄꯒꯤ ꯑꯉꯛꯄ ꯉꯥꯛꯇꯅꯤ ꯏꯁꯤꯡ ꯃꯅꯨꯡꯗ ꯂꯩꯒꯗꯕ ꯉꯥꯁꯤꯡ ꯀꯨꯔꯥꯛ ꯄꯥꯏꯕꯒꯨꯝ ꯂꯝꯍꯥꯡ ꯃꯥꯂꯪ ꯇꯔꯪ ꯑꯗꯨꯗ ꯀꯣꯏꯄꯥꯏ ꯄꯥꯏꯔꯤ ꯏꯁꯤꯡ ꯃꯅꯨꯡꯗ ꯉꯥꯅ ꯏꯔꯣꯏꯗꯨꯅ ꯁꯥꯟꯅꯕꯒꯤ ꯃꯇꯧꯒꯨꯝ ꯁꯥꯟꯅꯔꯤ ꯇꯁꯦꯡꯅ ꯕꯣꯌꯥꯏ ꯃꯍꯥꯛ ꯏꯁꯤꯡ ꯃꯅꯨꯡꯗ ꯂꯩꯕꯒꯨꯝ ꯂꯩ ꯑꯗꯨꯕꯨ ꯃꯍꯥꯛꯀꯤ ꯃꯁꯥꯗ ꯏꯁꯤꯡꯅ ꯆꯣꯠꯄ ꯑꯃꯗꯤ ꯁꯣꯔ ꯐꯨꯟꯖꯤꯟꯕꯅꯆꯤꯡꯕ ꯀꯔꯤ ꯑꯃꯠꯇ ꯇꯧꯗꯦ ꯕꯣꯌꯥꯏ ꯀꯔꯤꯅꯣ ꯑꯩꯅ ꯇꯧꯔꯤꯕꯁꯤꯕꯨ ꯈꯜꯂꯗꯨꯅ ꯃꯍꯥꯛ ꯑꯀꯣꯏꯕ ꯑꯗꯨꯗ ꯀꯣꯏꯂꯩ ꯂꯩꯗꯨꯅ ꯁꯨꯝ ꯌꯦꯡꯂꯝꯂꯒ ꯃꯍꯥꯛꯅ ꯊꯤꯕ ꯂꯥꯛꯂꯤꯕ ꯃꯀꯣꯛꯇ ꯃꯆꯤ ꯄꯥꯟꯕ ꯁꯒꯣꯜꯒꯤ ꯆꯤꯟꯗꯥ ꯇꯥꯕ ꯉꯥ ꯑꯗꯨꯕꯨ ꯊꯤꯕ ꯍꯧꯔꯛꯂꯤ ꯃꯇꯧ ꯑꯁꯨꯝꯅ ꯃꯍꯥꯛꯅ ꯉꯥ ꯑꯁꯨꯝ ꯊꯤꯔꯤꯕꯅꯤ ꯍꯥꯏꯗꯨꯅ ꯀꯣꯏꯆꯠ ꯆꯠꯄ ꯑꯗꯨꯗ ꯑꯔꯥꯞꯄꯗꯒꯤ ꯌꯥꯝꯅ ꯆꯥꯎꯕ ꯉꯥ ꯃꯈꯜ ꯑꯃꯅ ꯕꯣꯌꯥꯏꯅ ꯇꯧꯔꯤꯕꯗꯣ ꯑꯁꯨꯝ ꯌꯦꯡꯂꯤ ꯕꯣꯌꯥꯏꯅꯁꯨ ꯈꯪꯂꯤ ꯉꯥ ꯃꯈꯜ ꯑꯃꯅ ꯃꯥꯅ ꯇꯧꯔꯤꯕ ꯊꯕꯛ ꯑꯁꯤꯗ ꯌꯦꯡꯂꯤ ꯍꯥꯏꯕꯁꯤ ꯃꯇꯝ ꯑꯗꯨꯗ ꯕꯣꯌꯥꯏ ꯑꯆꯧꯕ ꯉꯥ ꯑꯗꯨꯒꯤ ꯃꯅꯥꯛꯇ ꯆꯪꯁꯤꯜꯂꯛꯂꯤ ꯑꯗꯨꯗꯨꯒ ꯀꯔꯤꯒꯨꯝꯕ ꯑꯃꯠꯇ ꯍꯪꯖꯒꯦ ꯍꯥꯏꯗꯨꯅ ꯍꯪꯂꯨꯔꯤ ꯃꯇꯝ ꯑꯗꯨꯗ ꯉꯥ ꯑꯗꯨꯅ ꯍꯥꯏ ꯅꯨꯄꯤ ꯃꯆꯥ ꯀꯔꯤꯅꯣ ꯅꯍꯥꯛꯇꯤ ꯑꯁꯤꯕ ꯃꯤꯁꯨ ꯃꯥꯟꯗꯦ ꯑꯗꯨꯒ ꯀꯔꯤꯒꯨꯝꯕ ꯑꯃꯗꯒꯤ ꯁꯥꯌꯣꯟ ꯇꯧꯗꯨꯅ ꯂꯥꯛꯄꯁꯨ ꯃꯥꯜꯂꯤ ꯀꯔꯤꯒꯤꯅꯣ ꯅꯍꯥꯛꯅ ꯃꯐꯝ ꯑꯁꯤꯗ ꯂꯥꯛꯂꯤꯕꯁꯤꯕꯣ ꯑꯗꯨꯒ ꯀꯔꯤꯅꯣ ꯅꯍꯥꯛꯅ ꯉꯁꯥꯏꯗꯒꯤ ꯊꯤꯔꯤꯕꯗꯨꯅ ꯑꯁꯨꯝꯅ ꯕꯣꯌꯥꯏꯗꯣ ꯃꯦꯖꯤꯛꯀꯤ ꯇꯥꯏꯕꯪ ꯑꯃꯗ ꯆꯪꯂꯛꯄꯒꯨꯝ ꯄꯨꯡꯉꯥꯎ ꯉꯥꯎꯔꯤꯉꯩ ꯃꯇꯝ ꯑꯗꯨꯗ ꯉꯥ ꯑꯗꯨꯅ ꯃꯤꯔꯣꯜ ꯂꯣꯜꯂꯛꯄ ꯑꯗꯨꯗ ꯑꯃꯨꯛꯀ ꯍꯦꯟꯅ ꯉꯥꯎꯈ꯭ꯔꯦ ꯃꯇꯝ ꯑꯗꯨꯗ ꯕꯣꯌꯥꯏꯅ ꯑꯩꯁꯤ ꯃꯐꯝ ꯑꯁꯤꯗ ꯉꯥ ꯃꯈꯜ ꯑꯃ ꯊꯤꯕ ꯂꯥꯛꯆꯕꯅꯤ ꯑꯁꯨꯝꯅ ꯍꯥꯏꯔꯒ ꯉꯥ ꯃꯈꯜ ꯑꯗꯨꯕꯨ ꯍꯥꯏꯔꯤ ꯃꯇꯝ ꯑꯗꯨꯗ ꯂꯩꯔꯤꯕ ꯉꯥ ꯑꯆꯧꯕ ꯑꯗꯨꯅ ꯍꯩ ꯅꯍꯥꯛꯅ ꯍꯥꯏꯔꯤꯕ ꯉꯥ ꯑꯗꯨꯗꯤ ꯑꯁꯨꯛꯀꯤ ꯃꯇꯤꯛ ꯈꯨꯗꯣꯡꯊꯤꯅꯤꯡꯉꯥꯏ ꯑꯣꯏꯈ꯭ꯔꯕ ꯌꯥꯝꯅ ꯇꯥꯡꯈ꯭ꯔꯕ ꯉꯥꯅꯤ ꯃꯗꯨꯕꯨ ꯅꯪꯅ ꯇꯔꯥꯏꯅ ꯐꯥꯒꯅꯤ ꯀꯀꯥꯏꯗꯅ ꯈꯜꯂꯤꯕ꯭ꯔꯥ ꯑꯣꯏꯔꯣꯏꯗꯕ ꯃꯐꯝꯗꯨꯗ ꯅꯍꯥꯛꯅ ꯀꯔꯤꯒꯤꯗꯃꯛꯇ ꯃꯇꯝ ꯃꯥꯡꯍꯜꯂꯤꯕꯅꯣ ꯆꯠꯂꯨ ꯅꯍꯥꯛ ꯃꯐꯝ ꯑꯁꯤꯗꯒꯤ ꯌꯥꯝꯅ ꯊꯨꯅ ꯆꯠꯂꯨꯔꯣ ꯅꯠꯇ꯭ꯔꯕꯗꯤ ꯅꯍꯥꯛꯁꯨ ꯃꯐꯝ ꯑꯁꯤꯗꯒꯤ ꯑꯃꯨꯛ ꯍꯟꯕ ꯉꯝꯗꯅ ꯂꯦꯡꯗꯅ ꯑꯗꯨꯃꯛ ꯂꯩꯔꯒꯅꯤ ꯅꯍꯥꯛꯅ ꯄꯨꯟꯁꯤ ꯆꯨꯞꯄ ꯋꯥꯗꯨꯅ ꯑꯗꯨꯃꯛ ꯂꯩꯒꯗꯧꯔꯤꯕꯅꯤ ꯑꯗꯨꯝꯅ ꯍꯥꯏꯔꯛꯄꯗ ꯕꯣꯌꯥꯏ ꯀꯤꯁꯨ ꯀꯤꯔꯤ ꯃꯁꯤꯗꯒꯤꯗꯤ ꯕꯣꯌꯥꯏꯅ ꯑꯩ ꯉꯥꯗꯨ ꯄꯨꯗꯨꯅꯗꯤ ꯈꯛ ꯆꯠꯂꯣꯏ ꯉꯥꯗꯨꯒꯤ ꯃꯊꯧ ꯑꯩꯉꯣꯟꯗ ꯌꯥꯝꯅ ꯇꯥꯏ ꯑꯗꯨꯝꯅ ꯍꯥꯏꯔꯛꯄꯗꯨꯗ ꯉꯥ ꯑꯆꯧꯕ ꯑꯗꯨꯅ ꯐꯔꯦ ꯑꯗꯨ ꯑꯣꯏꯔꯕꯗꯤ ꯅꯍꯥꯛ ꯂꯥꯏꯕꯛ ꯌꯦꯡꯖꯔꯨ ꯃꯐꯝ ꯑꯗꯨꯕꯨꯗꯤ ꯑꯩꯅ ꯇꯥꯛꯄꯤꯔꯒꯦ ꯁꯤꯗꯒꯤ ꯈꯔ ꯆꯠꯂꯒ ꯌꯦꯡꯉꯨꯇꯨ ꯑꯥꯗ ꯏꯁꯪ ꯆꯕꯨꯜ ꯑꯃ ꯂꯤꯔꯤ ꯂꯤꯔꯤ ꯍꯨꯝꯕ ꯃꯥꯂꯪꯕꯗ ꯍꯔꯥꯎꯅ ꯖꯒꯣꯏ ꯁꯥꯕꯒꯨꯝ ꯅꯣꯝ ꯅꯣꯝ ꯂꯥꯎꯅ ꯍꯥꯏꯅ ꯍꯨꯝꯅ ꯂꯩꯔꯤꯕ ꯏꯁꯪ ꯆꯕꯨꯜ ꯆꯕꯨꯜ ꯂꯩꯔꯤꯕꯁꯤ ꯃꯁꯤꯒꯤ ꯃꯔꯛꯇ ꯅꯍꯥꯛ ꯆꯪꯂꯣ ꯃꯗꯨꯗꯒꯤ ꯈꯔ ꯆꯠꯂꯒ ꯅꯍꯥꯛꯅ ꯆꯥꯎꯔꯕ ꯂꯨꯈ꯭ꯔꯕ ꯀꯣꯝ ꯑꯃ ꯊꯦꯡꯅꯒꯅꯤ ꯍꯥꯏꯔꯤꯕ ꯀꯣꯝ ꯑꯗꯨꯗ ꯅꯍꯥꯛ ꯆꯣꯡꯊꯔꯣ ꯃꯗꯨꯒꯤ ꯃꯇꯨꯡꯗꯒꯤꯗꯤ ꯑꯆꯧꯕ ꯁꯨꯔꯨꯡ ꯑꯃ ꯊꯦꯡꯅꯒꯅꯤ ꯍꯥꯏꯔꯤꯕ ꯁꯨꯔꯨꯡ ꯑꯗꯨꯒꯤ ꯃꯅꯨꯡꯗ ꯅꯍꯥꯛ ꯆꯪꯂꯣ ꯑꯗꯨꯒꯤ ꯃꯇꯨꯡꯗ ꯑꯁꯨꯝ ꯆꯪꯁꯤꯜꯂꯒ ꯆꯥꯎꯔꯕ ꯃꯥꯂꯦꯝ ꯑꯃ ꯂꯩꯔꯝꯒꯅꯤ ꯍꯥꯏꯔꯤꯕ ꯃꯥꯂꯦꯝ ꯑꯗꯨꯗ ꯂꯩꯔꯝꯒꯗꯧꯔꯤꯕ ꯁꯥꯁꯤꯡ ꯑꯁꯤꯗꯤ ꯆꯥꯎꯔꯕ ꯍꯤꯡꯆꯥ ꯌꯥꯏꯇꯝꯕ ꯁꯥ ꯉꯥꯛꯇꯅꯤ ꯑꯗꯨꯒ
ꯅꯍꯥꯛꯅ ꯍꯥꯏꯔꯤꯕ ꯃꯆꯤ ꯄꯥꯟꯕ ꯁꯒꯣꯜꯒꯤ ꯃꯩꯗꯥ ꯇꯥꯕ ꯃꯃꯩꯅ ꯂꯤꯟꯒꯤ ꯁꯔꯨꯛ ꯑꯣꯏꯕ ꯉꯥ ꯃꯈꯜ ꯑꯗꯨ ꯃꯐꯝ ꯑꯗꯨꯗ ꯅꯤꯡꯊꯧ ꯑꯣꯏꯅ ꯄꯥꯟꯗꯨꯅ ꯂꯩꯔꯝꯒꯗꯧꯔꯤꯕꯅꯤ꯫ ꯃꯍꯥꯛꯀꯤ ꯌꯥꯊꯪ ꯑꯃꯇꯪ ꯐꯪꯈꯤꯕꯗ ꯅꯍꯥꯛꯇꯤ ꯃꯐꯝ ꯑꯗꯨꯗ ꯑꯗꯨꯃꯛ ꯃꯇꯠ ꯇꯠꯇꯨꯅ ꯑꯗꯨꯃꯛ ꯂꯣꯏꯈ꯭ꯔꯒꯗꯕꯅꯤ꯫ ꯐꯔꯦ, ꯑꯗꯨꯕꯨ ꯅꯍꯥꯛ ꯂꯥꯏꯕꯛ ꯌꯦꯡꯖꯔꯨꯔꯣ꯫ ꯑꯗꯨꯝꯅ ꯍꯥꯏꯔꯛꯄꯗ ꯕꯣꯌꯥꯏ ꯉꯥꯏꯍꯥꯛꯇꯪ ꯋꯥꯈꯜ ꯈꯜꯂꯤ꯫ ꯃꯇꯝ ꯑꯗꯨꯗ ꯑꯆꯧꯕ ꯉꯥ ꯑꯗꯨꯅ "ꯀꯩꯗꯧꯔꯦ ꯅꯨꯄꯤꯃꯆꯥ, ꯅꯍꯥꯛ ꯈꯟꯗꯨꯅ ꯑꯗꯨꯃꯛ ꯂꯩꯔꯕꯗꯤ? ꯅꯍꯥꯛ ꯀꯤꯔꯛꯂꯕ꯭ꯔꯣ?" ꯑꯗꯨꯝꯅ ꯍꯥꯏꯔꯛꯄꯗ ꯕꯣꯌꯥꯏ ꯀꯔꯤꯁꯨ ꯍꯥꯏꯔꯝꯗꯅ "ꯑꯩ ꯆꯠꯂꯒꯦ" ꯍꯥꯏꯔꯝꯃꯒ ꯃꯍꯥꯛ ꯊꯣꯔꯛꯂꯤ꯫ ꯑꯗꯨꯒ ꯏꯁꯪ ꯆꯕꯨꯜ ꯍꯧꯔꯤꯕ, ꯅꯣꯝ ꯍꯥꯏꯗꯨꯅ ꯖꯒꯣꯏ ꯁꯥꯕꯒꯤ ꯃꯇꯧꯒꯨꯝ ꯂꯩꯔꯤꯕ ꯋꯥꯡꯂꯕ ꯏꯁꯪ ꯃꯔꯛ ꯑꯗꯨꯗ ꯃꯍꯥꯛ ꯆꯪꯁꯤꯜꯂꯛꯂꯤ꯫ ꯊꯥꯞꯇꯛꯅ ꯌꯦꯡꯕꯗꯗꯤ ꯌꯥꯝꯕꯨ ꯋꯥꯡꯗꯕꯅꯤ, ꯑꯗꯨꯕꯨ ꯅꯛꯁꯤꯜꯂꯨꯕꯗꯗꯤ ꯃꯤ ꯑꯅꯤꯒꯤ ꯃꯔꯦꯞꯃꯨꯛ ꯋꯥꯡꯅ ꯏꯁꯪꯁꯤꯡ ꯑꯗꯨ ꯀꯥꯗꯨꯅ ꯂꯩꯔꯤꯕꯅꯤ꯫ ꯏꯁꯪ ꯃꯌꯥꯝ ꯑꯗꯨꯒꯤ ꯃꯔꯛꯇ ꯈꯣꯡ ꯂꯝꯕꯤ ꯃꯆꯥ ꯑꯃ ꯂꯩꯕꯒꯤ ꯃꯑꯣꯡ ꯇꯧꯔꯤꯕꯗꯨꯗ ꯃꯍꯥꯛ ꯍꯥꯏꯗꯣꯛꯇꯨꯅ ꯑꯁꯨꯝ ꯆꯪꯁꯤꯜꯂꯛꯂꯤ꯫ ꯑꯁꯨꯝꯅ ꯕꯣꯌꯥꯏ ꯑꯁꯨꯝ ꯆꯪꯁꯤꯜꯂꯛꯄꯅ ꯍꯧꯖꯤꯛꯇꯤ ꯆꯥꯎꯈ꯭ꯔꯕ, ꯂꯨꯈ꯭ꯔꯕ ꯀꯣꯝ ꯑꯗꯨꯕꯨ ꯊꯦꯡꯅꯔꯤ꯫ ꯀꯣꯝ ꯑꯗꯨꯒꯤ ꯃꯅꯨꯡ ꯑꯗꯣ ꯃꯨꯁꯤꯟ ꯃꯨꯅ ꯏꯃꯝ ꯃꯝꯃꯤ, ꯑꯗꯨꯒ ꯀꯣꯝ ꯑꯗꯨꯒꯤ ꯃꯄꯥꯟꯁꯤꯡ ꯑꯗꯨꯅ ꯃꯆꯦꯛ ꯅꯥꯏꯕ ꯅꯨꯡ ꯃꯄꯥꯛꯀꯤ ꯊꯥꯡ ꯃꯌꯥ ꯁꯥꯂꯕ ꯀꯌꯥꯅ ꯏꯀꯣꯏ ꯀꯣꯏꯅ ꯂꯩꯔꯤꯕꯅꯤ꯫ ꯑꯁꯨꯝ ꯌꯦꯡꯂꯝꯂꯒ ꯕꯣꯌꯥꯏ "ꯀꯥꯟꯅꯗꯦ, ꯃꯁꯤꯗꯤ ꯍꯦꯛꯇꯃꯛ ꯆꯣꯡꯊꯔꯒꯦ" ꯈꯜꯂꯗꯨꯅ ꯃꯍꯥꯛ ꯆꯣꯡꯊꯔꯛꯂꯤ꯫ ꯃꯍꯥꯛꯅ ꯑꯗꯨꯝꯅ ꯆꯣꯡꯊꯔꯛꯄ ꯃꯇꯝꯗꯗꯤ ꯏꯁꯤꯡ ꯃꯅꯨꯡꯗ ꯆꯣꯡꯊꯕꯒꯨꯝ ꯌꯥꯝꯅ ꯇꯞꯅ ꯀꯦꯜꯂꯛꯂꯤ꯫ ꯑꯁꯨꯝꯅ ꯌꯥꯝꯅ ꯇꯞꯅ ꯇꯥꯔꯛꯄꯅ ꯂꯩꯃꯥꯏ ꯑꯗꯨꯗ ꯇꯞꯅ ꯇꯥꯔꯔꯤ꯫ ꯀꯣꯝ ꯑꯗꯨꯗꯒꯤ ꯌꯦꯡꯈꯠꯂꯛꯄꯗꯗꯤ ꯑꯁꯨꯛꯀꯤ ꯃꯇꯤꯛ ꯋꯥꯡꯈ꯭ꯔꯦ꯫ ꯃꯊꯛꯇ ꯂꯩꯍꯧꯔꯤꯕ ꯆꯥꯎꯔꯕ ꯀꯣꯝ ꯑꯗꯨꯒꯤ ꯃꯈꯨꯜ ꯑꯗꯣ ꯃꯈꯥꯗꯒꯤ ꯌꯦꯡꯈꯠꯂꯛꯄꯗ ꯏꯄꯤꯛ ꯄꯤꯛꯄꯒꯨꯝ ꯎꯈ꯭ꯔꯦ꯫ ꯃꯁꯤꯒꯤ ꯃꯇꯨꯡ ꯕꯣꯌꯥꯏ ꯁꯨꯔꯨꯡ ꯑꯃ ꯂꯩ ꯍꯥꯏꯔꯤꯕꯗꯨ ꯀꯗꯥꯏꯋꯥꯏꯗ ꯂꯩꯕꯖꯥꯠꯅꯣ ꯈꯜꯂꯗꯨꯅ ꯃꯍꯥꯛ ꯀꯣꯏꯂꯩ ꯂꯩꯗꯨꯅ ꯌꯦꯡꯕ ꯍꯧꯔꯛꯏ꯫ ꯑꯁꯨꯝꯅ ꯃꯍꯥꯛꯅ ꯃꯥꯗꯨꯅ ꯑꯁꯨꯝ ꯌꯦꯡꯂꯛꯄꯗ ꯀꯣꯝ ꯑꯃ, ꯍꯥꯏꯕꯗꯤ ꯁꯨꯔꯨꯡ ꯑꯃꯒꯤ ꯃꯑꯣꯡꯗ ꯑꯍꯣꯕ ꯃꯈꯨꯜ ꯑꯃ ꯂꯩꯔꯤꯕꯗꯨ ꯊꯦꯡꯅꯕꯗꯒꯤ ꯃꯗꯣꯝꯗ ꯃꯍꯥꯛ ꯆꯪꯁꯤꯜꯂꯛꯏ꯫ ꯑꯁꯨꯝ ꯆꯪꯁꯤꯜꯂꯛꯄꯗ ꯕꯣꯌꯥꯏ ꯑꯃꯗ ꯑꯃꯨꯛ ꯊꯦꯡꯖꯟ ꯌꯥꯝꯅ ꯋꯥꯅ ꯆꯪꯉꯛꯂꯤꯕꯅꯤ꯫ ꯑꯁꯨꯝꯅ ꯃꯍꯥꯛꯅ ꯁꯨꯝ ꯆꯪꯂꯛꯄꯗ ꯃꯍꯥꯛꯀꯤ ꯃꯈꯣꯡ ꯑꯗꯨꯅ ꯀꯔꯤꯅꯣ ꯈꯪꯗꯕ ꯖꯧ ꯂꯥꯎꯕ ꯄꯣꯠ ꯈꯔꯗ ꯆꯕꯨꯛ ꯂꯥꯎꯅ ꯄꯨꯊꯔꯤ꯫ ꯃꯗꯣ ꯀꯔꯤꯅꯣ ꯈꯪꯗꯕ ꯑꯩꯈꯣꯏꯒꯤ ꯋꯥꯏꯒꯨꯝꯕꯒꯤ ꯃꯔꯛꯇ ꯄꯨꯊꯕꯒꯤ ꯃꯑꯣꯡꯅꯤ꯫ ꯃꯈꯣꯡ ꯑꯗꯨꯗ ꯊꯤꯟꯒꯨꯝ ꯀꯔꯤꯒꯨꯝ ꯖꯧ ꯂꯥꯎꯕ ꯄꯣꯠ ꯈꯔꯗ ꯄꯨꯊꯔꯨꯕ ꯑꯗꯨꯗ ꯃꯈꯣꯡ ꯑꯗꯣ ꯌꯥꯝꯅ ꯍꯩꯅꯗ꯭ꯔꯤ꯫ ꯃꯔꯝ ꯑꯗꯨꯅ ꯃꯍꯥꯛ ꯃꯐꯝ ꯑꯗꯨ ꯂꯥꯟꯊꯣꯛꯅꯕ ꯌꯥꯝꯅ ꯊꯨꯅ ꯆꯠꯅꯅꯕ ꯍꯣꯠꯅꯔꯤ꯫ ꯑꯁꯨꯝꯅ ꯕꯣꯌꯥꯏꯅ ꯃꯈꯣꯡ ꯃꯈꯨꯠ ꯐꯔꯪ ꯆꯣꯡꯗꯨꯅ ꯂꯥꯟꯅꯅꯕ ꯍꯣꯠꯅꯔꯤꯉꯩ ꯇꯥꯟꯖꯥ ꯑꯗꯨꯃꯛꯇꯗ ꯏꯈꯪ ꯈꯪꯍꯧꯗꯅ ꯃꯍꯥꯛꯀꯤ ꯃꯈꯣꯡꯗꯣ ꯑꯁꯨꯝ ꯄꯨꯊꯕ ꯍꯧꯔꯛꯄꯗꯨꯅ ꯍꯧꯖꯤꯛꯇꯤ ꯈꯨꯔꯨ ꯐꯥꯎꯕ ꯄꯨꯊꯔꯛꯂꯤ꯫ ꯕꯣꯌꯥꯏꯗꯣ ꯄꯥꯈꯠꯄꯗꯒꯤ ꯃꯐꯝ ꯑꯗꯣ ꯈꯔ ꯊꯨꯅ ꯂꯥꯟꯊꯣꯛꯅꯕ ꯍꯥꯏꯗꯨꯅ ꯊꯨꯅ ꯌꯥꯡꯅ ꯄꯔꯞ ꯆꯠꯂꯤ꯫ ꯑꯁꯨꯝꯅ ꯃꯍꯥꯛꯅ ꯆꯠꯄꯗꯒꯤ ꯑꯁꯨꯝ ꯄꯨꯊꯔꯛꯂꯤ꯫ ꯍꯧꯖꯤꯛꯇꯤ ꯃꯍꯥꯛꯀꯤ ꯃꯈꯨꯔꯨ ꯌꯧꯔꯝꯕꯗꯒꯤ ꯃꯈ꯭ꯋꯥꯡ ꯐꯥꯎꯕ ꯄꯨꯊꯈ꯭ꯔꯦ꯫ ꯖꯧ ꯂꯥꯎꯕ ꯃꯔꯛ ꯑꯗꯨꯗ ꯕꯣꯌꯥꯏ "ꯀꯔꯤꯅꯣꯅꯦ, ꯑꯩꯕꯨ ꯃꯐꯝ ꯑꯁꯤꯗ ꯐꯨꯟꯗꯨꯅ ꯁꯤꯒꯗꯧꯔꯤꯕ ꯖꯥꯠꯂꯥ" ꯈꯜꯂꯗꯨꯅ ꯃꯈꯨꯠ ꯑꯗꯨꯅ ꯑꯃꯝꯕ ꯃꯔꯛ ꯑꯗꯨꯗ ꯀꯣꯏꯂꯥꯝ ꯂꯥꯝꯃꯛꯏ꯫ ꯑꯁꯨꯝꯅ ꯃꯍꯥꯛꯅ ꯀꯣꯏꯂꯥꯝ ꯂꯥꯝꯗꯨꯅ ꯀꯣꯝ ꯑꯗꯨꯗꯒꯤ, ꯍꯥꯏꯕꯗꯤ ꯖꯧ ꯂꯥꯎꯕ ꯃꯐꯝ ꯑꯗꯨꯗꯒꯤ ꯀꯥꯈꯠꯅꯕ ꯌꯥꯝꯅ ꯀꯟꯅ ꯍꯣꯠꯅꯔꯤꯉꯩ ꯑꯁꯨꯝ ꯃꯊꯛꯄꯅ ꯃꯍꯥꯛꯀꯤ ꯈꯧꯔꯤ ꯐꯥꯎꯕ ꯌꯧꯁꯤꯟꯈ꯭ꯔꯦ꯫ ꯑꯁꯨꯝꯅ ꯈꯧꯔꯤ ꯌꯧꯁꯤꯟꯈꯤꯕꯗꯨꯗ ꯕꯣꯌꯥꯏꯗꯣ ꯁꯣꯔ ꯐꯨꯟꯒꯠꯂꯛꯂꯤ꯫ ꯀꯔꯤ ꯇꯧꯒꯗꯕꯅꯣ ꯃꯍꯥꯛ ꯈꯟꯐꯝ ꯈꯪꯗ꯭ꯔꯦ꯫ ꯑꯩꯕꯨ ꯃꯐꯝ ꯑꯁꯤꯗ ꯐꯨꯟꯗꯨꯅ ꯑꯗꯨꯃꯛ ꯁꯤꯔꯒꯗ꯭ꯔꯥ ꯍꯥꯏꯗꯨꯅ ꯁꯣꯔ ꯆꯥꯅꯤꯡ ꯆꯃꯥꯡ ꯁꯝꯅꯔꯛꯇꯕ ꯄꯥꯈꯠꯄ ꯀꯌꯥ ꯑꯃ ꯇꯧꯔꯛꯄ ꯑꯗꯨꯅ ꯁꯣꯝꯗ ꯆꯤꯇꯨꯔꯟꯒꯤ ꯃꯅꯥꯛꯇ ꯂꯩꯔꯤꯕ ꯕꯣꯌꯥꯏꯗꯣ ꯀꯔꯤꯅꯣꯃ ꯇꯧꯕ ꯍꯧꯔꯛꯂꯤ꯫ ꯃꯁꯥꯗꯣ ꯁꯣꯔ ꯐꯨꯟꯕꯒꯤ ꯃꯑꯣꯡꯗ ꯃꯍꯥꯛ ꯌꯥꯝꯅ ꯀꯟꯅ ꯁꯣꯔ ꯁꯥꯡꯅ ꯋꯥꯅ ꯍꯣꯟꯕ ꯍꯧꯔꯛꯂꯤ꯫ ꯑꯗꯨꯝꯅ ꯇꯧꯔꯛꯄꯗꯨꯗ ꯆꯤꯇꯨꯔꯟꯅ "ꯍꯩꯁ, ꯃꯥꯒꯤꯁꯤꯗꯤ ꯀꯔꯤ ꯑꯃꯨꯛ ꯇꯧꯔꯕꯖꯥꯠꯅꯣ? ꯃꯥꯒꯤꯁꯤ ꯀꯔꯤꯒꯨꯝꯕ ꯑꯃꯗꯤ ꯁꯣꯏꯗꯅ ꯊꯣꯛꯂꯝꯂꯒꯅꯤ꯫ ꯃꯥꯒꯤ ꯃꯇꯦꯡ ꯄꯥꯡꯗꯕ ꯌꯥꯗꯦ꯫ ꯀꯔꯤ ꯊꯧꯗꯣꯛ ꯊꯣꯛꯂꯕꯖꯥꯠꯅꯣ?" ꯑꯁꯨꯝꯅ ꯈꯜꯂꯒ ꯆꯤꯇꯨꯔꯟꯅ ꯕꯣꯌꯥꯏꯒꯤ ꯄꯨꯛꯅꯤꯡ ꯂꯧꯁꯤꯡ ꯑꯣꯏꯕ ꯌꯥꯕ ꯂꯩꯋꯥ ꯃꯟꯇ꯭ꯔ ꯈꯔ ꯁꯣꯟꯗꯨꯅ ꯕꯣꯌꯥꯏꯒꯤ ꯃꯍꯥꯛꯀꯤ ꯃꯔꯥꯏꯕꯛꯇ ꯅꯥꯟꯊꯔꯤ꯫ ꯑꯗꯨꯝꯅ ꯅꯥꯟꯊꯔꯨꯕꯗꯨꯗ ꯕꯣꯌꯥꯏꯅ ꯃꯈꯨꯠ ꯑꯗꯣ ꯀꯣꯏꯂꯥꯝ ꯂꯥꯝꯃꯛꯄꯗ ꯂꯥꯏꯕꯛꯅ ꯐꯗꯨꯅ ꯁꯨꯔꯨꯡ ꯑꯗꯨꯒꯤ ꯃꯊꯛꯇꯒꯤ ꯌꯥꯟꯊꯔꯒ ꯂꯩꯔꯤꯕ ꯎꯔꯤ ꯋꯥꯔꯤ ꯃꯔꯥꯁꯤꯡ ꯑꯗꯨꯗ ꯃꯈꯨꯠꯅ ꯍꯦꯛ ꯊꯦꯡꯂꯨꯔꯦ꯫ ꯕꯣꯌꯥꯏꯅ "ꯉꯁꯥꯏꯗꯒꯤ ꯑꯩꯅ ꯊꯤꯔꯤꯕꯁꯤ ꯁꯤꯗ ꯂꯩꯔꯦꯅꯦ" ꯍꯥꯏꯗꯨꯅ ꯎꯔꯥ ꯋꯥꯔꯥꯁꯤꯡ ꯃꯔꯤ ꯃꯔꯥꯡ ꯃꯌꯥꯝ ꯑꯃ ꯌꯥꯟꯊꯔꯤꯕ ꯑꯗꯨꯗ ꯃꯈꯨꯠꯅ ꯄꯥꯏꯔꯒ ꯇꯞꯅ ꯆꯤꯡꯈꯠꯇꯨꯅ ꯃꯍꯥꯛ ꯌꯥꯝꯅ ꯋꯥꯅ ꯀꯥꯔꯛꯈꯤ꯫
ꯑꯗꯨꯒꯗꯤ ꯕꯣꯌꯥꯏꯅ ꯄꯥꯏꯗꯨꯅ ꯌꯥꯜꯂꯨꯔꯤꯕ ꯎꯔꯥ ꯎꯔꯤꯁꯤꯡ ꯑꯗꯨꯗꯤ ꯎꯔꯥ ꯎꯔꯤ ꯑꯣꯏꯔꯝꯗ꯭ꯔꯦ꯫ ꯃꯗꯣ ꯌꯦꯡꯕꯗ ꯌꯥꯝꯅ ꯀꯤꯅꯤꯡꯉꯥꯏ ꯑꯣꯏꯔꯕ ꯃꯃꯤꯠ ꯑꯍꯨꯝ ꯄꯥꯟꯕ ꯁꯤꯛꯄꯤꯒꯤ ꯃꯑꯣꯡ ꯃꯥꯟꯕ ꯑꯗꯨꯒ ꯃꯃꯩ ꯌꯥꯝꯅ ꯁꯥꯡꯕ ꯃꯈꯨꯠ ꯈꯨꯖꯤꯟ ꯑꯗꯨꯅ ꯑꯁꯨꯛꯀꯤ ꯃꯇꯤꯛ ꯊꯧꯔꯕ ꯌꯦꯡꯕꯗ ꯌꯥꯝꯅ ꯀꯤꯔꯕ ꯌꯣꯡꯒꯤ ꯃꯑꯣꯡꯁꯨ ꯃꯥꯟꯕ ꯁꯥ ꯃꯈꯜ ꯑꯃ ꯁꯨꯔꯨꯡ ꯑꯗꯨꯗ ꯅꯞꯇꯨꯅ ꯂꯩꯕꯗꯒꯤ ꯃꯃꯩ ꯌꯥꯟꯊꯕꯒꯤ ꯑꯣꯏꯔꯝꯂꯦ꯫ ꯃꯁꯤꯗꯒꯤꯗꯤ ꯕꯣꯌꯥꯏꯅ ꯑꯗꯨꯝꯅ ꯌꯥꯟꯊꯗꯨꯅ ꯃꯈꯣꯏꯗ ꯈꯟꯅꯕ ꯍꯧꯔꯨꯕꯗꯨꯗꯒꯤꯗꯤ ꯕꯣꯌꯥꯏ ꯍꯥꯠꯅꯅꯕ ꯃꯈꯣꯏ ꯃꯌꯥꯝ ꯑꯗꯣ ꯐꯟꯗꯣꯛꯇꯨꯅ ꯇꯥꯟꯅꯔꯛꯂꯦ꯫ ꯃꯇꯝ ꯑꯗꯨꯗ ꯕꯣꯌꯥꯏꯁꯨ ꯃꯃꯤꯠ ꯃꯅꯥ ꯂꯥꯎꯊꯣꯛꯇꯨꯅ ꯀꯔꯤꯅꯣ ꯁꯤꯗꯤ ꯈꯜꯂꯗꯨꯅ ꯃꯍꯥꯛꯁꯨ ꯈꯨꯗꯨꯞ ꯊꯥꯗꯨꯅ ꯆꯦꯜꯂꯤ꯫ ꯑꯁꯣꯝꯅ ꯕꯣꯌꯥꯏꯗꯣ ꯌꯥꯝꯅ ꯌꯥꯡꯅ ꯆꯦꯜꯂꯛꯄꯅ ꯍꯧꯖꯤꯛꯇꯤ ꯃꯐꯝ ꯑꯃ ꯌꯧꯁꯤꯜꯂꯛꯂꯦ꯫ ꯃꯐꯝ ꯑꯗꯨ ꯌꯧꯁꯤꯜꯂꯛꯂꯕꯗ ꯕꯣꯌꯥꯏꯒꯤ ꯃꯇꯨꯡꯗ ꯇꯥꯟꯅꯔꯛꯂꯤꯕ ꯀꯔꯤꯅꯣ ꯈꯪꯗꯕ ꯁꯥꯗꯣ ꯍꯧꯖꯤꯛꯇꯤ ꯑꯃꯨꯛ ꯂꯩꯍꯧꯔꯤ꯫ ꯁꯥ ꯑꯗꯨꯅ ꯆꯞ ꯂꯦꯞꯄꯒ ꯂꯩꯍꯧꯔꯕ ꯃꯇꯨꯡꯗ ꯃꯅꯤꯡ ꯍꯟꯈꯤꯕꯗꯨꯗ ꯕꯣꯌꯥꯏ ꯅꯤ ꯍꯦꯛ ꯇꯥꯏ꯫ ꯃꯁꯤꯗꯒꯤꯗꯤ ꯕꯣꯌꯥꯏꯅ ꯃꯇꯨꯡ ꯂꯩꯊꯣꯔꯛꯄꯗꯗꯤ ꯑꯉꯛꯄ ꯑꯃ ꯊꯦꯡꯅꯔꯤ, ꯃꯗꯨꯗꯤ ꯂꯤꯟꯒꯤ ꯃꯑꯣꯡ ꯃꯥꯟꯕ ꯑꯗꯨꯒ ꯃꯌꯥꯒꯤ ꯁꯔꯨꯛ ꯃꯈꯩꯗꯨꯅ ꯒꯝꯚꯤꯔꯒꯤ ꯃꯌꯥꯒꯨꯝ ꯏꯁꯥꯡ ꯁꯥꯡꯂꯒ ꯌꯥꯝꯅ ꯆꯧꯅ ꯃꯆꯤꯟ ꯇꯨꯝꯅ ꯄꯥꯜꯂꯤꯕ ꯁꯥ ꯃꯈꯜ ꯑꯃꯃꯨꯛ ꯊꯦꯡꯅꯔꯤ꯫ ꯃꯗꯨ ꯊꯦꯡꯅꯕꯗ ꯕꯣꯌꯥꯏ ꯅꯤꯡꯁꯤꯡꯂꯛꯂꯤ ꯉꯁꯥꯏ ꯑꯆꯧꯕ ꯉꯥ ꯑꯗꯨꯅ ꯍꯥꯏꯔꯛꯈꯤꯕꯗꯣ꯫ ꯃꯁꯤꯗꯒꯤꯗꯤ ꯕꯣꯌꯥꯏ ꯃꯐꯝ ꯑꯗꯨ ꯊꯥꯗꯣꯛꯇꯨꯅ ꯀꯗꯣꯝꯗ ꯆꯦꯟꯁꯤꯒꯦ ꯍꯥꯏꯗꯨꯅ ꯈꯥꯟꯖꯥꯟꯅꯗꯨꯅ ꯂꯩꯔꯤꯉꯩ ꯃꯍꯥꯛꯀꯤ ꯃꯥꯏꯀꯩ ꯇꯝꯅ ꯆꯣꯡꯁꯤꯟꯅꯔꯛꯂꯤ꯫ ꯃꯁꯤꯗꯒꯤꯗꯤ ꯕꯣꯌꯥꯏ ꯃꯐꯝ ꯑꯗꯨꯗ ꯀꯣꯏꯆꯦꯟ ꯆꯦꯟꯗꯨꯅ ꯃꯆꯤ ꯄꯥꯟꯕ ꯉꯥ ꯑꯗꯨꯕꯨ ꯂꯧꯅꯅꯕ ꯇꯥꯟꯅꯔꯛꯂꯤ꯫ ꯑꯗꯨꯕꯨ ꯃꯍꯥꯛꯀꯤ ꯃꯅꯥꯛ ꯆꯪꯕꯗꯤ ꯁꯨꯡꯉꯝ ꯉꯝꯗ꯭ꯔꯤ꯫ ꯃꯍꯥꯛꯀꯤ ꯃꯁꯥ ꯄꯨꯝꯅꯃꯛꯇ ꯕꯣꯌꯥꯏꯒꯤ ꯃꯇꯨꯡꯗ ꯇꯥꯟꯅꯔꯛꯂꯤꯕ ꯌꯥꯝꯅ ꯀꯤꯔꯕ ꯂꯤꯟꯒꯤ ꯃꯑꯣꯡ ꯃꯥꯟꯕ ꯁꯥꯁꯤꯡ ꯑꯗꯨꯅ ꯀꯣꯌꯦꯠ ꯌꯦꯡꯁꯤꯟꯗꯨꯅ ꯃꯍꯥꯛꯄꯨ ꯐꯥꯔꯒ ꯊꯝꯈ꯭ꯔꯦ꯫ ꯑꯁꯨꯝꯅ ꯐꯥꯖꯤꯟꯈꯤꯕꯗꯨꯗ ꯕꯣꯌꯥꯏ ꯂꯦꯡꯕ ꯑꯣꯠꯄ ꯉꯝꯗꯅ ꯇꯨꯃꯤꯟꯅ ꯂꯩꯈꯤ꯫ ꯃꯗꯨꯒꯤ ꯃꯇꯨꯡꯗ ꯁꯥꯒꯤ ꯃꯀꯣꯛ ꯄꯥꯟꯕ ꯉꯥ ꯑꯗꯨꯒꯤ ꯃꯅꯥꯛꯇ ꯄꯨꯁꯤꯜꯂꯛꯂꯤ꯫ ꯑꯗꯨꯗꯨꯒ ꯁꯥꯒꯤ ꯃꯀꯣꯛ ꯄꯥꯟꯕ ꯉꯥ ꯑꯗꯨꯅ, "ꯍꯥꯏ ꯅꯨꯄꯤ ꯃꯆꯥ, ꯀꯔꯤꯒꯤꯅꯣ ꯅꯍꯥꯛꯅ ꯃꯐꯝ ꯑꯁꯤꯗ ꯂꯥꯛꯂꯤꯕꯁꯤ? ꯀꯔꯤ ꯇꯧꯕ ꯂꯥꯛꯂꯤꯕꯅꯣ?" ꯑꯗꯨꯝꯅ ꯍꯥꯏꯔꯛꯄꯗ ꯕꯣꯌꯥꯏꯅ, "ꯑꯩ ꯅꯪꯕꯨ ꯂꯧꯕ ꯂꯥꯛꯂꯤꯕꯅꯤ" ꯍꯥꯏꯗꯨꯅ ꯈꯨꯝꯂꯨꯔꯤ꯫ ꯃꯇꯝ ꯑꯗꯨꯗ ꯃꯀꯣꯛꯇ ꯃꯆꯤ ꯄꯥꯟꯕ ꯉꯥ ꯑꯗꯨꯅ, "ꯀꯔꯤ? ꯑꯩꯕꯨ ꯂꯧꯕ ꯂꯥꯛꯂꯤꯕꯅꯤ ꯍꯥꯏꯕ? ꯍꯥꯏꯌꯨ, ꯀꯔꯤ ꯃꯔꯝꯒꯤꯅꯣ?" ꯑꯗꯨꯝꯅ ꯍꯥꯏꯔꯛꯄꯗ ꯕꯣꯌꯥꯏꯅ ꯃꯉꯣꯟꯗ ꯊꯣꯛꯈꯤꯕ ꯊꯧꯗꯣꯛꯁꯤꯡ ꯑꯗꯣ ꯂꯣꯏꯅꯃꯛ ꯇꯝꯂꯤ꯫ ꯑꯗꯨꯒ ꯃꯐꯝ ꯑꯗꯨꯗ ꯅꯍꯥꯛꯄꯨ ꯄꯣꯔꯛꯎ ꯍꯥꯏꯍꯧꯔꯤ, ꯃꯗꯨꯒꯤꯗꯃꯛ ꯂꯥꯛꯂꯤꯕꯅꯤ ꯍꯥꯏꯔꯛꯂꯤ꯫ ꯑꯗꯨꯝꯅ ꯍꯥꯏꯔꯛꯄꯗ ꯕꯣꯌꯥꯏꯗ ꯃꯀꯣꯛꯇ ꯃꯆꯤ ꯄꯥꯟꯕ ꯉꯥ ꯑꯗꯨꯅ ꯍꯥꯏꯔꯛꯂꯤ, "ꯃꯐꯝ ꯑꯗꯣ ꯉꯍꯥꯟꯋꯥꯏꯒꯤ ꯃꯇꯝꯗ ꯑꯩꯒ ꯌꯥꯝꯅ ꯀꯟꯅ ꯂꯥꯟ ꯁꯣꯛꯅꯈꯤ꯫ ꯃꯗꯨꯒꯤ ꯃꯇꯨꯡꯗ ꯑꯩꯅꯃꯐꯝ ꯑꯗꯨꯕꯨ ꯃꯥꯏ ꯄꯥꯛꯇꯨꯅ ꯑꯩꯅ ꯃꯐꯝ ꯑꯗꯣ ꯂꯧꯁꯤꯟꯗꯨꯅ ꯃꯐꯝ ꯑꯗꯨꯕꯨ ꯑꯃꯝꯕꯒꯤ ꯇꯥꯏꯕꯪ ꯑꯃꯗ ꯊꯅꯝꯂꯤꯕꯅꯤ꯫ ꯃꯗꯨꯕꯨ ꯑꯃꯨꯛ ꯍꯟꯖꯤꯟꯖꯒꯦ ꯍꯥꯏꯔꯕꯗꯤ ꯑꯩꯒꯤ ꯏꯊꯛꯇ ꯑꯃꯨꯛ ꯂꯥꯟ ꯍꯧꯔꯨꯔꯣ꯫ ꯀꯔꯤꯒꯨꯝꯕꯗ ꯅꯈꯣꯏꯅ ꯑꯩꯕꯨ ꯉꯝꯂꯕꯗꯤ ꯁꯨꯡꯁꯣꯏ ꯁꯣꯏꯗꯅ ꯅꯈꯣꯏꯒꯤ ꯂꯝ ꯑꯗꯨꯕꯨ ꯑꯩꯅ ꯉꯥꯜꯍꯟꯕꯤꯒꯅꯤ." ꯑꯗꯨꯝꯅ ꯍꯥꯏꯔꯒ ꯕꯣꯌꯥꯏꯕꯨ ꯊꯥꯗꯣꯛꯄꯤꯔꯛꯂꯤ꯫ ꯄꯥꯎꯃꯤ ꯑꯃ ꯑꯣꯏꯅ ꯊꯥꯗꯣꯔꯛꯂꯤꯕꯅꯤ꯫ ꯃꯁꯤꯗꯒꯤꯗꯤ ꯕꯣꯌꯥꯏꯁꯨ ꯍꯣꯏ ꯍꯥꯏꯗꯨꯅ ꯃꯍꯥꯛ ꯑꯃꯨꯛ ꯍꯟꯅ ꯃꯍꯥꯛꯀꯤ ꯂꯥꯏꯁꯤꯡ ꯑꯗꯨꯅ ꯂꯩꯍꯧꯔꯤꯕ ꯃꯐꯝ ꯑꯗꯨ ꯇꯝꯅ ꯑꯃꯨꯛ ꯂꯥꯛꯂꯤ꯫ ꯑꯁꯨꯝ ꯊꯣꯛꯂꯛꯄꯗ ꯉꯁꯥꯏ ꯌꯥꯝꯅ ꯄꯨꯊꯕ ꯖꯧ ꯂꯥꯎꯕ ꯀꯣꯝ ꯑꯗꯣ ꯑꯃꯨꯛ ꯂꯥꯟꯒꯅꯤ ꯈꯜꯂꯨꯕꯗ ꯃꯍꯥꯛ ꯑꯋꯥꯕ ꯑꯃ ꯑꯣꯏꯔꯕꯅꯤ꯫ ꯃꯔꯝ ꯑꯗꯨꯅ ꯃꯆꯤ ꯄꯥꯟꯕ ꯉꯥ ꯑꯗꯨꯒꯤ ꯃꯅꯥꯛꯇ ꯑꯃꯨꯛ ꯍꯟꯅ ꯆꯪꯉꯛꯂꯤ꯫ ꯑꯗꯨꯝꯅ ꯆꯪꯂꯛꯄꯗꯨꯗ ꯃꯆꯤ ꯄꯥꯟꯕ ꯉꯥ ꯑꯗꯨꯒꯤ ꯃꯅꯥꯏꯁꯤꯡ ꯑꯗꯨꯅ, "ꯀꯔꯤꯒꯤꯗꯃꯛ ꯑꯃꯨꯛ ꯂꯥꯛꯂꯤꯕꯅꯣ? ꯅꯍꯥꯛ ꯁꯨꯡꯁꯣꯏ ꯁꯣꯏꯗꯅ ꯃꯐꯝ ꯑꯁꯤꯗ ꯁꯤꯅꯤꯡꯂꯕ꯭ꯔꯥ?" ꯍꯥꯏꯗꯨꯅ ꯍꯪꯉꯛꯂꯤ꯫ ꯃꯇꯝ ꯑꯗꯨꯗ ꯕꯣꯌꯥꯏꯅ, "ꯃꯐꯝ ꯑꯁꯤꯗꯒꯤ ꯈꯔ ꯆꯠꯂꯒ ꯀꯣꯝ ꯑꯃ ꯂꯩ꯫ ꯀꯣꯝ ꯑꯗꯨꯗ ꯑꯔꯦꯡ ꯑꯁꯨꯝ ꯄꯨꯊꯩ꯫ ꯑꯗꯨꯅ ꯑꯩꯁꯨ ꯃꯐꯝ ꯑꯗꯨꯗ ꯄꯨꯊꯗꯨꯅ ꯁꯤꯒꯗꯕꯒꯤ ꯁꯔꯨꯛ ꯅꯈꯣꯏꯒꯤ ꯃꯇꯦꯡ ꯂꯧꯒꯦ ꯍꯥꯏꯗꯨꯅ ꯂꯥꯛꯂꯤꯕꯅꯤ" ꯍꯥꯏꯗꯨꯅ ꯈꯨꯝꯂꯕꯗ, "ꯐꯔꯦ ꯑꯗꯨ ꯑꯣꯏꯔꯕꯗꯤ" ꯍꯥꯏꯗꯨꯅ ꯕꯣꯌꯥꯏꯕꯨ ꯊꯤꯜꯂꯛꯂꯤ꯫ ꯍꯥꯏꯔꯤꯕ ꯀꯣꯝ ꯑꯗꯨꯒꯤ ꯆꯦꯠꯂꯣꯝ ꯊꯪꯕ ꯃꯄꯥꯟꯗ ꯈꯣꯡ ꯂꯝꯕꯤ ꯃꯆꯥ ꯑꯃ ꯂꯩ, ꯃꯗꯨꯗ ꯑꯣꯏꯅ ꯆꯠꯂꯕꯗꯤ ꯄꯨꯊꯗꯤ꯫ ꯍꯥꯏꯔꯤꯕ ꯂꯝꯕꯤꯗꯒꯤ ꯃꯄꯥꯟ ꯑꯗꯨꯗ ꯆꯠꯂꯨ ꯍꯥꯏꯗꯨꯅ ꯇꯥꯛꯂꯛꯄꯗꯒꯤ ꯃꯄꯥꯟ ꯑꯗꯨꯗ ꯕꯣꯌꯥꯏ ꯂꯥꯛꯂꯤ꯫ ꯑꯁꯨꯝ ꯂꯥꯛꯄꯅ ꯍꯧꯖꯤꯛꯇꯤ ꯀꯣꯝ ꯑꯗꯨꯒꯤ ꯃꯅꯥꯛ ꯌꯧꯁꯤꯜꯂꯛꯂꯤ꯫ ꯑꯗꯨꯕꯨ ꯀꯣꯝ ꯑꯗꯨꯒꯤ ꯃꯊꯛꯇ ꯃꯇꯧ ꯀꯔꯝꯅ ꯐꯥꯎꯒꯠꯀꯗꯧꯔꯤꯕꯅꯣ, ꯀꯥꯈꯠꯀꯗꯧꯔꯤꯕꯅꯣ ꯍꯥꯏꯕꯁꯤ ꯕꯣꯌꯥꯏ ꯒ꯭ꯌꯥꯟ ꯇꯥꯔꯝꯗꯦ꯫ ꯃꯔꯝ ꯑꯗꯨꯅ ꯃꯍꯥꯛꯄꯨ ꯊꯤꯟꯗꯣꯔꯛꯂꯤꯕ ꯃꯅꯥꯏ ꯑꯗꯨꯗ, "ꯋꯥꯡꯂꯕ ꯀꯣꯝ ꯑꯁꯤꯗꯒꯤ ꯃꯇꯧ ꯀꯔꯝꯅ ꯑꯩꯕꯨ ꯃꯊꯛꯇ ꯀꯥꯈꯠꯀꯗꯧꯔꯤꯕꯅꯣ?" ꯍꯥꯏꯗꯨꯅ ꯍꯪꯉꯛꯂꯤ꯫ ꯃꯇꯝ ꯑꯗꯨꯗ ꯃꯅꯥꯏ ꯑꯗꯨꯅ, "ꯍꯥꯏ, ꯅꯍꯥꯛꯅ ꯍꯧꯖꯤꯛ ꯂꯩꯔꯤꯕꯁꯦ ꯏꯁꯤꯡ ꯃꯅꯨꯡꯅꯤ꯫ ꯑꯗꯨꯅ ꯅꯍꯥꯛꯅ ꯈꯖꯤꯛꯇꯪ ꯃꯐꯝ ꯑꯁꯤꯗꯒꯤ ꯅꯦꯠꯂꯒ ꯏꯟꯈꯠꯈꯤꯕꯗ ꯃꯊꯛ ꯌꯧꯅ ꯑꯗꯨꯃꯛ ꯀꯥꯈ꯭ꯔꯒꯗꯕꯅꯤ꯫ ꯂꯦꯝꯍꯧꯔꯤꯕ ꯁꯔꯨꯛ ꯑꯗꯨꯅ ꯏꯔꯣꯏꯔꯒ ꯆꯠꯂꯨ." ꯑꯁꯣꯝꯅ ꯍꯥꯏꯔꯛꯄꯗ ꯕꯣꯌꯥꯏꯅ, "ꯀꯔꯤꯅꯣ ꯍꯥꯏꯔꯤꯕꯁꯤꯕꯣ?" ꯑꯁꯣꯝꯅ ꯈꯜꯂꯒ ꯃꯈꯣꯡ ꯑꯗꯨꯅ ꯗꯝ ꯂꯥꯎꯅ ꯃꯈꯥꯗ ꯅꯦꯠꯂꯒ ꯈꯪꯏꯟ ꯏꯟꯈꯠꯄꯗ ꯃꯁꯥ ꯑꯁꯦ
ꯀꯣꯃꯗꯨꯒꯤ ꯃꯊꯛ ꯆꯥꯎꯅ ꯖꯤꯔꯤ ꯖꯤꯔꯤ ꯐꯥꯎꯒꯠꯂꯛꯂꯤ ꯑꯁꯨꯝ ꯐꯥꯎꯒꯠꯂꯛꯄꯗꯨꯅ ꯕꯣꯌꯥꯏ ꯈꯪꯂꯤ ꯇꯧꯔꯤꯕꯁꯤꯡ ꯑꯁꯦ ꯏꯁꯤꯡ ꯃꯅꯨꯡꯗ ꯊꯣꯛꯂꯤꯕ ꯊꯧꯗꯣꯛ ꯉꯥꯛꯇꯅꯤ ꯍꯥꯏꯕꯁꯤ ꯃꯍꯥꯛꯅ ꯈꯪꯈꯤ ꯃꯗꯨꯒꯤ ꯃꯇꯨꯡ ꯕꯣꯌꯥꯏ ꯀꯣꯃꯗꯨꯒꯤ ꯃꯊꯛꯇ ꯀꯥꯈꯠꯂꯛꯂꯒ ꯏꯁꯪ ꯍꯧꯔꯤꯕꯁꯤꯡ ꯑꯗꯨꯒꯤ ꯃꯔꯛꯇ ꯐꯥꯎꯗꯣꯔꯛꯂꯤ ꯃꯇꯝ ꯑꯗꯨꯗ ꯕꯣꯌꯥꯏꯅ ꯍꯤꯡꯅ ꯂꯥꯛꯄꯗꯨ ꯎꯔꯒ ꯑꯆꯧꯕ ꯉꯥ ꯑꯗꯣ ꯉꯛꯄꯗ ꯊꯦꯡꯈ꯭ꯔꯤ ꯑꯆꯧꯕ ꯉꯥ ꯑꯗꯨꯅ ꯅꯪꯗꯤ ꯃꯇꯧ ꯀꯔꯝꯅ ꯍꯤꯡꯅ ꯍꯜꯂꯛꯂꯤꯕꯅꯣ ꯍꯥꯏꯗꯨꯅ ꯍꯪꯉꯤ ꯃꯗꯨꯗ ꯕꯣꯌꯥꯏꯅ ꯊꯣꯛꯂꯤꯕ ꯊꯧꯗꯣꯛꯁꯤꯡ ꯑꯗꯨꯒꯤ ꯃꯇꯥꯡꯗ ꯂꯣꯏꯅꯃꯛ ꯇꯝꯕꯒ ꯂꯣꯏꯅꯅ ꯂꯥꯟꯄꯥꯎꯒꯤꯗꯃꯛ ꯑꯩꯕꯨ ꯑꯃꯨꯛ ꯊꯥꯗꯣꯔꯛꯂꯤꯕꯅꯤ ꯑꯗꯨꯅ ꯂꯥꯟꯄꯥꯎꯒꯤꯗꯃꯛ ꯑꯩ ꯆꯠꯂꯒꯅꯤ ꯑꯗꯨꯕꯨ ꯃꯇꯧ ꯀꯔꯝꯅ ꯃꯈꯣꯏꯒꯤ ꯇꯥꯏꯕꯪꯗꯨꯗ ꯑꯃꯨꯛ ꯐꯥꯎꯒꯠꯀꯗꯕꯅꯣ ꯍꯥꯏꯗꯨꯅ ꯍꯪꯉꯤ ꯃꯇꯝ ꯑꯗꯨꯗ ꯑꯆꯧꯕ ꯉꯥ ꯑꯗꯨꯅ ꯑꯗꯨꯒꯤꯗꯤ ꯀꯔꯤꯁꯨ ꯈꯜꯂꯨꯒꯅꯨ ꯑꯩ ꯅꯪꯕꯨ ꯁꯣꯏꯗꯅ ꯊꯥꯕꯤꯒꯅꯤ ꯍꯥꯏꯗꯨꯅ ꯑꯆꯧꯕ ꯉꯥ ꯑꯗꯨꯅ ꯏꯁꯤꯡ ꯉꯥꯛꯇ ꯑꯣꯏꯕ ꯅꯣꯡꯂꯩ ꯑꯃ ꯀꯥꯝꯊꯣꯔꯛꯂꯤ ꯍꯥꯏꯔꯤꯕ ꯅꯣꯡꯂꯩ ꯃꯔꯛ ꯑꯗꯨꯗ ꯕꯣꯌꯥꯏꯗꯣ ꯊꯔꯣ ꯊꯔꯣ ꯑꯣꯟꯗꯨꯅ ꯃꯍꯥꯛ ꯒ꯭ꯌꯥꯟ ꯇꯥꯈꯤꯗ꯭ꯔꯤ ꯃꯍꯥꯛꯅ ꯃꯃꯤꯠ ꯄꯥꯡꯊꯣꯔꯛꯂꯒ ꯒ꯭ꯌꯥꯟ ꯇꯥꯔꯛꯄꯗꯗꯤ ꯏꯁꯤꯡ ꯃꯅꯨꯡꯗ ꯂꯩꯕꯒꯨꯝ ꯃꯁꯥꯗꯣ ꯐꯥꯎꯔꯛꯄꯗꯒꯤ ꯏꯁꯤꯡꯗꯒꯤ ꯐꯥꯎꯒꯠꯂꯛꯄꯗ ꯉꯁꯥꯏ ꯃꯍꯥꯛꯅ ꯂꯨꯞꯈꯤꯕ ꯖꯒꯥ ꯑꯗꯨꯗ ꯃꯍꯥꯛ ꯐꯥꯎꯒꯠꯂꯛꯈꯤ ꯏꯪꯕꯅ ꯂꯣꯏꯔꯕ ꯏꯁꯤꯡ ꯑꯗꯨꯗꯒꯤ ꯃꯍꯥꯛ ꯄꯔꯞ ꯄꯔꯞ ꯂꯩꯔꯥꯏꯔꯣꯝꯗ ꯀꯥꯈꯠꯂꯛꯂꯤ ꯃꯁꯤꯗꯒꯤꯗꯤ ꯃꯍꯥꯛ ꯏꯁꯤꯡ ꯑꯗꯨꯗꯒꯤ ꯃꯍꯥꯛ ꯃꯥꯕꯨ ꯃꯐꯝ ꯑꯗꯨꯗ ꯆꯠꯂꯨ ꯍꯥꯏꯗꯨꯅ ꯇꯥꯛꯂꯛꯈꯤꯕ ꯂꯥꯏꯁꯤꯡ ꯑꯗꯨꯒꯤ ꯃꯅꯥꯛꯇ ꯆꯠꯇꯨꯅ ꯄꯥꯎ ꯑꯗꯣ ꯂꯥꯟꯄꯥꯎ ꯑꯗꯣ ꯇꯝꯅꯅꯕꯒꯤꯗꯃꯛ ꯈꯣꯡꯁꯥꯜꯂꯛꯈꯤ ꯃꯇꯧ ꯑꯁꯨꯝꯅ ꯕꯣꯌꯥꯏꯗꯨ ꯃꯍꯥꯛ ꯇꯨꯔꯦꯜ ꯑꯗꯨꯗꯒꯤ ꯀꯥꯈꯠꯂꯛꯂꯒ ꯂꯥꯟꯄꯥꯎꯒꯤꯗꯃꯛ ꯄꯥꯎ ꯑꯗꯨ ꯇꯝꯅꯅꯕꯒꯤꯗꯃꯛ ꯃꯍꯥꯛꯄꯨ ꯊꯥꯔꯛꯈꯤꯕ ꯂꯥꯌꯥꯝꯁꯤꯡ ꯑꯗꯨꯒꯤ ꯃꯅꯥꯛꯇ ꯂꯥꯛꯂꯤ ꯁꯣꯝꯗꯅ ꯀꯝꯗꯧꯔꯤ ꯆꯤꯠꯇꯨꯔꯟ ꯅꯣꯡꯁꯨ ꯉꯥꯟꯊꯣꯔꯛꯂꯒꯗꯕ ꯑꯗꯨꯗꯗꯤ ꯃꯁꯥꯗꯣ ꯄꯥꯈꯠꯄꯅ ꯂꯣꯏꯔꯤ ꯃꯇꯧ ꯀꯔꯝꯅ ꯕꯣꯌꯥꯏ ꯑꯁꯤꯕꯨ ꯀꯧꯊꯣꯛꯀꯗꯒꯦ ꯈꯜꯂꯨꯕꯗ ꯃꯍꯥꯛ ꯃꯊꯥ ꯌꯥꯝꯅ ꯁꯥꯔꯤ ꯀꯔꯤꯒꯨꯝꯕꯗ ꯕꯣꯌꯥꯏꯁꯦ ꯍꯟꯗꯛꯃꯨꯛꯀ ꯑꯃꯨꯛ ꯐꯥꯖꯤꯟꯈꯤꯕ ꯊꯣꯛꯂꯕꯗꯤ ꯃꯍꯥꯛꯅ ꯂꯧꯊꯣꯛꯄ ꯉꯝꯂꯣꯏꯗꯧꯔꯤꯕꯅꯤ ꯃꯄꯥꯕꯨꯡꯁꯨ ꯃꯃꯥꯡꯊꯛꯇ ꯑꯁꯤꯒꯨꯝꯅ ꯊꯣꯛꯄ ꯉꯝꯗꯅ ꯑꯗꯨꯃꯛ ꯃꯍꯥꯛ ꯑꯁꯤꯒꯨꯝꯂꯕ ꯇꯥꯏꯕꯪ ꯑꯃꯗ ꯄꯟꯗꯨꯅ ꯂꯩꯈꯤꯕꯗꯒꯤ ꯊꯣꯛꯂꯛꯄ ꯉꯝꯗꯅ ꯑꯗꯨꯃꯛ ꯁꯤꯈ꯭ꯔꯤꯕꯅꯤ ꯑꯗꯨꯝꯅ ꯕꯣꯌꯥꯏꯁꯨ ꯊꯋꯥꯏ ꯃꯥꯡꯂꯕꯗꯤ ꯕꯣꯌꯥꯏꯒꯤ ꯃꯃꯥꯅ ꯆꯤꯠꯇꯨꯔꯟꯕꯨ ꯑꯐꯕ ꯃꯤꯠꯌꯦꯡꯗꯤ ꯌꯦꯡꯂꯔꯣꯏ ꯍꯥꯏꯕꯁꯤ ꯆꯤꯠꯇꯨꯔꯟꯅꯁꯨ ꯈꯪꯂꯤꯕꯅꯤ ꯃꯗꯨꯒꯤ ꯃꯇꯨꯡ ꯆꯤꯠꯇꯨꯔꯟꯅ ꯀꯔꯤ ꯀꯔꯝ ꯇꯧꯔꯒ ꯕꯣꯌꯥꯏꯁꯤ ꯑꯃꯨꯛ ꯍꯜꯍꯜꯂꯛꯁꯤꯒꯦ ꯍꯥꯏꯗꯨꯅ ꯋꯥꯈꯜ ꯈꯜꯂꯤ ꯃꯥꯅ ꯇꯧꯕ ꯌꯥꯕ ꯃꯊꯪ ꯃꯊꯪ ꯇꯧꯕ ꯍꯧꯔꯛꯂꯤ ꯁꯣꯝꯗꯅ ꯕꯣꯌꯥꯏ ꯀꯝꯗꯧꯔꯤ ꯂꯥꯌꯥꯝꯁꯤꯡ ꯑꯗꯨꯒꯤ ꯃꯅꯥꯛ ꯌꯧꯁꯤꯜꯂꯛꯂꯕꯗ ꯂꯥꯌꯥꯝꯁꯤꯡ ꯑꯗꯨꯗ ꯍꯥꯏꯔꯤ ꯅꯈꯣꯏꯅ ꯀꯔꯤꯒꯨꯝꯕꯗ ꯃꯐꯝ ꯑꯁꯤꯕꯨ ꯄꯨꯡꯉꯥꯟ ꯉꯥꯜꯍꯟꯕ ꯄꯥꯝꯕ ꯇꯥꯔꯒꯗꯤ ꯃꯀꯣꯛꯇ ꯃꯆꯤ ꯄꯥꯟꯕ ꯉꯥ ꯑꯗꯨꯅ ꯂꯥꯟꯒꯤꯗꯃꯛꯇ ꯂꯥꯟꯁꯤꯟꯅꯔꯛꯂꯤ ꯃꯥꯕꯨ ꯂꯥꯟꯗ ꯃꯥꯏ ꯄꯥꯛꯂꯕꯗꯤ ꯃꯍꯥꯛꯅ ꯃꯐꯝ ꯑꯁꯤꯒꯤ ꯃꯐꯝ ꯈꯨꯗꯤꯡꯃꯛꯇ ꯃꯝꯂꯤꯕꯁꯤ ꯉꯥꯜꯍꯟꯕꯤꯒꯦ ꯍꯥꯏꯔꯛꯏ ꯍꯥꯏꯗꯨꯅ ꯇꯝꯂꯤ ꯑꯗꯨꯝꯅ ꯍꯥꯏꯔꯤꯉꯩ ꯈꯪꯍꯧꯗꯨꯅ ꯕꯣꯌꯥꯏꯗꯣ ꯃꯁꯥ ꯑꯗꯨ ꯀꯔꯤꯅꯣꯃ ꯇꯧꯕ ꯍꯧꯔꯛꯂꯤ ꯃꯁꯤꯗꯒꯤꯗꯤ ꯕꯣꯌꯥꯏ ꯃꯐꯝ ꯑꯗꯨꯃꯛꯀꯗ ꯃꯍꯥꯛꯀꯤ ꯃꯁꯥ ꯄꯨꯝꯅꯃꯛ ꯎꯠ ꯋꯥꯏꯒꯨꯝ ꯁꯨꯔꯨ ꯁꯨꯔꯨ ꯀꯤꯟꯊꯕ ꯍꯧꯔꯛꯈꯤ ꯇꯨꯝꯕ ꯍꯧꯔꯛꯈꯤ ꯑꯗꯨꯒ ꯃꯍꯥꯛꯀꯤ ꯃꯁꯥꯗꯣ ꯇꯂꯪ ꯃꯔꯪ ꯑꯃꯗ ꯃꯥꯡꯈ꯭ꯔꯤ ꯑꯗꯨꯝꯅ ꯍꯦꯛ ꯃꯥꯡꯈꯤꯕꯒ ꯕꯣꯌꯥꯏ ꯃꯍꯥꯛ ꯃꯤꯀꯞ ꯈꯪꯊꯣꯛ ꯊꯣꯔꯛꯂꯤ ꯁꯣꯔ ꯊꯕꯦꯠ ꯊꯕꯦꯠ ꯍꯣꯜꯂꯤꯕꯅꯤ ꯑꯗꯨꯝꯅ ꯇꯧꯔꯛꯄꯗꯨꯗ ꯆꯤꯠꯇꯨꯔꯟ ꯂꯩꯃꯥꯏꯗ ꯋꯥꯈꯜ ꯃꯥꯡꯂꯒ ꯇꯥꯔꯒ ꯂꯩꯔꯝꯂꯤ ꯃꯗꯨ ꯎꯕꯗ ꯕꯣꯌꯥꯏ ꯍꯧꯒꯠꯂꯛꯇꯨꯅ ꯑꯃꯥꯏꯕ ꯆꯤꯠꯇꯨꯔꯟꯒꯤ ꯃꯅꯥꯛꯇ ꯆꯦꯟꯁꯤꯟꯗꯨꯅ ꯑꯣꯖꯥ ꯑꯣꯖꯥ ꯍꯥꯏꯗꯨꯅ ꯀꯧꯔꯔꯤ ꯃꯇꯝ ꯑꯗꯨꯗ ꯆꯤꯠꯇꯨꯔꯟ ꯇꯞꯅ ꯋꯥꯈꯜ ꯂꯥꯛꯂꯤ ꯃꯍꯥꯛꯁꯨ ꯍꯨꯃꯥꯡ ꯑꯅꯞꯄꯤ ꯀꯥꯡꯗꯨꯅ ꯂꯩꯔꯝꯂꯤꯕꯅꯤ ꯃꯇꯝ ꯑꯗꯨꯗ ꯕꯣꯌꯥꯏꯅ ꯀꯔꯤꯅꯣ ꯇꯧꯔꯝꯂꯤꯕ ꯑꯁꯤꯕꯣ ꯍꯥꯏꯗꯨꯅ ꯍꯪꯂꯨꯕꯗ ꯆꯤꯠꯇꯨꯔꯟꯅ ꯍꯥꯏ ꯅꯍꯥꯛꯅ ꯂꯥꯏꯔꯩꯕꯥꯛ ꯑꯗꯨꯗ ꯆꯠꯈ꯭ꯔꯒ ꯍꯜꯂꯛꯄ ꯉꯝꯗꯕꯗꯨꯗ ꯅꯍꯥꯛꯄꯨ ꯀꯧꯊꯣꯛꯅꯕ ꯍꯣꯠꯅꯕꯗ ꯑꯩ ꯏꯁꯥꯁꯤꯁꯨ ꯋꯥꯃꯟꯈ꯭ꯔꯗꯨꯅ ꯒ꯭ꯌꯥꯟ ꯉꯥꯎꯔꯨꯔ ꯃꯥꯜꯂꯤ ꯑꯗꯨꯝꯅ ꯍꯥꯏꯔꯛꯄꯗ ꯕꯣꯌꯥꯏꯅ ꯑꯣꯖꯥ ꯑꯩ ꯂꯥꯏꯔꯩꯕꯥꯛꯇ ꯑꯃꯨꯛ ꯍꯟꯅ ꯆꯠꯇꯕ ꯌꯥꯗꯕꯅꯤ ꯑꯩ ꯍꯌꯦꯡꯒ ꯑꯃꯨꯛꯇꯪ ꯆꯠꯂꯨꯈꯤꯒꯦ ꯑꯁꯨꯝꯅ ꯍꯥꯏꯔꯛꯄꯗ ꯑꯃꯥꯏꯕ ꯆꯤꯠꯇꯨꯔꯟꯅ ꯕꯣꯌꯥꯏ ꯊꯕꯛ ꯑꯁꯤꯒꯤ ꯃꯇꯥꯡꯗ ꯅꯍꯥꯛ ꯑꯃꯨꯛ ꯍꯟꯅ ꯂꯥꯏꯔꯩꯕꯥꯛꯇ ꯆꯠꯄ ꯌꯥꯔꯔꯣꯏꯀꯣ ꯃꯐꯝ ꯑꯗꯣ ꯅꯍꯥꯛꯅꯁꯨ ꯍꯦꯟꯅ ꯈꯪꯂꯤꯕ ꯑꯗꯨꯅꯤ ꯌꯥꯝꯅ ꯈꯨꯗꯣꯡꯊꯤꯕ ꯃꯐꯝ ꯑꯃꯅꯤ ꯆꯪꯕꯨ ꯆꯪꯈ꯭ꯔꯕꯗꯤ ꯊꯣꯛꯂꯛꯄ ꯍꯦꯛꯇꯃꯛ ꯌꯥꯗꯕ ꯑꯗꯨꯒꯨꯝꯂꯕ ꯃꯐꯝ ꯑꯃꯅꯤ ꯅꯍꯥꯛꯀꯤ ꯄꯨꯟꯁꯤ ꯑꯗꯣ ꯃꯐꯝ ꯑꯗꯨꯗ ꯂꯣꯏꯔꯝꯂꯒꯗꯕꯅꯤ ꯑꯗꯨꯕꯨ ꯑꯩꯅ ꯌꯥꯝꯅ ꯀꯟꯅ ꯍꯣꯠꯅꯖꯕꯗꯒꯤ ꯑꯃꯗꯤ ꯅꯄꯥꯕꯨꯡꯒꯤ ꯍꯥꯛꯇꯛꯇ ꯑꯩꯅ ꯐꯪꯈꯤꯕ ꯂꯧꯁꯤꯡ ꯈꯔ ꯑꯩꯅ ꯂꯩꯖꯕꯗꯒꯤ ꯅꯪꯕꯨ ꯉꯁꯤ ꯀꯟꯕ ꯉꯝꯍꯧꯔꯤꯕꯅꯤ ꯃꯇꯨꯡꯗꯗꯤ ꯑꯁꯤꯒꯨꯝꯕ ꯊꯕꯛꯁꯦ ꯑꯃꯨꯛ ꯍꯟꯅ ꯇꯧꯔꯒꯨꯝꯁꯤꯀꯣ ꯑꯃꯥꯏꯕ ꯆꯤꯠꯇꯨꯔꯟꯒꯤ ꯋꯥꯐꯝ ꯑꯗꯨ ꯇꯥꯕꯗ ꯕꯣꯌꯥꯏ ꯋꯥ ꯑꯃꯇ ꯉꯥꯡꯗꯦ ꯇꯨꯃꯤꯟꯅ ꯃꯀꯣꯛ ꯅꯣꯟꯊꯔꯒ ꯂꯩ ꯃꯇꯝ ꯑꯗꯨꯗ ꯆꯤꯠꯇꯨꯔꯟꯅ ꯌꯦꯡꯉꯨꯇꯨ ꯅꯣꯡꯁꯨ ꯉꯥꯝꯐꯨꯡ ꯉꯥꯝꯐꯨꯡ ꯇꯧꯔꯛꯂꯤ ꯃꯇꯝ ꯑꯁꯤ ꯐꯥꯎꯕ ꯅꯍꯥꯛꯅ ꯑꯁꯨꯃꯛ ꯇꯨꯝꯗꯨꯅ ꯂꯩꯔꯝꯂꯕꯗꯤ
ꯅꯍꯥꯛ ꯀꯔꯤ ꯑꯣꯏꯒꯅꯤ ꯈꯟꯗꯨꯅ ꯑꯃꯨꯛꯇꯪ ꯌꯦꯡꯉꯨꯅꯤ ꯑꯗꯨꯒꯤꯁꯨ ꯃꯊꯛꯇ ꯅꯍꯥꯛꯅ ꯀꯔꯤꯒꯨꯝꯕ ꯂꯩꯈꯤꯗ꯭ꯔꯕꯗꯤ ꯅꯍꯥꯛꯀꯤ ꯏꯃꯥꯅ ꯑꯩꯕꯨ ꯀꯔꯤꯅꯤ ꯍꯥꯏꯅ ꯈꯜꯂꯨꯒꯅꯤ ꯃꯍꯥꯛꯀꯤ ꯃꯋꯥ ꯃꯆꯥꯕꯨ ꯍꯥꯠꯄ ꯉꯝꯕ ꯃꯤꯁꯛꯅꯤ ꯍꯥꯏꯗꯨꯅ ꯑꯩꯉꯣꯟꯗ ꯂꯃꯟ ꯈꯨꯝꯂꯛꯂꯣꯏꯗꯕꯒꯤ ꯃꯔꯝ ꯂꯩꯇꯦꯀꯣ ꯑꯗꯨꯕꯨ ꯑꯣꯖꯥ ꯑꯩꯒꯤ ꯄꯥꯕꯨꯡꯗꯨ ꯂꯧꯒꯗꯕ ꯈꯖꯤꯛꯇꯪ ꯉꯥꯏꯔꯕꯅꯤ ꯑꯗꯨꯗꯤ ꯀꯝꯗꯧꯅ ꯑꯗꯨꯝꯅ ꯆꯤꯠꯇꯨꯔꯟꯅ ꯍꯪꯂꯛꯄ ꯑꯗꯨꯗ ꯕꯣꯌꯥꯏꯅ ꯃꯍꯥꯛꯅ ꯇꯧꯈ꯭ꯔꯤꯕꯁꯤꯡ ꯑꯗꯣ ꯂꯣꯏꯅꯃꯛ ꯋꯥꯔꯤ ꯂꯤꯔꯤ ꯑꯗꯨꯒ ꯃꯀꯣꯛꯇ ꯃꯆꯤ ꯄꯥꯟꯕ ꯉꯥ ꯑꯗꯣ ꯂꯝ ꯑꯗꯨꯗ ꯄꯤꯔꯕ ꯃꯇꯨꯡꯗ ꯃꯄꯥꯕꯨꯡ ꯁꯤꯟꯅꯒꯅꯤ ꯍꯥꯏꯔꯛꯏ ꯍꯥꯏꯗꯨꯅ ꯇꯝꯃꯤ ꯋꯥꯐꯝ ꯑꯗꯨ ꯇꯥꯕꯗ ꯆꯤꯠꯇꯨꯔꯟꯅ ꯅꯍꯥꯛꯁꯦ ꯌꯥꯝꯅ ꯁꯤꯡꯕ꯭ꯔꯥ ꯍꯥꯏꯗꯨꯅ ꯈꯜꯂꯨꯕꯅꯤ ꯑꯗꯨꯒ ꯈ꯭ꯋꯥꯏꯗꯒꯤ ꯄꯪꯕ ꯃꯤ ꯑꯃ ꯑꯣꯏꯗꯨꯅ ꯂꯩꯔꯝꯂꯦ ꯍꯥꯏꯗꯨꯅ ꯌꯥꯝꯅ ꯆꯩꯔꯤ ꯋꯥꯐꯝ ꯑꯗꯨ ꯇꯥꯕꯗ ꯕꯣꯌꯥꯏꯗꯤ ꯄꯨꯡꯉꯛ ꯉꯛꯈ꯭ꯔꯤ ꯀꯔꯤꯅꯣ ꯍꯥꯏꯔꯤꯕꯁꯤꯕꯨ ꯑꯣꯖꯥ ꯍꯥꯏꯗꯨꯅ ꯃꯇꯝ ꯑꯗꯨꯗ ꯆꯤꯠꯇꯨꯔꯟꯅ ꯍꯥꯏꯔꯛꯂꯤ ꯍꯥꯏ ꯑꯄꯪꯕ ꯅꯍꯥꯛ ꯈꯜꯂꯒ ꯑꯃꯨꯛꯇꯪ ꯌꯦꯡꯉꯨ ꯅꯁꯥꯃꯛꯅ ꯆꯥꯎꯔꯕ ꯀꯣꯝ ꯑꯗꯨꯒꯤ ꯁꯨꯔꯨꯡ ꯃꯅꯨꯡꯗ ꯆꯪꯂꯨꯕꯗ ꯃꯁꯤꯡ ꯌꯥꯝꯂꯕ ꯉꯥ ꯃꯥꯟꯕꯁꯤꯡ ꯑꯗꯨꯅ ꯅꯍꯥꯛꯄꯨ ꯐꯥꯖꯤꯟꯗꯨꯅ ꯊꯝꯈꯤꯕꯅꯤ ꯍꯥꯏꯕꯗꯤ ꯅꯍꯥꯛꯅ ꯊꯤꯔꯤꯕ ꯉꯥ ꯑꯗꯣ ꯉꯥ ꯃꯌꯥꯝ ꯑꯗꯨꯒꯤ ꯈ꯭ꯋꯥꯏꯗꯒꯤ ꯃꯀꯣꯛꯅꯤ ꯂꯥꯏꯔꯩꯄꯥꯛ ꯑꯗꯨꯒꯤ ꯃꯀꯣꯛ ꯅꯤꯡꯊꯧ ꯑꯣꯏꯗꯨꯅ ꯄꯥꯜꯂꯤꯕꯅꯤ ꯅꯤꯡꯊꯧ ꯑꯗꯨꯒꯤ ꯗꯟꯗꯤ ꯑꯣꯏꯅ ꯃꯐꯝ ꯑꯗꯨꯕꯨ ꯃꯝꯍꯟꯗꯨꯅ ꯊꯝꯂꯤꯕꯅꯤ ꯅꯤꯡꯊꯧ ꯑꯗꯨꯒ ꯂꯥꯟ ꯁꯣꯛꯅꯕ ꯍꯥꯏꯕꯁꯤ ꯀꯩꯗꯧꯅꯨꯡꯗ ꯑꯣꯏꯔꯔꯣꯏꯗꯕ ꯋꯥꯐꯝ ꯑꯃꯅꯤ ꯅꯍꯥꯛꯅ ꯈꯜꯂꯤꯕꯕꯨ ꯅꯍꯥꯛꯅ ꯆꯪꯂꯨꯔꯤꯕ ꯃꯐꯝ ꯑꯗꯨꯗ ꯂꯩꯔꯝꯂꯤꯕ ꯉꯥ ꯈꯨꯖꯣꯛ ꯈꯔꯗꯨꯅ ꯃꯥꯒꯤ ꯂꯥꯟꯃꯤꯅꯤ ꯍꯥꯏꯅ ꯈꯜꯂꯤ ꯅꯪꯅꯗꯤ ꯈꯪꯗ꯭ꯔꯤꯕ ꯇꯥꯎ ꯑꯀꯣꯏꯕꯗꯨꯗꯒꯤ ꯍꯦꯟꯗꯣꯛꯇꯨꯅ ꯃꯐꯝ ꯈꯨꯗꯤꯡꯃꯛꯇ ꯆꯥꯎꯔꯕ ꯍꯤꯡꯁꯥ ꯌꯥꯏꯇꯝꯕ ꯃꯥꯜꯂꯕ ꯉꯥ ꯀꯌꯥ ꯑꯃ ꯂꯩꯔꯤꯕꯅꯤ ꯍꯥꯏꯔꯤꯕ ꯉꯥꯁꯤꯡ ꯑꯗꯣ ꯃꯍꯥꯛꯀꯤ ꯃꯥꯏꯀꯩꯗ ꯂꯩꯔꯛꯇꯨꯅ ꯂꯥꯟꯗꯥꯔꯛꯀꯗꯧꯔꯤꯕꯅꯤ ꯑꯗꯨꯝꯅ ꯇꯧꯕ ꯊꯣꯛꯂꯕꯗꯤ ꯆꯥꯎꯔꯕ ꯅꯍꯥꯛꯅ ꯊꯥꯖꯖꯔꯤꯕ ꯅꯪꯒꯤ ꯂꯥꯏꯃꯨꯁꯤꯡ ꯑꯗꯣ ꯑꯔꯦꯝꯕꯗ ꯂꯣꯏꯅꯃꯛ ꯃꯥꯡꯒꯗꯧꯔꯤꯕꯅꯤ ꯑꯗꯨꯒ ꯅꯍꯥꯛꯁꯨ ꯈꯜꯂꯒ ꯌꯦꯡꯉꯨ ꯀꯔꯤꯒꯨꯝꯕꯗ ꯅꯄꯥꯕꯨꯡ ꯑꯗꯨ ꯅꯉꯣꯟꯗ ꯁꯤꯟꯅꯔꯛꯂꯦ ꯍꯥꯏꯗꯅ ꯈꯜꯂꯣ ꯅꯄꯥꯕꯨꯡꯒꯤ ꯊꯋꯥꯏ ꯃꯤꯔꯦꯜ ꯑꯗꯨ ꯀꯗꯥꯏꯗ ꯍꯥꯞꯀꯅꯤ ꯍꯧꯖꯤꯛꯇꯤ ꯅꯄꯥꯕꯨꯡꯒꯤ ꯊꯋꯥꯏ ꯃꯤꯔꯦꯜ ꯑꯗꯨ ꯂꯩꯔꯣꯟ ꯆꯟꯕꯗꯤ ꯂꯥꯏꯔꯗꯅ ꯄꯨꯝꯅꯃꯛ ꯂꯣꯏꯈ꯭ꯔꯕꯅꯤ ꯃꯍꯥꯛ ꯍꯤꯡꯂꯝꯃꯤ ꯐꯥꯎꯕ ꯀꯥꯎꯅꯈ꯭ꯔꯕꯅꯤ ꯃꯁꯤꯒꯨꯝꯂꯕ ꯃꯇꯝ ꯑꯁꯤꯗ ꯅꯄꯥꯕꯨꯡꯗꯨ ꯍꯤꯡꯀꯠꯂꯦ ꯍꯥꯏꯗꯨꯅ ꯄꯨꯊꯣꯔꯛꯄꯗ ꯀꯅꯥꯅ ꯃꯍꯥꯛꯄꯨ ꯂꯣꯏꯅꯅꯤꯡꯒꯅꯤ ꯇꯤꯟꯅꯅꯤꯡꯒꯅꯤ ꯑꯗꯨ ꯈꯔ ꯈꯜꯂꯨꯀꯣ ꯑꯗꯨꯝꯅ ꯍꯥꯏꯔꯛꯄꯗ ꯕꯣꯌꯥꯏ ꯍꯧꯖꯤꯛꯀꯗ ꯋꯥꯈꯜ ꯇꯥꯔꯛꯂꯦ ꯃꯍꯥꯛꯅ ꯆꯠꯂꯨꯔꯤꯕꯗꯨ ꯃꯪꯂꯥꯛꯅꯕ ꯃꯪꯗ ꯇꯧꯕ ꯊꯕꯛ ꯑꯃꯅꯤ ꯍꯥꯏꯕꯁꯤ ꯃꯍꯥꯛ ꯍꯧꯖꯤꯛꯀꯗ ꯒ꯭ꯌꯥꯟ ꯇꯥꯔꯛꯂꯦ ꯃꯁꯤꯗꯒꯤꯗꯤ ꯑꯃꯥꯏꯕ ꯆꯤꯠꯇꯨꯔꯟꯅ ꯕꯣꯌꯥꯏꯗ ꯍꯥꯏꯔꯤ ꯑꯩꯈꯣꯏ ꯃꯤꯑꯣꯏꯕꯅ ꯀꯩꯗꯧꯅꯨꯡꯗ ꯍꯤꯡꯂꯤꯉꯩꯒꯤ ꯃꯇꯝꯗ ꯂꯥꯏꯔꯩꯄꯥꯛꯇ ꯆꯠꯄ ꯍꯥꯏꯕꯁꯤ ꯑꯣꯏꯊꯣꯛꯂꯔꯣꯏꯗꯕ ꯋꯥꯐꯝ ꯑꯃꯅꯤ ꯑꯗꯨꯝꯅ ꯍꯥꯏꯔꯛꯄꯗ ꯕꯣꯌꯥꯏꯅ ꯑꯗꯨꯗꯤ ꯑꯣꯖꯥꯁꯨ ꯆꯠꯄꯤꯔꯨꯗ꯭ꯔꯤ ꯑꯩꯁꯨ ꯆꯠꯂꯨꯗ꯭ꯔꯤ ꯅꯉꯣꯟꯗ ꯉꯁꯤ ꯊꯣꯛꯂꯤꯕ ꯑꯁꯤꯒꯨꯝꯅ ꯑꯩ ꯃꯃꯥꯡꯊꯛꯇ ꯊꯣꯛꯈ꯭ꯔꯤ ꯑꯗꯨꯕꯨ ꯅꯪꯒ ꯑꯩꯒꯗꯤ ꯊꯧꯗꯣꯛ ꯃꯥꯟꯅꯗꯦ ꯑꯩꯒꯤꯅ ꯌꯥꯝꯅ ꯂꯥꯏꯈꯤ ꯑꯗꯨꯕꯨ ꯑꯩ ꯂꯥꯏꯔꯩꯄꯥꯛꯇꯤ ꯌꯧꯕ ꯉꯝꯗꯅ ꯑꯗꯨꯃꯛ ꯍꯜꯂꯛꯈꯤꯕꯅꯤ ꯑꯗꯨꯕꯨ ꯅꯍꯥꯛꯇꯤ ꯃꯐꯝ ꯑꯗꯨꯗ ꯌꯥꯝꯅ ꯋꯥꯅ ꯑꯃꯅ ꯑꯃꯨꯛ ꯂꯥꯛꯅ ꯃꯌꯥꯝꯒꯤ ꯁꯥꯟꯅꯐꯝ ꯑꯣꯏꯗꯨꯅ ꯅꯄꯥꯒꯤ ꯃꯍꯥꯛꯀꯤ ꯁꯛꯇꯝ ꯂꯧꯗꯨꯅ ꯅꯪꯕꯨ ꯀꯌꯥꯗ ꯁꯥꯟꯅꯔꯝꯂꯤꯕ ꯐꯔꯦ ꯃꯁꯤꯒꯤ ꯃꯇꯨꯡ ꯇꯥꯔꯛꯄꯗꯒꯤꯗꯤ ꯅꯍꯥꯛ ꯑꯅꯥ ꯂꯥꯏꯌꯦꯡ ꯂꯥꯏꯑꯣꯛ ꯇꯤꯜꯂꯣꯛꯄ ꯃꯤꯑꯣꯏꯁꯤꯡꯕꯨ ꯐꯍꯟꯅꯕꯒꯤ ꯑꯣꯏꯅ ꯂꯩꯔꯣꯀꯣ ꯑꯗꯨꯝꯅ ꯍꯥꯏꯔꯛꯄꯗ ꯕꯣꯌꯥꯏ ꯐꯔꯦ ꯑꯣꯖꯥ ꯑꯩ ꯑꯃꯨꯛ ꯆꯠꯆꯔꯨꯈꯤꯒꯦ ꯍꯥꯏꯔꯝꯂꯒ ꯅꯣꯡꯁꯨ ꯃꯄꯨꯡ ꯐꯥꯅ ꯉꯥꯜꯂꯕꯗꯨꯗꯗꯤ ꯕꯣꯌꯥꯏꯗꯣ ꯑꯃꯥꯏꯕ ꯆꯤꯠꯇꯨꯔꯟꯒꯤ ꯌꯨꯝꯗꯒꯤ ꯊꯣꯛꯂꯛꯈꯤ ꯕꯣꯌꯥꯏ ꯋꯥꯈꯜ ꯌꯥꯝꯅ ꯅꯨꯡꯉꯥꯏꯇꯅ ꯑꯁꯨꯝ ꯃꯌꯨꯝꯂꯣꯝꯗ ꯂꯥꯛꯄꯗ ꯑꯃꯥꯏꯕ ꯂꯣꯀꯦꯟꯗ꯭ꯔꯣ ꯑꯃꯨꯛ ꯊꯦꯡꯅꯔꯤ ꯂꯣꯀꯦꯟꯗ꯭ꯔꯣꯅ ꯕꯣꯌꯥꯏꯁꯤ ꯑꯃꯥꯏꯕ ꯆꯤꯠꯇꯨꯔꯟꯒꯤ ꯌꯨꯝꯗꯒꯤꯒ ꯊꯣꯛꯂꯛꯏꯅꯤ ꯀꯔꯤ ꯑꯃꯨꯛ ꯇꯧꯔꯤꯕꯖꯥꯠꯅꯣ ꯑꯌꯨꯛ ꯑꯉꯟꯕꯁꯤꯗ ꯍꯥꯏ ꯕꯣꯌꯥꯏ ꯑꯣꯖꯥ ꯀꯩꯗꯧꯔꯦ ꯅꯪꯗꯤ ꯅꯁꯥꯗꯣ ꯏꯅꯨꯡ ꯅꯨꯡꯉꯥꯏꯇꯅ ꯎꯏꯗ ꯆꯤꯠꯇꯨꯔꯟꯒ ꯀꯔꯤ ꯍꯥꯏꯅꯔꯛꯂꯒꯦ ꯅꯪꯕꯣ ꯑꯣꯖꯥ ꯑꯩ ꯀꯩꯁꯨ ꯍꯥꯏꯅꯔꯛꯇꯦꯗ ꯑꯩ ꯌꯨꯝꯗ ꯍꯟꯖꯔꯒꯦ ꯍꯜꯂꯣ ꯑꯉꯥꯡꯅꯦ ꯍꯥꯏꯗꯅ ꯅꯪꯕꯨ ꯂꯛꯅꯕꯤꯔꯕ꯭ꯔꯣ ꯑꯁꯨꯝꯅ ꯂꯣꯀꯦꯟꯗ꯭ꯔꯣꯅ ꯀꯔꯦꯝꯅꯕꯒꯤ ꯃꯑꯣꯡꯗ ꯉꯥꯡꯂꯒ ꯂꯩꯍꯧꯔꯤꯕꯗꯨ ꯕꯣꯌꯥꯏ ꯍꯟꯅ ꯇꯥꯁꯜꯂꯨꯗ꯭ꯔꯤ ꯃꯌꯨꯝ ꯌꯧꯅꯕ ꯄꯔꯞ ꯑꯗꯨꯃꯛ ꯂꯥꯛꯈꯤ ꯃꯁꯤꯒꯤ ꯃꯇꯨꯡ ꯕꯣꯌꯥꯏꯗꯣ ꯃꯌꯨꯝ ꯌꯧꯔꯛꯄ ꯑꯗꯨꯗꯗꯤ ꯃꯃꯥꯗꯣ ꯍꯔꯥꯎꯕꯅ ꯂꯣꯏꯈ꯭ꯔꯤ ꯅꯍꯥꯛ ꯇꯁꯦꯡꯅ ꯂꯥꯏꯔꯩꯄꯥꯛꯇ ꯆꯠꯂꯨꯔꯕ꯭ꯔꯥ ꯅꯄꯥꯕꯨꯡ ꯊꯦꯡꯅꯔꯛꯄ꯭ꯔꯥ ꯍꯥꯏꯗꯨꯅ ꯍꯪꯉꯤ ꯃꯇꯝ ꯑꯗꯨꯗ ꯕꯣꯌꯥꯏꯅ ꯍꯣꯏ ꯄꯥꯕꯨꯡꯗꯣ ꯑꯩꯒ ꯊꯦꯡꯅꯔꯛꯏ ꯍꯥꯏꯗꯨꯅ ꯇꯝꯃꯤ ꯑꯗꯨꯕꯨ ꯄꯨꯔꯛꯄꯗꯤ ꯌꯥꯗ꯭ꯔꯦ ꯃꯍꯥꯛꯀꯤ ꯊꯋꯥꯏ ꯑꯗꯨ ꯄꯨꯔꯛꯂꯒ ꯃꯍꯥꯛꯀꯤ ꯆꯪꯐꯝ ꯀꯥꯏꯗꯣꯡꯐꯝ ꯂꯩꯇꯦ ꯃꯔꯝ ꯑꯗꯨꯅ ꯃꯍꯥꯛꯇꯤ ꯑꯗꯨꯃꯛ ꯊꯅꯝꯂꯦ ꯍꯥꯏꯗꯨꯅ ꯕꯣꯌꯥꯏꯅ ꯈꯨꯝꯂꯤ ꯋꯥꯐꯝ ꯑꯗꯨ ꯇꯥꯕꯗ ꯕꯣꯌꯥꯏꯒꯤ ꯃꯃꯥꯗꯣ
wakhal jam nungai jaramdi asumna tawduna matam madu hawkri numit adugi numidangni Lokendrona masigi boyai haiba anga ngasi mahai masingdi khara ningthina hairaba jani aduga mana aina chituran gi matangta ponghai da haijanbadu mana thajadaduna mahana chituran gi manakta amuk hangluriba male mage chituran haibasiga aige yeknai haibasi mahana sodaramaki khanglamnagani phai chituran na tambiba boyai hairiba satrasi kaya yamna haibagi haibadu yengba taredana magumba kaisulitaba miyo yamana tamba angang bu kayam haironiagi khangani asumna khallaga Lokendrona lewa khara sonuna nung amuba ahum puthorakli hariba nung amuba ahum masida lewa ado kamsilli arduga nung amuba ahum ado khuzai amata hapsillaga makhum khumjinduna thammi madugi matung nung amuba ahum ado khuzai adugi manungta kirek launa karino ama tawri adubu Lokendrodi khuzai adubu makhum khumjillaga murum solaga dumak leiribani somdana kamdori boyai ahingado tumthaba yaramdi long heplaga mahak wakhal mawon khandrun leiri adumna leiringai matham madutta mahake manakongda kirek lawba khonjelama taraklei khonjelado kadai dakino haiduna boyai koilai leidunu yengi masidagidi boyaina magi Lokendro haibasi amu hawrakledana aina tawrakunu na haikrabani aina ngahan magi layadu pharaga mangonda langchanbadu maha hawju phawba kidri malene phai khangani ngasidi hingthatke khangani dara asomna boyai apabung masakti uraga lawbodi ngamlaktaba aduki kharaga khoirang khoisawnaraga leibane Lokendro naga adumnaga ahing atheng baduta kan taslakpani sawningman khaduna boyai do mukhuigi yumgi chakchang lomda parap lakli madugi matung kota thetnu thamliba thangol do sat satui aduga mahak mapalda parap thorakli boyai na mapal tholoko matamdadi mukhuigi yumgi sumangi akoiba aduta haibadi tulisibung adugi akoibada mukhoi laimu ahum khut samnaraga thabal chongduna leiramni madu ubada boyai na kayadami usitribunu yengun phai chung nakhui chongoba asumna hairaga thangol ado lokthoroklaga thangol adugi maya aduda lewa khara solaga kamli aduga leimaida chat ahum lakchingi adamna tawrpa aduta thabal chongdun leidiba laimu ahum ado chap boyai gi mamangda lepdari boyai karino he haiduna mahak swai lawi mahakna tawriba asida kiduna chenkhigara khallaga ahoina dum mahaki manakta naksilakpa lepdaraba asidati boyai do kari tawutam tawfam khangti masidagidi boyai na thangol aduta lewa khara solaga panghai da haiba horokli adumne he hairubada khangawduna laimu ahum mado wang launa paisel laklaga boyai gi sega da paiduna suro laktuna kontholom da singthorai boyai gi makutana thangol ado jejet paiduna leiribani boyai na karino nakona tawribasiba karino haibani haiduna lauri adubu suro laktuna asum singthoraklaga thongal adugi konthong mapada dam launa thatharaga boyai gi makhong amadi makhutto paraga karak launa singthorakli aduma torokpada boyai na masidi kananaroi khaladuna mahaki suleijaba lewa mantra khara soladuna thangol aduda lewa adu solaga leimaida yungi adumna thangol aduna leimaida heg yungbaga magi akoibida leiriba mahaki makhut masa phaduna singthoknaba honariba laimusing ado mafam marudagi phanayam sangna chongthoktuna leimaida hangoi amagum kun leiri madu ubada boyaina khanglabra ha amaiba boyai angang oijarabasu mahai masingni maramnadi thuido hendokna hai haibasi na koi khanglabro aduni khango hajiru chu chalo nakoi gi Lokendro hairiba mapu adu da hajiru chu changmangamdrei mahaki makutta khulai pairami haiduna tamuju chalu adumna hairaga boyai do thangol adu paiduna imung lomda changanaba torokpada khanghauti boyai gi matung lomdigi kanagumba ama chenselaklaga mahaki manungan adutta yamna kana thongairakpada boyai do yamna sangna makhong ado lebak tadaba makai thongaiduna mahak chenthokduna yamna sangna chenthokduna tari
aduga sumang masi aduda mahak upsallaga tabadagi boyaido manangan adugi chaina khol amati sor phunki mahak yamna wana mamai mamit ado musin musama makai sugatuna adumak tumina leiri masigi matung khanghaudana boyai gi akoibada makhoi laimu ahum maduna koina som chatli matam maduta boyaina mahaki oja chituranna lambi lamkhangda nangna ngakpa ngamdraba laimu singna nangbu namtharage matagum nangbu phubo cheiba taroklaba madugi matungda nahaki akoibada koina chatpa hawraklabadi nahaki na thwai satpa hawraklibani mado tawduna bugidamak nahak phuklauna hawgulaga makhoina koiriba adudagi khara chathokadabani waraba suwana madum tahoudrabadi nahak khudakta sigani hairakkhibadu boyai khangning ningsing lakpadagi boyai wara suwana phuklauna sor phulusu phunna hawgatlaga makhoi ahumna koiribadudagi khara hantoklaga mahak tasinuna leiri adumna torokpadagi laimu ahum mado kari torubano khangdi mafam madu thadoktuna mangkhri boyai do laimaida longkhrak longna hiplaga awabado khangduna leiri asumna leiri ngai boyai gi mamadu mai ama pairaga mapanda thorakli matamaruda boyaina thongal adugi gi asum changsallaga makhoi gi sumang matonda karinoma lengleng chatlibado ubadagi boyai haiduna kaurakli adumna kaurakpaduda boyai do sor ipun phunna khummi masidagi di mamado pakhatna chenselakli aduduga karino ibungo nahana toromlibasibo haiduna hangi boyaina ima ai manungda amukta sangi sasi yamna ware hairakpadagi amada sauduna imunglomda changminarakli madugi matung boyai phamungda ningthina hipthari matamaduda boyai gi mamana kari karam tawribano haiduna hangi matamaduda boyaina amaiba lokendrona tharakpa laimu ahum maduna ngasi ri aibu phajana lakna khre ima siba machet khangna aibu phuram libani hadu tammi wafam madu tabada boyai gi mamana o lokendro haiba adumna hairakpada boyaina ima lokendros khangbro hai kari gi khangdani irai kaida leiraga adumna hairakpada boyaina leikai amada leiba mi amada khangbadu nattaba atopa mawong amada khangba mali hairakpada boyai gi mamana hoi wari amadi leiba jani haiduna wari ado liba horki boyai gi mama hoina lesari ngai boyai gi mapa hoina pakhang ngoi ngai matamda lokendroga makhoi ga se yanarakti ama natraga amadaki hekta makhana jainaba thokpa phunaba adumak tawduna laklibani nongmadi boyai gi mapa bongna lokendrobu maya mamangda yanma tamthina phuki madudi makhoi gi leiriba lokendro haigi kangbu aduga boyai hoigi mapa gi kangbu aduga yasannaba ma poraki madudi makhoi leiriba sing asigi marakta ngahalita amana amada laman khumaduna unaba khuding phunadura dumak leiri akhoi amuktangdi amamamtang khaidoknaraga phunasi nakhoi gi marakta gisu khwaidagi phunaba hairei haithoi singthoi khangba miyoi ama thadoraklo aduga aikhoidagi su khwaidagi haithoi singthoiraba phunaba haiba miyoi ama thadoraklagi makhoi ani se phuna halasi adugi matungda ngangamba aduna mai pakpa sangnarasi asumna hainaraba matungda boyai gi mapa bunga lokendroga makhoi ani thoglakhi lokendro matam maduta mahak thangta tambana mi yamna phunaningba amati mahakna haiba mahayado maya mamangda yamna uningba matamni aduga boyai gi mapasu adumangai mahaksu sana khonaba phunabagi maramdadi yamna pamba tambabudi tamludragasu masagi wena sarit sara khara haijaba misakni mapangal kanbadi boyai gi mapana helibani madugi matung haina khibagi matungina lokendro amadi boyai gi mapa makhoi ani do yamna kanna phunarakhi boyai gi mapa gi amuki kingi khuthinda lokendro nakhang kaiduna nahi taribani lokendro sokpa yaba sokli adu phawba mahak hanba ko leiti adumak phunari mayamsu khamdokloi haiduna khamdokti omsenduna yenba laba ni kauthat naraga mayam question yebugum yenglibani adugi matung boyai na lokendro bu phuba hebamdagi wakhal mangdu takhre masidagi di lokendro ikai bana su loirabani chaina kholsu phangba lokendro na gyan taklaba matung dagi di mahaki hek mamang maktada lauthokki boyai gi mapabung aduna ngamlabani na haujikti makhoi gi kangbuna leiriba
Lokendro hagi kangbu ase makoigi yathanggi matungina thabak tawgadabani makoida khut thaba yaroi haiduna makoigi makhada thamki adu dasnatana boyai mapabungna Lokendro da nahaidi haitana mingonda khanaba hawgano nahai aduga thang taga su tamli haiduna kariyamnaduna wa kaya ama haikibani yeknarbanina adum na makoi ikaiba pinarba matungda mayum da hanakraba matung boyai ki mapabungbu matau karamna mathiba pisige mabu matau karamna loisensige haiduna khanduna ta laikibani asomna khanba yaba khalabagi matung pangalnadi mabu loisenba yarroi khalladuna leiwa mantra thajantuna hikap tengkapna mahaki punsi loihellagi khanduna maiba tamkibani adugadi mahak maiba taminaruriba chituran boyai ki michang oirambadagi mahakna sausinnaduna chiturandagi thapna laikibani madugi matungda boyai ki mapabungna su Lokendro na adugumba thabak ama tarukadure haiba khangbadagi mahaki mamanaba chiturangi manakta laktuna madugi matangda wa tanakibani adunani chituranga boyagi mapabunga yamaluna tinaramliba amati chituranga Lokendro ga yanadriba aduga boyagi mapabunga Lokendro ga yanadriba aduga Lokendro na atamnana boyai da asigumlaba thabaksing hanjan tarukliba sing asigi maramsing mayam ama lei haiduna boyagi mamana wafamsing ado loina mak hairakli wafam punamak khanglabada boyaina o aigi ipa halibasidi Lokendro nangnu waireko phai khangani adu warabadi aigi ipa gi laman singdadi khak tokloi adumna hairakpada boyagi mamana nati ibungo madugi wakhaldo khanba yadi aigi na tomtani haukrabadi haukre loikrabadi loikre punamak asiba macha ngaktani Lokendro haibado maaksu nomatraga nomadi siragadabani haiduna hairakpada boyaina adu warbasu yaroi haiduna yamna sauna mahaki phamung aduta phajip singkatuna tumina leikhi masidagi di boyagi mamasu hai adugumba thabak tawgunu ko haiduna hairamlaga mahaksu magi kada satkhi ayuki matamni boyai do amaiba chituran gi mayumda lakli matam aduta amaiba chituranna kari tawre boyai ayu angan basida lakli basina haiduna hangli maduda boyaina Lokendro hari bani pa asina aiki ipasi hat khiba natra haiduna mamana libi bu wari punamak ado amaiba chituranda amata sithadana liri matam aduta amaiba chituranna hoi mani Lokendro hariba nipa asina nangi babungbu hat khibani haiduna tamle wafam madu tarabada boyaina adu oirabadi aigi ipa bu hat khiba Lokendro aina su sungsoi soidana hat kani haiduna mahaki oza chituranda hairi matamatuta chituranna ngaiko mado to kheta tawba yabrati Lokendro mahak so sukimati haithoi singthoiraba amaiba amani maramaduna nangna maga panaba haiba se khara wana thokani ko aduna madugum wakhaldu khaluraganu mahak su kayam kuina bu hingluni gene adumna hairakpada boyaina adu ada khangdi mahak kuina hingba hingdaba aduga aiga mari lenati mahak aina ngasi natraga hayeng asida sungsoi soidana hatuklagani hairamlaga boyai yamna sauna mayumda hanki matamaduta chituranna hai nangna adumna tawrabasu kana roine nangbo haiduna lauduna lehori masigi matung boyai mayum joraklabada kari tawsige haiduna khanba yaba khalli masigi matungda boyaina phai khangani haiduna mahak warakta changduna wa amabu yamna kana thiri asumna wa mathang mahakna thang amada lewa solaga wa amada kakak launa sum phurakpada mahakna pamli wa do sungtheng thengatri masidagi di boyai sauning na mahakna thang aduna ngasaidagi mahakna thengriba wa khrada mahakna chop launa yalubada wa amadi keng haiduna lauri madu tabada boyai sat laithorakpadadi mahakna thiri wa do mahaki hek matungda leiramli boyaina ihe lapna thiruraga nakna hek leirameda ko sidani ne isora haibase lapmanna su uba phangdaba nakmanna su uba phangde hainaribedo nakmanna uba phangudredana sidi asomna hairaga mahangna pungkak chauba wa adubu yanthatle matamaduda boyagi mamana karino ne he wa yamadu misu patana wa yalibudubo haiduna laurakli boyai mamana nganglibedo karisu na chungludi wa do yanthalaba matungda boyaina wa do ningthina
hidok khutoktuna khaidattuna semraba matungda lirung amagi mawongda semkhre madugi matung imungda parap changaktuna wa singado pajing sana ithokle asomna ilaba matungda pajing sing adugi matonda hainau manana haujikti mahaki tinjai machin semduna laikhre masigi matung matamdi asum haujillakpana numidangi matam moisilakle ngasai boyaina semba saba pongloi loikraba ten amadi tenjin singado puthorakle asomna ahingi matam aduta boyaina ten amati tenjai ado lewa mantra solaga lokendrogi maming matha panduna lokendrogi yum leriba adomda kablakle tenjai maru aduna hek kaptho khibagadi makoi gi manak adwaida adumak taribani adubu tenjai adugi sauhumdi yaukhre somdana lokendro do maha karisuna chungdana phamungda nungaina tumdun leidigi matamni tanja aduta khanghaudana maha ki maikaida akha karau amaga loinana maha ki thajinda tenjai amana pan khiba aduda lokendro maha tublam badagi phuk launa hawgatlaga masa do sugatuna khangi lokendro karano tarokliba sidi haiduna maha phamungdagi phan chongtharaga mapanda parap chenthori lokendro na adumna tawkhibaduda lokendro gi nupina kari tawraba jano haiduna mapanda thulake tawbada lokendro na thulakano na thwai mangani haiduna lawrakpadagi kiduna tumina imungda laikhre lokendro na tawliba si kanano haiduna jenglakpadadi boyaine ni haibase khangakle madu khanglakpadagi di lokendro mai hauna sauduna karisu lektaba angang petawa mahangna ingonda usittabaga saradana asumna hairaga mahaki masara leiwa ama solaga tapna nanthabadagi di tenjai gi chaina kholado phakhre madugi matung lokendro na khanganidana nang hairamlaga mahaksu maning lomda parap lakle adumna maning tamna gudung chelingai matam maduda khanghaudana amukasu akhak arau amaga lonana lokendro gi maikai tamna tenjai ama payaktuna lokendro gi mananganda yungli masidagi lokendro mahak chaina kholaduna chatpang ngamdraduna upsilaga ture lokendro maning jongunaba upsit lakpana maning jaroklabada mahaki yungi maningi pakhal lama leiribaduda mahana hek sijinnaba lang angangbana pullaga thamliba phi amara yomsilliba yangkok ado mahanga lawthorakli madugi matung phi ado lawthoklaga yangkok ado da mahangna lewa khara solaga makokta thangkatuna thammi asumna thamlaba matungda makutta lewa ama solaga masada nanthari adugi matungda chaina khol khulimak phahalaba matungda lokendro na yangkok adu lewa ama solaga hairi chalo lam henba angang ado nahangna chaibi chaitheng biduna tap taw makhai laknagadabani mahangna haibuna kadai phawba haibagi haibado ngasi ahi ngasida yengnaba tari asumna hairam laga lokendro na yangkok adugi mathakta yauriba I machai sing haibadi igi makhong sik ado langakli igi makhong sing haibadi I pambi akangba sing ado lak tuna langthorakpa adutta I pambi machai sing ado haujikti yangna paikhre asumna pairakpana boyaina ten kamanabagi liri jingnaba honaringai matamadutta boyai thabakta yunglari matamuda boyai chaina kholna ngauduna leimaida taaduna leiri masidagi di boyai do hawgapa phawba ngamdana masadu tharo oduna leimaida leiringai boyai gi manakta lokendro na tharakhiba wang chawraba laimu adu laktuna boyai gi makhong adu paiduna sorosor laktuna khulgi chawraba lokol adu tamna singnana bohonarakli adumna torokpada boyaina mahaki manakta leiriba tairel pungfai amati atai pulam cheram mayam ama hablaga thamliba khujai adu de yaurbi singado tap launa pairaga tayana to khitorokpada laimu ado asaba isingna mangonda thingugum chau launa masado pokpadagi phrang chongduna hantokhi matamaduda boyaina mahana pairiba tairel pungfai yauriba ising adu de lupla chaithorokpada laimu ado khangmang ngamduna mafam madwaida kuchen chenduna khanglei matamaduda boyaina lokendro gi michang changba laina haksu aina laknaba tabani haiduna yamna kana honaringai khanghaudana lokendro do maha konthong lomda changakli adumna changlapadu ubada boyai karigino mahana hi ngasita laklibasina laitin thajanabasi ngamdraduna
ꯄꯣꯁꯦꯝ ꯀꯥꯞꯅꯕ ꯍꯤꯀꯥꯞ ꯇꯦꯡꯀꯥꯞ ꯀꯥꯞꯅꯕꯁꯤ ꯃꯍꯥꯛ ꯄꯥꯟꯅꯕ ꯉꯝꯗ꯭ꯔꯗꯨꯅ ꯄꯥꯡꯒꯜ ꯃꯨꯛꯊꯦꯛꯅꯁꯤ ꯍꯥꯏꯗꯨꯅ ꯂꯥꯛꯂꯤꯕ ꯖꯥꯠꯂ ꯐꯩ ꯈꯪꯒꯅꯤ ꯑꯉꯥꯡꯒ ꯑꯍꯜꯒ ꯌꯦꯡꯅꯕ ꯉꯝꯕ ꯍꯥꯏꯕꯗꯣ ꯌꯦꯡꯕ ꯇꯥꯔꯤ ꯑꯁꯨꯝꯅ ꯈꯜꯂꯒ ꯕꯣꯌꯥꯏꯗꯣ ꯐꯤꯕꯝ ꯁꯦꯝꯗꯨꯅ ꯂꯩꯔꯤ ꯂꯣꯀꯦꯟꯗ꯭ꯔꯣ ꯕꯣꯌꯥꯏ ꯍꯦꯛ ꯎꯕꯒ ꯊꯨꯅ ꯌꯥꯡꯅ ꯆꯦꯟꯁꯤꯜꯂꯛꯇꯨꯅ ꯕꯣꯌꯥꯏꯒꯤ ꯄꯥꯝꯕꯣꯝ ꯑꯅꯤꯗ ꯇꯥꯞ ꯄꯥꯏꯗꯨꯅ ꯒꯤꯔꯤ ꯒꯤꯔꯤ ꯏꯜꯂꯔꯤ ꯃꯇꯝ ꯑꯗꯨꯗ ꯕꯣꯌꯥꯏꯅ ꯑꯍꯟ ꯍꯥꯏꯖꯕꯒꯤ ꯋꯥꯅꯤ ꯃꯁꯤꯁꯨ ꯀꯜꯂꯤ ꯍꯦꯛ ꯈꯜꯂꯗꯨꯅ ꯃꯥꯒꯤꯁꯨ ꯉꯝꯖꯕ ꯊꯧꯅꯥ ꯄꯨꯊꯣꯛꯇꯨꯅ ꯇꯞ ꯇꯥꯕ ꯃꯈꯩ ꯐꯨꯅꯔꯤ ꯕꯣꯌꯥꯏ ꯑꯃꯗꯤ ꯂꯣꯀꯦꯟꯗ꯭ꯔꯣ ꯕꯣꯌꯥꯏꯒꯤ ꯁꯨꯃꯥꯡ ꯑꯗꯨꯗ ꯐꯨꯅꯔꯝꯕꯗꯒꯤ ꯑꯁꯨꯝ ꯍꯦꯟꯇꯣꯔꯛꯇꯨꯅ ꯕꯣꯌꯥꯏꯒꯤ ꯍꯤꯡꯈꯣꯜ ꯑꯗꯣ ꯄꯨꯡꯅꯩ ꯅꯩꯈꯥꯏꯕ ꯃꯈꯩ ꯃꯈꯣꯏ ꯑꯅꯤ ꯐꯨꯅꯔꯤ ꯑꯁꯨꯝꯅ ꯐꯨꯅꯔꯝꯕꯗꯒꯤ ꯕꯣꯌꯥꯏꯅ ꯂꯣꯀꯦꯟꯗ꯭ꯔꯣꯕꯨ ꯇꯥꯟꯖꯥ ꯑꯃ ꯌꯦꯡꯗꯨꯅ ꯃꯍꯥꯛ ꯂꯥꯛꯇꯨꯅ ꯏꯟꯊꯨꯔꯒ ꯍꯤꯡꯈꯣꯜꯒꯤ ꯃꯇꯥꯏꯗ ꯌꯨꯡꯕ ꯁꯝꯕꯜ ꯑꯃꯗ ꯃꯕꯨꯛ ꯑꯗꯣ ꯐꯥꯎꯅ ꯂꯦꯡꯍꯟꯗꯨꯅ ꯍꯥꯠꯇꯣꯛꯂꯤ ꯑꯗꯨꯕꯨ ꯍꯦꯟꯅ ꯉꯛꯂꯤꯕꯗꯤ ꯑꯗꯨꯝꯅ ꯍꯦꯛ ꯂꯦꯡꯈꯤꯕꯒ ꯃꯐꯝ ꯑꯗꯨꯗ ꯂꯣꯀꯦꯟꯗ꯭ꯔꯣ ꯃꯥꯡꯈ꯭ꯔꯤ ꯑꯗꯨꯒ ꯑꯃꯨꯛꯀꯁꯨ ꯀꯣꯟꯊꯣꯡꯂꯣꯝꯗꯒꯤ ꯂꯣꯀꯦꯟꯗ꯭ꯔꯣ ꯌꯥꯝꯅ ꯐꯤꯡꯅ ꯁꯥꯎꯅ ꯆꯪꯁꯤꯜꯂꯛꯂꯤ ꯃꯇꯝ ꯑꯗꯨꯗ ꯕꯣꯌꯥꯏꯅ ꯈꯪꯂꯤ ꯉꯁꯥꯏꯗꯒꯤ ꯃꯍꯥꯛꯅ ꯐꯨꯅꯔꯤꯕ ꯑꯁꯤꯗꯤ ꯂꯣꯀꯦꯟꯗ꯭ꯔꯣ ꯅꯠꯇ꯭ꯔꯦ ꯍꯥꯏꯕꯁꯤ ꯂꯣꯀꯦꯟꯗ꯭ꯔꯣꯅ ꯊꯥꯔꯛꯄ ꯃꯍꯥꯛꯀꯤ ꯁꯦꯡꯗꯕ ꯃꯌꯥ ꯇꯧꯗꯨꯅ ꯊꯥꯔꯛꯄ ꯁꯛꯇꯝꯅꯤ ꯍꯥꯏꯕꯁꯤ ꯑꯁꯨꯛ ꯂꯨꯈ꯭ꯔꯕ ꯃꯍꯩ ꯑꯁꯤꯗꯤ ꯀꯝꯗꯧꯅ ꯂꯣꯀꯦꯟꯗ꯭ꯔꯣꯅ ꯍꯩꯔꯤꯕꯖꯥꯠꯅꯣ ꯈꯜꯂꯨꯕꯗ ꯕꯣꯌꯥꯏꯗꯤ ꯄꯥꯈꯠꯄ ꯄꯣꯛꯂꯤ ꯕꯣꯌꯥꯏꯅ ꯂꯣꯀꯦꯟꯗ꯭ꯔꯣ ꯑꯁꯦꯡꯕꯁꯨ ꯅꯠꯇꯕ ꯑꯁꯤꯗ ꯃꯄꯥꯡꯒꯜ ꯊꯦꯛꯄ ꯃꯈꯩ ꯐꯨꯅꯗꯨꯅ ꯂꯩꯔꯤ ꯑꯁꯣꯝꯗꯅ ꯂꯣꯀꯦꯟꯗ꯭ꯔꯣꯅ ꯐꯝꯗꯨꯅ ꯂꯩꯊꯣꯛꯂꯝꯒꯗꯧꯔꯤꯕꯅꯤ ꯃꯔꯝ ꯑꯁꯤ ꯈꯪꯂꯛꯄꯅ ꯕꯣꯌꯥꯏꯅ ꯀꯔꯤ ꯇꯧꯁꯤꯒꯦ ꯍꯥꯏꯗꯨꯅ ꯈꯟꯕ ꯌꯥꯕ ꯈꯜꯂꯕꯒꯤ ꯃꯇꯨꯡꯗ ꯃꯍꯥꯛꯁꯨ ꯏꯃꯨꯡꯗ ꯆꯦꯟꯁꯤꯟꯗꯨꯅ ꯂꯣꯠꯁꯤꯔꯥ ꯅꯠꯇ꯭ꯔꯒꯅ ꯃꯍꯥꯛ ꯂꯣꯀꯦꯟꯗ꯭ꯔꯣꯒꯤ ꯌꯨꯝꯗ ꯗꯥꯏꯔꯦꯛ ꯍꯦꯛꯇ ꯆꯠꯇꯨꯅ ꯃꯍꯥꯛꯒ ꯐꯨꯅꯔꯨꯔꯁꯤꯔꯥ ꯍꯥꯏꯗꯨꯅ ꯈꯜꯂꯤ ꯑꯗꯨꯕꯨ ꯈꯜꯂꯤꯉꯩ ꯀꯣꯟꯊꯣꯡꯂꯣꯝꯗ ꯆꯪꯉꯛꯂꯤꯕ ꯂꯣꯀꯦꯟꯗ꯭ꯔꯣꯗꯨꯗꯤ ꯃꯅꯥꯛ ꯌꯧꯁꯤꯜꯂꯛꯇꯨꯅ ꯕꯣꯌꯥꯏꯒꯤ ꯂꯨꯁꯝ ꯑꯗꯨ ꯄꯥꯏꯗꯨꯅ ꯂꯥꯛꯇꯨꯅ ꯂꯪꯗꯨꯅ ꯍꯤꯡꯈꯣꯜ ꯑꯗꯨꯒꯤ ꯃꯌꯥꯏꯗ ꯁꯨꯞꯆꯟꯗꯨꯅ ꯇꯥꯍꯜꯂꯤ ꯆꯦꯟꯁꯤꯜꯂꯛꯇꯨꯅ ꯕꯣꯌꯥꯏꯒꯤ ꯊꯥꯖꯤꯟꯗ ꯊꯣꯝꯕꯗꯒꯤ ꯕꯣꯌꯥꯏ ꯁꯟꯗꯣꯛꯇꯨꯅ ꯇꯥꯔꯤ ꯕꯣꯌꯥꯏ ꯁꯣꯔ ꯐꯨꯟꯗꯨꯅ ꯎꯪꯈꯠꯇꯨꯅ ꯂꯩꯔꯤꯉꯩ ꯆꯪꯁꯤꯜꯂꯛꯇꯨꯅ ꯑꯃꯨꯛꯀꯁꯨ ꯂꯣꯀꯦꯟꯗ꯭ꯔꯣꯅ ꯕꯣꯌꯥꯏꯕु ꯃꯀꯣꯛ ꯑꯗꯨ ꯄꯥꯏꯔꯒ ꯂꯩꯃꯥꯏꯗ ꯅꯝꯁꯤꯟꯗꯨꯅ ꯐꯨꯕ ꯍꯧꯔꯛꯂꯤ ꯃꯇꯝ ꯑꯗꯨꯗ ꯈꯪꯍꯧꯗꯅ ꯕꯣꯌꯥꯏꯒꯤ ꯍꯦꯛ ꯃꯅꯥꯛꯇ ꯀꯔꯤꯅꯣ ꯈꯪꯗꯕ ꯃꯃꯤ ꯑꯃ ꯊꯨꯅ ꯌꯥꯡꯅ ꯆꯦꯟꯁꯤꯜꯂꯛꯇꯨꯅ ꯕꯣꯌꯥꯏꯒꯤ ꯃꯁꯥꯗ ꯆꯪꯈꯤ ꯃꯇꯝ ꯑꯗꯨꯗ ꯕꯣꯌꯥꯏꯗꯣ ꯃꯁꯥꯗꯣ ꯀꯔꯤꯅꯣ ꯃꯩꯇꯧ ꯇꯧꯏ ꯌꯥꯡꯕꯒꯨꯝ ꯃꯁꯤꯗꯒꯤꯗꯤ ꯕꯣꯌꯥꯏꯅ ꯆꯪꯁꯤꯜꯂꯛꯂꯤꯕ ꯂꯣꯀꯦꯟꯗ꯭ꯔꯣ ꯃꯍꯥꯛꯀꯤ ꯈꯨꯆꯦꯞꯅ ꯑꯃꯨꯛꯇꯪ ꯈꯨꯇꯨꯝ ꯅꯥꯁꯤꯜꯂꯒ ꯊꯣꯝꯗꯣꯛꯈꯤꯕꯗ ꯐꯅꯌꯥꯝ ꯁꯥꯡꯅ ꯄꯥꯏꯊꯣꯛꯇꯨꯅ ꯇꯥꯔꯤ ꯃꯄꯥꯡꯒꯜ ꯑꯗꯨ ꯎꯔꯨꯕꯗ ꯕꯣꯌꯥꯏ ꯃꯁꯥꯅ ꯃꯁꯥꯕꯨ ꯀꯔꯤꯅꯣ ꯍꯥꯏꯗꯨꯅ ꯈꯟꯖꯔꯤ ꯍꯧꯖꯤꯛ ꯂꯥꯛꯈꯤꯕꯗꯨꯅ ꯀꯔꯝꯕ ꯂꯥꯏ ꯑꯣꯏꯔꯤꯕꯖꯥꯠꯅꯣ ꯈꯜꯂꯗꯨꯅ ꯃꯁꯤꯗꯒꯤꯗꯤ ꯂꯣꯀꯦꯟꯗ꯭ꯔꯣ ꯑꯃꯨꯛ ꯍꯟꯅ ꯆꯦꯟꯁꯤꯜꯂꯛꯄꯗ ꯕꯣꯌꯥꯏꯅ ꯆꯪꯁꯤꯜꯂꯛꯇꯨꯅ ꯃꯈꯣꯏ ꯑꯅꯤꯗꯣ ꯊꯣꯡꯒꯥꯏꯅꯕꯗ ꯂꯣꯀꯦꯟꯗ꯭ꯔꯣ ꯁꯟꯗꯣꯛꯇꯨꯅ ꯂꯩꯃꯥꯏꯗ ꯇꯥꯔꯒ ꯃꯐꯝ ꯈꯪꯗꯅ ꯃꯥꯡꯈ꯭ꯔꯤ ꯃꯇꯝ ꯑꯗꯨꯗ ꯀꯣꯟꯊꯣꯡꯂꯣꯝꯗꯒꯤ ꯑꯃꯨꯛꯀꯁꯨ ꯂꯣꯀꯦꯟꯗ꯭ꯔꯣꯗꯣ ꯊꯨꯅ ꯌꯥꯡꯅ ꯕꯣꯌꯥꯏ ꯇꯝꯅ ꯆꯦꯟꯁꯤꯜꯂꯛꯂꯤ ꯃꯇꯝ ꯑꯗꯨꯗ ꯕꯣꯌꯥꯏꯗꯣ ꯃꯥꯅ ꯇꯧꯒꯦ ꯈꯟꯗꯕ ꯃꯑꯣꯡꯗ ꯃꯍꯥꯛꯀꯤ ꯃꯈꯨꯠ ꯑꯗꯨ ꯃꯁꯥ ꯃꯇꯣꯝꯇ ꯈꯨꯕꯥꯛ ꯑꯗꯣ ꯇꯥꯁꯟꯅꯔꯒ ꯒꯤꯔꯤ ꯇꯛꯂꯝꯂꯒ ꯈꯨꯕꯥꯛ ꯑꯅꯤꯗꯣ ꯇꯛꯈꯥꯏꯅꯔꯒ ꯇꯞꯅ ꯈꯨꯕꯥꯛ ꯑꯅꯤꯗꯣ ꯂꯥꯞꯊꯣꯛꯅꯔꯛꯄꯗꯗꯤ ꯑꯔꯪꯕ ꯃꯉꯥꯜꯒ ꯂꯣꯏꯅꯅ ꯊꯧꯔꯤ ꯑꯃ ꯁꯦꯝꯂꯛꯂꯤ ꯍꯥꯏꯔꯤꯕ ꯊꯧꯔꯤ ꯑꯗꯨꯅ ꯆꯦꯟꯁꯤꯜꯂꯛꯂꯤꯕ ꯂꯣꯀꯦꯟꯗ꯭ꯔꯣ ꯑꯗꯣ ꯃꯍꯥꯛꯅ ꯌꯥꯝꯅ ꯊꯨꯅ ꯐꯩꯔꯪꯅꯅ ꯂꯪꯈꯤꯕꯗꯒꯤꯗꯤ ꯂꯣꯀꯦꯟꯗ꯭ꯔꯣꯗꯣ ꯀ꯭ꯔꯛ ꯂꯥꯛꯁꯤꯟꯗꯨꯅ ꯄꯨꯟꯁꯤꯜꯂꯒ ꯂꯩꯃꯥꯏꯗ ꯇꯥꯗꯨꯅ ꯂꯩꯔꯤ ꯃꯇꯝ ꯑꯗꯨꯗ ꯕꯣꯌꯥꯏ ꯆꯪꯁꯤꯜꯂꯛꯇꯨꯅ ꯂꯣꯀꯦꯟꯗ꯭ꯔꯣꯒꯤ ꯃꯁꯥꯗꯣ ꯄꯥꯏꯒꯦ ꯍꯥꯏꯗꯨꯅ ꯇꯧꯔꯨꯕꯗ ꯕꯣꯌꯥꯏꯒꯤ ꯃꯁꯥꯗꯒꯤ ꯁꯥꯎꯍꯨꯝ ꯑꯗꯣ ꯑꯃꯨꯛ ꯊꯣꯛꯈ꯭ꯔꯤ ꯑꯗꯨꯒ ꯕꯣꯌꯥꯏꯒꯤ ꯃꯅꯥꯛꯇ ꯂꯦꯞꯂꯒ ꯂꯩꯔꯤ ꯃꯇꯝ ꯑꯗꯨꯗ ꯕꯣꯌꯥꯏꯅ ꯅꯍꯥꯛ ꯀꯅꯥꯅꯣ ꯀꯔꯤꯒꯤꯗꯃꯛꯇ ꯑꯩꯒꯤ ꯏꯇꯦꯡ ꯄꯥꯡꯂꯤꯕꯅꯣ ꯍꯥꯏꯗꯨꯅ ꯍꯪꯂꯨꯏ ꯃꯇꯝ ꯑꯗꯨꯗ ꯈꯪꯍꯧꯗꯅ ꯑꯃꯥꯏꯕ ꯆꯤꯠꯇꯨꯔꯟ ꯇꯨꯡꯂꯣꯝꯗꯒꯤ ꯑꯩꯅꯅꯤ ꯍꯥꯏꯗꯨꯅ ꯍꯥꯏꯔꯛꯄꯗ ꯕꯣꯌꯥꯏ ꯂꯩꯊꯣꯛꯂꯒ ꯌꯦꯡꯂꯛꯏ ꯑꯃꯥꯏꯕ ꯆꯤꯠꯇꯨꯔꯟ ꯃꯅꯥꯛꯇ ꯂꯩꯔꯝꯕꯗꯨꯗ ꯀꯛꯄꯗ ꯂꯣꯏꯈ꯭ꯔꯦ ꯃꯇꯝ ꯑꯗꯨꯗ ꯕꯣꯌꯥꯏꯅ ꯆꯪꯁꯤꯜꯂꯛꯇꯨꯅ ꯑꯃꯥꯏꯕ ꯆꯤꯠꯇꯨꯔꯟꯒꯤ ꯃꯈꯣꯡ ꯁꯣꯛꯅ ꯈꯨꯔꯨꯝꯂꯤ ꯃꯥꯒꯤ ꯃꯥꯡꯂꯝꯂꯒꯗꯕ ꯊꯋꯥꯏ ꯀꯟꯕꯤꯕꯒꯤꯗꯃꯛ ꯃꯇꯝ ꯑꯗꯨꯗ ꯑꯃꯥꯏꯕ ꯆꯤꯠꯇꯨꯔꯟꯅ ꯐꯔꯦ ꯅꯍꯥꯛꯅꯕꯨ ꯑꯗꯨ ꯌꯧꯅ ꯈꯜꯂꯕꯗꯤ ꯂꯣꯀꯦꯟꯗ꯭ꯔꯣꯕꯨ ꯅꯍꯥꯛꯅ ꯉꯁꯤ ꯂꯣꯏꯁꯤꯟꯒꯦ ꯈꯜꯂꯕꯗꯤ ꯑꯩꯅ ꯅꯪꯒꯤ ꯃꯇꯦꯡ ꯄꯥꯡꯗꯨꯅ ꯁꯨꯡꯁꯣꯏ ꯁꯣꯏꯗꯅ ꯂꯣꯏꯁꯤꯜꯍꯜꯂꯒꯅꯤ ꯑꯁꯨꯝꯅ ꯍꯥꯏꯔꯝꯂꯒ ꯑꯃꯥꯏꯕ ꯆꯤꯠꯇꯨꯔꯟꯅ ꯃꯍꯥꯛꯀꯤ ꯈꯥꯎꯗꯒꯤ ꯑꯃꯨꯕ ꯃꯇꯨꯝ ꯑꯃ ꯂꯧꯊꯣꯔꯛꯂꯤ ꯃꯗꯨꯒꯤ ꯃꯇꯨꯡ ꯕꯣꯌꯥꯏꯗ ꯍꯥꯏꯔꯤ ꯃꯁꯤꯒꯤ ꯄꯣꯠꯁꯛ ꯑꯁꯦ ꯅꯍꯥꯛꯅ ꯌꯥꯝꯅ ꯋꯥꯡꯅ ꯂꯪꯈꯠꯂꯨ ꯑꯗꯨꯗꯨꯒ ꯃꯗꯨꯅ ꯍꯦꯛ ꯇꯥꯔꯛꯇ꯭ꯔꯤꯉꯩꯒꯤ ꯃꯅꯨꯡꯗ ꯅꯍꯥꯛ ꯑꯁꯦ ꯐꯝꯂꯒ ꯂꯩꯒꯗꯕꯅꯤ ꯈꯣꯡꯒ꯭ꯔꯥꯏ ꯆꯠꯂꯒ ꯐꯝꯒꯗꯕꯅꯤ ꯑꯗꯨꯝꯅ ꯍꯥꯏꯔꯛꯄꯗ ꯕꯣꯌꯥꯏꯅ ꯑꯃꯨꯕ ꯃꯇꯨꯝ ꯑꯗꯣ ꯂꯧꯔꯒ ꯌꯥꯝꯅ ꯋꯥꯡꯅ ꯂꯪꯈꯠꯈꯤ ꯑꯁꯨꯝꯅ ꯂꯪꯈꯠꯈ꯭ꯔꯒ ꯂꯩꯃꯥꯏꯗ ꯇꯥꯔꯛꯇ꯭ꯔꯤꯉꯩ ꯕꯣꯌꯥꯏ ꯈꯣꯡꯒ꯭ꯔꯥꯏ ꯆꯟꯗꯨꯅ ꯐꯝꯂꯤ
matam aduda amuba matum ado boyai makok mapa chapchan taraklaga makok jogutapa kap amarom watlingaitagi paiduna laikhre boyai na makha taba kari togodabano haiduna amaiba chituranda hangakli adumna hangnari ngai somda Lokendro na tharakhiba mahaka masak chap manaba mahaki maya tawduna tharakliba saktam singado madudagi olakhiba miyoyama pullaga thamlibadu nanthoknaba yamna kana honarakli matam aduda amaiba chituranna boyaida haujik nahakna haningliba mi ato nangina thamoida ningsingu aduga nahakna miyoy ato oninga mongdo otlu asomna hairakpada boyaina karino hariba sibu oja ai gyan taba ngamdi hairi matam aduda amaiba chituranna hai aina haibadi nahana namit usillaba matungda Lokendrogi masado makhong thudi ke haiduna khallaga nangna thudik libani haiduna mana adada leiramba pot amabu break launa thudi u adagi nangna hek tawning bathabak khodimak mana adada leiramba pot ama hektada thudikpa kaktatpa thatatpa tawlinga mawonga taw aduga chap manana nahana wakhalda ningsingliba mahaki jaga makhong thudik libani haiduna chaitek ama thudikpada mahaki makhong tekani mamit thugai libani haiduna nahana pot amabu mekhaibada mahaki mamit kaigani adumna tawrabadi nahok kayimsu tawroknoroi adumna hairakpaduda boyai ai gyan tare hairamlaga mamit ado jejet usellaga mahakna Lokendrogi makhong yet thangba do thudiklagi khanduna manak adada koima maraklaga sai ama khullaga mahakna Lokendrogi makhong thudiklibani haiduna sai ado correct lawnga thudi I adumna thudikluba aduda boyai gi mamangda thaurina punrun thamliba Lokendro do makhong adu tekle haiduna tharo onduna lauduna leiri matam aduda boyaina mana hoji thudiklibado adadi pandraduna sida oina pale haiduna khanjari maramaduna boyaina amaiba chituranda hairi oja kalima tawriba sibo adadi pandraduna sengsu sengdaba sida pale hairakpada chiturana hai ada panbaduna bu sida su palibani nanga tawgadabado parpap taw kaligumba mahana madu phaba hankrabadi kanararoi adumna hairakpada boyaina hoi haiduna sina amaiba Lokendrogi makhutni aduga sina amaiba Lokendrogi mamitni mayani aduni adani haiduna pangthuda thugaiba pangthuda thudekpa amati mekhaiba segaiba kaya ama torokle somdana amaiba Lokendrona masado naman khibana tharo onduna leimaida koilau lauri matam aduta Lokendrogi nupido Lokendrona lauri badu taba ngamdraduna mapanda chentorakle aduga karino tawriba sibo haiduna hanglari Lokendrona hai chalu yamathuna chalu ima leimarendagi leiriba singado khara puthoro nangbo haiduna lauropodagi di Lokendrogi nupido yamna thuna ising khara Lokendrona haribado puthorakle madugi matung Lokendrona ising aduda mahakna laibak katlaga lewa khara solaga masada haithabadagi di somda boyai gi makokta paiduna leiriba amuba matumado pup lawnga leimaida kelakle mado chituranna khunjalaga o mahag ngakti ngaktokhraba wa ware adubu ninghandaroi amuk tharakhini thorang taduna layu boyai asomna hairakpada boyaina ai kari amuk tawudabano haiduna hangi matam maduda amaiba chituranna se masigi lengdaw wasina nangi akoibada jagor ama yiu jagor adugi mayaida nahak leikadabani aduga khongrai chanduna phamu makha tabadi ai torke aina hairakpaduna hanga tawudabani ko asomna hairakpada boyaina hoi haiduna mahaki akoibada lengdaw aduna jagor ama yekle madugi matungda jagor aduda boyai khongrai chanduna phamli somda Lokendro usitmande haiduna mahakisu mana matam kayadagi sem saduna thamliba thang suri makok angangba panba thang suri gi matonda kati gi matongumna maya kathuklaga leiriba thang ado puthorakle thang ado mahanga leiwa sonduna ngasidi na thau pangthokluro boyai hairiba angang ado matuk kaktuna halamlaba matungda aigi inakta amuk lakadabani asumna hairaga thang ado langakli hairiba thang aduna akhak araw amaga loinana ngangduna boyai gi mayum tamna pairakle matam aduda chituranna is asul nukraba khulai asidi mungonda kamdonga leiramliba haiduna khallaga leiri boyai su lakliba saptra aduda akiba phawribani matam aduda chituranna karisu kigano asigumba thabak siri karisu nate aina thokpa thengnage nangi haibabu aina hairapado adutang tawraga leyu
asumna hainaringay maikoi ge maikai tamna thang ado yoksilakuna boyai gi manakta yungnuna bagi paisilakli matam maduta amaba chituranna boyai da boyai thang asidana tung onsilaga layu asumna hairakpodagi boyai satlawna mai laithoktuna tung onsilaga lei matam maduta thang ado boyai da yungbang ngamraduna mahak akoi baduta ngangduna pairaga leiri matam maduta chituranna boyai da boyai nahana Lokendro ki maming amadi mahaki masak ado ningsingduna nahaki kubi maru aduta lewa sonduna khuyai aduda nayu asum naharaga chituranna boyai da songadaba lewa mantra singado ningsing hali masidagi di boyai na hoi haiduna Lokendro ki masak ado ningsing laga maming ado sola soladuna kubi maru da lewa adu solaga kubakta giri giri tak pahoroi adoma torokpata asomdana kamdori Lokendro masa ado kanagumba amana pairaga noi khairakpa sugairakpa takhairakpagi mawongda chaina khol phanglakpadagi kanna laurakli Lokendro na tawriba se boyai khataki khut natri chiturangi makhut jawre haiba se khanglakhi masidagi ti Lokendro na chituran su karigumba khara tharagi khaladuna mahana su chituranna boyai gi mateng panglibado pangbang ngamdana ba haiduna yedanabagi damakta mahaki lewa mantradagi kwak ama puthokli hariba kwak ado chituran tamna tharakhi khanghaudana kwak ama chituran maikai tamna paisilaklaga chituran gi mamai mapada khodnabagi chikanabagi machil aduna hananabagi torokpa aduta amaba chituran na boyai gi mating pangliba do pangphang khangramdi masidagi di chituran na mahaki phurit khawdagi lewa mantra solaga karigumba ama pulok thorakli madudi yamna pikpa long amani haiba long asina laktana langsilaktuna kwak adu bukhutakta upsankhre kwak aduna hek upkhibaga Lokendro do mahak phambang ngamduna leimaida upthakhre Lokendro na adumna upthakhiba adutta boyaida chiturana insinduna nangina tungda paidiba thang ado namaidi yengdabida nahangna tunglomda nakhurado leithoraklaga thang ado koima madun loksalu asomna hairakpada boyaina tunglomda makhurado thintoraklaga thang ado tapna loksalli matam aduta chituranna thang aduda nahangna lewa solu haiduna sungidaba lewa ado sonkhre aduga nathau pangthoklo Lokendro bu makak makak tuna haluro haiduna tha kho hairakpadagi boyaina thang ado amukhana tha khre asomna tawduna Lokendro gi maikai tamna thang ado pairaktuna leimaida uptharaga leiriba Lokendro boyaina tharakhiba thang aduna haibadi Lokendro masamna sajakhiba thang aduna masabu matat chathatuna thawai mangli matawa somna amaiba chituran amadi boyai makhoi ani changduna Lokendro mahaki pusi loihankhi madugi matung boyai su mathau loirabanina mayumda hanjil hori aduga chituran su mayumda chakkhri mathangi ayukta Lokendro leitabagi pau boyai amadi chituran su takhi aduga boyai gi mama su takhi boyai gi mama di thoina nungaiba pokhidi macha nupa se haujiti mi hatpa mi haibado oire ko khalubada adubu boyai amadi chituran di yamna harauki matawa somna boyai mapa bungi laman khumduna mahaki thamoi gi maichak mutuna lebak mayam gi karanaba thabak kaya tawduna mahak amaiba ahaiba ma oina leikhi amaiba chituran hariba wari asi mata ngasida loisanjari aina wari asi pathok charakpa matamda soikhiba lankhiba yawrabasu tabiriba singna puksel chauna nga pigani mayam boroi bada mukka hanna khurumjari